ꯑꯍꯥꯟꯕꯃꯛꯇꯗ ꯄꯨꯛꯅꯤꯡꯒꯤ ꯋꯥꯔꯣꯜ ꯊꯧꯔꯝ ꯇꯥꯕꯤꯔꯤꯕꯁꯤꯡꯕꯨ JM ꯁꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯒꯤ ꯄꯨꯛꯅꯤꯡꯒꯤ ꯋꯥꯔꯣꯜ ꯊꯧꯔꯝ ꯑꯁꯤꯒꯤꯗꯃꯛ ꯁꯤꯖꯤꯟꯅꯖꯔꯤꯕ ꯅꯝꯕꯔ 9077282001 ꯍꯥꯏꯔꯤꯕ ꯅꯝꯕꯔ ꯑꯁꯤ ꯍꯥꯡꯗꯣꯛꯇꯨꯅ ꯊꯝꯖꯔꯤ꯫ ꯂꯣꯏꯅꯅ ꯅꯝꯕꯔ ꯑꯁꯤꯗ ꯀꯣꯜ ꯇꯧꯕꯤꯔꯒ ꯑꯗꯣꯝꯅ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯅꯅꯕꯒꯤꯗꯃꯛ ꯇꯥꯟꯖꯥ ꯑꯗꯨ ꯂꯧꯕꯤꯌꯨ꯫ ꯉꯁꯤꯒꯤ ꯄꯨꯛꯅꯤꯡꯒꯤ ꯋꯥꯔꯣꯜ ꯑꯁꯤꯒꯤꯗꯃꯛ ꯁꯤꯖꯤꯟꯅꯖꯔꯤꯕ ꯅꯝꯕꯔ ꯑꯁꯤ 9077282001ꯅꯤ꯫ ꯅꯝꯕꯔ ꯑꯁꯤꯗ ꯀꯣꯜ ꯇꯧꯕꯤꯔꯒ ꯑꯗꯣꯝꯅ ꯑꯗꯣꯝꯒꯤ ꯄꯨꯛꯅꯤꯡꯗ ꯐꯥꯎꯕꯤꯔꯛꯄ ꯋꯥꯈꯜꯂꯣꯟꯁꯤꯡ ꯁꯤꯌꯔ ꯇꯧꯕꯤꯌꯨ꯫ ꯍꯜꯂꯣ꯫ ꯍꯜꯂꯣ꯫ ꯁꯤꯕꯨ ꯃꯤꯡ ꯑꯃꯗꯤ ꯂꯩꯐꯝ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯇꯥꯕꯤꯕ꯭ꯔꯣ? ꯍꯜꯂꯣ꯫ ꯇꯥꯕꯤꯕ꯭ꯔꯣ? ꯄꯨꯛꯅꯤꯡꯒꯤ ꯋꯥꯔꯣꯜꯒꯤꯔꯣ ꯁꯤꯕꯣ? ꯍꯣꯏ, ꯍꯣꯏ, ꯍꯣꯏ꯫ ꯃꯥꯅꯦ, ꯃꯥꯅꯦ, ꯍꯥꯏꯕꯤꯌꯨ꯫ ꯍꯜꯂꯣ꯫ ꯊꯣꯛꯄꯅꯤ ꯉꯁꯤꯒꯤ ꯀꯣꯂꯔ ꯑꯍꯥꯟꯕꯁꯤ ꯑꯩꯈꯣꯏꯅ ꯉꯥꯡꯕꯁꯤ ꯇꯥꯗ꯭ꯔꯦ꯫ ꯑꯗꯨꯅ ꯑꯦꯅꯤꯋꯦ, ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ ꯉꯁꯤꯒꯤ ꯑꯍꯥꯟꯕꯃꯛꯇꯗ ꯍꯥꯏꯇꯥꯔꯦ, ꯈꯨꯂꯥꯡꯒꯥꯡꯗ ꯄꯜꯂꯦ꯫ ꯑꯗꯨꯕꯨ ꯀꯩꯁꯨ ꯀꯥꯏꯕ ꯂꯩꯇꯦ꯫ ꯃꯊꯪꯒꯤ ꯀꯣꯂꯔ ꯑꯃ ꯂꯧꯈꯠꯆꯒꯦ꯫ ꯍꯜꯂꯣ꯫ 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 ꯍꯜꯂꯣ ꯁꯥꯔ, ꯑꯩ ꯂꯝꯗꯤꯡ ꯆꯤꯔꯥꯄꯨꯗꯩ ꯇꯣꯝꯕꯤꯅꯤ ꯁꯥꯔ꯫ ꯍꯥꯏꯕꯤꯌꯨ ꯇꯣꯝꯕꯤ, ꯀꯔꯤ ꯍꯥꯏꯕꯤꯅꯤꯡꯉꯤ? ꯍꯜꯂꯣ꯫ ꯇꯥꯖꯔꯤ, ꯇꯥꯖꯔꯤ, ꯍꯥꯏꯕꯤꯌꯨ꯫ ꯇꯥꯖꯔꯤ ꯇꯣꯝꯕꯤ, ꯍꯥꯏꯕꯤꯌꯨ꯫ ꯁꯥꯔ, ꯑꯩꯈꯣꯏꯒꯤ ꯏꯃꯥ ꯏꯕꯦꯟ ꯃꯌꯥꯝꯅ ꯔꯦꯗꯤꯑꯣꯗ ꯄꯨꯛꯅꯤꯡꯒꯤ ꯋꯥꯔꯣꯜ ꯇꯥꯗ꯭ꯔꯦ, ꯇꯥꯗ꯭ꯔꯦꯅ ꯍꯥꯏꯕꯗꯣ, ꯃꯅꯤꯁꯅꯥ ꯃꯣꯕꯥꯏꯜꯒꯤ ꯗꯨꯀꯥꯟꯗꯒꯤ ꯂꯣꯟ ꯊꯥꯖꯕꯅꯤ꯫ ꯑꯗꯨ ꯂꯣꯟꯗꯨ ꯀꯅꯥꯒꯨꯝꯕ ꯂꯧꯕꯤꯅꯤꯡꯕ ꯌꯥꯎꯔꯒꯁꯨ ꯃꯅꯤꯁꯅꯥ ꯃꯣꯕꯥꯏꯜꯗꯒꯤ ꯂꯣꯟ ꯂꯧꯔꯒ ꯅꯨꯡꯉꯥꯏꯅ ꯗꯥꯏꯃꯟ TV channel ꯇꯥꯕꯤꯌꯨꯅ ꯍꯥꯏꯖꯒꯦ ꯇꯧꯕꯅꯤ ꯁꯥꯔ꯫ ꯀꯗꯥꯏꯋꯥꯏꯗꯅꯣ ꯗꯨꯀꯥꯟ ꯂꯣꯟ ꯁꯥꯔ, ꯑꯩꯈꯣꯏꯒꯤ ꯂꯝꯗꯤꯡ ꯋꯥꯡꯖꯤꯡ ꯕꯖꯥꯔꯒꯤꯗ ꯑꯩꯈꯣꯏꯒꯤ ꯂꯝꯗꯤꯡ ꯊꯪꯕ ꯁꯥꯏꯠꯇ ꯃꯅꯤꯁꯅꯥ ꯃꯣꯕꯥꯏꯜ ꯍꯥꯏꯅ ꯗꯨꯀꯥꯟ ꯐꯣꯟ ꯌꯣꯟꯕ ꯑꯃ ꯂꯩꯕꯅꯦ ꯁꯥꯔ, ꯑꯗꯨꯗ ꯂꯣꯟꯗ ꯂꯧꯕ ꯌꯥꯕꯅꯦ꯫ ꯑꯗꯨꯗ ꯂꯧꯕꯤꯌꯨ, ꯑꯗꯨꯗ ꯗꯥꯏꯃꯟ TV channel ꯇꯥꯕꯤꯌꯨꯅ ꯍꯥꯏꯖꯒꯦ ꯇꯧꯕꯅꯦ ꯁꯥꯔ꯫ ꯇꯣꯝꯕꯤ꯫ ꯍꯣꯏ, ꯍꯣꯏ꯫ ꯃꯣꯕꯥꯏꯜꯗ ꯁꯟꯗꯣꯛꯄ ꯑꯣꯏꯕꯅꯤꯅ ꯃꯣꯕꯥꯏꯜꯗ ꯇꯥꯕꯤꯅꯤꯡꯕꯁꯤꯡꯅ ꯇꯥꯕ ꯌꯥꯅꯅꯕ ꯈꯨꯗꯣꯡꯆꯥꯕꯗꯨ ꯂꯩꯌꯦꯅ ꯇꯥꯛꯄꯤꯔꯛꯏꯅꯦ ꯇꯣꯝꯕꯤꯒꯤꯁꯦ꯫ ꯇꯣꯝꯕꯤ, ꯁꯤꯅ ꯂꯣꯏꯔꯕ꯭ꯔꯣ? ꯑꯇꯣꯞꯄ ꯀꯔꯤ ꯍꯥꯏꯕꯤꯅꯤꯡꯕ ꯂꯩꯕꯤꯔꯤ? ꯃꯥꯅꯤ ꯁꯥꯔ, ꯑꯩꯈꯣꯏꯁꯦ ꯁꯥꯔ ꯍꯪꯆꯤꯠꯇꯤ, ꯍꯌꯦꯡꯁꯦ ꯑꯩꯈꯣꯏ ꯁꯣꯏꯗꯕꯤꯗ ꯑꯩꯈꯣꯏ ꯂꯥꯛꯆꯔꯒꯅꯤ ꯁꯥꯔ꯫ ꯊꯥꯒꯠꯆꯔꯤ ꯇꯣꯝꯕꯤ, ꯊꯧꯔꯝ ꯁꯔꯨꯛ ꯌꯥꯕꯤꯔꯛꯄ ꯍꯟꯅꯅ꯫ ꯑꯗꯨꯒ ꯉꯁꯤꯒꯤ ꯃꯊꯪꯒꯤ ꯑꯅꯤꯁꯨꯕ ꯀꯣꯂꯔꯗ ꯑꯃꯨꯛ ꯈꯨꯗꯣꯡꯆꯥꯕ ꯄꯤꯖꯔꯒ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯤ꯫ ꯁꯥꯔ, ꯀꯩꯅꯣꯝꯇ ꯍꯥꯏꯖꯒꯦ꯫ ꯑꯧ, ꯀꯔꯤ ꯂꯝꯗꯒꯤ ꯇꯧꯕꯤꯔꯛꯄꯅꯣ? ꯏꯁꯥꯒꯤ ꯃꯤꯡꯅ ꯀꯔꯤ ꯀꯧꯕꯤꯕꯅꯣ? ꯑꯣ, ꯑꯩ ꯀꯩꯅꯣꯅꯦ, ꯏꯅꯥꯎ ꯍꯣꯏꯔꯣꯝꯗꯩꯅꯦ꯫ ꯏꯅꯥꯎ ꯍꯣꯏꯔꯣꯝꯗꯩ ꯄ꯭ꯔꯃꯣꯗꯅꯦ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯀꯩꯅꯣꯅꯦ, ꯁꯥꯔꯒꯤ ꯀꯩꯅꯣꯒꯤꯗꯣ, ꯀꯩ ꯄꯩꯁꯥ ꯊꯥꯔꯝꯒꯗꯕ ꯀꯩꯅꯣꯗꯣ, ꯅꯝꯕꯔꯗꯣ꯫ ꯑꯩꯁꯨ ꯁꯥꯔꯒꯤ ꯍꯛꯆꯥꯡ ꯅꯨꯡꯉꯥꯏꯇꯕꯒꯤ ꯃꯇꯦꯡ ꯈꯤꯇꯪ ꯑꯉꯝꯕ ꯄꯥꯡꯖꯒꯦ꯫ ꯑꯝꯇ ꯍꯥꯞꯄꯤꯔꯛꯑꯣ, ꯍꯣꯔꯦꯟ ꯋꯥꯏ ꯁꯪꯉꯀꯥꯟꯗ꯫ ꯑꯗꯨ ꯍꯥꯞꯄꯤꯒꯦꯅ ꯇꯧꯕꯅꯤ꯫ ꯑꯗꯨꯒ ꯀꯩꯅꯣ, ꯍꯣꯏ, ꯍꯣꯏ꯫ ꯀꯩꯅꯣꯒꯤ ꯇꯌꯥꯏꯒꯤ ꯏꯁꯩꯗ ꯅꯨꯡꯒꯤ ꯃꯨꯔꯇꯤꯅ ꯃꯗꯨ ꯏꯁꯩꯗꯣ ꯐꯖꯈ꯭ꯔꯦ꯫ ꯑꯗꯨ ꯍꯥꯏꯖꯒꯦ꯫ ꯅꯨꯡꯒꯤ ꯃꯨꯔꯇꯤ꯫ ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ ꯅ ꯇꯧꯕ꯫ ꯅꯨꯡꯒꯤ ꯊꯃꯣꯏ ꯄꯥꯟꯕꯅꯕꯨ ꯅꯨꯡꯁꯤꯕ ꯃꯁꯛ ꯈꯪꯕ ꯍꯧꯅꯕ꯭ꯔꯥ? ꯃꯗꯨꯒꯤ ꯏꯁꯩꯗꯨꯅ ꯐꯖꯗꯤ ꯂꯣꯏ ꯐꯖꯩ, ꯑꯗꯨꯕꯨ ꯃꯗꯨꯅ ꯑꯩꯅ ꯈꯤꯇꯪ ꯈꯣꯏꯗꯥꯖꯕ ꯍꯥꯏꯇꯥꯔꯦ꯫ ꯑꯗꯨꯝꯕ꯫ Thank you, thank you. ꯑꯗꯣ ꯀꯩꯅꯣ, ꯁꯥꯔꯒꯤ ꯑꯩꯅꯕꯨꯗꯤ ꯏꯄ꯭ꯋꯥꯒꯨꯝꯕꯅꯤ, ꯑꯗꯨ ꯃꯌꯥꯝꯅ ꯁꯥꯔ ꯀꯧꯅꯕꯅꯤ, ꯁꯥꯔ ꯑꯗꯨꯝ ꯀꯧꯖꯒꯦ꯫ ꯄꯥꯡꯒꯜꯕꯨ ꯍꯛꯆꯥꯡꯒꯤ ꯂꯝꯗ ꯂꯩꯕ ꯅꯠꯇꯦ꯫ ꯑꯩ ꯌꯥꯝꯕ ꯌꯥꯝꯗꯕ ꯏꯁꯥꯒꯤ ꯍꯛꯆꯥꯡꯒꯤ ꯍꯤꯗꯥꯛ ꯂꯩꯕꯒꯤꯗꯃꯛꯇ ꯈꯤꯇꯪ ꯑꯉꯝꯕ ꯈꯔ ꯍꯥꯞꯆꯔꯛꯀꯦ꯫ ꯈꯤꯇꯪ ꯏꯁꯥꯒꯤꯗꯤ ꯀꯩꯁꯨ ꯀꯥꯏꯕ ꯂꯩꯇꯦ, ꯑꯗꯣ ꯁꯦꯝꯒꯠ ꯁꯥꯒꯠꯄꯗ ꯃꯌꯥꯝ ꯃꯇꯦꯡ ꯄꯥꯡꯕꯤ꯫ ꯑꯦꯅꯤꯋꯦ, ꯑꯩ ꯂꯥꯌꯦꯡꯕ ꯆꯠꯆꯒꯗꯕ, ꯃꯄꯥꯟꯂꯣꯝꯗ ꯆꯠꯆꯕ ꯂꯩꯖꯕꯅꯦ, ꯑꯗꯣ ꯀꯣꯚꯤꯗꯁꯨ ꯂꯩꯁꯤꯜꯂꯛꯄ, ꯑꯗꯩ ꯁꯣꯝꯗꯁꯨ ꯍꯥꯟꯅ ꯔꯦꯗꯤꯑꯣ ꯌꯥꯎꯔꯤꯉꯩꯗ ꯔꯦꯗꯤꯑꯣꯒꯤ ꯊꯕꯛ ꯃꯌꯥꯝ ꯑꯃ ꯆꯤꯟꯕꯗꯨꯅ ꯂꯥꯌꯦꯡꯕ ꯐꯥꯎꯕ ꯆꯠꯄ ꯉꯝꯗꯦ ꯍꯥꯏꯇꯥꯔꯦ, ꯔꯦꯗꯤꯑꯣꯁꯤ ꯊꯥꯗꯣꯛꯄ ꯉꯝꯗꯕ꯫ ꯑꯗꯨꯅ ꯍꯧꯖꯤꯛꯇꯤ ꯈꯔ ꯀꯣꯝꯖꯔꯅꯤ꯫ ꯑꯗꯨꯅ ꯑꯩ ꯁꯣꯏꯗꯅ ꯌꯦꯡꯊꯣꯛꯆꯒꯦ꯫ ꯏꯁꯥ ꯐꯠꯇꯦ꯫ ꯑꯩ ꯃꯁꯥꯒꯤ ꯑꯣꯏꯅ 2014ꯗꯒꯤ ꯏꯃꯥ ꯂꯩꯈꯤꯗꯕ ꯃꯇꯨꯡꯗꯒꯤ ꯑꯩ ꯌꯥꯝ ꯀꯟꯅ ꯑꯅꯥꯕ ꯃꯆꯥ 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 ꯃꯌꯥꯝ ꯑꯃ ꯌꯣꯝꯁꯤꯜꯂꯒ ꯂꯩ꯫ ꯑꯗꯨ ꯂꯥꯏꯕꯛ ꯊꯤꯕꯗꯒꯤ ꯃꯤꯌꯥꯝꯒꯤ ꯊꯧꯒꯜ ꯇꯧꯔꯤꯉꯩꯗ ꯈꯪꯍꯧꯗꯅ ꯀꯣꯚꯤꯗ ꯅꯥꯁꯤꯜꯂꯛꯈꯤꯕꯅ ꯃꯔꯝ ꯑꯣꯏꯔꯒ ꯀꯣꯚꯤꯗꯇꯒꯤꯁꯨ ꯑꯔꯨꯕ ꯍꯥꯏꯇꯥꯔꯦ, ꯄꯣꯁ ꯀꯣꯚꯤꯗꯅꯤ꯫ ꯑꯗꯨꯅ ꯀꯣꯚꯤꯗꯅ ꯄꯤꯕ ꯆꯩꯊꯦꯡꯅ ꯍꯧꯖꯤꯛ ꯐꯥꯎꯕ ꯑꯩꯉꯣꯟꯗ ꯆꯩꯅꯥ ꯃꯌꯥꯝ ꯄꯤꯔꯤ ꯍꯥꯏꯖꯕ ꯇꯥꯔꯦꯀꯣ꯫ ꯑꯗꯣ ꯊꯥꯒꯠꯆꯔꯤ ꯍꯥꯏꯕꯤꯔꯛꯄ ꯌꯨꯝꯅꯥꯝ ꯍꯨꯏꯗ꯭ꯔꯣꯝꯗꯒꯤ ꯏꯆꯦ ꯄ꯭ꯔꯃꯣꯗ, ꯍꯥꯟꯅꯅ ꯊꯥꯒꯠꯆꯔꯤ꯫ ꯑꯗꯣ ꯑꯩ ꯅꯥꯕꯒꯤꯗꯃꯛꯇꯗꯤ ꯀꯩꯁꯨ ꯊꯣꯏꯗꯣꯛꯄ ꯀꯩꯅꯣ ꯂꯩꯇꯦ, ꯑꯗꯨꯕꯨ ꯃꯌꯥꯝꯅ ꯄꯤꯕꯤꯔꯛꯄ, ꯇꯦꯡꯕꯥꯡꯕꯤꯔꯛꯄꯗꯨ ꯑꯩꯈꯣꯏ ꯂꯩꯄꯥꯛ ꯃꯤꯌꯥꯝꯒꯤ ꯑꯣꯏꯔꯤꯕ ꯂꯟ ꯑꯣꯏꯒꯗꯧꯔꯤꯕ ꯍꯥꯏꯖꯕ ꯇꯥꯔꯦ, ꯆꯦꯅꯦꯜ ꯑꯁꯤꯗ ꯑꯣꯏꯅ ꯊꯥꯗꯔꯀꯥꯟꯗ ꯍꯦꯟꯅ ꯐꯅꯕꯗꯨ ꯇꯧꯃꯤꯟꯅꯁꯤ ꯍꯥꯏꯖꯕ ꯋꯥꯐꯝꯁꯤꯒ ꯂꯣꯏꯅꯅ ꯃꯊꯪꯒꯤ ꯀꯣꯂꯔ ꯑꯃ ꯂꯧꯈꯠꯆꯕꯒꯤ ꯇꯥꯟꯖꯥꯗꯨ ꯑꯃꯨꯛ ꯂꯧꯖꯒꯦ꯫ ꯑꯗꯨꯒ ꯉꯁꯤ ꯌꯨꯇ꯭ꯌꯨꯕ ꯂꯥꯏꯚ ꯁ꯭ꯇ꯭ꯔꯤꯃꯤꯡ ꯂꯣꯏꯅꯅ ꯐꯦꯁꯕꯨꯛ ꯂꯥꯏꯚ ꯁ꯭ꯇ꯭ꯔꯤꯃꯤꯡ ꯑꯃꯗꯤ ꯈꯨꯠꯁꯦꯝ ꯂꯥꯏꯚꯇ ꯇꯥꯕꯤꯔꯤꯕꯁꯤꯡ ꯇꯔꯥꯝꯅ ꯑꯣꯛꯆꯔꯤ꯫ ꯑꯗꯣꯝ ꯑꯗꯣꯝ ꯉꯁꯤꯒꯤ ꯊꯧꯔꯝ ꯑꯁꯤ ꯃꯄꯨꯡ ꯐꯥꯍꯟꯕꯤꯕꯁꯤꯒꯤꯗꯃꯛ ꯏꯀꯥꯏ ꯈꯨꯝꯅꯖꯔꯤ꯫ ꯃꯊꯪꯒꯤ ꯀꯣꯂꯔ ꯑꯃꯃꯨꯛ ꯂꯧꯈꯠꯆꯒꯦ꯫ ꯍꯜꯂꯣ꯫ ꯑꯧ ꯁꯥꯔ, ꯑꯩ ꯀꯩꯅꯣꯅꯦ, ꯎꯔꯤꯄꯣꯛꯇꯒꯤꯅꯦ, ꯔꯥꯙꯥ ꯀꯧꯋꯦꯕ꯫ ꯇꯔꯥꯝꯅ ꯑꯣꯛꯆꯔꯤ꯫ ꯉꯁꯥꯏ ꯏꯍꯥꯟ ꯍꯥꯟꯅ ꯇꯧꯕꯤꯔꯛꯄ ꯀꯣꯜꯗꯨ ꯑꯣꯏꯅꯦꯅ ꯈꯜꯂꯤ꯫ ꯐꯣꯡꯗꯣꯛꯆꯒꯦ ꯇꯧꯕ꯫ ꯍꯥꯏꯕꯤꯌꯨ, ꯍꯥꯏꯕꯤꯌꯨ꯫ ꯑꯗꯣ ꯁꯥꯔꯒꯤ ꯏꯟꯁꯄꯦꯛꯇꯔ ꯇꯌꯥꯏꯁꯤꯁꯨ ꯌꯥꯝ ꯅꯨꯡꯉꯥꯏꯖꯩ꯫ ꯑꯗꯨꯒ ꯏꯟꯁꯄꯦꯛꯇꯔ ꯇꯌꯥꯏꯒꯤ ꯙ꯭ꯔꯨꯕꯒ ꯏꯇꯣꯒ ꯋꯥꯔꯤ ꯁꯥꯟꯅꯕꯗꯣ, ꯁꯥꯔ꯫ ꯍꯣꯏ꯫ ꯑꯗꯨ ꯑꯣꯟꯊꯣꯛꯅ ꯅꯨꯡꯉꯥꯏꯈꯔꯦ꯫ ꯁꯥꯔꯅ ꯏꯇꯣ, ꯀꯩꯅꯣꯅ, ꯙ꯭ꯔꯨꯕꯅ ꯑꯗ ꯇꯥꯏꯌꯦꯒ ꯍꯥꯏꯕꯗꯣ, ꯌꯥꯝ ꯄꯛꯄ ꯁꯥꯔꯅ ꯍꯥꯏꯕꯗ꯫ ꯑꯗꯒꯤ ꯏꯇꯣꯒꯤ ꯀꯩꯅꯣꯗꯣ, ꯄꯨꯔꯥ ꯏꯇꯣꯒꯤ ꯑꯔꯣꯏꯕꯤꯅꯤ꯫ ꯀꯔꯤꯒꯤ? ꯄꯨꯔꯥ ꯑꯔꯣꯏꯕꯤꯅꯤ꯫ ꯑꯔꯣꯏꯕꯤ꯫ ꯑꯗꯨ ꯑꯣꯟꯊꯣꯛꯅ ꯅꯨꯡꯉꯥꯏꯒꯗ꯭ꯔꯥ? ꯑꯗꯨꯗꯣ ꯇꯥꯕꯗ ꯑꯩꯁꯦ ꯌꯥꯝ ꯅꯨꯡꯉꯥꯏꯖꯕ꯫ ꯑꯗꯣ ꯉꯁꯥꯏ ꯑꯍꯥꯟꯕ ꯀꯣꯂꯔꯗꯨ ꯑꯩꯅꯦꯕ꯫ ꯃꯥꯅꯦ, ꯃꯥꯅꯦ, ꯇꯥꯟꯅꯈꯤꯗꯕ ꯍꯥꯏꯇꯥꯔꯦ꯫ ꯄꯥꯎ ꯇꯥꯟꯅꯈꯤꯗ꯭ꯔꯕ꯫ ꯑꯗꯨ ꯍꯥꯏꯖꯒꯦ ꯇꯧꯕꯅꯤꯗ꯫ ꯑꯗꯣ ꯑꯩꯁꯨ ꯑꯍꯥꯟꯕ ꯑꯣꯏꯕꯅꯤꯅ ꯀꯩꯁꯨ ꯀꯥꯏꯗꯦ꯫ ꯂꯣꯏꯁꯤꯟꯖꯒꯦ, ꯁꯥꯔ꯫ ꯀꯩꯁꯨ ꯀꯥꯏꯗꯦ, ꯌꯥꯝ ꯅꯨꯡꯉꯥꯏꯖꯩ ꯎꯔꯤꯄꯣꯛꯇꯒꯤ ꯀꯣꯜ ꯇꯧꯕꯤꯔꯛꯄ꯫ ꯉꯁꯤ ꯌꯥꯝ ꯐꯪꯉꯦ, ꯑꯩ ꯌꯥꯝꯗꯤ ꯑꯣꯠꯄꯅꯦ, ꯑꯗꯨꯗ ꯁꯨꯡꯐꯪ ꯐꯪꯗꯕ꯫ ꯉꯁꯤꯗ ꯈ꯭ꯋꯥꯏ ꯐꯥꯔꯁꯇ ꯕꯦꯔꯥ ꯀꯥꯈꯤꯕ ꯋꯥꯅꯤ꯫ ꯍꯦꯛꯇ ꯑꯗꯨꯕꯨ ꯀꯩꯁꯨ ꯀꯥꯏꯗꯦ, ꯅꯦꯠꯋꯥꯛꯅꯅꯤ꯫ ꯍꯧꯖꯤꯛ ꯑꯃꯨꯛ ꯐꯣꯟ ꯐꯪꯉꯦ, ꯁꯤꯗꯒꯤ ꯍꯦꯟꯅ ꯅꯨꯡꯉꯥꯏꯕ ꯂꯩꯇꯦ꯫ ꯍꯣꯠꯅꯕꯗ ꯁꯥꯔꯒꯤ ꯋꯥꯔꯤ ꯃꯌꯥꯝꯁꯨ ꯇꯥꯖꯩ, ꯑꯗꯨꯕꯨ ꯀꯔꯤꯝꯗꯤ ꯍꯥꯏꯗꯤ ꯍꯥꯏꯖꯔꯔꯣꯏ꯫ ꯍꯣꯠꯅꯕꯗ ꯃꯥꯏ ꯄꯥꯛꯇꯕ ꯂꯩꯇꯦ ꯍꯥꯏꯕꯗꯨꯅꯤ ꯇꯥꯛꯄꯤꯔꯤꯁꯦ꯫ ꯉꯁꯥꯏ ꯀꯣꯂꯔ ꯑꯍꯥꯟꯕꯗ ꯐꯦꯜ ꯑꯣꯏꯈ꯭ꯔꯁꯨ, ꯑꯅꯤꯁꯨꯕꯗ ꯑꯃꯨꯛ ꯀꯣꯜ ꯇꯧꯕꯗ ꯐꯪꯉꯦ, ꯋꯥꯔꯤꯁꯨ ꯁꯥꯟꯅꯔꯦ, ꯅꯣꯛꯄꯁꯨ ꯐꯪꯖꯔꯦ꯫ So thank you so much꯫ ꯙ꯭ꯔꯨꯕꯒꯤ ꯑꯗ ꯇꯥꯏ ꯍꯥꯏꯕꯁꯦ ꯀꯔꯤ ꯍꯥꯏꯇꯥꯔꯦ, ꯃꯊꯣꯡ ꯆꯥꯗꯕ ꯑꯃ ꯍꯥꯏꯔꯛꯄ ꯃꯇꯝꯗ ꯍꯥꯏꯕ ꯋꯥꯍꯩꯅꯤ ꯍꯥꯏꯇꯥꯔꯦ, ꯑꯗꯠ ꯇꯥꯏ ꯍꯥꯏꯕ꯫ ꯑꯗꯨꯒ ꯙ꯭ꯔꯨꯕꯒꯤꯅ, ꯏꯇꯣꯒꯤꯅ ꯄꯨꯔꯥ ꯑꯔꯣꯏꯕꯤꯅꯤ ꯍꯥꯏꯕꯀꯣ꯫ So, thank you so much, ꯊꯥꯒꯠꯆꯔꯤ꯫ ꯅꯣꯛꯄ ꯀꯩꯁꯨ ꯀꯥꯏꯗꯦ꯫ ꯀꯅꯥꯒꯨꯝꯕꯅ ꯙ꯭ꯔꯨꯕ ꯏꯇꯣ ꯍꯟꯖꯤꯜꯂꯒ ꯁꯨꯝ ꯌꯥꯎ ꯂꯩꯕꯗꯨꯗ ꯍꯩꯅꯗꯕꯒꯤ ꯐꯣꯡꯗꯣꯛꯄꯤꯔꯛꯄꯁꯨ ꯌꯥꯎꯏ꯫ ꯑꯗꯨꯕꯨ ꯃꯈꯣꯏ ꯑꯅꯤ ꯌꯥꯎꯗ꯭ꯔꯕꯗꯤ ꯏꯁꯨꯒꯤ ꯋꯥꯔꯤꯁꯤꯡꯁꯤ ꯀꯅꯥꯅ ꯁꯥꯒꯗꯧꯔꯤꯕꯒꯦ ꯍꯥꯏꯕ ꯋꯥꯐꯝ ꯑꯗꯨꯅꯤ꯫ ꯑꯗꯨꯅ ꯃꯈꯣꯏ ꯑꯅꯤꯁꯤ ꯏꯁꯨꯒꯤ ꯕꯦꯁ ꯑꯣꯏꯕ ꯋꯥꯐꯝꯁꯤꯡꯗ ꯈꯟꯅ ꯅꯩꯅꯕ, ꯑꯗꯨꯒ ꯔꯣꯃꯥꯟꯇꯤꯛ ꯑꯣꯏꯕ ꯄꯥꯈꯪ ꯑꯃꯁꯨ ꯑꯣꯏꯕꯅꯤꯅ ꯃꯈꯣꯏꯒꯤ ꯅꯨꯡꯁꯤ ꯅꯨꯡꯉꯣꯟꯒꯤ ꯍꯥꯏꯖꯕ ꯇꯥꯔꯦꯅꯦꯀꯣ, ꯑꯗꯨꯃꯥꯏꯅ ꯈꯔ ꯈꯔ ꯇꯧꯖꯕꯖꯥꯠꯅꯤ꯫ ꯑꯗꯨꯕꯨ ꯍꯣꯠꯅꯖꯔꯤꯕ ꯇꯧꯖꯔꯤꯕ ꯈꯔꯗ ꯃꯁꯤꯡ ꯊꯥꯕꯤꯕ, ꯃꯁꯤꯗꯒꯤ ꯍꯦꯟꯅ ꯐꯖꯕ ꯂꯩꯇ꯭ꯔꯦ ꯍꯥꯏꯇꯥꯔꯦ꯫ ꯄꯨꯟꯅ ꯅꯨꯡꯉꯥꯏꯃꯤꯟꯅꯁꯦ, ꯅꯣꯛꯃꯤꯟꯅꯁꯦ, ꯀꯞꯃꯤꯟꯅꯁꯦ, ꯑꯗꯨꯒ ꯆꯝꯅ ꯈꯟꯁꯦ, ꯆꯝꯅ ꯉꯥꯡꯁꯦ, ꯆꯝꯅ ꯆꯥꯁꯦ, ꯆꯝꯅ ꯆꯠꯁꯦ, ꯑꯦꯕ꯭ꯔꯤꯊꯤꯡ ꯂꯣꯏꯅꯃꯛ ꯌꯥꯏꯐꯔꯁꯦ꯫ ꯍꯜꯂꯣ꯫ Hello, sir. ꯁꯤꯡꯖꯃꯩꯗꯒꯤ ꯂꯥꯜꯀꯤꯅꯤ꯫ ꯑꯍꯣ, ꯁꯤꯡꯖꯃꯩꯗꯒꯤ, ꯍꯥꯏꯕꯤꯌꯨ, ꯇꯔꯥꯝꯅ ꯑꯣꯛꯆꯔꯤ, ꯍꯥꯏꯕꯤꯌꯨ꯫ ꯂꯥꯜꯀꯤꯅꯤꯅꯤ꯫ ꯃꯦꯗꯥꯝ ꯇꯝꯐꯥꯅ ꯉꯥꯏ ꯂꯩꯔꯝꯃꯅꯤ, ꯇꯝꯐꯥꯒꯤ ꯃꯈꯣꯟ ꯍꯥꯏꯐꯦꯠꯇ ꯑꯣꯏꯔꯁꯨ ꯇꯥꯍꯟꯕꯤꯔꯛꯑꯣ꯫ ꯋꯥꯔꯤ ꯐꯖꯕ ꯑꯃꯗ ꯇꯝꯐꯥ ꯁꯣꯏꯗꯅ ꯌꯥꯎꯔꯛꯑꯅꯤ꯫ ꯑꯗꯨꯅ ꯃꯥꯁꯨ ꯍꯣꯏ꯫ ꯁꯨꯝ ꯅꯨꯡꯇꯤꯒꯤ ꯌꯥꯎ ꯂꯩꯔꯗꯤ ꯅꯨꯡꯉꯥꯏꯇꯕꯅꯤꯅ, ꯃꯥꯅ ꯈꯔ ꯍꯣꯏ, ꯀꯩꯅꯣ ꯇꯧꯕꯗꯨꯒꯤ, ꯍꯣꯏ, ꯀꯨꯏꯔꯦ ꯌꯥꯎꯍꯟꯖꯒꯦ꯫ ꯁꯥꯔ ꯌꯥꯎꯗꯕ, ꯃꯦꯗꯥꯝ ꯇꯝꯐꯥꯅ ꯋꯥꯅ ꯉꯥꯏꯔꯝꯗꯧꯗꯣ꯫ ꯍꯣꯏ, ꯍꯣꯏ, ꯍꯣꯏ꯫ ꯌꯥꯝ ꯅꯨꯡꯉꯥꯏꯖꯩ꯫ ꯁꯣꯏꯗꯅ ꯍꯥꯞꯄꯤꯔꯛꯑꯣ, ꯁꯥꯔ꯫ ꯁꯣꯏꯗꯅ ꯍꯥꯞꯆꯔꯛꯀꯦ, ꯃꯦꯗꯥꯝ ꯇꯝꯐꯥ, ꯁꯣꯏꯗꯅ ꯌꯥꯎꯍꯟꯖꯔꯛꯀꯦ, ꯃꯌꯥꯝ꯫ ꯁꯤꯅ ꯍꯣꯏ, ꯍꯣꯏ꯫ ꯂꯣꯏꯕꯤꯔꯕ꯭ꯔꯣ? ꯑꯇꯣꯞꯄ ꯀꯔꯤ ꯀꯔꯤ ꯍꯥꯏꯕꯤꯅꯤꯡꯕ ꯂꯩꯕꯤꯔꯤ? ꯁꯥꯔ, ꯂꯣꯏꯖꯔꯦ꯫ Thank you, thank you so much. ꯊꯥꯒꯠꯆꯔꯤ ꯊꯧꯔꯝ ꯍꯣꯏ, ꯍꯣꯏ꯫ ꯁꯔꯨꯛ ꯌꯥꯕꯤꯔꯛꯄꯁꯤꯒꯤꯗꯃꯛ꯫ ꯁꯣ, ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯔꯤ꯫ ꯑꯗꯨꯒ ꯁꯪꯒꯤꯇꯥ ꯈꯨꯟꯗꯣꯡꯕꯝ, ꯄꯨꯛꯅꯤꯡꯒꯤ ꯋꯥꯔꯣꯜ ꯇꯥꯔꯒ ꯐꯤ ꯁꯥꯕꯒꯤ ꯈꯨꯅꯨꯡꯉꯥꯏꯁꯤꯗꯤ ꯂꯩꯇ꯭ꯔꯦ, ꯄꯨꯔꯥ ꯑꯔꯣꯏꯕꯤꯅꯤꯅ ꯍꯥꯞꯆꯤꯟꯕꯤꯔꯣ, ꯑꯗꯨ ꯑꯣꯏꯔꯗꯤ ꯑꯃꯨꯛ ꯍꯦꯟꯅ ꯐꯖꯔꯅꯤ ꯍꯥꯏꯇꯥꯔꯦ꯫ ꯍꯣꯏ, ꯀꯔꯤ ꯇꯧꯔꯨꯅꯤ? ꯄꯨꯛꯅꯤꯡꯅ ꯅꯨꯡꯉꯥꯏꯇꯕꯁꯤ ꯏꯁꯥ ꯅꯨꯡꯉꯥꯏꯇꯦ꯫ ꯏꯁꯥ ꯅꯨꯡꯉꯥꯏꯇꯕ ꯍꯥꯏꯁꯦ ꯊꯕꯛ ꯈꯨꯗꯤꯡꯃꯛꯇ, ꯀꯔꯤ ꯍꯥꯏꯅꯤ, ꯑꯗꯨꯝ ꯅꯨꯡꯉꯥꯏꯇꯕ ꯖꯥꯠꯅꯤ꯫ ꯄꯨꯛꯅꯤꯡ ꯅꯨꯡꯉꯥꯏꯕꯁꯤ ꯌꯥꯝꯅ ꯗꯔꯀꯥꯔ ꯂꯩꯕ ꯖꯥꯠꯅꯤ꯫ ꯄꯩꯁꯥꯅ ꯌꯣꯝꯅ ꯂꯩꯔꯁꯨ, ꯁꯅꯥ ꯂꯨꯄꯥꯅ ꯌꯣꯝꯗꯨꯅ ꯂꯩꯔꯕꯁꯨ, ꯄꯨꯛꯅꯤꯡ ꯃꯍꯥꯛꯅ ꯅꯨꯡꯉꯥꯏꯇ꯭ꯔꯕꯗꯤ ꯀꯔꯤ ꯇꯧꯔꯨꯅꯤ? ꯉꯥ ꯊꯣꯡꯉꯁꯨ ꯌꯣꯠꯄ ꯌꯥꯔꯣꯏꯗꯧꯔꯤꯕꯅꯤꯗꯣ, ꯌꯦꯟ ꯊꯣꯡꯉꯁꯨ ꯌꯣꯠꯄ ꯌꯥꯔꯣꯏꯗꯧꯔꯤꯕꯅꯤ꯫ ꯑꯗꯨꯒ ꯄꯨꯛꯅꯤꯡ ꯃꯥꯅꯕꯨ ꯍꯔꯥꯎꯔꯕꯗꯤ ꯁꯧꯒ꯭ꯔꯤꯗ ꯊꯣꯡꯉꯁꯨ, ꯂꯐꯨꯗ ꯏꯔꯣꯜꯂꯁꯨ ꯑꯗꯨꯝ ꯄꯪꯍꯥꯎꯗ ꯍꯥꯎꯏꯅ ꯉꯁꯥꯏꯒꯤ ꯑꯩꯗꯤ ꯁꯧꯒ꯭ꯔꯤ ꯊꯣꯡꯉꯤ ꯆꯥꯖꯕꯗꯣ ꯌꯥꯝꯅ꯫ ꯍꯜꯂꯣ, ꯏꯃꯥ ꯀꯩꯅꯥꯍꯜ ꯆꯔꯥꯡꯄꯥꯠꯇꯒꯤ ꯍꯥꯏꯕꯤꯌꯨ, ꯀꯔꯤ ꯍꯥꯏꯕꯤꯅꯤꯡꯉꯤ? ꯑꯣ, ꯏꯃꯥꯁꯦ ꯏꯆꯥꯒꯤꯗ ꯂꯥꯛꯀꯦꯅ ꯅꯍꯥꯟ ꯅꯣꯡꯃꯥꯏꯖꯤꯡ ꯅꯠꯇ꯭ꯔ ꯅꯤꯡꯊꯧꯀꯥꯕꯗ ꯂꯥꯛꯀꯦ ꯇꯧꯔ ꯏꯃꯥꯁꯦ ꯅꯥꯔꯛꯑꯕ꯫ ꯑꯗꯣ ꯅꯣꯡꯃ ꯂꯥꯛꯈꯤꯅꯦꯕ꯫ ꯍꯣꯏ, ꯍꯣꯏ, ꯏꯃꯥ꯫ ꯅꯥꯕ ꯍꯦꯛ ꯐꯕꯒ ꯂꯥꯛꯀꯅꯦꯕ꯫ ꯑꯗꯣ ꯏꯆꯥꯒꯤ ꯊꯧꯔꯝ ꯊꯧꯔꯥꯏꯁꯦ ꯂꯦꯞꯇꯅ ꯑꯗꯨꯝ ꯆꯥꯖꯔꯤ꯫ ꯏꯃꯥꯗꯤ ꯐꯣꯟꯗ ꯑꯗꯨꯝ ꯇꯥꯏ, ꯍꯥꯟꯅꯗꯩꯁꯨ ꯐꯣꯟꯗ ꯑꯗꯨꯝ ꯇꯥꯏ꯫ ꯍꯣꯏ, ꯍꯣꯏ꯫ ꯗꯨꯀꯥꯟ ꯊꯣꯛꯑꯦ ꯐꯣꯟꯗ, ꯌꯨꯝꯗ ꯊꯣꯛꯑꯦ ꯐꯣꯟꯗ꯫ ꯍꯣꯏ, ꯍꯣꯏ꯫ ꯑꯗꯣ ꯅꯍꯥꯟ ꯏꯆꯥꯒꯤ ꯏꯟꯁꯄꯦꯛꯇꯔ ꯇꯌꯥꯏꯗ ꯃꯃꯥ ꯇꯥꯟꯊꯣꯛꯄꯗꯣ꯫ ꯍꯣꯏ, ꯍꯣꯏ꯫ ꯑꯗꯨꯏ ꯅꯨꯃꯤꯠꯇ ꯏꯃꯥꯅ ꯀꯞꯄꯁꯤ, ꯀꯞꯄꯁꯤ, ꯀꯞꯄꯁꯤ꯫ ꯅꯥꯇꯩ ꯌꯥꯝ ꯆꯥꯗꯕ ꯋꯥꯔꯤꯅꯤꯀꯣ, ꯏꯆꯥꯒꯤ ꯋꯥꯔꯤꯗꯣ ꯍꯧꯈꯤꯕꯗ ꯃꯤ ꯃꯌꯥꯝ ꯊꯦꯡꯅꯔꯛꯏꯀꯣ ꯑꯩꯈꯣꯏ ꯄꯨꯟꯁꯤꯗ꯫ ꯑꯗꯨꯅ ꯏꯆꯥꯒꯤ ꯋꯥꯔꯤꯗꯣ ꯑꯩ ꯀꯞꯄꯗ ꯀꯞꯄꯗ ꯅꯣꯡꯉꯥꯜꯂꯛꯄ ꯃꯥꯏꯁꯦ ꯄꯣꯝꯗꯅ ꯅꯥꯒ ꯅꯥꯔꯦ, ꯀꯣꯛꯀ ꯆꯤꯛꯑꯦ꯫ ꯍꯣꯏ, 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 ꯍꯣꯏ꯫ ꯀꯞꯄꯗ꯫ ꯑꯣ, ꯂꯥꯛꯈꯤꯅꯤ ꯏꯆꯥꯒꯤ ꯃꯅꯥꯛꯇ ꯑꯩ ꯁꯣꯏꯗꯅ ꯂꯥꯛꯀꯅꯤ꯫ ꯏꯟꯁꯄꯦꯛꯇꯔ ꯇꯌꯥꯏ ꯀꯩꯒꯤ ꯄꯨꯛꯅꯤꯡ ꯋꯥꯔꯣꯟꯁꯨ ꯇꯥꯏ, ꯉꯔꯥꯡꯒꯤ ꯏꯆꯥꯒꯤ ꯄꯨꯛꯅꯤꯡ ꯋꯥꯔꯣꯟꯗ꯫ ꯃꯃꯥꯅ ꯀꯞꯄꯗꯤ ꯃꯆꯥꯅ ꯇꯥꯕꯤꯗꯦ꯫ ꯃꯆꯥꯅ ꯀꯞꯄꯗꯤ ꯃꯃꯥꯅ ꯋꯥꯖꯩ ꯍꯥꯏꯕꯗꯣ꯫ ꯍꯣꯏ, ꯍꯣꯏ꯫ ꯑꯗꯨꯒꯗꯨ ꯑꯩ ꯑꯍꯜ ꯑꯣꯏꯔꯛꯄꯅ ꯏꯁꯥ ꯐꯠꯇꯕꯅ ꯄꯨꯛꯅꯤꯡꯁꯦ ꯅꯨꯡꯁꯤꯔ ꯄꯪꯀꯞꯇ ꯀꯞꯅꯤꯡꯈ꯭ꯔꯦ ꯏꯆꯥꯒꯤ ꯋꯥꯔꯤꯁꯤꯡꯁꯦ ꯇꯥꯕꯗ꯫ ꯍꯣꯏ, ꯍꯣꯏ꯫ ꯑꯣ, ꯂꯥꯛꯈꯤꯅꯤ ꯏꯆꯥꯒꯤ ꯆꯝꯄ꯭ꯔꯥ ꯆꯥꯔꯗꯣ, ꯑꯗꯨꯁꯨ ꯍꯧꯖꯍꯧꯔꯁꯅꯨ, ꯄꯥꯟꯖꯖꯔꯁꯅꯨ, ꯏꯆꯥ ꯃꯌꯥꯝ ꯆꯥꯖꯔꯁꯅꯨ꯫ ꯆꯝꯄ꯭ꯔꯥ ꯆꯥꯔꯗꯣ ꯃꯁꯥꯅ ꯁꯦꯝꯕꯅꯤ, ꯌꯥꯝ ꯊꯨꯅ ꯄꯥꯟꯕꯅꯦꯕ꯫ ꯑꯗꯨ ꯏꯆꯥꯒꯤꯗꯣ ꯊꯥꯐꯝ ꯂꯩꯒꯗ꯭ꯔꯥ ꯂꯩꯔꯣꯏꯗ꯭ꯔꯥ, ꯏꯃꯥꯅ ꯑꯃ ꯄꯤꯔꯛꯈꯤꯅꯤ, ꯅꯣꯏ ꯅꯆꯤꯟ ꯅꯅꯥꯎ ꯅꯣꯏ ꯇꯔꯨꯛꯀꯤ ꯌꯥꯎꯅ ꯑꯃꯃꯝ ꯂꯣꯏ ꯌꯦꯟꯈ꯭ꯔꯕꯅꯤ꯫ ꯍꯣꯏ, ꯍꯣꯏ, ꯍꯣꯏ꯫ ꯆꯝꯄ꯭ꯔꯥ ꯆꯥꯔꯁꯦ꯫ ꯊꯥꯒꯠꯆꯔꯤ, ꯍꯣꯏ, ꯏꯃꯥ꯫ ꯄꯤꯔꯛꯈꯤꯅꯤ, ꯂꯩ ꯆꯥꯔꯒ ꯐꯖ ꯐꯖꯕ ꯌꯥꯝ ꯂꯩꯗ꯫ Thank you, thank you. ꯊꯥꯒꯠꯆꯔꯤ, ꯊꯥꯒꯠꯆꯔꯤ꯫ ꯄꯤꯔꯛꯀꯅꯤ, ꯄꯤꯔꯛꯀꯅꯤ꯫ Thank you. ꯑꯣ, ꯁꯤ ꯍꯥꯏꯔꯒ ꯌꯥꯔꯦ꯫ ꯊꯝꯃꯣ, ꯊꯝꯃꯣ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯏꯟꯁꯄꯦꯛꯇꯔ ꯇꯌꯥꯏꯒꯤ ꯇꯝꯐꯥꯁꯤ ꯂꯤꯁꯟꯈꯤꯅꯤꯅ ꯃꯌꯥꯝꯅ ꯍꯥꯏꯕꯤꯕ ꯌꯥꯎꯏ꯫ ꯇꯝꯐꯥ ꯆꯍꯤ ꯌꯥꯝ ꯅꯧꯔꯤꯀꯣ, ꯑꯗꯨꯝ ꯍꯦꯔꯣꯏꯟ ꯑꯣꯏꯗꯅ ꯂꯩꯒꯗꯕꯅꯤ꯫ ꯑꯗꯨꯅ, ꯁꯣ, ꯆꯍꯤ ꯑꯃꯈꯛꯇ ꯉꯥꯏꯔꯤꯕꯅꯤ ꯏꯟꯁꯄꯦꯛꯇꯔ ꯇꯌꯥꯏ꯫ ꯍꯜꯂꯣ꯫ ꯏꯌꯥꯝꯕ ꯖꯦꯝꯁ ꯁꯦꯛꯁꯄꯤꯌꯔ ꯔꯥꯖꯁꯊꯥꯟꯗꯒꯤ꯫ ꯃꯌꯥꯝꯅ ꯉꯔꯥꯡ ꯅꯍꯥꯟꯗꯁꯨ ꯇꯧꯖꯔꯝꯃꯦ, ꯑꯩꯁꯦ ꯑꯊꯨꯕ ꯀꯩꯒꯨꯝꯕ ꯑꯃꯈꯛ ꯍꯥꯏꯅꯤꯡꯕꯒꯤ ꯑꯃꯨꯛ ꯇꯧꯖꯔꯛꯄꯅꯤ꯫ ꯑꯗꯨ ꯏꯌꯥꯝꯕ, ꯍꯟꯗꯛꯀꯤ ꯃꯌꯥꯝ ꯀꯩꯅꯣ ꯇꯧꯔꯒ ꯑꯃꯁꯨ ꯎꯕꯤꯔꯝꯒꯅꯤ, ꯑꯩꯁꯨ ꯅꯨꯡꯉꯥꯏꯇꯗꯅ, ꯑꯗꯒꯤ ꯑꯅꯥ ꯑꯌꯦꯛꯁꯤ ꯌꯥꯔꯤꯃꯈꯩꯁꯨ ꯀꯩꯅꯣ ꯇꯧꯕꯅꯤꯅ, ꯑꯗꯣ ꯍꯧꯖꯤꯛꯀꯤ ꯑꯉꯥꯡ ꯑꯃ ꯑꯜꯕꯥꯔꯠ ꯃꯥꯏꯃꯣꯝꯒꯤꯁꯦ, ꯃꯣꯏꯁꯦ ꯃꯃꯥ ꯃꯄꯥꯁꯨ ꯑꯥꯗ ꯕꯦꯡꯒ꯭ꯂꯣꯔꯗ ꯂꯩꯕꯩꯁꯨ ꯑꯩ ꯋꯥꯔꯤꯁꯨ ꯁꯥꯟꯅꯖꯔꯦ꯫ ꯃꯌꯥꯝꯅ ꯑꯉꯝ ꯑꯉꯝꯕ ꯗꯥꯏꯃꯟꯒꯤ ꯅꯠꯇ ꯊ꯭ꯔꯨꯗꯗꯤ ꯌꯥꯔꯔꯣꯏ, ꯃꯔꯝꯗꯤ ꯈꯨꯠꯁꯤꯟꯅꯕꯁꯦ ꯅꯦꯠꯇ ꯀꯥꯞꯀꯗꯕꯅꯤꯅ ꯂꯨꯄꯥ ꯑꯃꯇ ꯑꯣꯏꯔꯁꯨ ꯑꯉꯝꯕ ꯃꯇꯦꯡ ꯄꯥꯡꯕꯤꯌꯣ꯫ ꯃꯥꯒꯤꯁꯦ ꯇꯥꯔꯤꯛ 22 ꯍꯥꯏꯕꯁꯤꯗꯩꯗ ꯀꯩꯅꯣ ꯇꯧꯔꯒ ꯌꯥꯝꯅ 38 ꯂꯥꯛꯁꯅꯦ, ꯑꯆꯧꯕ ꯁꯦꯟꯐꯝ ꯑꯃꯁꯨ ꯑꯣꯏꯕ, ꯑꯗꯒꯤ ꯆꯍꯤ ꯅꯧꯔꯤꯕ ꯏꯆꯥ ꯑꯣꯏꯕꯅꯤꯅ ꯇꯨꯡꯒꯤ ꯌꯨꯝꯕꯤ ꯑꯣꯏꯕ ꯌꯥꯕꯒꯤ ꯐꯤꯕꯝ ꯑꯃꯁꯨ ꯀꯜꯍꯧꯕꯕꯨ ꯉꯝꯃꯒꯗꯤꯅ ꯇꯧꯔꯒ ꯃꯃꯥ ꯃꯄꯥꯁꯤ ꯋꯥꯔꯤ ꯁꯥꯟꯅꯕꯗ ꯃꯣꯏꯒꯤ ꯑꯋꯥꯕꯁꯤ ꯌꯥꯝ ꯀꯩꯅꯣ ꯇꯧꯋꯦ꯫ ꯑꯩꯅꯁꯨ ꯅꯨꯡꯉꯥꯏꯖꯗꯗꯅ ꯃꯇꯦꯡ ꯄꯥꯡꯕ ꯌꯥꯕ ꯄꯥꯡꯉꯦ꯫ ꯏꯆꯥꯅꯨꯄꯤ ꯂꯨꯁꯤ ꯄ꯭ꯔꯤꯌꯥꯗ ꯉꯔꯥꯡ ꯇ꯭ꯋꯤꯇꯔꯗ ꯊꯥꯕꯗꯣ ꯃꯇꯦꯡ ꯈꯔ ꯄꯥꯡꯕꯤꯔꯦ꯫ ꯉꯁꯤ ꯃꯥꯅ ꯄꯨꯡ 7, 8ꯗꯩꯗ ꯐꯣꯔꯋꯥꯔꯗ ꯇꯧꯔꯒ ꯃꯉꯣꯟꯒꯤ ꯊ꯭ꯔꯨꯗꯁꯨ ꯄꯩꯁꯥ ꯈꯔ ꯃꯇꯦꯡ ꯄꯥꯡꯕꯤꯔꯛꯄ ꯑꯗꯨꯝ ꯂꯩ꯫ ꯌꯥꯝꯅ ꯅꯨꯡꯉꯥꯏꯖꯗꯕ ꯁꯤ ꯑꯃ꯫ ꯃꯌꯥꯝꯅ ꯑꯉꯝ ꯑꯉꯝꯕ ꯈꯤꯇꯪ ꯋꯥꯍꯩꯗ ꯑꯣꯏꯔꯁꯨ ꯑꯉꯝꯕ ꯄꯥꯡꯕꯤꯕ ꯌꯥꯕ꯭ꯔꯥ? ꯏꯔꯝꯗꯝ ꯏ ꯄꯥꯎꯒꯤ ꯊ꯭ꯔꯨꯗ ꯃꯣꯏꯅ ꯀꯩꯅꯣ ꯇꯧꯕꯅꯦ, ꯁ꯭ꯄꯣꯟꯁꯔ ꯇꯧꯕꯅꯦ꯫ ꯑꯁꯤꯃ꯫ ꯑꯗꯒꯤ ꯑꯅꯤꯁꯨꯕꯗꯅ ꯐꯤꯐꯥꯅ ꯑꯩꯈꯣꯏꯒꯤ ꯍꯟꯗꯛꯀꯤ All India Football Federation cancel ꯇꯧꯔꯛꯄꯁꯦ ꯑꯩꯈꯣꯏꯒꯤꯗꯤ ꯁꯥꯟꯅꯔꯣꯏꯁꯤꯡ ꯀꯩꯅꯣ ꯇꯧꯕ ꯃꯅꯤꯄꯨꯔꯒꯤ ꯑꯟꯗꯔ 17ꯗ ꯋꯥꯔꯜ ꯀꯞ ꯇꯧꯅꯤꯅ ꯏꯟꯗꯤꯌꯥꯅ ꯍꯣꯁ ꯑꯣꯏꯔꯒ ꯇꯧꯔꯝꯕꯗꯨꯃ ꯑꯃꯨꯛ ꯀꯛꯊꯠꯄꯤꯈ꯭ꯔꯕꯅꯤꯅ ꯃꯗꯨꯒꯤ ꯅꯨꯡꯉꯥꯏꯇꯕ ꯑꯃꯁꯨ ꯏꯁꯥꯗ ꯄꯣꯛꯆꯩ꯫ ꯑꯗꯒꯤ ꯑꯍꯨꯝꯁꯨꯕꯗꯅ ꯉꯁꯤ ꯉꯔꯥꯡꯁꯦ LPGꯒꯤꯗ ꯑꯩꯈꯣꯏꯒꯤ ꯒ꯭ꯌꯥꯁꯀꯤ ꯀꯩꯅꯣ ꯁꯤꯂꯤꯟꯗꯔ ꯂꯨꯄꯥ 36 ꯇꯥꯊꯔꯛꯑꯦ ꯑꯣꯜ ꯏꯟꯗꯤꯌꯥꯒꯤ ꯑꯣꯏꯅ ꯁꯤꯃ꯫ ꯑꯗꯒꯤ ꯍꯌꯦꯡꯗꯒꯤ ꯍꯧꯅꯤꯅ ꯍꯥꯏꯔꯝꯕ ꯑꯩꯈꯣꯏꯒꯤ ꯗꯨꯔꯥꯟ ꯀꯞ 131ꯁꯦ ꯉꯔꯥꯡꯗꯒꯤ ꯍꯧ ꯂꯩꯔꯝꯃꯦ꯫ ꯉꯔꯥꯡ ꯀꯣꯜꯀꯇꯥꯗ ꯁꯥꯟꯅꯩ, ꯉꯁꯤꯅ ꯅꯨꯡꯗꯥꯡ ꯋꯥꯏꯔꯝꯗ ꯒꯨꯍꯥꯇꯤꯗ ꯁꯥꯟꯅꯅꯤ, ꯍꯌꯦꯡꯅ ꯏꯝꯐꯥꯜꯗ ꯁꯥꯟꯅꯅꯤ ꯑꯍꯨꯝꯁꯨꯕ ꯑꯣꯏꯅ꯫ ꯁꯤꯁꯨ ꯃꯌꯥꯝ ꯈꯪꯕꯤꯕ꯭ꯔꯥ? ꯑꯩꯗꯤ ꯄꯨꯔꯥ ꯈꯪꯖꯍꯧꯗ꯭ꯔꯦ꯫ ꯁꯨꯃꯥꯏꯅ ꯇꯧꯗꯅ ꯁꯤ ꯄꯥꯎꯁꯤ ꯑꯝꯇꯪ ꯇꯝꯖꯔꯛꯄꯅꯤ ꯏꯌꯥꯝꯕ꯫ Thank you. ꯊꯥꯒꯠꯆꯔꯤ ꯁꯦꯛꯁꯄꯤꯌꯔ, ꯌꯥꯝ ꯐꯖꯕ ꯋꯥꯐꯝ ꯑꯗꯨꯒ ꯅꯨꯡꯉꯥꯏꯇꯕ ꯋꯥꯐꯝꯁꯨ ꯂꯣꯏ ꯌꯥꯎꯔꯦ꯫ ꯑꯩꯈꯣꯏꯒꯤ ꯍꯥꯏꯕꯤꯔꯤꯕ ꯋꯥꯐꯝꯗꯣ ꯑꯩꯈꯣꯏꯁꯨ ꯊꯣꯏꯗꯣꯛꯅ ꯁꯣꯁꯦꯜ ꯃꯦꯗꯤꯌꯥꯗꯁꯨ ꯎꯔꯦ ꯍꯥꯏꯖꯕ ꯇꯥꯔꯦꯀꯣ꯫ ꯃꯇꯦꯡ ꯄꯥꯡꯕꯤꯅꯤꯡꯕꯁꯤꯡꯗꯤ ꯂꯩꯄꯥꯛ ꯃꯌꯥꯝꯅ ꯌꯥꯝꯃꯁꯨ ꯌꯥꯝꯗ꯭ꯔꯁꯨ ꯃꯇꯦꯡ ꯄꯥꯡꯕꯤꯕ ꯌꯥꯏ ꯑꯉꯥꯡ ꯑꯗꯨꯒꯤꯗꯃꯛ ꯍꯥꯏꯖꯕ ꯇꯥꯔꯦ꯫ ꯑꯗꯨꯒ ꯌꯥꯝ ꯀꯟꯅꯁꯨ ꯑꯇꯩ ꯑꯇꯩꯒꯤ ꯑꯋꯥ ꯑꯅꯥꯗ ꯁꯔꯨꯛ ꯌꯥꯕꯤꯕ ꯌꯥꯝ ꯂꯩ꯫ ꯑꯦꯅꯤꯋꯦ, ꯑꯃ ꯑꯣꯏꯔꯦ, ꯑꯃ ꯑꯣꯏꯔꯦ, ꯀꯔꯤ ꯇꯧꯕ ꯌꯥꯕ ꯍꯥꯏꯕꯗꯨ ꯌꯦꯡꯕꯒꯤ ꯇꯉꯥꯏꯐꯗꯕ ꯂꯩ꯫ ꯑꯗꯨꯒ ꯑꯩꯈꯣꯏꯒꯤ ꯑꯣꯏꯅꯗꯤ ꯁꯦꯛꯁꯄꯤꯌꯔ ꯑꯩꯈꯣꯏ ꯏꯃꯨꯡ ꯃꯔꯤꯈꯛ ꯍꯥꯟꯅꯗꯒꯤ ꯂꯧꯈꯠꯆꯔꯒ ꯊꯝꯕ, ꯑꯗꯨꯒ ꯍꯥꯏꯔꯤꯕꯁꯤꯡꯁꯤꯁꯨ ꯃꯊꯪ ꯃꯅꯥꯎ ꯍꯥꯏꯕ ꯑꯃ ꯆꯠꯄ ꯑꯃꯁꯨ ꯇꯧꯕ, ꯑꯗꯨꯕꯨ ꯈꯥꯏꯅꯔꯒ ꯃꯌꯥꯝ ꯇꯧꯕꯅꯤꯅꯀꯣ, ꯆꯥꯝꯃ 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 ꯈꯔ ꯈꯥꯏꯅꯔ ꯇꯧꯕꯅꯤ꯫ ꯑꯗꯨꯒ ꯑꯩꯈꯣꯏꯒꯤ ꯃꯥꯏꯀꯩꯗꯁꯨ ꯀꯔꯤ ꯌꯥꯕ ꯌꯦꯡꯒꯦ ꯍꯥꯏꯕ ꯌꯦꯡꯖꯔꯛꯀꯦ꯫ ꯑꯗꯣ ꯂꯩꯄꯥꯛ ꯃꯌꯥꯝꯁꯨ ꯃꯇꯦꯡ ꯄꯥꯡꯕꯤꯌꯨ ꯍꯥꯏꯗꯅ ꯍꯥꯏꯖꯒꯦ꯫ ꯁꯦꯛꯁꯄꯤꯌꯔ, ꯊꯥꯒꯠꯆꯔꯤ ꯊꯧꯔꯝ ꯁꯔꯨꯛ ꯌꯥꯕꯤꯔꯛꯄ ꯑꯁꯤꯒꯤꯗꯃꯛ꯫ ꯑꯗꯨꯒ ꯃꯔꯨꯑꯣꯏꯕ ꯋꯥꯐꯝꯁꯤꯡ, ꯄꯨꯛꯅꯤꯡ ꯆꯤꯡꯁꯤꯟꯅꯤꯡꯉꯥꯏ ꯑꯣꯏꯕ ꯀꯌꯥꯁꯨ ꯍꯥꯏꯕꯤꯔꯦ꯫ ꯊꯥꯒꯠꯆꯔꯤ꯫ ꯉꯁꯤꯒꯤ ꯃꯊꯪꯒꯤ ꯀꯣꯂꯔ ꯑꯃꯨꯛ ꯂꯧꯈꯠꯆꯒꯦ꯫ ꯑꯋꯥ ꯑꯅꯥ ꯇꯥꯔꯕꯁꯤꯡ, ꯑꯗꯨꯒ ꯁꯤꯒꯨꯝꯕꯗ ꯃꯇꯦꯡ ꯄꯥꯡꯕ, ꯀꯔꯤ ꯍꯥꯏꯇꯥꯔꯦ, ꯏꯁꯣꯔꯅ ꯆꯥꯟꯕꯤꯒꯅꯤ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ꯫ ꯑꯩ ꯈꯨꯃꯟ ꯋꯥꯡꯖꯤꯡꯗꯒꯤ ꯕꯂꯥ ꯂꯩꯃ꯫ ꯇꯥꯛꯄꯤꯌꯨ, ꯀꯔꯤ ꯍꯥꯏꯕꯤꯅꯤꯡꯉꯤ? ꯑꯩꯅ ꯁꯨꯝ ꯄꯨꯈꯠꯆꯅꯤꯡꯉꯤꯕ ꯋꯥꯐꯝꯁꯦ, ꯇꯥꯃꯣ, ꯀꯩꯅꯣ, ꯑꯩꯈꯣꯏ ꯑꯁꯤ ꯍꯧꯒꯠꯂꯛꯏꯕ ꯑꯉꯥꯡ ꯅꯍꯥꯁꯤꯡꯁꯦ, ꯌꯨꯠꯁꯤꯡꯁꯦ, ꯃꯣꯏꯁꯤ ꯃꯣꯏꯅ ꯉꯥꯡꯊꯣꯛ ꯁꯛꯇꯣꯛꯄꯁꯦ ꯑꯩꯈꯣꯏꯒꯤ ꯗꯤꯁꯤꯄ꯭ꯂꯤꯟ ꯏꯌꯥꯎ ꯌꯥꯎꯗꯕ ꯍꯥꯏꯇꯥꯔꯦ꯫ ꯁꯤ ꯁꯨꯝ ꯑꯩꯅ ꯑꯉꯥꯡꯁꯤꯡꯁꯦ ꯃꯦꯁꯦꯖ ꯍꯥꯏꯗꯨꯗꯤ ꯐꯖ ꯐꯖꯕ ꯃꯃꯥ ꯃꯄꯥꯁꯤꯡꯅ ꯊꯝꯕꯤꯕ ꯑꯃ ꯗꯔꯀꯥꯔ ꯑꯣꯏꯕ꯭ꯔꯥꯅ ꯈꯜꯂꯦꯕ ꯑꯩ ꯋꯥꯈꯜ꯫ ꯊꯕꯛ ꯑꯃꯇ ꯆꯠꯊꯣꯛꯎꯔꯒꯁꯨ, ꯍꯜꯂꯛꯑꯒꯁꯨ ꯃꯃꯥ ꯃꯄꯥꯅꯁꯨ ꯆꯦꯛ ꯇꯧꯕ, ꯍꯥꯏꯗꯤ ꯆꯠꯊꯣꯛꯎꯕ ꯃꯆꯥꯗꯣ ꯃꯅꯝ ꯅꯝꯕ, ꯑꯗꯒꯤꯗꯤ ꯆꯠꯊꯣꯛꯑꯝꯗꯥꯏꯗ ꯑꯣꯏꯔꯒꯁꯨ ꯃꯃꯥ ꯃꯄꯥꯗ ꯈꯣꯏꯔꯝꯃꯒ ꯕꯣꯔ ꯅꯨꯡ ꯐꯖꯅ ꯄꯤꯔꯒ ꯆꯠꯊꯣꯛꯄ, ꯑꯗꯒꯤ ꯈꯪꯗꯦ, ꯋꯥ ꯑꯝꯇ ꯉꯥꯡꯉꯁꯨ ꯏꯆꯥ ꯑꯣꯏꯒꯦꯔꯥ, ꯃꯤ ꯃꯆꯥ ꯑꯣꯏꯒꯦꯔꯥ, ꯑꯌꯥꯝꯕꯅ ꯗꯤꯁꯤꯄ꯭ꯂꯤꯟꯁꯦ ꯏꯌꯥꯎ ꯌꯥꯎꯗꯦꯕ꯫ ꯁ꯭ꯀꯨꯜꯗꯒꯤꯁꯨ ꯈꯔ ꯑꯣꯖꯥꯁꯤꯡꯅ ꯇꯝꯍꯟꯅꯤꯡꯕ ꯍꯥꯏꯇꯥꯔꯦ, ꯃꯃꯥ ꯃꯄꯥ ꯑꯣꯏꯕ ꯑꯩꯈꯣꯏꯅꯁꯨ ꯇꯝꯍꯟꯅꯤꯡꯕꯒꯤ ꯃꯊꯛꯇ ꯑꯣꯖꯥꯁꯤꯡꯅꯁꯨ ꯈꯔ ꯇꯥꯛꯄꯤ ꯇꯝꯕꯤꯕ ꯑꯃ ꯗꯔꯀꯥꯔ ꯂꯩꯕ꯭ꯔꯥꯅ ꯈꯟꯖꯕ ꯍꯥꯏꯇꯥꯔꯦ꯫ ꯑꯗꯨꯅꯦ ꯇꯥꯃꯣ ꯑꯩꯅ ꯄꯨꯈꯠꯆꯅꯤꯡꯉꯤ꯫ ꯊꯥꯒꯠꯆꯔꯤ꯫ ꯌꯥꯝ ꯐꯖꯕ ꯋꯥꯐꯝꯅꯤ ꯍꯥꯏꯕꯤꯔꯤꯁꯤ꯫ ꯍꯧꯖꯤꯛꯀꯥꯟꯒꯤ ꯑꯉꯥꯡꯁꯤꯡꯗ ꯆꯦꯟꯒꯗꯕ ꯒꯨꯟꯁꯤꯡ, ꯑꯗ ꯁ꯭ꯀꯨꯜꯗ ꯁ꯭ꯀꯨꯜꯒꯤ ꯂꯥꯏꯔꯤꯛ ꯈꯛ ꯇꯝꯕꯤꯕ ꯇꯥꯛꯄꯤꯕ ꯑꯗꯨꯈꯛ ꯅꯠꯇꯅ, ꯃꯃꯥ ꯃꯄꯥꯁꯤꯡ ꯑꯃꯗꯤ ꯁ꯭ꯀꯨꯜꯗꯁꯨ ꯇꯣꯉꯥꯟ ꯇꯣꯉꯥꯟꯕ ꯑꯣꯖꯥꯁꯤꯡꯅ ꯍꯧꯅ ꯂꯣꯟꯆꯠ, ꯊꯧꯒꯜꯂꯣꯟ, ꯕꯦꯕꯥꯔ ꯍꯥꯏꯁꯤ ꯇꯝꯕꯒꯤ ꯌꯥꯝ ꯇꯉꯥꯏ ꯐꯗꯕ ꯂꯩ꯫ ꯑꯩꯅ ꯃꯃꯥꯡꯗꯁꯨ ꯍꯥꯏꯖꯈꯤꯕ, ꯏꯅꯛ ꯅꯛꯄ ꯈꯨꯟꯊꯪꯅꯔꯤꯕ ꯌꯨꯝꯂꯣꯟꯅꯔꯤꯕ ꯃ꯭ꯌꯥꯟꯃꯥꯔ ꯍꯥꯏꯔꯤꯕ ꯂꯝꯗꯝꯁꯤꯒꯤ ꯃꯈꯣꯏꯒꯤ ꯃꯤꯂꯤꯇꯔꯤꯒꯤ ꯁꯥꯁꯟ, ꯃꯈꯣꯏꯗ ꯆꯠꯅꯔꯤꯕ ꯃꯤꯂꯤꯇꯔꯤꯒꯤ ꯂꯣ ꯀꯌꯥ ꯃꯔꯨꯝ ꯑꯁꯤ ꯑꯩꯈꯣꯏꯅ ꯇꯥꯕꯗ ꯑꯀꯤꯕ ꯇꯨꯖꯨꯡꯕ ꯑꯃꯗꯤ ꯍꯪꯒꯣꯏꯕ ꯐꯥꯎꯏ꯫ ꯑꯗꯨꯕꯨ ꯍꯥꯏꯔꯤꯕ ꯂꯝꯗꯝ ꯑꯁꯤꯗ ꯐꯖ ꯐꯖꯕ ꯈꯔꯁꯨ ꯂꯩꯇꯕꯗꯤ ꯅꯠꯇꯦ꯫ ꯇꯝꯖꯅꯤꯡꯉꯥꯏ ꯑꯣꯏꯕ, ꯁꯝꯅ ꯍꯥꯏꯔꯕꯗ, ꯃꯐꯝ ꯑꯗꯨꯗ ꯃ꯭ꯌꯥꯟꯃꯥꯔꯗ ꯏꯖꯠ ꯃꯥꯡꯍꯟꯕ ꯇꯥꯔꯒꯗꯤ, ꯏꯖꯠ ꯃꯥꯡꯍꯜꯂꯤꯕ ꯃꯤꯗꯨ ꯍꯥꯠꯂꯤ ꯍꯥꯏꯇꯥꯔꯦ꯫ ꯑꯗꯨ ꯑꯣꯏꯔꯒꯗꯤ ꯏꯖꯠ ꯃꯥꯡꯍꯟꯕ ꯃꯤꯁꯦ ꯍꯥꯠꯂꯤ ꯍꯥꯏꯔꯕꯅꯤꯅ, ꯑꯍꯤꯡ ꯑꯃꯝꯕꯗ ꯅꯨꯄꯤ ꯑꯃꯅ ꯌꯣꯡꯆꯥꯛ ꯆꯕꯨꯟ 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 ꯄꯨꯊꯣꯔꯛꯂꯒ, ꯑꯩꯈꯣꯏꯒꯤ ꯀꯔꯤ ꯍꯥꯏꯇꯥꯔꯦ, ꯂꯣꯡꯒ꯭ꯔꯤ ꯑꯃ ꯁꯦꯠꯂꯒ ꯅꯨꯄꯤ ꯑꯃꯈꯛꯅ, ꯂꯩꯁꯥꯕꯤ ꯑꯃ ꯑꯣꯏꯕ ꯌꯥꯏ, ꯃꯧ ꯑꯃ ꯑꯣꯏꯕ ꯌꯥꯏ, ꯅꯨꯄꯤꯗꯨꯅ ꯃꯊꯟꯇ ꯂꯝꯕꯤꯗ ꯊꯣꯛꯂꯛꯄꯗ ꯅꯨꯄꯤꯗꯨ ꯀꯅꯥ ꯑꯃꯠꯇꯅ ꯔꯦꯞ ꯆꯠꯊꯗꯦ꯫ ꯃꯁꯤ ꯌꯥꯝ ꯇꯝꯖꯅꯤꯡꯉꯥꯏꯅꯤ꯫ ꯑꯅꯤꯁꯨꯕꯗ, ꯃ꯭ꯌꯥꯟꯃꯥꯔꯗ ꯂꯩꯕ ꯑꯉꯥꯡ ꯃꯆꯥ ꯃꯔꯣꯟꯕꯨ ꯊꯣꯛꯄ ꯍꯧꯔꯒꯗꯤ ꯋꯥ ꯉꯥꯡꯕ ꯈꯨꯗꯤꯡꯗ ꯃꯤꯉꯣꯟꯗ ꯌꯥꯝꯅ ꯅꯣꯜꯂꯨꯛꯄ ꯋꯥꯍꯩ ꯑꯃꯗꯤ ꯈꯨꯔꯨꯝꯕꯒꯤ ꯍꯩꯅꯕꯤ ꯆꯠꯅꯕꯤ ꯌꯥꯝꯅ ꯂꯩ꯫ ꯌꯥꯝꯅ ꯋꯥ ꯉꯥꯡꯕ ꯈꯨꯗꯤꯡꯒꯤ, ꯐꯅ ꯑꯉꯥꯡꯗꯨꯅ ꯁꯥꯎꯅꯤꯡꯕ ꯑꯣꯏꯔꯕꯁꯨ, ꯈꯨꯔꯨꯝꯃ ꯈꯨꯔꯨꯝꯃꯒ ꯃꯤꯉꯣꯟꯗ ꯉꯥꯡꯕꯒꯤ ꯋꯥꯐꯝ ꯂꯩ꯫ ꯑꯩꯈꯣꯏ ꯁꯤꯗꯗꯤ ꯑꯗꯨꯒꯨꯝꯕꯒꯤ ꯁꯤ ꯂꯩꯇꯦ꯫ ꯁꯣ, ꯇꯝꯖꯅꯤꯡꯉꯥꯏꯅꯤ, ꯃ꯭ꯌꯥꯟꯃꯥꯔꯒꯤ ꯑꯉꯥꯡ ꯑꯝꯇ ꯀꯔꯤꯒꯨꯝꯕ ꯑꯗꯣꯝꯅ ꯃ꯭ꯌꯥꯟꯃꯥꯔꯗꯒ ꯆꯠꯄꯤꯔꯕ ꯅꯠꯇ꯭ꯔꯒ ꯃ꯭ꯌꯥꯟꯃꯥꯔ ꯃꯣꯔꯦꯗ ꯂꯩꯕꯤꯔꯤꯕꯁꯤꯡ ꯌꯥꯝ ꯈꯪꯕꯤꯔꯝꯒꯅꯤ꯫ ꯃꯁꯤ ꯑꯩꯈꯣꯏꯅ ꯃ꯭ꯌꯥꯟꯃꯥꯔꯗ ꯎꯕ ꯐꯪꯉꯤ꯫ ꯑꯩꯈꯣꯏꯒꯤ ꯂꯝꯗꯝꯁꯤꯒꯤꯗꯤ ꯂꯥꯏꯔꯤꯛ ꯂꯥꯏꯁꯨ ꯇꯝꯃꯕ, ꯑꯗꯨꯒ ꯈꯔ ꯍꯦꯟꯅ ꯒ꯭ꯌꯥꯟ ꯇꯥꯔꯕꯁꯤꯡ ꯐꯥꯎꯕꯗ ꯊꯛꯁꯤ ꯈꯥꯁꯤ ꯅꯥꯏꯗꯦ, ꯑꯗꯒꯤ ꯋꯥꯍꯩ ꯋꯥꯇꯥꯁꯨ ꯐꯖꯗꯦ ꯍꯥꯏꯇꯥꯔꯦ꯫ ꯃꯄꯨꯛꯅꯤꯡꯗꯗꯤ ꯀꯔꯤꯁꯨ ꯈꯜꯂꯝꯗꯕꯗꯤ ꯌꯥꯏ ꯍꯥꯏꯕꯕꯨ, ꯋꯥꯉꯥꯡ ꯁꯉꯥꯡꯗ ꯍꯥꯏꯇꯥꯔꯦ꯫ ꯍꯧꯖꯤꯛꯇꯤ ꯑꯅꯧꯕꯒꯤ ꯂꯣꯟꯆꯠꯅꯤ ꯍꯥꯏꯒꯗ꯭ꯔꯥ ꯀꯩꯅꯣ, ꯈꯔꯁꯨ ꯂꯣꯟ ꯑꯅꯧꯕ ꯈꯔꯁꯨ ꯑꯗꯨꯝ ꯌꯥꯎꯔꯤꯗꯅꯀꯣ ꯃꯌꯥꯝ꯫ ꯀꯥꯞꯈꯥꯏꯔꯁꯦ, ꯅꯦꯠꯈꯥꯏꯔꯁꯦ, ꯀꯥꯞꯊꯈ꯭ꯔꯁꯦ ꯒꯥꯏꯁꯦ ꯑꯗꯨꯝ ꯇꯧꯕ ꯂꯣꯟꯁꯤꯡ ꯁ꯭ꯋꯥꯏꯗꯒꯤ ꯍꯧꯔꯒ ꯍꯥꯏꯇꯥꯔꯦ꯫ ꯁꯣ, ꯊꯥꯒꯠꯆꯔꯤ, ꯑꯗꯣꯝꯅ ꯍꯥꯏꯕꯤꯔꯤꯕ ꯋꯥꯐꯝꯁꯤ ꯌꯥꯝꯅ ꯆꯨꯝꯕ ꯋꯥꯐꯝꯅꯤ꯫ ꯇꯧꯕꯗꯤ ꯐ꯭ꯔꯣꯝ ꯗ ꯒ꯭ꯔꯥꯁ ꯔꯨꯠꯇꯒꯤ ꯍꯧꯔꯛꯀꯗꯕꯅꯤ, ꯑꯗꯨꯒ ꯊꯛꯁꯤ ꯈꯥꯁꯤꯁꯦ ꯌꯥꯝ ꯉꯜꯂꯤꯉꯩꯗꯒꯤ ꯇꯥꯛꯄꯤ ꯇꯝꯕꯤꯔꯛꯀꯗꯕꯅꯤ꯫ ꯃꯥꯒꯤ ꯏꯃꯨꯡ ꯃꯅꯨꯡꯗ ꯉꯥꯡꯅꯔꯤꯕ ꯂꯣꯟꯆꯠ ꯑꯗꯨꯒꯤ ꯃꯈꯥꯁꯨ ꯌꯥꯝ ꯄꯣꯜꯂꯤ, ꯏꯃꯨꯡ ꯃꯅꯨꯡꯁꯨ ꯌꯥꯝ ꯂꯩ, ꯕꯠ ꯑꯣꯖꯥ ꯒꯨꯔꯨꯁꯨ ꯌꯥꯝꯅ ꯍꯥꯏꯇꯥꯔꯦ, ꯁ꯭ꯀꯨꯂꯤꯡꯗꯁꯨ ꯍꯥꯏꯖꯕ ꯇꯥꯔꯦ꯫ Thank you so much, ꯑꯗꯣꯝꯒꯤ ꯋꯥꯈꯜꯂꯣꯟ ꯁꯤꯌꯥꯔ ꯇꯧꯕꯤꯔꯛꯄꯅꯤ꯫ ꯑꯁꯦꯡꯕꯅꯤ, ꯐꯅ ꯌꯥꯝꯅ ꯐꯨꯅꯤꯡꯉꯕ ꯃꯤꯗꯣ, ꯂꯥꯜꯂꯦꯗꯤ ꯈꯪꯉꯕ, ꯃꯃꯥꯏꯁꯤꯗ ꯈꯨꯄꯥꯛꯁꯤꯅꯗꯤ ꯊꯥꯅꯤꯡꯕꯅ ꯂꯣꯏꯔꯕ, ꯑꯗꯨꯕꯨ ꯐꯖꯈ꯭ꯔꯕ ꯃꯥꯒꯤ ꯕꯦꯕꯥꯔꯗꯨꯅ ꯐꯨꯗꯗꯅ ꯃꯅꯒꯟꯗꯨꯗ ꯊꯥꯔ, "ꯃꯇꯨꯡꯗꯤ ꯇꯧꯅꯨꯀꯣ, ꯃꯇꯨꯡꯗꯤ ꯑꯗꯨꯃꯥꯏꯅ ꯇꯧꯅꯨ" ꯊꯥꯗꯣꯔꯛꯀꯗꯣꯏꯅꯦꯕ꯫ ꯋꯥꯍꯩ ꯐꯖꯕ, ꯅꯣꯜꯂꯨꯛꯄ ꯍꯥꯏꯁꯤꯒꯤ ꯃꯒꯨꯟꯁꯦ, ꯃꯕꯨꯛꯇꯕꯨꯗꯤ ꯀꯔꯤꯁꯨ ꯈꯟꯗꯕ, ꯑꯗꯨꯒ ꯃꯤꯉꯣꯟꯗ ꯍꯦꯛ ꯉꯥꯡꯕꯗꯨꯅ, "ꯅꯋꯥ ꯂꯧꯗꯦ, ꯅꯦꯠꯂꯨꯔꯣ, ꯀꯥꯎꯔꯣ" ꯍꯥꯏꯔꯗꯤ ꯉꯁꯥꯏ ꯐꯨꯔꯣꯏꯅ ꯈꯟꯕꯗꯨ ꯐꯨꯔꯛꯀꯗꯣꯏꯅꯦꯕ꯫ ꯑꯗꯨꯅ ꯃꯤꯒꯤ ꯆꯤꯟ ꯍꯥꯏꯁꯦ ꯌꯥꯝ ꯂꯨꯔꯦ꯫ ꯆꯤꯟ ꯍꯥꯏꯕꯁꯤꯗꯅꯤ ꯑꯗꯨꯅ ꯏꯄꯥ ꯏꯄꯨꯅ ꯊꯝꯃꯝꯃꯤꯕ ꯑꯩꯈꯣꯏꯒꯤ ꯄꯥꯎꯔꯧꯗꯣ ꯀꯌꯥꯗ ꯐꯖꯈ꯭ꯔꯕ꯫ ꯃꯤꯅ ꯁꯤꯕꯅ ꯆꯤꯟꯗ, ꯁꯥꯅ ꯁꯤꯕꯅ ꯈꯣꯡꯒꯨꯜꯗ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯈꯥꯉꯕꯣꯛꯇꯒꯤ ꯃꯪꯂꯦꯝꯕꯅꯤ, ꯁꯥꯔ꯫ ꯃꯪꯂꯦꯝꯕ, ꯇꯥꯛꯄꯤꯌꯨ, ꯀꯔꯤ ꯍꯥꯏꯕꯤꯅꯤꯡꯉꯤ? ꯁꯥꯔꯒꯤ ꯗꯥꯏꯃꯟ ꯇꯤꯚꯤꯁꯤ ꯌꯥꯝꯅ, ꯍꯥꯏꯗꯤ, ꯃꯍꯧꯁꯥꯗꯧꯅ ꯌꯥꯝꯅ ꯃꯌꯦꯛ ꯁꯦꯡꯅ, ꯌꯥꯝ ꯁꯦꯡꯅ ꯇꯥꯖꯕ ꯅꯨꯡꯉꯥꯏꯖꯩ꯫ ꯇꯧꯕꯇꯕꯨ ꯑꯩꯈꯣꯏꯒꯤ ꯃꯣꯕꯥꯏꯜ ꯄꯥꯏꯖꯗꯕ ꯅꯨꯄꯤ ꯑꯉꯥꯡ, ꯂꯥꯏꯔꯤꯛ ꯂꯥꯏꯁꯨ ꯍꯩꯖꯗꯕꯁꯤꯡꯗꯤ ꯔꯦꯗꯤꯑꯣꯗ ꯇꯥꯅꯤꯡꯕꯒꯤ ꯑꯄꯥꯝꯕꯁꯤ ꯄꯥꯝꯖꯕ꯫ ꯃꯪꯂꯦꯝꯕ, ꯃꯇꯝꯅ ꯁꯣꯏꯗꯅ ꯄꯨꯔꯛꯄ ꯑꯣꯏꯁꯅꯨ ꯍꯥꯏꯖꯒꯦ꯫ ꯂꯥꯛꯑꯣꯏ ꯍꯥꯏꯅꯤꯡꯉꯥꯏ ꯂꯩꯇꯦ꯫ ꯉꯁꯤ ꯈꯛꯇ ꯊꯥꯕ ꯄꯥꯝꯕꯤꯅꯤ, ꯃꯊꯪ ꯆꯍꯤꯗ ꯃꯄꯥꯟ ꯂꯥꯛꯄ ꯑꯣꯏꯁꯅꯨ, ꯃꯍꯩ ꯌꯥꯟꯕ ꯑꯣꯏꯁꯅꯨ ꯃꯪꯂꯦꯝꯕ꯫ ꯍꯣꯠꯅꯖꯔꯤ ꯄꯨꯝꯅꯃꯛ ꯍꯥꯏꯖꯕ ꯇꯥꯔꯦꯀꯣ꯫ ꯁꯥꯔ, ꯑꯝꯇ ꯍꯥꯏꯖꯒꯦ꯫ ꯍꯧꯖꯤꯛ ꯍꯧꯖꯤꯛꯀꯤꯗ ꯑꯩꯈꯣꯏꯁꯤ ꯂꯧꯗꯤ ꯍꯧꯖꯤꯛ ꯍꯧꯖꯤꯛ ꯍꯨꯟꯈ꯭ꯔꯦ, ꯍꯥꯔ ꯆꯥꯏꯅꯔꯦ ꯃꯔꯣꯜ ꯑꯃ, ꯇꯧꯕꯇꯕꯨ ꯏꯁꯤꯡ ꯐꯪꯗꯕꯒꯤ ꯈꯥꯉꯕꯣꯛꯁꯤ ꯑꯋꯥꯕ ꯑꯃ ꯑꯣꯏꯔꯕ ꯁꯥꯔ꯫ ꯑꯗꯨꯅ ꯑꯩꯈꯣꯏꯒꯤ ꯂꯩꯕꯤꯔꯤꯕ ꯂꯝꯗꯝꯁꯤꯒꯤ ꯑꯃꯠꯇ ꯉꯥꯏꯔꯕ ꯑꯣꯅꯔꯦꯕꯜ MLAꯒꯤ ꯁꯥꯏꯠꯇꯒꯤ ꯈꯥꯉꯕꯣꯛꯁꯤ ꯏꯁꯤꯡꯗꯤ ꯂꯥꯛꯇꯤ ꯂꯥꯛꯑꯦꯕꯀꯣ ꯁꯥꯔ꯫ ꯍꯣꯏ꯫ ꯁꯉꯥꯏ ꯌꯨꯝꯐꯝꯗꯒꯤ ꯊꯝꯕꯥꯜ ꯑꯉꯥꯡꯕꯤ ꯀꯦꯅꯦꯜ ꯍꯥꯏꯅ ꯑꯃꯈꯛ ꯂꯩꯖꯩꯌꯦꯕꯀꯣ꯫ ꯊꯝꯕꯥꯜ ꯑꯉꯥꯡꯕꯤ ꯀꯦꯅꯦꯜꯁꯤ ꯁꯉꯥꯏ ꯌꯨꯝꯐꯝꯗꯒꯤ ꯐꯥꯎꯔꯒ ꯈꯥꯉꯕꯣꯛ ꯌꯧꯔꯛꯀꯗꯕꯁꯤ ꯃꯇꯤꯡ ꯈꯔꯗꯤ ꯌꯧꯔꯛꯄ ꯍꯥꯏꯔꯤꯕ ꯏꯁꯤꯡꯁꯦ꯫ ꯑꯗꯨꯅ ꯑꯅꯝꯕ ꯁꯔꯨꯛꯇꯤ, ꯍꯥꯏꯗꯤ, ꯑꯌꯥꯝꯕ ꯁꯔꯨꯛꯇꯤ ꯂꯧꯐꯝꯗ ꯌꯧꯗꯕꯤꯗ ꯂꯝꯈꯥꯡꯗ ꯉꯥꯏꯍꯥꯛ ꯂꯥꯛꯑꯒ ꯑꯃꯨꯛ ꯇꯠꯈꯤꯕ ꯏꯁꯤꯡꯁꯦ꯫ ꯑꯗꯨꯅ ꯍꯧꯖꯤꯛ ꯍꯧꯖꯤꯛ ꯅꯣꯡ ꯆꯤꯡꯒꯤ ꯐꯤꯕꯝꯁꯤ, ꯍꯥꯏꯗꯤ, ꯆꯨꯗꯕꯅ ꯃꯔꯝ ꯑꯣꯏꯔꯒ ꯐꯧꯁꯤ ꯍꯧꯖꯤꯛ ꯍꯧꯖꯤꯛ ꯂꯧ ꯁꯨꯕ ꯂꯣꯏꯅꯈꯤꯕꯒꯤ ꯑꯩꯈꯣꯏꯒꯤ ꯁꯥꯠꯂꯝꯗꯥꯏꯒꯤ ꯑꯩꯈꯣꯏꯒꯤ ꯃꯆꯥ ꯀꯔꯤꯒꯤ, ꯍꯥꯏꯗꯤ, ꯃꯥꯒꯤ ꯃꯄꯨꯡ ꯃꯔꯩ ꯐꯥꯒꯗꯕꯗꯨ ꯉꯝꯗꯕꯗꯒꯤ, ꯏꯁꯤꯡ ꯂꯩꯇꯕꯗꯒꯤ ꯍꯥꯏꯕ ꯇꯥꯔꯦ ꯁꯥꯔ꯫ ꯑꯗꯨꯅ ꯌꯥꯔꯒꯗꯤ, ꯍꯥꯏꯗꯤ, ꯑꯩꯈꯣꯏ ꯗꯥꯏꯃꯟ ꯇꯤꯚꯤ ꯆꯦꯅꯦꯜꯁꯤꯅ ꯇꯥꯕꯤꯔꯝꯃꯒꯗꯤ, ꯂꯝꯗꯝꯁꯤꯒꯤ ꯑꯃꯠꯇ ꯉꯥꯏꯔꯕ ꯑꯣꯅꯔꯦꯕꯜ MLAꯒꯤꯅ ꯇꯥꯕꯤꯔꯝꯃꯒꯗꯤ, ꯍꯥꯏꯔꯤꯕ ꯈꯥꯉꯕꯣꯛꯇ ꯍꯧꯖꯤꯛ ꯍꯧꯖꯤꯛ ꯏꯁꯤꯡ ꯐꯪꯗꯗꯨꯅ ꯂꯩꯔꯤꯕ ꯂꯧ ꯀꯌꯥ ꯑꯃꯁꯤ ꯏꯁꯤꯡ ꯑꯃꯨꯛꯇꯪ ꯄꯤꯕꯤꯔꯒꯗꯤ, ꯍꯥꯏꯗꯤ, ꯂꯧꯃꯤꯁꯤꯡꯒꯤ ꯍꯔꯥꯎꯕ ꯑꯣꯏꯖꯒꯅꯤ꯫ ꯁꯥꯔꯕꯨ ꯉꯝꯈꯩ ꯂꯩꯇꯅ ꯊꯥꯒꯠꯆꯒꯅꯤ ꯍꯥꯏꯅ ꯑꯩ ꯗꯥꯏꯃꯟ ꯇꯤꯚꯤꯒꯤ ꯆꯦꯅꯦꯜꯒꯤ ꯁꯥꯏꯠꯇꯒꯤ ꯄꯨꯈꯠꯆꯕꯅꯤ, ꯁꯥꯔ꯫ ꯊꯥꯒꯠꯆꯔꯤ ꯃꯪꯂꯦꯝꯕ꯫ ꯅꯣꯡ ꯇꯥꯗꯕꯗꯤ ꯃꯍꯧꯁꯥꯒꯤ ꯍꯥꯏꯇꯥꯔꯦ, ꯈꯨꯠꯁꯦꯝꯗ ꯑꯩꯈꯣꯏꯅ ꯁꯤꯡꯅꯔꯨꯕꯅ ꯆꯥꯡ ꯅꯥꯏꯗ꯭ꯔꯦ꯫ ꯇꯥꯗꯕ꯭ꯔꯥ ꯑꯩꯁꯨ ꯈꯔ ꯇꯥꯒꯨꯝ ꯇꯧꯏ, ꯂꯧꯗꯗꯤ ꯏꯌꯧ ꯌꯧꯗꯧꯒꯨꯝ ꯇꯧꯏ꯫ ꯑꯗꯨꯕꯨ ꯏꯁꯤꯡ ꯂꯥꯛꯄꯤꯔꯤꯕ ꯏꯁꯤꯡꯁꯤꯡꯗꯨ ꯂꯧꯐꯝꯁꯤꯡꯗ ꯐꯪꯍꯟꯕꯤꯔꯕꯗꯤ ꯍꯥꯏꯅ ꯁꯤꯟꯅꯕꯤꯔꯛꯄꯅꯤ꯫ ꯃꯔꯨꯑꯣꯏꯕ ꯃꯔꯤ ꯂꯩꯅꯕꯁꯤꯡꯅ ꯇꯥꯕꯤꯕ ꯑꯣꯏꯔꯁꯅꯨ꯫ ꯃꯥꯡꯂꯦꯝꯕ, ꯊꯥꯒꯠꯆꯔꯤ ꯊꯧꯔꯝꯁꯤ ꯁꯔꯨꯛ ꯌꯥꯕꯤꯔꯛꯄꯁꯤꯒꯤꯗꯃꯛ꯫ ꯑꯗꯨꯒ ꯏꯃꯥ ꯏꯕꯦꯜꯁꯤꯡꯅ ꯁꯟꯗꯣꯛꯆꯔꯤꯕ ꯊꯧꯔꯝ ꯑꯁꯤ ꯇꯥꯕ ꯐꯪꯗꯕꯒꯤ ꯍꯥꯏꯖꯕ ꯇꯥꯔꯦ, ꯅꯨꯡꯉꯥꯏꯇꯕꯗꯨ ꯑꯩꯁꯨ ꯆꯞ ꯆꯥꯅ ꯑꯩꯉꯣꯟꯗ ꯂꯩꯖꯩ꯫ ꯌꯥꯝꯅ ꯇꯁꯦꯡꯅ ꯍꯥꯏꯔꯕꯗ, ꯃꯇꯝ ꯉꯥꯏꯃꯤꯟꯅꯁꯤꯅ ꯁꯨꯃꯥꯏꯅ ꯑꯗꯨꯝ ꯍꯥꯏꯖꯒꯦ꯫ ꯑꯩꯁꯨ ꯀꯞꯂꯤꯕꯅꯤ, ꯏꯃꯥ ꯏꯕꯦꯜꯁꯤꯡꯅ ꯋꯥꯔꯤꯕꯗꯨ ꯑꯩꯁꯨ ꯆꯞ ꯆꯥꯅ ꯌꯥꯎꯖꯔꯤꯕꯅꯤ꯫ ꯇꯉꯥꯏ ꯐꯗꯕꯒꯤꯅꯤ, ꯌꯥꯗꯕꯒꯤꯅꯤ, ꯇꯧꯗꯕ ꯌꯥꯗꯕꯒꯤꯅꯤ, ꯈꯣꯡꯊꯥꯡ ꯑꯃꯅꯤ ꯂꯥꯛꯂꯤꯕꯁꯦ꯫ ꯑꯗꯨꯅ ꯆꯟ ꯈꯥꯡꯉꯤꯕꯝ ꯗꯥꯏꯃꯟ ꯇꯤꯚꯤ ꯆꯦꯅꯦꯜꯗ ꯅꯆꯟꯅ ꯉꯔꯥꯡꯒꯤ ꯀꯃꯦꯟ ꯄꯤꯕ ꯍꯧꯔꯦ, ꯉꯁꯤꯁꯨ ꯄꯤꯖꯔꯤ, ꯄꯨꯡꯐꯝ ꯑꯁꯤꯃꯛꯇꯗ ꯄꯤꯖꯒꯅꯤꯅ ꯇꯥꯛꯄꯤꯔꯦ꯫ Thank you so much, ꯃꯥꯏ ꯄꯥꯛꯄ ꯑꯣꯏꯕꯤꯌꯨ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯁꯤ꯫ ꯑꯧ, ꯍꯥꯏꯖꯩ꯫ ꯍꯜꯂꯣ꯫ ꯑꯣ, ꯈꯨꯗꯤꯛ ꯂꯩꯀꯥꯏ ꯃꯣꯏꯔꯥꯡ ꯈꯨꯗꯤꯛꯇꯒꯤꯅꯦ꯫ ꯍꯥꯏꯕꯤꯌꯨ, ꯀꯔꯤ ꯋꯥꯐꯝ ꯍꯥꯏꯕꯤꯅꯤꯡꯕ? ꯇꯧꯖꯔꯛꯏꯁꯦ, ꯀꯩꯅꯣꯅꯤ, ꯈꯨꯌꯥꯝ ꯂꯩꯕꯅꯤ ꯀꯧꯋꯦ꯫ ꯍꯥꯏꯕꯤꯌꯨ꯫ ꯑꯣ, ꯏꯆꯥꯒꯤ ꯊꯧꯔꯝ ꯄꯨꯝꯅꯃꯛ ꯏꯟꯁꯄꯦꯛꯇꯔ ꯇꯌꯥꯏ ꯄꯨꯛꯅꯤꯡꯒꯤ ꯋꯥꯔꯣꯜ ꯐꯖꯅ ꯇꯥꯖꯔꯤꯌꯦ꯫ ꯆꯥꯎꯈꯠ ꯊꯧꯔꯥꯡ ꯐꯖꯅ ꯍꯣꯠꯅꯕꯤꯌꯣ, ꯄꯨꯛꯅꯤꯡ ꯆꯪꯅ꯫ ꯏꯟꯁꯄꯦꯛꯇꯔ ꯇꯌꯥꯏꯒ ꯄꯨꯛꯅꯤꯡꯒꯤ ꯋꯥꯔꯣꯜꯒꯗꯤ ꯐꯖꯍꯟꯕꯤꯌꯣ꯫ ꯑꯣ, ꯑꯩꯈꯣꯏ ꯑꯍꯤꯡꯒ ꯇꯨꯝꯅꯗ꯭ꯔꯦꯕ ꯏꯟꯁꯄꯦꯛꯇꯔ ꯇꯌꯥꯏ ꯇꯥꯕꯗ꯫ ꯍꯣꯏ, ꯍꯣꯏ꯫ ꯑꯣ, ꯊꯧꯅꯥ ꯂꯩꯅ ꯍꯣꯠꯅꯕꯤꯌꯣ꯫ Thank you, ꯍꯣꯠꯅꯖꯒꯦ꯫ ꯑꯗꯨꯃꯛ ꯉꯔꯥꯡꯁꯨ ꯏꯟꯁꯄꯦꯛꯇꯔ ꯇꯌꯥꯏꯁꯦ ꯌꯥꯝ ꯊꯦꯡꯉꯤ꯫ ꯑꯩꯅ ꯋꯥ ꯉꯥꯡꯖꯔꯤꯕ ꯃꯐꯝꯁꯦ ꯁꯦꯝꯕ ꯁꯥꯕ ꯑꯅꯧꯕ ꯇꯧꯕꯒꯤ, ꯍꯣꯡꯖꯟꯕꯒꯤ, ꯊꯥꯡꯖꯟꯕꯒꯤꯀꯣ, ꯑꯗꯨꯅ ꯍꯧꯖꯤꯛꯁꯨ ꯂꯣꯏꯗ꯭ꯔꯤ ꯁꯦꯝ ꯁꯥꯕꯁꯦ, ꯈꯔ ꯑꯗꯨꯝ ꯆꯠꯊꯈꯤꯒꯗꯧꯔꯤ꯫ ꯃꯇꯝꯒꯤ ꯃꯇꯨꯡ ꯏꯟꯅ ꯍꯣꯠꯅꯖꯔꯛꯀꯦ ꯍꯥꯏꯕ ꯋꯥꯐꯝꯁꯤꯒ ꯂꯣꯏꯅꯅ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯀꯔꯤ ꯀꯔꯤ ꯑꯇꯣꯞꯄ ꯆꯤꯊꯕ ꯂꯩꯔꯤꯒꯦ? ꯑꯣ, ꯀꯩꯅꯣ, ꯊꯧꯔꯝ ꯄꯨꯝꯅꯃꯛ ꯅꯨꯡꯉꯥꯏꯅꯕ ꯍꯣꯠꯅꯕꯤꯌꯣ꯫ ꯍꯣꯏ, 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 ꯌꯥꯝ ꯅꯨꯡꯉꯥꯏꯖꯩ, ꯌꯥꯝ ꯅꯨꯡꯉꯥꯏꯖꯩ꯫ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯑꯃꯨꯛ ꯄꯤꯖꯔꯤ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯁꯤ꯫ ꯈꯥꯉꯕꯣꯛꯇꯒꯤ ꯕꯤꯅꯣꯗꯤꯅꯤ, ꯁꯥꯔ꯫ ꯈꯥꯉꯕꯣꯛꯇꯒꯤ ꯕꯤꯅꯣꯗꯤꯅꯤ꯫ ꯇꯥꯛꯄꯤꯌꯨ, ꯀꯔꯤ ꯍꯥꯏꯕꯤꯅꯤꯡꯕꯅꯣ ꯍꯥꯏꯕꯤꯌꯨ꯫ ꯁꯥꯔ, ꯑꯩꯈꯣꯏ ꯏꯟꯁꯄꯦꯛꯇꯔ ꯇꯌꯥꯏꯁꯦ ꯑꯗꯨꯝ ꯅꯨꯡꯇꯤꯒꯤ ꯑꯗꯨꯝ ꯍꯧꯕꯗꯒꯤ ꯉꯁꯤꯐꯥꯎ ꯑꯗꯨꯝ ꯇꯥꯖꯔꯤꯕ꯫ ꯍꯣꯏ, ꯍꯣꯏ꯫ ꯑꯗꯨꯝ ꯑꯩꯈꯣꯏ ꯄꯨꯂꯤꯁ ꯂꯩꯅꯕ ꯅꯠꯇꯅ ꯑꯩꯈꯣꯏꯒꯤ ꯂꯩꯀꯥꯏ ꯂꯩꯀꯥꯏꯒꯤ ꯄ꯭ꯔꯙꯥꯟ ꯃꯦꯝꯕꯔ ꯂꯩꯗꯅ, ꯁꯥꯔ꯫ ꯖꯥꯔ ꯍꯣꯏ ꯃꯌꯥꯝ ꯂꯩ꯫ ꯁꯤꯒꯤ ꯃꯔꯝ ꯑꯩꯈꯣꯏ ꯈꯠꯅ ꯆꯩꯅꯕ ꯂꯩꯀꯥꯏ ꯑꯃꯗ ꯊꯣꯛꯄ ꯌꯥꯎꯋꯤꯗꯅ, ꯁꯥꯔ꯫ ꯑꯁꯤꯒꯤ ꯃꯇꯥꯡꯁꯤꯗ ꯍꯥꯏꯐꯦꯠ ꯄꯨꯈꯠꯂꯒ ꯊꯝꯖꯅꯤꯡꯕ ꯍꯥꯏꯇꯥꯔꯦ, ꯁꯥꯔ꯫ ꯀꯔꯥꯏꯅ ꯁꯥꯒꯠꯀꯗꯧꯅꯣꯗꯤ꯫ ꯂꯩꯀꯥꯏꯗ ꯀꯔꯤ ꯇꯧꯏ ꯍꯥꯏꯕ? ꯂꯩꯀꯥꯏ ꯑꯗꯨꯝ ꯏꯃꯨꯡ ꯃꯅꯨꯡ ꯈꯠꯅ ꯆꯩꯅꯕ ꯌꯥꯎꯗ꯭ꯔꯅꯦ, ꯁꯥꯔ? ꯈꯠꯅ ꯆꯩꯅꯕ? ꯑꯗꯨꯝ ꯏꯃꯨꯡ ꯃꯅꯨꯡꯒꯤ ꯑꯣꯏꯅ꯫ ꯑꯗꯨ ꯀꯔꯤ ꯇꯧꯏ ꯍꯥꯏꯕ? ꯑꯗꯨꯗ ꯀꯩꯅꯣ, ꯑꯩꯈꯣꯏꯒꯤ ꯈꯠꯅ ꯆꯩꯅꯕꯁꯤꯗ ꯅꯨꯄꯤꯁꯤꯅ ꯀꯩꯒꯨꯝꯕ ꯁꯥꯎꯗꯅ ꯈꯣꯠꯇꯅ ꯃꯄꯥꯝ ꯆꯠꯈꯤꯕ ꯈꯣꯠꯈꯤꯕ ꯃꯌꯥꯝ ꯌꯥꯎꯋꯦꯕ, ꯁꯥꯔ꯫ ꯃꯁꯤꯗꯒꯤ ꯌꯥꯅꯗꯅ ꯈꯥꯏꯅꯕ ꯈꯣꯠꯇꯅ ꯇꯧꯕꯁꯨ ꯃꯌꯥꯝ ꯂꯩꯔꯤ꯫ ꯑꯗꯣ ꯑꯩꯈꯣꯏꯅ ꯍꯥꯏꯕꯅ ꯄ꯭ꯔꯙꯥꯟ ꯃꯦꯝꯕꯔꯅ ꯄꯨꯂꯤꯁꯅ ꯇꯧꯕꯁꯨ ꯌꯥꯎꯋꯦ꯫ ꯑꯗꯣ ꯄ꯭ꯔꯙꯥꯟ ꯃꯦꯝꯕꯔꯅ ꯂꯣꯏꯁꯤꯟꯕ ꯉꯝꯕꯒꯤ ꯃꯑꯣꯡꯗ ꯁꯥꯒꯠꯂꯒ ꯁꯥꯔꯅ ꯇꯌꯥꯏꯗ ꯑꯗꯨꯝ ꯁꯥꯟꯅꯍꯟꯅꯤꯡꯕ꯫ ꯈꯠꯅ ꯆꯩꯅꯕꯗ ꯅꯨꯄꯤꯅ ꯑꯗꯨꯃꯥꯏꯅ ꯄꯨꯂꯤꯁ ꯌꯥꯎꯕ ꯌꯥꯗꯦꯗ, ꯑꯗꯨꯒꯨꯝꯕꯗꯗꯤ ꯀꯦꯁꯇꯣꯀꯣ꯫ ꯅꯨꯄꯤ ꯏꯃꯨꯡ ꯈꯠꯅꯕꯗꯅꯦ ꯄꯨꯂꯤꯁꯅ ꯌꯥꯎꯕ ꯌꯥꯗꯦ꯫ ꯄꯨꯂꯤꯁꯇꯤ ꯑꯗꯨꯗꯤ ꯐꯦꯃꯤꯂꯤ ꯀꯣꯔꯠꯇ ꯀꯔꯤꯗ ꯇꯧꯔꯛꯀꯗꯕꯅꯤ꯫ ꯄꯨꯂꯤꯁꯀꯤꯗꯤ ꯀ꯭ꯔꯥꯏꯝꯗꯅꯤ, ꯃꯤ ꯈꯠꯅꯗꯧꯔꯦꯅ ꯄꯨꯂꯤꯁꯇ ꯍꯥꯏꯔꯨ ꯌꯥꯕ ꯅꯠꯇꯦꯕꯀꯣ꯫ ꯈꯥꯝꯗꯣꯛꯄꯕꯨꯗꯤ ꯌꯥꯏ, ꯑꯗ ꯄꯨꯂꯤꯁꯅ ꯋꯥ ꯇꯦꯝꯕ ꯌꯥꯗꯦ꯫ ꯍꯣꯏ, ꯏꯆꯝ ꯆꯝꯅ ꯍꯥꯏꯕ ꯌꯥꯏ, ꯅꯪꯅ ꯇꯧꯔꯤꯅ ꯀꯔꯤꯅꯣ, ꯅꯪꯅ ꯇꯧꯔꯤꯅ ꯀꯔꯤꯅꯣ, ꯑꯗꯨ ꯇꯧꯕ ꯌꯥꯏ, ꯌꯥꯗꯦ ꯀꯥꯏꯅ ꯇꯥꯛꯄꯗꯤ ꯌꯥꯏꯑꯕ꯫ ꯑꯗ ꯈꯨꯠ ꯊꯥꯅꯔꯕ ꯀꯦꯁ ꯂꯥꯛꯑꯕ, ꯍꯥꯠꯅ ꯁꯨꯅꯗꯧꯔꯕ, ꯑꯗꯨꯅ ꯃꯔꯝ ꯑꯣꯏꯗꯅ ꯏꯐꯦꯛ ꯑꯃ ꯂꯥꯛꯇꯥꯔꯒꯗꯤ ꯄꯨꯂꯤꯁꯇ ꯌꯥꯎꯁꯟꯕ ꯌꯥꯏ꯫ ꯑꯗꯣ ꯍꯥꯏꯔꯤꯕꯗꯨꯗꯗꯤ ꯄꯨꯂꯤꯁꯀꯤ ꯀꯦꯁ ꯑꯣꯏꯗꯦ ꯍꯥꯏꯕ ꯇꯥꯔꯦꯅꯦꯀꯣ꯫ ꯑꯗꯨꯕꯨ ꯍꯥꯏꯔꯤꯕ ꯈꯠꯅ ꯆꯩꯅꯕ ꯁꯥꯎꯅꯕ ꯏꯃꯨꯡ ꯃꯅꯨꯡꯒꯤ ꯂꯩꯀꯥꯏꯒꯤ ꯑꯁꯤꯗꯤ ꯑꯗꯨꯝ ꯊꯣꯛꯏ, ꯄꯔꯦꯡ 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 ꯂꯩꯀꯥꯏ ꯂꯩꯃꯤꯟꯅꯩꯁꯦ ꯍꯦꯛ ꯊꯣꯛꯇꯕ ꯌꯥꯎꯔꯝꯃꯣꯏ꯫ ꯃꯔꯨꯑꯣꯏꯅ ꯌꯨꯝꯊꯪꯅꯔꯤꯕ ꯑꯅꯤ, ꯁꯥꯒꯩ ꯃꯥꯟꯅꯗꯕ ꯑꯅꯤ ꯑꯁꯤ ꯄꯥꯛ ꯅꯨꯡꯁꯤꯅꯕꯁꯦ ꯌꯥꯝ ꯂꯩꯇꯦ꯫ ꯅꯥꯂꯥ, ꯏꯔꯝ ꯅꯥꯂꯥꯗꯒꯤ ꯍꯧꯔꯒ ꯃꯅꯤꯡ ꯃꯌꯥꯒꯤ ꯋꯥꯁꯔꯨꯝꯗꯒꯤꯅ ꯌꯨꯝꯒꯤ ꯍꯦꯛ ꯃꯆꯤꯟ ꯃꯌꯥ ꯐꯥꯎꯗ ꯃꯗꯨ ꯇꯧꯏ, ꯑꯗꯥ ꯇꯧꯏ, ꯌꯥꯅꯤꯡꯗꯕ ꯂꯝꯕꯤ ꯍꯦꯟꯖꯜꯂꯦꯅ ꯌꯨꯝꯊꯪꯅꯕ ꯑꯅꯤꯁꯦ ꯁꯨꯡꯌꯥꯟ ꯌꯥꯅꯗꯕꯅꯦ ꯑꯌꯥꯝꯕ ꯃꯇꯝꯗ꯫ ꯑꯗ ꯁꯤꯒꯨꯝꯕꯗ ꯀꯥꯏꯗꯤ ꯄꯨꯂꯤꯁ ꯌꯥꯎꯔꯣꯏ ꯌꯥꯎꯄꯣꯟꯇꯦ, ꯀꯣꯔꯠꯀꯤ ꯀꯦꯁ ꯍꯥꯏꯇꯥꯔꯦ, ꯑꯗꯨꯃꯥꯏꯅ ꯇꯧꯕ ꯌꯥꯎꯏ꯫ Anyway, thank you so much, ꯊꯥꯒꯠꯆꯔꯤ ꯑꯗꯣꯝꯒꯤ ꯋꯥꯈꯜꯂꯣꯟ ꯌꯥꯎꯍꯟꯅꯤꯡꯕ, ꯄꯜꯍꯟꯅꯤꯡꯕ ꯍꯥꯏꯕꯤꯔꯛꯄ ꯑꯁꯤꯒꯤꯗꯃꯛ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯏꯟꯁꯄꯦꯛꯇꯔ ꯇꯌꯥꯏ, ꯄꯨꯛꯅꯤꯡꯒꯤ ꯋꯥꯔꯣꯜ ꯑꯗꯨꯝ ꯇꯥꯖꯔꯤ꯫ ꯌꯨꯇ꯭ꯌꯨꯕꯇ ꯇꯥꯖꯔꯤ꯫ ꯀꯔꯤ ꯂꯝꯗꯒꯤ ꯇꯧꯕꯤꯔꯛꯄꯅꯣ? ꯀꯔꯤ ꯃꯤꯡ ꯀꯧꯕꯒꯦ? ꯑꯣ, ꯌꯥꯏꯔꯤꯄꯣꯛ ꯈꯣꯏꯔꯣꯝꯗꯒꯤ ꯕꯤꯃꯣꯂꯥꯅꯦ꯫ ꯍꯣ, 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 ꯌꯥꯝ ꯅꯨꯡꯉꯥꯏꯖꯩ꯫ ꯍꯥꯏꯕꯤꯌꯨ, ꯍꯥꯏꯕꯤꯌꯨ꯫ ꯑꯣ, ꯍꯟꯕ ꯂꯩꯇꯅ ꯀꯩꯝꯇ ꯀꯩꯅꯣ ꯇꯧꯗꯅ ꯅꯤꯡꯍꯟꯅꯗꯅ ꯍꯣꯠꯅꯕꯤꯔꯛꯎ ꯁꯥꯔ꯫ ꯑꯩꯈꯣꯏꯁꯨ ꯑꯗꯨꯝ ꯑꯉꯝꯕ ꯃꯇꯦꯡ ꯄꯥꯡꯖꯒꯅꯤ ꯁꯥꯔ꯫ Thank you, thank you. ꯊꯥꯒꯠꯆꯔꯤ, ꯃꯦꯗꯥꯝ꯫ ꯍꯣꯏ, ꯑꯩꯗꯤ ꯍꯣꯏ꯫ ꯍꯥꯟꯅꯗꯒꯤ ꯍꯧꯅ ꯑꯗꯨꯝ ꯐꯣꯟꯗ ꯑꯗꯨꯝ ꯇꯥꯏꯌꯦꯕ, ꯑꯗꯨꯝ ꯀꯩꯅꯣꯗꯗꯤ ꯏꯟꯁꯄꯦꯛꯇꯔ ꯇꯌꯥꯏꯁꯦ ꯍꯛꯆꯥꯡ ꯐꯠꯇꯕꯅꯤꯅ ꯑꯩꯈꯣꯏꯗꯤ ꯑꯍꯤꯡꯗ ꯇꯥꯕꯗꯣ ꯉꯝꯗꯦꯕ꯫ ꯀꯩꯁꯨ ꯀꯥꯏꯗꯦ, ꯅꯣꯡꯉꯥꯜꯂꯒ ꯇꯥꯕꯤꯕꯗꯀꯣ ꯑꯗꯨꯝ ꯌꯥꯏ꯫ ꯅꯣꯡꯉꯥꯜꯂꯒ ꯑꯗꯨꯝ ꯇꯥꯖꯩ꯫ ꯌꯥꯝ ꯅꯨꯡꯉꯥꯏꯖꯩꯌꯦ꯫ ꯑꯣ, ꯇꯥꯛꯄꯤꯔꯛꯄ꯫ ꯍꯣꯠꯅꯕꯤꯌꯨ ꯁꯥꯔ꯫ ꯍꯣꯏ, ꯀꯩꯝꯇ ꯍꯣꯏ꯫ ꯅꯤꯡꯍꯟꯅꯕꯤꯒꯅꯨ, ꯀꯩꯁꯨ ꯈꯜꯂꯨꯅꯨꯗ꯫ ꯀꯔꯤꯁꯨ ꯈꯟꯗꯦꯗ ꯑꯗꯨꯕꯨꯗꯤ꯫ ꯏꯃꯥ ꯏꯕꯦꯟꯁꯤꯡꯒꯤ ꯈꯣꯟꯖꯦꯜ ꯃꯈꯣꯏꯗ ꯌꯧꯍꯟꯗꯕ, ꯑꯗꯨꯒ ꯊꯧꯔꯝ ꯇꯥꯕ ꯐꯪꯗꯕꯗꯣ, ꯑꯗꯨꯒꯤ ꯃꯇꯥꯡ ꯑꯗꯥꯏꯗꯨꯗ ꯈꯤꯇꯪ ꯁꯨꯝ ꯃꯌꯥꯝ ꯏꯃꯥ ꯏꯕꯦꯜꯁꯤꯡꯅ ꯅꯨꯡꯉꯥꯏꯇꯕꯅꯤ꯫ ꯉꯁꯤ ꯈꯔ ꯀꯥꯎꯈꯤ, ꯍꯌꯦꯡ ꯈꯔ ꯀꯥꯎꯈꯤ, ꯑꯗꯨꯝ ꯀꯥꯎꯔꯗꯧ ꯄꯣꯠꯅꯤ꯫ ꯑꯗꯨꯒ ꯄꯣꯠꯁꯛ ꯑꯃ ꯁꯥꯒꯠꯄ ꯃꯇꯝ ꯌꯥꯝꯅ ꯀꯨꯏꯅ ꯆꯪꯉꯤ, ꯊꯨꯒꯥꯏꯕꯗꯤ ꯌꯥꯝꯅ ꯃꯤꯀꯨꯞ ꯈꯔꯗ ꯊꯨꯒꯥꯏꯕ ꯉꯝꯃꯤ꯫ ꯃꯁꯤꯅꯤ ꯃꯤꯑꯣꯏꯕꯒꯤ ꯄꯨꯟꯁꯤꯗ ꯊꯣꯛꯂꯤꯁꯦ꯫ ꯑꯗꯨꯅ ꯊꯥꯒꯠꯆꯔꯤ ꯍꯥꯏꯕꯤꯔꯛꯄ, ꯑꯗꯨꯝ ꯍꯣꯠꯅꯖꯔꯛꯀꯦ ꯃꯤꯌꯥꯝꯒꯤꯗꯃꯛ꯫ ꯑꯗꯨꯒ ꯍꯣꯠꯅꯖꯔꯤꯕꯁꯤ ꯃꯤꯌꯥꯝꯒꯤꯗꯃꯛꯇꯅꯤ ꯍꯥꯏꯖꯕ ꯇꯥꯔꯦꯅꯦ꯫ ꯅꯥꯝꯆꯤꯂꯤꯌꯨ ꯒꯣꯟꯃꯩ, thank you so much, sir. ꯇꯌꯥꯏ ꯄꯨꯛꯅꯤꯡꯒꯤ ꯋꯥꯔꯣꯜ, ꯏꯟꯁꯄꯦꯛꯇꯔ ꯇꯌꯥꯏ ꯄꯨꯛꯅꯤꯡ ꯋꯥꯔꯣꯜ ꯌꯥꯝ ꯅꯨꯡꯉꯥꯏꯖꯩ, ꯍꯟꯅ ꯍꯟꯅ ꯇꯥꯔꯕꯁꯨꯅ ꯇꯥꯛꯄꯤꯔꯛꯄ꯫ Thank you so much. Hello, ꯃꯤꯡꯒ ꯂꯩꯐꯝꯒ ꯇꯥꯛꯄꯤꯌꯨ꯫ ꯗꯥ ꯖꯦꯝꯁ, ꯑꯩ ꯂꯥꯃꯩꯗꯣꯡꯗꯒꯤ ꯄ꯭ꯔꯦꯃꯤꯂꯥ꯫ ꯂꯥꯡꯃꯩꯗꯣꯡꯗꯒꯤ ꯄ꯭ꯔꯦꯃꯤꯂꯥ꯫ ꯇꯔꯥꯝꯅ ꯑꯣꯛꯆꯔꯤ ꯄ꯭ꯔꯦꯃꯤꯂꯥ, ꯀꯔꯤ ꯋꯥꯐꯝ ꯇꯥꯛꯄꯤꯅꯤꯡꯕ, ꯀꯔꯤ ꯍꯥꯏꯕꯤꯅꯤꯡꯕ, ꯀꯔꯤ ꯂꯩꯕꯤ? ꯔꯥꯖꯦꯟꯁꯤ ꯔꯦꯗꯤꯑꯣꯁꯤ ꯌꯥꯎꯈꯤꯗꯕꯗꯒꯤ ꯑꯩꯈꯣꯏꯗꯤ ꯑꯁ ꯀꯞꯅꯕꯗ, ꯀꯞꯅꯕꯗ꯫ ꯍꯣꯏ, ꯍꯣꯏ꯫ ꯑꯗꯣ ꯍꯧꯖꯤꯛꯇꯤ ꯀꯩꯁꯨ ꯈꯟꯗ꯭ꯔꯦ꯫ ꯂꯥꯛꯏꯕ ꯇꯥꯡ 20ꯁꯦ, ꯁꯤꯗꯩꯗ ꯑꯩꯈꯣꯏ ꯗꯥ ꯖꯦꯝꯁꯀꯤ ꯃꯅꯥꯛꯇ ꯆꯠꯁꯦꯅ ꯑꯩꯈꯣꯏ ꯃꯧ 10ꯃꯨꯛ ꯍꯥꯏꯅꯔꯒ ꯂꯩꯔꯦꯕꯀꯣ꯫ ꯁꯤꯒꯤ ꯅꯨꯃꯤꯠꯁꯤꯗ ꯑꯩꯈꯣꯏ ꯄꯨꯡ 11 ꯐꯥꯎꯀꯤ ꯃꯅꯨꯡꯗ ꯂꯥꯛꯑꯅꯤ꯫ ꯍꯣꯏ, ꯍꯣꯏ꯫ ꯑꯗꯣ ꯍꯧꯖꯤꯛꯇꯤ ꯀꯩꯁꯨ ꯈꯟꯗ꯭ꯔꯦ꯫ ꯑꯗꯣ ꯍꯧꯖꯤꯛꯐꯥꯎꯗꯤ ꯅꯨꯡꯗꯤ ꯅꯨꯡꯉꯥꯏꯇꯦ꯫ ꯑꯗꯣ ꯗꯥ ꯖꯦꯝꯁꯀꯤ ꯋꯥꯔꯤ ꯇꯥꯕꯗ ꯑꯩꯈꯣꯏꯁꯨ ꯀꯞꯄꯦ꯫ ꯀꯞꯀꯅꯨ ꯏꯆꯜ, ꯀꯩꯁꯨ ꯅꯠꯇꯦ꯫ ꯁꯥꯒꯩ ꯑꯃ ꯍꯣꯡꯕꯅꯦꯅ ꯈꯜꯂꯁꯦ, ꯅꯤꯉꯣꯜ ꯑꯃꯅ ꯁꯥꯒꯩ ꯍꯣꯡꯕꯅꯦꯅꯀꯣ, ꯑꯗꯨꯃꯥꯏꯅ ꯈꯜꯂꯒ ꯔꯦꯗꯤꯑꯣꯗ ꯌꯥꯗꯕꯁꯦ ꯑꯩꯈꯣꯏꯗꯤ ꯈꯪꯉꯨꯗ꯭ꯔꯦꯕ꯫ ꯂꯩꯀꯥꯏꯗ ꯑꯩꯅ ꯆꯠꯂꯒ ꯗꯥꯏꯃꯟꯗꯣ ꯌꯥꯗ꯭ꯔꯦꯅ ꯀꯞꯄꯁꯦ꯫ ꯁꯤ ꯍꯥꯏꯔꯒ ꯊꯝꯃꯒꯦ꯫ ꯑꯗꯨ ꯐꯣꯟ ꯄꯥꯏꯖꯗꯕꯅꯤꯅ ꯑꯩꯗꯤ ꯀꯤꯄꯦꯗ ꯄꯥꯏꯌꯦꯕ, ꯑꯗꯨꯅ ꯃꯤꯒꯤꯗ ꯑꯗꯨꯝ ꯇꯥꯏꯌꯦ꯫ ꯍꯧꯖꯤꯛꯇꯤ ꯂꯥꯏꯚ ꯇꯥꯖꯔꯤꯕ꯫ ꯊꯥꯒꯠꯆꯔꯤ ꯏꯆꯜ꯫ ꯂꯥꯟꯗ꯭ꯔꯒ ꯂꯣꯏꯔꯦ ꯃꯤꯑꯣꯏꯕꯗꯤꯀꯣ꯫ ꯑꯐꯕ ꯌꯥꯏꯐꯕ ꯄꯨꯝꯅꯃꯛ, ꯆꯥꯎꯈꯠꯄ ꯄꯨꯝꯅꯃꯛ ꯑꯣꯏꯁꯅꯨ꯫ ꯑꯩꯅ ꯀꯅꯥꯕꯨꯁꯨ ꯂꯩꯈꯥ ꯇꯥꯕ ꯌꯦꯡꯕ ꯄꯥꯝꯗꯦ꯫ ꯂꯩꯈꯥ ꯇꯥꯅꯅꯕꯒꯤꯗꯃꯛ ꯊꯣꯔꯛꯄꯁꯨ ꯅꯠꯇꯦ꯫ ꯃꯤꯕꯨ ꯌꯣꯟꯅꯕꯒꯤꯗꯃꯛ ꯊꯣꯔꯛꯄꯁꯨ ꯅꯠꯇꯦ꯫ ꯑꯩꯕꯨ ꯌꯣꯟꯅꯤꯡꯕ, ꯑꯩꯕꯨ ꯉꯥꯡꯅꯤꯡꯕ ꯃꯤꯅ ꯉꯥꯡꯂꯤꯕꯁꯤꯡ ꯑꯗꯣ ꯈꯪꯗꯕ ꯉꯥꯛꯇꯅꯤ꯫ ꯍꯥꯏꯅꯤꯡꯕ ꯍꯥꯏꯖꯁꯅꯨ, ꯇꯧꯅꯤꯡꯕ ꯇꯧꯖꯁꯅꯨ꯫ ꯑꯩꯒꯤ ꯏꯊꯧꯗꯤ ꯃꯌꯥꯝꯕꯨ ꯄꯣꯊꯥꯍꯟꯕꯅꯤ, ꯃꯌꯥꯝꯗ ꯏꯟꯐꯣꯔꯃꯦꯁꯟ ꯄꯤꯕꯅꯤ꯫ ꯋꯥꯈꯜꯂꯣꯟ ꯃꯥꯟꯅꯕ ꯀꯌꯥ ꯃꯔꯨꯝ ꯑꯗꯨꯃꯛ ꯄꯨꯟꯁꯤꯜꯂꯒ ꯑꯗꯨꯃꯛ ꯍꯣꯠꯅꯖꯔꯛꯀꯦ, ꯉꯝꯖꯕ ꯈꯔ ꯍꯥꯏꯖꯕ ꯇꯥꯔꯦ꯫ ꯔꯦꯗꯤꯑꯣꯗ ꯌꯥꯎꯕ, ꯇꯦꯂꯤꯚꯤꯖꯟꯗ ꯊꯕꯛ ꯇꯧꯕ ꯃꯤ ꯑꯃꯅ ꯅꯨꯡꯉꯥꯏ ꯌꯥꯏꯐꯗꯅ ꯃꯊꯪ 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 ꯃꯌꯨꯝꯗꯨ ꯃꯊꯣꯟ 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 ꯁꯥꯗꯅ ꯅꯨꯡꯉꯥꯏ ꯌꯥꯏꯐꯅ ꯄꯥꯟꯈꯤ, ꯄꯩꯁꯥ ꯄꯥꯏꯕ ꯃꯅꯤꯄꯨꯔꯒꯤ ꯇꯣꯞ ꯑꯣꯏꯈꯤ ꯍꯥꯏꯕꯗꯤ ꯀꯅꯥꯁꯨ ꯂꯩꯔꯣꯏ꯫ ꯔꯦꯗꯤꯑꯣ ꯇꯧꯕ ꯃꯤ ꯑꯃꯅꯕꯨ ꯇꯣꯂꯣꯞ ꯀꯌꯥ ꯐꯪꯗꯣꯔꯤꯒꯦ, ꯀꯌꯥꯝ ꯆꯥꯗꯣꯔꯤꯒꯦ, ꯀꯌꯥꯝ ꯇꯧꯗꯣꯔꯤꯒꯦ? ꯑꯩꯈꯣꯏꯗꯒꯤ ꯍꯦꯟꯅ, ꯀꯔꯤ ꯍꯥꯏꯇꯥꯔꯦ, ꯅꯝꯕꯔ 4ꯒ ꯂꯂꯣꯟꯕ ꯃꯤꯗꯨ ꯂꯥꯈ 24ꯒ ꯅꯠꯇꯦꯀꯣ, ꯀ꯭ꯔꯣꯔ 24ꯒ ꯍꯥꯏꯗꯣꯏꯅꯦ꯫ ꯃꯈꯣꯏꯗꯤ ꯇ꯭ꯔꯤꯞ ꯑꯃ ꯂꯥꯟꯊꯣꯛꯄꯗ ꯚꯥꯔꯤꯗ ꯐꯪꯉꯤ ꯄꯣꯠꯅꯤ꯫ ꯄꯩꯁꯥꯒꯤꯗꯃꯛꯇ ꯅꯠꯇꯦ ꯍꯥꯏꯖꯕ ꯇꯥꯔꯦ꯫ ꯍꯣꯠꯅꯖꯔꯤꯕꯅꯤ, ꯇꯧꯖꯔꯤꯕꯅꯤ꯫ ꯀꯔꯤꯒꯤꯗꯃꯛ? ꯏꯃꯥ ꯏꯕꯦꯜꯒꯤ ꯁꯦꯕꯥ ꯇꯧꯖꯔꯤꯕꯅꯤ꯫ ꯀꯔꯤꯒꯤꯗꯃꯛ? ꯑꯩꯒꯤꯗꯤ ꯑꯗꯨꯝ ꯃꯌꯥꯝꯗ ꯑꯩꯅ ꯍꯥꯏꯖꯈ꯭ꯔꯦꯗꯅ, 2016 ꯃꯥꯡꯑꯣꯏꯅꯅ ꯑꯩꯒꯤꯗꯤ ꯄꯂꯦꯝ ꯄꯟꯊꯧ ꯄꯨꯝꯅꯃꯛ ꯂꯣꯏꯅ ꯁꯤꯈ꯭ꯔꯦ꯫ ꯏꯃꯥ ꯏꯄꯥꯒ ꯁꯦꯠꯅ ꯈꯥꯏꯅꯔꯕ ꯃꯇꯨꯡꯗ ꯏꯍꯥꯡ ꯍꯥꯡꯍꯧꯔꯕ ꯑꯩꯒꯤ ꯄꯨꯟꯁꯤꯗ ꯏꯃꯥ ꯍꯥꯏꯅ ꯀꯧꯕ ꯉꯝꯖꯗꯕ ꯑꯩꯒꯤ ꯆꯤꯟ ꯀꯧꯐꯝ ꯂꯩꯇꯕꯗꯨ ꯉꯁꯤꯗꯤ ꯏꯃꯥ ꯃꯌꯥꯝꯅ ꯌꯣꯝꯂꯦ, ꯏꯆꯜ ꯃꯌꯥꯝꯅ ꯌꯣꯝꯂꯦ, ꯏꯆꯦ ꯃꯌꯥꯝꯅ ꯌꯣꯝꯂꯦ, ꯃꯔꯨꯞ ꯃꯄꯥꯡ ꯃꯌꯥꯝꯅ ꯌꯣꯝꯂꯦ꯫ ꯋꯥꯈꯜꯂꯣꯟ ꯃꯥꯟꯅꯕ ꯃꯌꯥꯝꯅ ꯆꯪꯁꯤꯜꯂꯛꯄ ꯃꯇꯝꯗ ꯊꯕꯛ ꯊꯧꯔꯝ ꯑꯃ ꯇꯧꯕꯗ ꯋꯥꯈꯜ ꯃꯥꯟꯅꯗꯕ, ꯌꯦꯠꯈꯥꯏ ꯊꯤꯡꯒꯥꯏꯕ ꯍꯥꯏꯕꯁꯦ ꯑꯗꯨꯝ ꯊꯣꯛꯂꯛꯏ꯫ ꯑꯩꯈꯣꯏꯅ ꯇꯧꯖꯔꯤꯁꯦ ꯊꯥꯒꯠꯄꯤꯕꯁꯨ ꯀꯣꯡꯒꯥꯏꯅꯤ, ꯆꯩꯕꯤꯕꯁꯨ ꯀꯣꯡꯒꯥꯏꯅꯤ ꯍꯥꯏꯕ ꯇꯥꯏ꯫ ꯑꯗꯨꯕꯨ ꯀꯔꯤꯁꯨ ꯀꯥꯏꯕ ꯂꯩꯇꯦ ꯏꯆꯜ꯫ ꯍꯣꯠꯅꯔꯤꯕꯁꯦ ꯄꯟꯊꯨꯡ ꯑꯃ ꯀꯔꯤꯒꯤꯗꯃꯛ ꯒꯣꯜ ꯆꯟꯅꯅꯕ, ꯑꯩ ꯃꯦꯗꯜ ꯐꯪꯅꯅꯕ ꯅꯠꯆꯗꯦ꯫ ꯍꯣꯠꯅꯖꯔꯛꯀꯦ ꯑꯗꯨꯃꯛ ꯏꯃꯥ ꯏꯕꯦꯜꯁꯤꯡꯒꯤ ꯑꯋꯥꯕ ꯄꯣꯊꯥꯅꯅꯕꯒꯤꯗꯃꯛ ꯍꯥꯏꯖꯕ ꯇꯥꯔꯦ꯫ ꯑꯩꯒꯤ ꯁꯤꯡꯂꯤꯗ ꯏ ꯃꯔꯤꯛ ꯑꯃ ꯆꯦꯜꯂꯤꯕ ꯃꯈꯩ, ꯈꯣꯟꯖꯦꯜ ꯑꯣꯏꯅ ꯈꯅꯥꯎꯗꯒꯤ ꯋꯥ ꯉꯥꯡꯕ ꯉꯝꯂꯤꯕ ꯃꯈꯩ ꯍꯥꯏꯕ ꯇꯥꯔꯦ꯫ ꯑꯗꯨꯅ ꯄꯨꯛꯅꯤꯡ ꯁꯣꯟꯊꯅꯤꯡꯉꯥꯏ ꯀꯩꯁꯨ ꯂꯩꯇꯦ꯫ ꯃꯌꯥꯝꯅ ꯍꯦꯟꯅ ꯋꯥꯔꯒ ꯑꯩꯅ ꯍꯦꯟꯅꯁꯨ ꯅꯨꯡꯉꯥꯏꯇꯕ ꯐꯥꯎꯏ꯫ ꯏꯅꯥꯛꯇ ꯂꯥꯛꯑ ꯀꯞꯁꯜꯂꯕꯗ ꯑꯩꯉꯣꯟꯗ ꯌꯥꯝꯅ ꯁꯣꯟꯕ ꯌꯥꯎꯏ꯫ ꯑꯩ ꯌꯥꯝ ꯁꯥꯡꯅ ꯉꯥꯡꯖꯔꯦ꯫ ꯑꯗꯨꯅ ꯏꯆꯟꯅ ꯀꯞꯄꯛꯄꯗꯨꯗ ꯍꯥꯏꯇꯥꯔꯦꯀꯣ, ꯑꯩꯁꯨ ꯅꯨꯡꯉꯥꯏꯇꯗꯅ ꯍꯥꯏꯖꯔꯤꯕꯅꯤ꯫ ꯑꯗꯨ ꯃꯤꯑꯣꯏꯕꯒꯤ ꯑꯊꯣꯏꯕ ꯙꯔꯃꯗꯤ ꯉꯥꯛꯄꯤꯕꯅꯤ꯫ ꯉꯥꯛꯄꯤꯕꯗꯒꯤ ꯍꯦꯟꯕ ꯑꯊꯣꯏꯕ ꯙꯔꯃ ꯂꯩꯇꯦ꯫ ꯁꯦꯜꯅ ꯃꯤꯕꯨ ꯂꯩꯔꯒ ꯄꯨꯔꯒ ꯆꯠꯄ ꯌꯥꯕ ꯅꯠꯇꯦ꯫ ꯙꯔꯃ ꯍꯥꯏꯕꯗꯨꯗꯤ ꯑꯊꯣꯏꯕꯅꯤ꯫ ꯃꯥꯅ ꯃꯥꯅ ꯇꯧꯕꯅ ꯃꯥꯅ ꯐꯪꯒꯗꯕꯅꯤ, ꯑꯩꯅ ꯇꯧꯕꯅ ꯑꯩꯅ ꯐꯪꯒꯗꯕꯅꯤ꯫ ꯑꯆꯨꯝꯕ ꯑꯃꯗꯤ ꯑꯁꯦꯡꯕ ꯍꯥꯏꯕꯗꯤ ꯃꯇꯝ ꯄꯨꯝꯅꯃꯛꯇ ꯇꯔꯪ ꯇꯔꯪꯗꯨꯅ ꯂꯩꯒꯅꯤ꯫ ꯇꯦꯟꯁꯤꯟꯖꯒꯦ ꯋꯥꯐꯝ ꯑꯁꯤꯒ ꯂꯣꯏꯅꯅ ꯉꯁꯤꯒꯤ ꯄꯨꯛꯅꯤꯡꯒꯤ ꯋꯥꯔꯣꯜꯒꯤ ꯃꯊꯪꯒꯤ ꯀꯣꯂꯔ ꯑꯃ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ ꯁꯥꯔ, ꯑꯩ ꯀꯩꯔꯛꯇꯒꯤꯅꯦ꯫ ꯁꯥꯔ, ꯁꯨꯔꯦꯁ ꯀꯧꯖꯩ꯫ ꯀꯩꯔꯛꯇꯒꯤ ꯍꯥꯏꯕꯤꯌꯨ, ꯀꯔꯤ ꯋꯥꯐꯝ ꯁꯥꯔ, ꯀꯩꯅꯣꯝꯇ ꯍꯥꯏꯖꯒꯦ꯫ ꯍꯥꯏꯕꯤꯌꯨ꯫ ꯁꯥꯔ, ꯃꯌꯥꯝꯁꯦ, ꯇꯥꯕꯤꯔꯤꯕ ꯂꯤꯁꯅꯔ ꯃꯌꯥꯝꯁꯦ ꯏꯟꯁꯄꯦꯛꯇꯔ ꯇꯌꯥꯏ ꯄꯨꯛꯅꯤꯡ ꯋꯥꯔꯣꯜꯗ ꯁꯨꯝ ꯉꯥꯎ ꯂꯩꯔꯦ꯫ ꯏꯟꯁꯄꯦꯛꯇꯔ ꯇꯌꯥꯏꯁꯨ ꯇꯥꯁꯤ, ꯄꯨꯛꯅꯤꯡ ꯋꯥꯔꯣꯜꯁꯨ ꯇꯥꯁꯤ꯫ ꯃꯇꯝ ꯃꯇꯝꯒꯤ ꯀꯥꯟꯅꯕ ꯏꯟꯐꯣꯔꯃꯦꯁꯟ ꯑꯣꯏꯕ ꯁꯥꯏꯟꯁ ꯃꯦꯒꯥꯖꯤꯟꯒꯨꯝꯕ, ꯑꯗꯒꯤ ꯑꯩꯈꯣꯏꯒꯤ ꯏ ꯄꯥꯎ ꯈꯣꯝꯖꯤꯟꯕꯒꯨꯝꯕ ꯊꯧꯔꯝꯁꯤꯡ ꯍꯥꯞꯆꯤꯟꯕ ꯌꯥꯔꯣꯏꯗ꯭ꯔꯥ, ꯁꯥꯔ? ꯍꯥꯟꯅꯗꯒꯤ ꯌꯥꯎꯕ ꯄ꯭ꯔꯣꯒ꯭ꯔꯥꯝ ꯉꯥꯛꯇꯅꯤ꯫ ꯏꯅꯥꯎꯅ ꯄ꯭ꯔꯣꯒ꯭ꯔꯥꯝꯁꯤꯡ ꯑꯗꯨ ꯑꯗꯨꯃꯛ ꯍꯧꯖꯤꯛ ꯑꯩꯈꯣꯏꯅ ꯁ꯭ꯇꯨꯗꯤꯑꯣ ꯁꯦꯝꯕꯒꯤ ꯈꯔ ꯂꯦꯞꯄꯅꯤ, ꯑꯗꯨꯃꯛ ꯍꯥꯟꯅꯗꯒꯤ ꯌꯥꯎꯖꯕꯅꯤ꯫ ꯋꯥꯐꯝ ꯑꯗꯨ ꯑꯗꯨꯝ ꯆꯠꯊꯖꯔꯛꯀꯅꯤ ꯍꯥꯏꯕ ꯇꯥꯔꯦ꯫ ꯁꯥꯏꯟꯁ ꯃꯦꯒꯥꯖꯤꯟꯒꯨꯝꯕꯗꯤ ꯌꯥꯝ ꯄꯥꯝꯖꯩ, ꯍꯥꯏꯗꯤ ꯁꯥꯇ꯭ꯔꯁꯤꯡ ꯁꯨꯝ ꯈꯜꯂꯒꯀꯣ꯫ ꯌꯥꯝꯅ ꯀꯥꯟꯅꯕꯅꯤ꯫ ꯍꯥꯏꯔꯤꯕꯗꯨꯁꯨ ꯃꯇꯝꯒꯤ ꯃꯇꯨꯡ ꯏꯟꯅ ꯑꯗꯨꯝ ꯂꯥꯛꯄ ꯑꯣꯏꯁꯅꯨ꯫ ꯏꯅꯥꯎ, ꯊꯧꯔꯝꯁꯤꯡ ꯍꯥꯏꯇꯥꯔꯦ, ꯁꯥꯏꯟꯁ ꯃꯦꯒꯥꯖꯤꯟ ꯇꯧꯅꯅꯕꯒꯤꯗꯃꯛ ꯀꯔꯤ ꯆꯪꯉꯤ? ꯁ꯭ꯇꯥꯐ ꯑꯃ ꯆꯪꯉꯤ꯫ ꯍꯤꯔꯝ ꯈꯨꯗꯤꯡꯃꯛꯇ ꯑꯩꯅ ꯂꯣꯏꯅ ꯐꯝꯃꯒ ꯂꯣꯏꯅ ꯇꯧꯔꯨꯕꯗꯤ ꯌꯥꯕ ꯅꯠꯇꯦ꯫ ꯑꯗꯨꯅ ꯁ꯭ꯇꯥꯐ ꯆꯪꯉꯤ, ꯁꯤꯒꯨꯝꯕꯁꯤꯗ ꯍꯥꯏꯇꯥꯔꯦ꯫ ꯑꯗꯨꯒ ꯊꯕꯛ ꯈꯨꯗꯤꯡꯃꯛꯁꯦ ꯍꯧꯖꯤꯛꯁꯨ ꯉꯥꯏꯔꯦꯅꯦꯀꯣ, ꯑꯣꯜ ꯏꯟꯗꯤꯌꯥ ꯔꯦꯗꯤꯑꯣꯅꯤ, ꯁ꯭ꯇꯥꯐ ꯑꯃ ꯀꯧꯔꯤ ꯍꯥꯏꯔꯗꯤ ꯉꯁꯥꯏ ꯇꯣꯂꯣꯞꯇꯣ ꯂꯤꯁꯤꯡ 50-60, ꯂꯥꯈ 1ꯗꯒꯤ ꯍꯧꯕꯅꯤꯅ ꯁꯤꯗꯒꯤꯅ ꯍꯤꯌꯥꯡ ꯇꯥꯟꯕꯗꯧꯅ ꯃꯤ ꯂꯣꯏ ꯂꯦꯞꯀꯅꯤ꯫ ꯗꯥꯏꯃꯟꯗ ꯊꯕꯛ ꯀꯧꯔꯤ ꯍꯥꯏꯔꯗꯤ ꯂꯨꯄꯥ ꯂꯤꯁꯤꯡ 3ꯗꯒꯤꯅ 5 ꯐꯥꯎꯕ ꯃꯅꯨꯡꯗ ꯂꯩꯕꯅꯤꯅ ꯃꯤ ꯏꯔꯥꯛ ꯂꯥꯛꯇꯦ꯫ ꯏꯅꯥꯎꯈꯣꯏꯁꯨ ꯃꯇꯝ ꯍꯥꯡꯉꯗꯤ ꯁꯥꯏꯟꯁ ꯃꯦꯒꯥꯖꯤꯟꯗꯣ ꯄꯥꯊꯣꯛꯄꯤꯕ ꯌꯥꯏ, ꯀꯔꯤꯝꯇ ꯀꯥꯏꯗꯦ꯫ ꯍꯞꯇꯥ ꯑꯃꯒꯤ ꯃꯅꯨꯡꯗ ꯅꯣꯡꯃ ꯀꯥꯏꯊꯣꯛꯄꯤꯕ, ꯑꯗꯨ ꯑꯣꯏꯔꯒꯗꯤ ꯂꯦꯝꯍꯧꯔꯤꯗꯨ ꯌꯨꯝꯗ ꯊꯕꯛ ꯇꯧꯕ ꯌꯥꯏ꯫ ꯀꯝꯃ꯭ꯌꯨꯅꯤꯇꯤ ꯔꯦꯗꯤꯑꯣꯁꯤ ꯀꯔꯤꯅꯣ? ꯚꯣꯂꯨꯟꯇꯔꯤꯂꯤ ꯃꯇꯦꯡ ꯄꯥꯡꯕꯗꯨꯅꯤ, ꯁꯦꯟ ꯇꯥꯟꯐꯝꯗꯤ ꯅꯠꯇꯦ꯫ ꯑꯗꯨꯅ ꯄꯨꯛꯅꯤꯡ ꯊꯧꯔꯕ, ꯃꯔꯣꯟ ꯃꯔꯤ ꯁꯦꯡꯉꯕ, ꯂꯥꯏꯔꯤꯛ ꯂꯥꯏꯁꯨ ꯃꯔꯝꯗ ꯈꯔ ꯂꯩꯔꯕꯁꯤꯡꯅ ꯑꯗꯨꯝ ꯂꯥꯛꯑ ꯃꯇꯦꯡ ꯄꯥꯡꯕꯤꯕꯁꯨ ꯌꯥꯖꯥꯠꯅꯤ꯫ ꯃꯁꯤꯗꯤ ꯑꯩꯈꯣꯏ ꯑꯣꯟꯁꯤꯜꯂꯒ ꯑꯗꯨꯃꯥꯏꯅ ꯇꯧꯕꯅꯤ ꯍꯥꯏꯇꯥꯔꯦ꯫ ꯑꯗꯨꯅ ꯑꯩꯅ ꯍꯧꯖꯤꯛ ꯆꯠꯊꯖꯔꯛꯀꯗꯧꯔꯤꯕ ꯃꯊꯪꯒꯤ ꯈꯣꯡꯊꯥꯡ ꯑꯁꯤꯁꯨ ꯔꯦꯗꯤꯑꯣ ꯑꯗꯨꯝ ꯌꯥꯎꯒꯅꯤ, ꯑꯗꯨꯁꯨ ꯀꯝꯃ꯭ꯌꯨꯅꯤꯇꯤ ꯔꯦꯗꯤꯑꯣ ꯍꯥꯏꯇꯥꯔꯦ꯫ ꯁꯣ, ꯏꯅꯥꯎ, ꯀꯔꯤ ꯀꯔꯤ ꯆꯤꯊꯕ ꯂꯩꯕꯤꯔꯦ? ꯑꯇꯩ ꯁꯖꯦꯁꯟ ꯇꯧꯕꯤꯅꯤꯡꯕ, ꯍꯥꯏꯕꯤꯅꯤꯡꯕ ꯀꯔꯤ ꯀꯔꯤ ꯂꯩꯔꯤ? ꯑꯣ, ꯀꯩꯁꯨ ꯊꯣꯏꯗꯣꯛꯄ ꯆꯤꯊꯅꯤꯡꯉꯥꯏ ꯂꯩꯖꯗꯦ, ꯁꯥꯔ꯫ ꯀꯩꯅꯣꯝꯇ ꯑꯩꯈꯣꯏꯒꯤ ꯁꯥꯔꯅ ꯃꯤꯌꯥꯝꯒꯤ ꯑꯃꯨꯛꯇ ꯁꯟꯗꯣꯛꯂꯤꯕ ꯄ꯭ꯔꯣꯒ꯭ꯔꯥꯝꯁꯤꯡꯁꯤꯁꯨ ꯃꯄꯨꯡ ꯐꯥꯅ ꯇꯥꯖꯩ꯫ ꯑꯗꯨ ꯃꯈꯥ ꯇꯥꯅ ꯑꯃꯨꯛ ꯍꯟꯅ ꯁꯥꯔꯅ ꯑꯇꯣꯞꯄ ꯔꯦꯗꯤꯑꯣ ꯑꯃꯗꯤ ꯄꯣꯊꯥꯖꯔꯒꯁꯨ, ꯃꯤꯌꯥꯝꯗ ꯑꯐꯕ ꯏꯟꯐꯣꯔꯃꯦꯁꯟ ꯄꯤꯕꯗꯨꯅꯤ ꯑꯩꯈꯣꯏꯅ ꯄꯥꯝꯖꯔꯤꯗꯤ꯫ Yes, yes. ꯑꯐꯕ ꯏꯟꯐꯣꯔꯃꯦꯁꯟ ꯃꯤꯌꯥꯝꯗ ꯃꯤꯠ ꯅꯥꯀꯣꯡ ꯑꯣꯏꯒꯗꯕ ꯑꯗꯨ ꯈꯛꯇꯪ ꯁꯟꯗꯣꯛꯄꯤꯌꯨ, ꯁꯥꯔ꯫ ꯃꯁꯤꯒꯤ ꯃꯇꯥꯡ ꯑꯁꯤ ꯂꯣꯏꯁꯤꯟꯖꯔꯒꯦ, ꯁꯥꯔ꯫ Thank you, thank you. ꯊꯥꯒꯠꯆꯔꯤ ꯍꯥꯏꯕꯤꯔꯤꯕ ꯋꯥꯐꯝꯁꯦ꯫ ꯃꯌꯥꯝꯅ ꯄꯨꯛꯅꯤꯡ ꯋꯥꯔꯣꯜ ꯑꯃꯗꯤ ꯇꯌꯥꯏ ꯈꯛꯇꯪ ꯑꯣꯏꯅ ꯍꯥꯏꯕꯁꯤꯒꯤ ꯏꯅꯥꯎꯁꯤꯅ ꯅꯨꯡꯉꯥꯏꯇꯕ ꯑꯇꯩ ꯊꯧꯔꯝꯁꯤꯡꯁꯨꯅ ꯍꯥꯏꯕꯤꯕꯅꯤ꯫ ꯆꯨꯝꯃꯤ, ꯍꯥꯏꯕꯤꯔꯤꯕ ꯏꯅꯥꯎꯒꯤ ꯋꯥꯐꯝ ꯍꯥꯏꯇꯥꯔꯦ꯫ ꯑꯣꯖꯥ, ꯑꯩꯈꯣꯏ ꯃꯃꯤꯡ ꯂꯩꯔꯕ ꯑꯣꯖꯥ, ꯀꯣꯔꯣꯅꯥꯒꯤ ꯃꯅꯨꯡꯗ ꯏꯪꯂꯤꯁꯀꯤ ꯑꯃꯗꯤ ꯐꯤꯖꯤꯛꯁꯀꯤ ꯇꯣꯉꯥꯟ ꯇꯣꯉꯥꯟꯕ ꯍꯤꯁꯇ꯭ꯔꯤꯒꯤ ꯁꯕꯖꯦꯛꯁꯤꯡꯗ ꯔꯦꯗꯤꯑꯣꯁꯤꯗ ꯂꯥꯏꯚ ꯑꯣꯏꯅ ꯑꯩꯈꯣꯏ ꯊꯧꯔꯝꯁꯤ ꯌꯨꯝ ꯌꯨꯝꯗ ꯂꯩꯔꯤꯕꯁꯤꯡꯗ ꯑꯩꯈꯣꯏ ꯇꯥꯛꯍꯟꯖꯩ ꯍꯥꯏꯇꯥꯔꯦ꯫ ꯍꯥꯏꯔꯤꯕꯁꯤ ꯑꯗꯨꯝ ꯌꯨꯇ꯭ꯌꯨꯕ ꯆꯦꯅꯦꯜꯗꯁꯨ ꯑꯗꯨꯝ ꯑꯩꯈꯣꯏꯅ ꯑꯩꯈꯣꯏ ꯆꯦꯅꯦꯜꯁꯤ ꯊꯥꯒꯠꯆꯩꯌꯦꯕ꯫ ꯃꯗꯨꯕꯨ ꯃꯤ 500 ꯐꯥꯎꯕ, ꯃꯤ 1000 ꯐꯥꯎꯕ ꯌꯦꯡꯗꯦ ꯍꯥꯏꯕ ꯇꯥꯔꯦ꯫ ꯑꯗꯨꯕꯨ ꯃꯌꯥꯝꯅ ꯈꯪꯕꯤꯔꯦꯀꯣ, ꯍꯧꯖꯤꯛꯇꯤ ꯅꯥꯇꯩ ꯆꯥꯗꯕ ꯋꯥꯍꯩ ꯑꯃ ꯍꯥꯏꯔꯕ, ꯑꯗꯒꯤ ꯅꯍꯥ ꯈꯔꯅ ꯐꯤꯡꯕꯥꯡ ꯐꯤꯡꯕꯥꯡ ꯆꯣꯡꯉꯒ ꯀꯥꯔꯟ ꯇꯨꯔꯟ ꯈꯔ ꯇꯧꯔꯕ, ꯑꯗꯩ ꯅꯨꯄꯤ ꯃꯆꯥ ꯑꯃ ꯊꯣꯛꯂꯒ ꯀꯥꯔꯟ ꯇꯨꯔꯟ ꯈꯔ ꯍꯥꯏꯔꯗꯤ, ꯃꯤꯗꯨ ꯍꯦꯛꯇ ꯂꯥꯈ 4-5 ꯌꯦꯡꯉꯤ꯫ ꯂꯥꯏꯔꯤꯛꯀꯤ ꯃꯔꯝꯗ ꯍꯥꯏꯔꯨꯔꯗꯤ ꯑꯝꯇ ꯌꯦꯡꯉꯨ ꯌꯥꯗꯦ, ꯑꯃꯠꯇ ꯇꯥꯕꯤꯌꯨ ꯌꯥꯗꯦ ꯍꯥꯏꯇꯥꯔꯦꯅꯦꯀꯣ꯫ ꯑꯗꯨꯕꯨ ꯊꯥꯒꯠꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ ꯁꯥꯔ, ꯑꯩ ꯅꯥꯔꯥꯟꯁꯅꯥꯗꯒꯤꯅꯦ, ꯃꯣꯏꯔꯥꯡ ꯀꯦꯟꯗ꯭ꯔꯗꯒꯤ꯫ ꯅꯥꯔꯥꯟꯁꯅꯥꯗꯒꯤ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯂꯥꯏꯁ꯭ꯔꯝ ꯃꯣꯇꯥ ꯀꯧꯋꯦ ꯁꯥꯔ꯫ ꯉꯁꯤꯁꯦ ꯉꯁꯥꯏꯗꯒꯤ ꯇ꯭ꯔꯥꯏ ꯇꯧꯖꯕ꯫ ꯍꯣꯏ, ꯍꯣꯏ꯫ ꯑꯗꯣ ꯉꯁꯤ ꯑꯍꯥꯟꯕ ꯐꯪꯕꯁꯤꯗ ꯌꯥꯝꯅ ꯀꯩꯅꯣꯝ ꯇꯧꯋꯦ, ꯏꯁꯥꯁꯦ ꯊꯨꯀꯠꯂꯦ ꯁꯥꯔ꯫ ꯑꯗ ꯑꯩ ꯄꯨꯛꯅꯤꯡꯒꯤ ꯋꯥꯔꯣꯜ ꯈꯤꯇꯪ ꯐꯣꯡꯗꯣꯛꯆꯒꯦ ꯇꯧꯕ ꯁꯥꯔ꯫ ꯍꯥꯏꯕꯤꯌꯨ꯫ ꯁꯥꯔ, ꯑꯩ ꯁꯨꯃꯥꯏꯅ ꯇꯧꯕꯅꯦ, ꯍꯥꯏꯗꯤ ꯁꯥꯔꯅ ꯗꯥꯏꯃꯟ ꯔꯦꯗꯤꯑꯣ ꯆꯦꯅꯦꯜꯗꯒꯤ ꯑꯇꯣꯞꯄ ꯗꯥꯏꯃꯟ ꯇꯤꯚꯤ ꯆꯦꯅꯦꯜꯗ ꯑꯣꯟꯖꯈꯤꯕꯁꯦ ꯁꯥꯔ, ꯌꯥꯝ ꯅꯨꯡꯉꯥꯏꯖꯔꯝꯗꯦ꯫ ꯑꯗꯨꯕꯨ ꯍꯧꯖꯤꯛꯇꯤ ꯍꯥꯏꯗꯤ ꯍꯥꯏ ꯁ꯭ꯀꯨꯜꯗꯒꯤ ꯀꯣꯂꯦꯖꯇ ꯑꯞꯒ꯭ꯔꯦꯗ ꯇꯧꯕꯅꯤ ꯍꯥꯏꯕꯒꯤ ꯋꯥꯈꯜꯗ ꯈꯟꯖꯔꯦ꯫ ꯍꯣꯏ, ꯍꯣꯏ, ꯍꯣꯏ꯫ ꯑꯗꯨꯃꯥꯏꯅ ꯈꯟꯁꯦ, ꯑꯗꯨꯃꯥꯏꯅ ꯈꯟꯁꯦ꯫ ꯍꯣꯏ, ꯍꯣꯏ꯫ ꯑꯗꯨꯃꯥꯏꯅ ꯈꯜꯂꯦ꯫ ꯑꯗꯨꯒ ꯑꯩꯅ ꯌꯥꯝꯅ ꯑꯩꯒꯤ ꯄꯨꯛꯅꯤꯡꯗ ꯏꯃꯣꯁꯅꯦꯜ ꯑꯣꯏꯕ ꯑꯃꯅ, ꯇꯥꯃꯣꯒꯤ, ꯁꯥꯔꯒꯤ ꯀꯩꯅꯣ, ꯀꯀꯥꯅꯤ ꯍꯥꯏꯗꯅ ꯅꯣꯡꯃ ꯑꯥꯒꯁ ꯗꯦꯠ 14ꯒꯤ ꯄꯨꯛꯅꯤꯡꯒꯤ ꯋꯥꯔꯣꯜꯗ ꯀꯀꯥ ꯑꯃ ꯐꯣꯟ ꯇꯧꯕꯤꯔꯛꯑꯒ, ꯕꯕꯥ, ꯀꯀꯥ, ꯁꯥꯔꯒꯤ ꯕꯕꯥꯒꯤ ꯃꯤꯡꯁꯦ ꯇꯌꯥꯏ ꯀꯧꯏ ꯈꯣꯠꯂꯤ ꯍꯥꯏꯕꯒꯤ ꯑꯃ, ꯍꯣꯏ, ꯍꯣꯏ꯫ ꯑꯃ ꯍꯥꯏꯕꯤꯈꯤꯕꯗꯣ ꯁꯥꯔ꯫ ꯍꯣꯏ, ꯍꯣꯏ꯫ ꯑꯗꯣ ꯍꯥꯏꯗꯤ ꯁꯥꯔꯅ ꯌꯥꯝ ꯏꯃꯣꯁꯅꯦꯜ ꯑꯣꯏꯅ ꯕꯕꯥꯕꯨ ꯅꯤꯡꯁꯤꯡꯕꯒꯤ ꯃꯥꯏꯊꯣꯡꯗ ꯇꯥꯕ ꯃꯃꯤꯗꯣ, ꯑꯗꯨ ꯎꯕꯗ ꯌꯥꯝꯅ ꯅꯨꯡꯉꯥꯏꯖꯗꯕ, ꯍꯥꯏꯗꯤ ꯏꯁꯩꯗꯁꯨ ꯄꯨꯛꯅꯤꯡ ꯌꯥꯝ ꯅꯨꯡꯁꯤꯖꯕ꯫ ꯑꯗꯨꯒꯤ ꯁꯨꯝ ꯍꯥꯏꯖꯒꯦ ꯇꯧꯕꯅꯤ ꯁꯥꯔ꯫ ꯌꯥꯝ ꯅꯨꯡꯉꯥꯏꯖꯩ ꯍꯥꯏꯕꯤꯔꯛꯄ ꯏꯆꯜ꯫ ꯍꯣꯏ, ꯑꯩꯈꯣꯏ ꯃꯁꯤ ꯑꯗꯨꯝ ꯅꯣꯡꯃ ꯅꯤꯅꯤ ꯂꯩꯔ ꯑꯗꯨꯝ ꯀꯥꯎꯈ꯭ꯔꯅꯤꯗ꯫ ꯃꯌꯥꯝꯅꯁꯨ ꯍꯧꯖꯤꯛꯁꯦ ꯑꯇꯩ ꯑꯃꯠꯇ ꯉꯥꯡꯅꯗ꯭ꯔꯦ꯫ ꯗꯥꯏꯃꯟ ꯔꯦꯗꯤꯑꯣꯗꯒꯤ ꯖꯦꯝꯁꯅ ꯇꯣꯛꯈꯤꯕꯅ ꯇꯣꯉꯥ ꯀꯌꯥ ꯑꯃꯁꯨ ꯁꯟꯗꯣꯛꯄꯤ ꯃꯌꯥꯝꯅꯀꯣ꯫ ꯑꯗꯨ ꯇꯧꯕ, ꯑꯗꯥ ꯇꯧꯕ, ꯄꯩꯁꯥ ꯍꯨꯔꯥꯟꯕ, ꯑꯗꯨ ꯇꯧꯕ, ꯑꯗꯥ ꯇꯧꯕ ꯀꯥꯏꯅ ꯄꯪꯉꯥꯡ ꯉꯥꯡꯅꯕꯤ꯫ ꯑꯩꯗꯤ ꯅꯣꯛꯄꯗ ꯁꯤꯔꯕꯅꯤ꯫ ꯑꯗ ꯉꯥꯡꯅꯔꯤꯕ ꯃꯌꯥꯝ ꯄꯨꯝꯅꯃꯛꯇꯣ ꯅꯨꯡꯁꯤꯕꯤꯕꯅ ꯅꯨꯡꯁꯤꯅ ꯉꯥꯡꯅꯕꯤꯕ, ꯅꯨꯡꯁꯤꯗꯕꯅ ꯊꯤꯅ ꯉꯥꯡꯕꯤꯕ ꯍꯥꯏꯕ ꯇꯥꯔꯦ꯫ ꯑꯗꯨ ꯇꯥꯏꯕꯪꯄꯥꯟꯁꯤ ꯈꯨꯕꯥꯛ ꯈꯨꯅꯝꯅꯤ꯫ ꯑꯩꯕꯨ ꯊꯤꯅ ꯉꯥꯡꯂꯤꯕꯁꯤꯡ ꯑꯗꯣ ꯃꯈꯣꯏꯁꯨ ꯍꯌꯦꯡ ꯁꯨꯡꯂꯥꯟ ꯂꯥꯟꯗꯕ ꯃꯇꯝ ꯑꯃꯗ ꯃꯈꯣꯏ ꯃꯈꯣꯏꯗ ꯐꯪꯕ ꯑꯣꯏꯁꯅꯨ꯫ ꯃꯈꯣꯏ ꯃꯈꯣꯏꯗ ꯃꯤꯅ ꯊꯤꯅ ꯉꯥꯡꯉꯀꯥꯟꯗ ꯃꯗꯨꯒꯤ ꯅꯨꯡꯉꯥꯏꯇꯕꯗꯣ ꯃꯁꯥ ꯃꯁꯥꯗ ꯐꯪꯕ ꯑꯣꯏꯁꯅꯨ꯫ ꯀꯔꯤꯃꯠꯇ ꯈꯟꯕ ꯂꯩꯇꯦ꯫ ꯖꯦꯝꯁꯅ ꯉꯁꯤ ꯐꯥꯎꯕ ꯆꯍꯤ 6 ꯃꯤꯌꯥꯝꯒꯤ ꯊꯧꯒꯜ ꯇꯧꯖꯔꯛꯄꯗ, ꯍꯥꯏꯖꯕ ꯇꯥꯔꯦ, ꯊꯃꯣꯏ ꯁꯦꯡꯅ ꯃꯤꯌꯥꯝꯅ ꯇꯧꯖꯈꯤꯕꯅ ꯉꯁꯤꯁꯨ ꯃꯤꯌꯥꯝꯅ ꯂꯦꯞꯄꯤꯔꯤꯕꯁꯤꯅꯤ꯫ ꯃꯤꯌꯥꯝꯅ ꯉꯁꯤ ꯂꯦꯞꯄꯤꯔꯤꯕꯁꯤ ꯑꯩꯅ ꯌꯥꯗꯕ, ꯑꯩꯅ ꯑꯔꯥꯟꯕ ꯇꯧꯕ ꯇꯥꯔꯗꯤ ꯃꯤꯌꯥꯝꯅ ꯀꯅꯥꯁꯨ ꯂꯦꯞꯄꯤꯔꯣꯏ꯫ ꯃꯤꯄꯨꯝ ꯈꯨꯗꯤꯡꯃꯛꯁꯤꯡꯗ ꯑꯩꯒꯤ ꯃꯄꯥꯟ ꯃꯆꯨꯝ ꯄꯤꯖꯕꯒꯤ ꯋꯥꯐꯝ ꯂꯩꯇꯦ꯫ ꯑꯩꯅ ꯃꯤꯌꯥꯝꯗꯒꯤ ꯆꯥꯈꯤꯕ ꯈꯛꯇꯅꯤ꯫ ꯑꯩꯒꯤ ꯏꯄꯥꯜ ꯀꯅꯥꯒꯨꯝꯕ ꯑꯃꯠꯇꯅ ꯆꯥꯕ ꯂꯩꯇꯦ꯫ ꯍꯣꯏ, ꯃꯇꯦꯡ ꯄꯥꯡꯉꯤ, ꯂꯩꯇꯕ ꯂꯥꯏꯔꯕ, ꯈꯨꯗꯣꯡ ꯆꯥꯖꯗꯕꯁꯤꯡꯗ ꯍꯥꯏꯖꯕ ꯇꯥꯔꯦꯅꯦ꯫ ꯄꯨꯝꯅꯃꯛꯁꯤꯡ ꯑꯁꯦ ꯑꯗꯨ ꯂꯦꯞꯇꯅ ꯑꯗꯨꯃꯛ ꯍꯣꯠꯅꯈꯤꯒꯅꯤ꯫ ꯉꯁꯤꯁꯨ ꯑꯗꯨꯃꯛ ꯑꯩꯅ ꯃꯌꯥꯝꯗ ꯄꯥꯎꯖꯦꯟꯖꯔꯤꯕꯗꯨꯅꯤ, ꯗꯣꯅꯔꯁꯤꯡꯒꯤ ꯈꯨꯠꯊꯥꯡꯗ꯫ ꯁꯦꯅꯤꯌꯔ ꯁꯤꯇꯤꯖꯟ ꯑꯣꯏꯔꯕ ꯑꯍꯜ ꯂꯃꯟ, ꯆꯦꯡ ꯆꯥꯅꯤꯡꯉꯥꯏ ꯂꯩꯇꯗꯨꯅ ꯆꯥꯛ ꯊꯣꯡꯗꯕ ꯏꯃꯨꯡ ꯌꯥꯎꯔꯕꯗꯤ ꯁꯣꯏꯗꯅ ꯈꯪꯗꯣꯛꯄꯤꯌꯨ꯫ ꯗꯣꯅꯔꯁ ꯀꯥꯡꯕꯨꯅ ꯌꯥꯝꯃꯁꯨ ꯌꯥꯝꯗ꯭ꯔꯁꯨ ꯆꯦꯡ ꯕꯦꯒ ꯑꯃꯒ ꯍꯋꯥꯏ ꯈꯔꯒ ꯉꯥꯔꯤ ꯈꯔꯒ ꯑꯂꯨ ꯈꯔꯒ ꯊꯤꯜꯂꯨꯁꯤ꯫ ꯀꯣꯔꯣꯅꯥ ꯃꯅꯨꯡꯗ ꯏꯃꯨꯡ 28 ꯈꯟꯗꯣꯛꯇꯨꯅ ꯇꯣꯉꯥꯟ ꯇꯣꯉꯥꯟꯕ ꯌꯨꯝꯗ ꯆꯦꯡ ꯆꯥꯛ ꯊꯤꯟꯕ ꯌꯥꯗ꯭ꯔꯕ ꯐꯥꯎꯕꯗ DCꯒꯤ ꯈꯨꯠꯊꯥꯡꯗ ꯇꯧꯗꯨꯅ ꯏꯃꯨꯡ 28ꯗ ꯆꯦꯡ ꯀꯤꯂꯣ 12 2 ꯑꯃꯗꯤ ꯆꯦꯡ ꯍꯋꯥꯏ ꯄꯨꯝꯅꯃꯛ ꯊꯤꯟꯈꯤꯕꯗꯨ ꯚꯣꯠ ꯂꯦꯞꯀꯦ, ꯚꯣꯠ ꯐꯪꯅꯕꯅꯦꯅ ꯇꯧꯈꯤꯕ ꯅꯠꯇꯦ꯫ ꯃꯤꯑꯣꯏꯕ ꯑꯃꯅꯤ, ꯑꯍꯜ ꯂꯃꯟꯁꯤꯡ ꯈꯨꯗꯣꯡ ꯆꯥꯗꯕꯁꯤꯡꯗꯣ ꯍꯥꯏꯗꯅ ꯗꯥꯏꯃꯟꯒꯤ ꯔꯦꯗꯤꯑꯣꯗ ꯇꯥꯕꯤꯔꯤꯕ ꯂꯤꯁꯅꯔꯁꯤꯡꯗ ꯍꯥꯏꯔꯒ, ꯂꯤꯁꯅꯔꯁꯤꯡꯗ ꯑꯃꯃꯝꯇ ꯍꯪꯅ, ꯅꯈꯣꯏ ꯂꯩꯀꯥꯏꯗ ꯀꯅꯥ ꯂꯩ, ꯅꯈꯣꯏꯗ ꯀꯅꯥ ꯂꯩ ꯍꯥꯏꯔ ꯃꯤ 28 ꯈꯟꯒꯠꯇꯨꯅ ꯃꯇꯦꯡ ꯄꯥꯡꯈꯤꯕꯒꯤ ꯊꯧꯔꯝ ꯅꯤꯡꯁꯤꯡꯕ ꯌꯥꯏ꯫ ꯃꯗꯨ ꯈꯛꯇ ꯅꯠꯇꯦ, ꯍꯤꯗꯥꯛ ꯒꯨꯂꯤ ꯂꯩꯕ ꯉꯝꯗꯦ, BPꯒꯤ ꯂꯩꯕ ꯉꯝꯗꯦ, ꯑꯗꯨ ꯇꯧꯗꯦ, ꯑꯗꯥ ꯇꯧꯗꯦ, ꯑꯩꯅ ꯐꯦꯁꯕꯨꯛꯇ ꯊꯥꯒꯠꯈꯤꯕꯁꯤꯡ ꯑꯗꯨ ꯗꯥꯏꯃꯟꯒꯤ ꯍꯥꯟꯅ ꯂꯩꯔꯝꯕ ꯄꯦꯖ ꯑꯗꯨꯗ ꯆꯪꯉꯒ ꯌꯦꯡꯕꯤꯕ ꯃꯇꯝꯗ ꯑꯩꯈꯣꯏꯅ ꯇꯧꯖꯈꯤꯕ ꯍ꯭ꯌꯨꯃꯦꯅꯤꯇꯤ ꯁꯥꯔꯚꯤꯁꯁꯤꯡ ꯑꯗꯨ ꯀꯅꯥꯒꯨꯝꯕ ꯑꯃꯒꯤ ꯃꯇꯦꯡꯅ ꯇꯧꯈꯤꯕ ꯅꯠꯇꯦ꯫ ꯃꯤꯌꯥꯝ ꯄꯨꯝꯅꯃꯛ ꯑꯃꯗꯤ ꯑꯩꯈꯣꯏ ꯃꯌꯥꯝꯁꯤꯒꯅꯦꯕ꯫ ꯑꯗꯨꯅ ꯃꯤ ꯐꯕ ꯍꯥꯏꯕꯁꯤꯗꯤ ꯐꯅ ꯑꯗꯨꯝ ꯌꯦꯡꯒꯅꯤ, ꯃꯤ ꯐꯠꯇꯕꯅ ꯈꯔ ꯐꯠꯇꯅ ꯑꯗꯨꯝ ꯉꯥꯡꯅꯔꯛꯀꯅꯤ꯫ ꯎꯒꯤ ꯎꯍꯩ ꯑꯁꯤ ꯈꯣꯡꯗ꯭ꯔꯨꯝꯗ ꯃꯥꯏꯔꯦꯟ ꯄꯥꯜꯂꯨ ꯌꯥꯔꯣꯏ, ꯃꯁꯥꯅ ꯍꯨ ꯄꯥꯝꯕꯤ ꯍꯨ ꯇꯤꯡꯈꯪ ꯑꯗꯨꯗꯤ ꯍꯨ ꯉꯥꯛꯇ ꯊꯣꯛ ꯇꯥꯕꯅꯤ꯫ ꯑꯗꯨꯅ ꯉꯥꯡꯅꯅꯤꯡꯕ ꯉꯥꯡꯖꯁꯅꯨ, ꯍꯥꯏꯅꯤꯡꯕ ꯍꯥꯏꯖꯁꯅꯨ, ꯇꯧꯅꯤꯡꯕ ꯇꯧꯖꯁꯅꯨ, ꯃꯤꯌꯥꯝꯒ ꯂꯣꯏꯅꯅ ꯑꯐꯕ ꯊꯕꯛꯇꯨꯗꯤ ꯑꯗꯨꯝ ꯆꯠꯊꯖꯈꯤꯅꯤ꯫ ꯃꯣꯃꯣꯟ ꯅꯣꯛꯂꯒ ꯑꯗꯨꯝ ꯍꯤꯡꯃꯤꯟꯅꯁꯤ꯫ ꯁ꯭ꯋꯥꯏꯁꯤꯗ ꯇꯦꯟꯁꯤꯟꯖꯒꯦ, ꯀꯥꯟꯅꯗꯦ ꯇꯣꯄꯤꯛꯁꯦ ꯍꯥꯏꯇꯥꯔꯦ꯫ ꯌꯥꯝꯅ ꯉꯥꯡꯅꯕ, ꯑꯗꯨ ꯇꯧꯕ, ꯑꯗꯥ ꯇꯧꯕ, ꯑꯗꯨ ꯇꯧꯕ ꯌꯥꯝ ꯇꯥꯈ꯭ꯔꯦ꯫ ꯑꯗꯨꯅ ꯅꯥꯀꯣꯡꯁꯦ ꯁꯤꯡꯖꯥ ꯌꯩꯔꯦ, ꯏꯁꯦ ꯑꯣꯔꯣꯔꯣ ꯇꯥꯕꯖꯥꯠꯅꯤ꯫ ꯑꯗꯨꯅ ꯈꯪꯗꯕꯅ ꯈꯔ ꯍꯦꯟꯅ ꯉꯥꯡꯅꯩ꯫ ꯁ꯭ꯋꯥꯏꯗ ꯅꯨꯄꯥ ꯑꯃ ꯃꯈꯣꯡ ꯈꯦꯠꯂꯦ ꯑꯗꯣ ꯁ꯭ꯋꯥꯏꯗꯗꯤ ꯃꯉꯛ ꯇꯠꯍꯧꯔꯦꯅ ꯇꯝꯃꯦ ꯑꯩꯗꯣ꯫ ꯑꯗꯨꯅ ꯁꯨꯡꯈꯪ ꯈꯪꯗꯕꯅ ꯍꯦꯟꯅ ꯉꯥꯡꯅꯕꯅ ꯍꯦꯜꯂꯤ ꯍꯥꯏꯖꯒꯦ꯫ ꯑꯗꯨꯅ ꯀꯥꯟꯅꯗꯕ ꯋꯥꯅꯤ꯫ ꯍꯦꯟꯅ ꯆꯪꯁꯜꯂꯒ ꯑꯐꯕ ꯇꯧꯃꯤꯟꯅꯁꯤ꯫ ꯑꯗꯨꯝ ꯑꯩꯈꯣꯏ ꯀꯔꯤ ꯍꯥꯏꯇꯥꯔꯦ, ꯍꯣꯠꯅꯔꯤ, ꯑꯩꯈꯣꯏꯒꯤ ꯃꯥꯏꯀꯩꯗꯒꯤꯁꯨ ꯍꯣꯠꯅꯖꯕ ꯌꯥꯕ ꯍꯣꯠꯅꯖꯔꯛꯀꯦ꯫ ꯑꯩꯈꯣꯏꯅ ꯁꯣꯏꯕ ꯂꯥꯟꯕ ꯌꯥꯎꯔꯁꯨ ꯇꯥꯛꯄꯤꯔꯛꯎ꯫ ꯑꯁꯣꯏꯕ ꯍꯥꯏꯕꯁꯤ ꯃꯤꯑꯣꯏꯕꯒꯤ ꯃꯅꯥꯏꯅꯤ꯫ ꯁꯣ, ꯃꯤꯑꯣꯏꯕ ꯍꯥꯏꯕꯁꯤ ꯑꯁꯣꯏꯕꯒꯤ ꯃꯅꯥꯏꯅꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯍꯩꯕꯣꯡꯄꯤꯗꯒꯤ ꯏꯕꯦꯝꯆꯥ꯫ ꯇꯔꯥꯝꯅ ꯑꯣꯛꯆꯔꯤ, ꯍꯥꯏꯕꯤꯌꯨ꯫ ꯁꯥꯔ, ꯅꯨꯡꯁꯥ ꯁꯥꯗꯅ ꯑꯩꯈꯣꯏꯒꯤ ꯈꯪꯗꯗꯅ ꯑꯩꯈꯣꯏꯁꯦ ꯉꯥꯎꯔꯦ꯫ ꯑꯗꯨꯕꯨ ꯁꯥꯔ ꯎꯔꯨꯝ ꯑꯣꯏꯔꯒ ꯃꯌꯥꯝ ꯁꯥꯔꯒꯤ ꯎꯔꯨꯝ ꯃꯈꯥꯗ ꯄꯣꯊꯥꯖꯔꯤꯌꯦ꯫ ꯊꯥꯒꯠꯆꯔꯤ꯫ ꯍꯥꯏꯕꯤꯌꯨ, ꯀꯔꯤ ꯂꯝꯗꯒꯤ? ꯑꯃꯨꯛꯇꯪꯒ ꯃꯌꯥꯝꯗ ꯃꯌꯦꯛ ꯁꯦꯡꯅ ꯑꯝꯇ ꯈꯪꯍꯟꯁꯤ꯫ ꯍꯩꯕꯣꯡ ꯄꯣꯛꯄꯤ꯫ ꯍꯩꯕꯣꯡ ꯄꯣꯛꯄꯤ꯫ ꯏꯕꯦꯝꯆꯥ꯫ ꯌꯥꯝ ꯅꯨꯡꯉꯥꯏꯖꯔꯦ, ꯇꯔꯥꯝꯅ ꯑꯣꯛꯆꯔꯤ꯫ ꯍꯥꯏꯕꯤꯌꯨ, ꯃꯈꯥ ꯀꯔꯤ ꯀꯔꯤ ꯍꯥꯏꯕꯤꯅꯤꯡꯕꯅꯣ? ꯁꯥꯔ, ꯑꯩꯈꯣꯏꯒꯤ ꯁꯥꯔꯒꯤ ꯈꯣꯟꯖꯦꯜꯁꯤꯅ ꯑꯩꯈꯣꯏꯒꯤ ꯋꯥꯔꯕ ꯏꯃꯥ ꯏꯕꯦꯜ ꯑꯍꯜ ꯂꯃꯟ ꯃꯌꯥꯝꯁꯦ ꯑꯩꯈꯣꯏꯒꯤ ꯑꯆꯧꯕ ꯎꯄꯥꯜ ꯑꯃꯒꯨꯝ ꯁꯥꯔꯅ ꯈꯟꯕꯤꯗꯅ ꯑꯩꯈꯣꯏ ꯃꯌꯥꯝ ꯃꯁꯤꯒ ꯂꯣꯏ ꯑꯩꯈꯣꯏꯅ ꯍꯥꯏꯖꯅꯤꯡ, ꯃꯇꯝ ꯂꯩꯕ ꯈꯤꯕꯤꯛꯇ ꯁꯥꯔ ꯅꯤꯡꯍꯟꯅꯕꯤꯒꯅꯨ, ꯊꯧꯅꯥ ꯂꯩꯕꯤꯌꯨ, ꯊꯧꯅꯥ ꯂꯩꯕꯤꯗꯣꯏꯅꯤ꯫ ꯁꯥꯔ, ꯋꯥꯔꯤꯗ ꯇꯛꯂ ꯃꯍꯤ ꯁꯥꯏꯔ ꯁꯥꯏꯔ ꯑꯣꯏꯅ ꯃꯤ ꯑꯣꯏꯅ ꯃꯒ ꯁꯤꯡꯊꯥꯅꯩ ꯍꯥꯏꯕ ꯏꯄꯥ ꯏꯄꯨꯒꯤ ꯄꯥꯎꯔꯧ꯫ ꯃꯁꯤꯒꯤꯗꯃꯛ ꯌꯥꯝ ꯊꯥꯒꯠꯆꯔꯤ꯫ ꯁꯥꯔꯒꯤ ꯃꯥꯏꯀꯩ ꯃꯁꯤ ꯌꯦꯡꯕꯗ ꯃꯀꯥ ꯄꯟꯕ ꯏꯔꯝꯗꯝ ꯑꯁꯤꯒꯤ ꯃꯄꯥꯔꯤ ꯃꯌꯦꯛ ꯁꯦꯡꯕ ꯁꯛꯇꯝ ꯑꯗꯣ ꯁꯥꯔꯒꯤ ꯃꯥꯏꯐꯝꯗ ꯎꯖꯩ ꯍꯥꯏꯕꯁꯤ ꯊꯝꯖꯔꯒ ꯂꯣꯏꯁꯤꯟ꯫ ꯊꯥꯒꯠꯆꯔꯤ꯫ ꯅꯨꯡꯁꯤꯗꯕ ꯍꯥꯏꯁꯤꯗꯤ ꯀꯔꯤ ꯍꯥꯏꯅꯤ? ꯇꯦꯟꯁꯤꯟꯖꯒꯦ꯫ ꯃꯌꯥꯝ ꯄꯨꯝꯅꯃꯛꯅ ꯁꯞꯄꯣꯔꯠ ꯇꯧꯕꯤꯕꯁꯦ ꯑꯩꯗꯤ ꯍꯥꯟꯅꯁꯨ ꯑꯗꯨꯝ ꯍꯥꯏꯖꯕꯅꯤ, ꯑꯩꯕꯨ ꯊꯥꯒꯠꯄꯤꯒꯅꯨ, ꯑꯩꯕꯨ ꯑꯗꯨ ꯇꯧꯕꯤꯒꯅꯨ, ꯃꯌꯥꯝꯅ ꯑꯩꯕꯨ ꯌꯦꯡꯁꯤꯟꯒꯅꯤ, ꯑꯩꯕꯨ ꯅꯨꯡꯁꯤꯔꯣꯏꯌꯦꯅ ꯑꯩ ꯌꯥꯝ ꯀꯟꯅ ꯍꯥꯏꯖꯕꯅꯤ꯫ ꯑꯩꯅ ꯌꯥꯝ ꯄꯥꯈꯠꯆꯩ, ꯌꯥꯝ ꯀꯤꯖꯩ ꯍꯥꯏꯇꯥꯔꯦ꯫ ꯃꯌꯥꯝ, ꯃꯤꯌꯥꯝ ꯍꯥꯏꯁꯦ ꯏꯁꯣꯔꯅꯤ ꯍꯥꯏꯅꯔꯤꯕꯅꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯄꯨꯛꯅꯤꯡꯒꯤ ꯋꯥꯔꯣꯜ ꯑꯣꯏꯕꯤꯔꯕ꯭ꯔꯣ ꯁꯤꯕꯣ? ꯍꯣꯏ, ꯍꯣꯏ꯫ ꯀꯔꯤ ꯂꯝꯗꯒꯤ ꯇꯧꯕꯤꯔꯛꯄꯅꯣ, ꯑꯗꯨꯒ ꯀꯔꯤ ꯃꯤꯡꯂꯦꯟ ꯀꯧꯕꯤꯕꯒꯦ? ꯁꯥꯔ, ꯑꯩꯕꯨꯗꯤ ꯏꯁꯥꯗꯤ ꯕꯤꯁꯦꯟꯄꯨꯔꯗꯩꯅꯤ꯫ ꯑꯗꯨꯕꯨ ꯁꯥꯔ, ꯑꯩ ꯍꯧꯖꯤꯛ ꯍꯧꯖꯤꯛꯇꯤ ꯗꯤꯜꯂꯤꯒꯤ ꯆꯤꯔꯥꯛ ꯗꯤꯜꯂꯤ ꯍꯥꯏꯕ ꯃꯐꯝꯗꯨꯗ ꯂꯩꯖꯕꯅꯤ, ꯁꯥꯔ꯫ ꯑꯣꯀꯦ, ꯍꯥꯏꯕꯤꯌꯨ꯫ ꯁꯥꯔ, ꯑꯩ ꯅꯣꯡꯃꯇꯁꯨ ꯁꯥꯔꯒꯤ ꯃꯁꯛꯁꯨ ꯎꯖꯗ꯭ꯔꯤ, ꯑꯁꯦꯡꯕ ꯑꯣꯏꯅ꯫ ꯑꯗꯨꯒ ꯁꯥꯔꯒꯤ ꯏꯟꯁꯄꯦꯛꯇꯔ ꯇꯌꯥꯏ ꯑꯃꯗꯤ ꯄꯨꯛꯅꯤꯡꯒꯤ ꯋꯥꯔꯣꯜ, ꯁꯥꯔꯅ ꯗꯥꯏꯃꯟ ꯔꯦꯗꯤꯑꯣꯗ ꯁꯟꯗꯣꯛꯄꯤꯔꯝꯕ ꯑꯥꯏꯇꯦꯝ ꯈꯨꯗꯤꯡꯃꯛ ꯑꯩ ꯌꯥꯝꯅ ꯊꯋꯥꯏ ꯌꯥꯎꯅ ꯇꯥꯖꯩ꯫ ꯑꯗꯨꯒ ꯁꯥꯔ, ꯑꯩ ꯏꯁꯥꯒꯤ ꯀꯤꯗꯅꯤꯒꯤ ꯑꯅꯥꯕ ꯄ꯭ꯔꯣꯕ꯭ꯂꯦꯝ ꯑꯃ ꯂꯩꯕꯗꯒꯤ ꯖꯅꯋꯥꯔꯤꯒꯤ ꯇꯥꯡ 21ꯗꯒꯤ ꯗꯤꯜꯂꯤꯗ ꯂꯩꯖꯔꯛꯄꯅꯤ꯫ ꯑꯣꯄꯔꯦꯁꯟ ꯇꯧꯔꯦ꯫ ꯍꯧꯖꯤꯛ ꯑꯣꯄꯔꯦꯁꯟ ꯖꯨꯂꯥꯏꯒꯤ ꯇꯥꯡ 2ꯗ ꯑꯃꯨꯛ ꯇꯧꯔꯦ, ꯖꯨꯂꯥꯏꯒꯤ ꯇꯥꯡ 29ꯗ ꯑꯃꯨꯛ ꯇꯧꯔꯦ꯫ ꯁꯥꯔꯒꯤ ꯄꯨꯛꯅꯤꯡꯒꯤ ꯋꯥꯔꯣꯜ ꯑꯃꯗꯤ ꯏꯟꯁꯄꯦꯛꯇꯔ ꯇꯌꯥꯏ, ꯃꯈꯣꯏꯁꯤꯅ ꯄꯨꯛꯅꯤꯡ ꯍꯛꯆꯥꯡ ꯁꯣꯟꯊꯔꯝꯕ ꯀꯌꯥꯁꯤ ꯁꯥꯔꯒꯤ ꯈꯣꯟꯖꯦꯜ ꯇꯥꯕꯗ ꯌꯥꯝꯅ ꯅꯨꯡꯉꯥꯏꯖꯩ꯫ ꯅꯨꯡꯉꯥꯏꯇꯕ, ꯅꯨꯡꯉꯥꯏꯕ ꯀꯌꯥ ꯁꯥꯔꯅ ꯄꯣꯊꯥꯍꯟꯕꯁꯤꯒꯤꯗꯃꯛꯇ ꯁꯥꯔꯕꯨ ꯃꯇꯝ ꯆꯨꯞꯄꯗ ꯊꯥꯒꯠꯆꯔꯤ, ꯁꯥꯔ꯫ Thank you, thank you. ꯍꯧꯖꯤꯛꯇꯤ ꯑꯅꯥꯕꯁꯦ ꯀꯝꯗꯧꯕꯤꯔꯕꯒꯦ? ꯑꯗꯣꯝꯒꯤ ꯑꯅꯥꯕꯁꯤꯒꯤ ꯃꯇꯥꯡꯗ ꯈꯤꯇꯪ ꯈꯪꯖꯒꯦ꯫ ꯈꯤꯇꯪ ꯐꯔꯕꯔꯣ? ꯑꯅꯥꯕ ꯀꯔꯤ ꯀꯔꯤ ꯀꯝꯗꯧꯕꯤꯔꯒꯦ? ꯑꯣ, ꯁꯥꯔ, ꯐꯔꯦ꯫ ꯑꯩ ꯀꯩꯅꯣꯗ ꯑꯣꯄꯔꯦꯁꯟ ꯇꯧꯈꯤꯕꯁꯤ ꯃꯣꯏ ꯊꯥ 3 ꯐꯥꯎꯗꯤ ꯆꯦꯛꯑꯞ ꯇꯧꯈꯤꯁꯦ ꯍꯥꯏꯅ, ꯁꯥꯔ, ꯑꯩ ꯂꯩꯔꯤꯌꯦ꯫ ꯊꯥ 3ꯁꯤ ꯑꯍꯥꯟꯕ ꯑꯣꯄꯔꯦꯁꯟꯒꯤꯅ ꯇꯥꯡ 2ꯗ ꯐꯥꯈ꯭ꯔꯦ, ꯁꯥꯔ꯫ ꯑꯗꯨꯒ ꯑꯀꯣꯟꯕ ꯑꯣꯄꯔꯦꯁꯟꯒꯤꯅ ꯇꯥꯡ 29ꯗꯅꯤ꯫ ꯄ꯭ꯔꯥꯏꯃꯁ ꯍꯣꯁꯄꯤꯇꯥꯜꯗ ꯇꯧꯋꯦ, ꯁꯥꯔ, ꯑꯩ ꯏꯁꯥꯁꯦ꯫ ꯑꯣꯍꯣ ꯍꯣ ꯍꯣ꯫ ꯑꯗꯣ ꯁꯥꯔꯒꯤ ꯄꯨꯛꯅꯤꯡꯒꯤ ꯋꯥꯔꯣꯜ ꯑꯃꯗꯤ ꯏꯟꯁꯄꯦꯛꯇꯔ ꯇꯌꯥꯏ, ꯑꯩ ꯍꯥꯟꯅꯗꯒꯤ ꯍꯧꯅ ꯔꯦꯗꯤꯑꯣꯗ ꯇꯥꯖꯩ, ꯑꯗꯨꯕꯨ ꯗꯤꯜꯂꯤꯗ ꯂꯥꯛꯄꯗꯩꯗꯤ ꯃꯣꯕꯥꯏꯜꯗ ꯇꯥꯖꯔꯦ, ꯁꯥꯔ꯫ ꯑꯣꯀꯦ꯫ ꯁꯥꯔ, ꯈꯨꯗꯤꯡꯃꯛ ꯑꯐꯕ ꯑꯣꯏꯕꯤꯌꯨ꯫ ꯗꯥꯏꯃꯟꯅ ꯍꯦꯛ ꯍꯧꯗꯣꯔꯛꯄ ꯃꯇꯝꯗꯒꯤ ꯃꯌꯥꯝ ꯄꯨꯝꯅꯃꯛꯅ ꯖꯦꯝꯁꯀꯤ ꯈꯣꯟꯖꯦꯜꯅ ꯗꯥꯏꯃꯟ ꯔꯦꯗꯤꯑꯣꯁꯦ ꯇꯥꯅꯤꯡꯗ꯭ꯔꯦ ꯍꯥꯏꯕ ꯋꯥꯍꯩꯁꯤ ꯑꯩꯈꯣꯏꯐꯥꯎ ꯇꯥꯖꯈꯤ, ꯁꯥꯔ꯫ ꯑꯗꯨꯕꯨ ꯍꯧꯖꯤꯛꯇꯤ ꯁꯥꯔꯒꯤ ꯈꯣꯟꯖꯦꯜ ꯇꯥꯗ꯭ꯔꯒꯗꯤ ꯃꯅꯤꯄꯨꯔꯒꯤ ꯄ꯭ꯔꯖꯥ ꯄꯨꯝꯅꯃꯛꯁꯦ, ꯁꯥꯔ, ꯆꯥꯛ ꯆꯥꯕꯗ ꯉꯥ ꯌꯥꯎꯗꯕꯒꯨꯝ ꯅꯨꯡꯉꯥꯏꯇꯕ, ꯁꯥꯔ, ꯐꯥꯎꯖꯩ꯫ ꯑꯩꯒꯤ ꯏꯄꯨꯔꯣꯏꯕ ꯐꯥꯎꯅꯐꯥꯎ ꯍꯥꯏꯔꯤꯅꯤ, ꯍꯣꯏ, ꯍꯣꯏ꯫ ꯗꯥꯏꯃꯟꯒꯤ ꯖꯦꯝꯁꯇꯨꯒꯤ ꯈꯣꯟꯖꯦꯜꯗꯨ ꯀꯌꯥꯝ ꯌꯥꯝꯅ ꯅꯨꯡꯁꯤꯕꯅꯣꯅ, ꯁꯥꯔ꯫ ꯌꯥꯝ ꯅꯨꯡꯁꯤꯖꯩ, ꯁꯥꯔ꯫ ꯏꯄꯨꯔꯣꯏꯕ, ꯏꯆꯥ ꯅꯨꯡꯁꯤꯕꯒꯤ ꯅꯠꯇꯕꯤꯗ, ꯁꯥꯔ, ꯁꯥꯔꯒꯤ ꯈꯣꯟꯖꯦꯜꯁꯤꯅ ꯇꯣꯉꯥꯟꯕ ꯄꯨꯟꯁꯤꯗ ꯍꯤꯡꯕꯒꯤ ꯃꯍꯥꯎ ꯌꯥꯎꯅꯤꯡꯕ꯫ ꯈꯪꯗꯦ, ꯁꯥꯔ, ꯍꯥꯏꯐꯝ ꯈꯪꯗꯦ꯫ ꯁꯥꯔꯅ ꯑꯩꯈꯣꯏ ꯑꯅꯥꯕꯁꯤꯡꯕꯨ ꯄꯣꯊꯥꯍꯟꯕꯤꯕꯁꯦ ꯃꯇꯝ ꯆꯨꯞꯄꯒꯤ ꯑꯣꯏꯅ ꯄꯣꯊꯥꯍꯟꯕꯤꯌꯨ ꯍꯥꯏꯅ ꯍꯥꯏꯖꯅꯤꯡꯉꯤ, ꯁꯥꯔ꯫ ꯊꯥꯒꯠꯆꯔꯤ꯫ ꯀꯤꯗꯅꯤꯒꯤ ꯑꯅꯥꯕ ꯑꯃꯅ ꯗꯦꯜꯂꯤꯗ ꯍꯧꯖꯤꯛ ꯍꯧꯖꯤꯛ ꯂꯩꯕꯤꯔꯤꯕ, ꯑꯗꯨꯒ ꯑꯗꯣꯝꯒꯤ ꯑꯅꯥꯕꯗꯨꯁꯨ ꯌꯥꯝ ꯊꯨꯅ ꯐꯗꯨꯅ ꯌꯨꯝꯗ ꯂꯥꯛꯄ ꯑꯣꯏꯕꯤꯌꯨ꯫ ꯑꯗꯨꯒ ꯊꯧꯔꯝ ꯑꯁꯤ ꯗꯦꯜꯂꯤꯗ ꯂꯩꯔꯕ ꯐꯥꯎꯕꯗ ꯐꯃꯨꯡꯗ ꯌꯥꯇꯥꯗꯨꯅ ꯂꯩꯕ ꯃꯇꯝꯗ ꯊꯧꯔꯝ ꯇꯣꯉꯥꯟ ꯇꯣꯉꯥꯟꯕ ꯄꯨꯛꯅꯤꯡꯒꯤ ꯋꯥꯔꯣꯜ, ꯏꯟꯁꯄꯦꯛꯇꯔ ꯇꯌꯥꯏ ꯇꯥꯕꯤꯔꯒ ꯑꯗꯣꯝꯒꯤ ꯑꯋꯥꯕ ꯋꯥꯗꯨꯅ ꯂꯩꯔꯕ ꯊꯃꯣꯏ ꯐꯥꯊꯩ ꯍꯥꯏꯅ ꯇꯥꯛꯄꯤꯔꯛꯄ, ꯃꯇꯤꯛ ꯆꯥꯖꯗ꯭ꯔꯕ ꯊꯧꯔꯝ ꯑꯁꯤ ꯇꯥꯕꯤꯔꯕ ꯃꯇꯨꯡꯗ ꯍꯥꯏꯕꯤꯔꯛꯄ ꯌꯥꯝ ꯅꯨꯡꯉꯥꯏꯖꯩ꯫ ꯑꯗꯨꯒ ꯍꯣꯏ, ꯅꯨꯡꯁꯤꯕ ꯍꯥꯏꯕꯁꯦ ꯃꯈꯜ ꯌꯥꯝꯃꯤ꯫ ꯏꯆꯤꯜ ꯏꯅꯥꯎꯒꯤ ꯅꯨꯡꯁꯤꯅꯕ, ꯑꯩꯒꯤ ꯑꯣꯏꯕ ꯅꯨꯡꯁꯤꯕ, ꯑꯩꯒꯤ ꯏꯆꯥꯒꯤ ꯅꯨꯡꯁꯤꯕ, ꯑꯩꯒꯤ ꯁꯥꯒꯩꯒꯤ ꯅꯨꯡꯁꯤꯕ, ꯑꯩꯒꯤ ꯏꯃꯥꯟꯅꯕꯒꯤ ꯅꯨꯡꯁꯤꯕ ꯍꯥꯏꯕ, ꯂꯣꯏꯅꯅ ꯇꯣꯉꯥꯟ ꯇꯣꯉꯥꯟꯕꯒꯤ ꯃꯔꯛꯇꯁꯨ ꯃꯌꯥꯝꯅ ꯍꯥꯏꯕꯤꯔꯛꯄꯗꯨ ꯌꯥꯝ ꯅꯨꯡꯉꯥꯏꯖꯩ꯫ ꯑꯃ ꯑꯣꯏꯔꯦ, ꯑꯃ ꯑꯣꯏꯔꯦ, ꯍꯣꯠꯅꯖꯔꯤꯕ ꯈꯔꯗ ꯃꯁꯤꯡ ꯊꯥꯕꯤꯕ ꯑꯃꯗꯤ ꯑꯩꯈꯣꯏꯕꯨ ꯑꯗꯣꯝꯒꯤ ꯊꯃꯣꯏꯒꯤ ꯀꯥꯆꯤꯟꯗ ꯐꯝꯐꯝ ꯄꯤꯕꯤꯕꯗꯨꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯃꯦꯘꯖꯤꯠ ꯑꯉꯣꯝ, thank you so much. ꯊꯧꯔꯝ ꯑꯁꯤ ꯇꯥꯖꯔꯤ, ꯑꯩꯈꯣꯏꯁꯨ ꯊꯧꯔꯝ ꯑꯁꯤ ꯊꯃꯣꯏ ꯁꯦꯡꯅ ꯇꯥꯖꯔꯤ ꯍꯥꯏꯕ ꯀꯥꯎꯕꯤꯒꯅꯨ ꯍꯥꯏꯗꯅ ꯈꯪꯍꯟꯕꯤꯔꯛꯏ꯫ ꯊꯥꯒꯠꯆꯔꯤ, ꯃꯦꯘꯖꯤꯠ ꯑꯉꯣꯝ꯫ ꯍꯜꯂꯣ꯫ ꯍꯜꯂꯣ꯫ ꯃꯤꯡꯒ ꯂꯩꯐꯝꯒ ꯈꯪꯖꯒꯦ, ꯑꯣꯖꯥ꯫ ꯑꯣꯖꯥ, ꯑꯩ ꯌꯥꯏꯔꯤꯄꯣꯛ ꯌꯥꯝꯕꯦꯝꯗꯒꯤ ꯑꯣꯖꯥ ꯆꯦꯇꯟ ꯀꯧꯋꯦ꯫ ꯇꯥꯛꯄꯤꯌꯨ, ꯀꯔꯤ ꯍꯥꯏꯕꯤꯅꯤꯡꯉꯤ? ꯑꯣꯖꯥꯒꯤ ꯄꯨꯛꯅꯤꯡꯒꯤ ꯋꯥꯔꯣꯜꯁꯦ ꯑꯩ ꯉꯁꯥꯏꯗꯒꯤ ꯁꯨꯝ ꯇꯥꯕ, ꯁꯨꯝ ꯊꯃꯣꯏꯗ ꯌꯥꯝ ꯅꯨꯡꯉꯥꯏꯖꯕ ꯑꯃ ꯐꯥꯎꯕ, ꯑꯣꯖꯥ꯫ ꯍꯣꯏ, ꯍꯣꯏ꯫ ꯑꯗꯣ ꯏꯁꯥꯒꯤ ꯑꯣꯏꯕ ꯄꯨꯛꯅꯤꯡꯒꯤ ꯋꯥꯔꯣꯜꯁꯨ ꯈꯤꯇꯪ ꯇꯝꯖꯒꯦꯅ ꯑꯣꯖꯥꯗ ꯇꯧꯖꯔꯛꯏ꯫ ꯇꯥꯛꯄꯤꯌꯨ, ꯇꯥꯛꯄꯤꯌꯨ, ꯍꯥꯏꯕꯤꯌꯨ, ꯀꯔꯤ ꯍꯥꯏꯕꯤꯅꯤꯡꯉꯤ? ꯉꯁꯤꯃꯛ ꯑꯣꯖꯥ ꯑꯩꯈꯣꯏꯒꯤ ꯂꯝꯗꯝ ꯍꯥꯏꯇꯥꯔꯦ, ꯑꯩꯈꯣꯏꯒꯤ ꯀꯦꯟꯗ꯭ꯔ ꯍꯥꯏꯇꯥꯔꯦ ꯑꯣꯖꯥ꯫ ꯍꯣꯏ꯫ ꯂꯝꯕꯤ ꯁꯦꯝꯗꯕꯒꯤ ꯀ꯭ꯂꯕ ꯑꯗꯒꯤ ꯁꯪꯁꯊꯥꯟꯅ ꯕꯟ ꯇꯧꯕ꯫ ꯑꯗꯨꯗ ꯑꯩꯒꯤ ꯈ꯭ꯋꯥꯏꯗꯒꯤ ꯅꯨꯡꯉꯥꯏꯖꯗ꯭ꯔꯤꯕꯁꯦ ꯑꯩꯈꯣꯏꯒꯤ ꯑꯉꯥꯡ ꯂꯥꯏꯔꯤꯛ ꯇꯝꯕ ꯆꯠꯄ ꯈꯣꯠꯄꯁꯦ ꯑꯃꯠꯇ ꯆꯠꯍꯟꯗꯕ ꯍꯥꯏꯇꯥꯔꯦ ꯑꯣꯖꯥ꯫ ꯑꯣꯍꯣ꯫ ꯑꯗꯨ ꯌꯥꯝ ꯄꯦꯟꯗꯕ꯫ ꯑꯗꯨ ꯀꯅꯥꯗꯕꯨ ꯋꯥꯀꯠꯇꯣꯏꯅꯣ? ꯃꯁꯤꯒꯤ ꯃꯇꯥꯡꯗ ꯑꯣꯖꯥꯗꯁꯨ ꯈꯤꯇꯪ ꯃꯌꯥꯝꯒꯤ ꯃꯦꯗꯤꯌꯥꯒꯤ ꯃꯃꯥꯡꯗ ꯃꯌꯥꯝꯅ ꯇꯥꯕꯤꯔꯤꯃꯤꯅ꯫ ꯃꯗꯨ ꯌꯥꯝꯅ ꯂꯥꯟꯕ ꯊꯧꯗꯣꯛ ꯑꯃꯅꯤ ꯍꯥꯏꯕ ꯇꯥꯔꯦꯅꯦ꯫ ꯑꯇꯩ ꯑꯇꯩ ꯅꯠꯇ꯭ꯔꯁꯨ, ꯃꯍꯩ ꯃꯁꯤꯡ ꯇꯝꯕ, ꯑꯗꯨꯒ ꯀꯔꯤ ꯑꯅꯥ ꯂꯥꯌꯦꯡꯕ ꯆꯠꯄ, ꯑꯗꯨꯒ ꯇꯣꯉꯥꯟ ꯇꯣꯉꯥꯟꯕ ꯂꯧꯎ ꯁꯤꯡꯎꯕꯒꯤ ꯆꯠꯄꯒꯨꯝꯕ ꯈꯔ ꯀꯣꯝꯊꯣꯛꯄꯤꯔꯗꯤ ꯐꯗꯧꯅꯤ꯫ ꯑꯇꯩ ꯑꯇꯩ, ꯍꯣꯏ, ꯂꯝꯕꯤ ꯁꯦꯝꯗꯕ ꯍꯥꯏꯗꯨꯕꯨꯗꯤ ꯑꯩꯈꯣꯏ ꯄꯨꯝꯅꯃꯛꯀꯤꯅꯤ꯫ ꯅꯨꯡꯉꯥꯏꯇꯕꯗꯨ ꯁꯦꯝꯕꯤꯅꯅꯕꯅ ꯇꯧꯕꯗꯤ ꯑꯣꯏꯔꯝꯒꯅꯤ꯫ ꯑꯗꯨ ꯃꯍꯩ ꯇꯝꯕꯃꯛꯇ ꯑꯄꯟꯕ ꯄꯤꯕꯗꯤ ꯃꯗꯨꯗꯤ ꯊꯣꯛꯍꯟꯅꯤꯡꯗꯕꯅꯤ ꯍꯥꯏꯇꯥꯔꯦꯅꯦ꯫ ꯑꯗꯨ ꯀꯔꯤ ꯍꯥꯏꯖꯒꯗꯕꯅꯣ? ꯀꯔꯤ ꯑꯇꯣꯞꯄ ꯍꯥꯏꯕꯤꯅꯤꯡꯕ ꯂꯩꯕꯤꯔꯤ? ꯍꯣꯏ, ꯑꯇꯣꯞꯄꯗꯤ ꯀꯩꯁꯨ ꯂꯩꯖꯗꯦ, ꯑꯣꯖꯥꯒꯤ ꯋꯥꯔꯣꯜꯁꯤ ꯇꯥꯔꯒ ꯑꯗꯨꯝ ꯅꯨꯡꯉꯥꯏꯖꯩ ꯍꯥꯏꯇꯥꯔꯦ꯫ ꯃꯈꯥ ꯇꯥꯅ ꯑꯣꯖꯥꯁꯨ ꯑꯗꯨꯝ ꯃꯥꯏ ꯄꯥꯛꯅ ꯃꯌꯥꯝꯗ ꯊꯣꯛꯄꯒꯤ ꯊꯧꯅꯥꯁꯦ ꯍꯟꯕꯤꯒꯅꯨ ꯍꯥꯏꯗꯅ ꯑꯩꯒꯤ ꯁꯥꯏꯠꯇꯒꯤ ꯊꯝꯖꯔꯤ, ꯑꯣꯖꯥ꯫ Thank you, thank you. ꯊꯥꯒꯠꯆꯔꯤ ꯍꯥꯏꯕꯤꯔꯛꯄꯁꯤꯒꯤꯗꯃꯛ꯫ ꯈꯣꯡꯊꯥꯡꯒꯤ ꯋꯥꯗꯤ ꯌꯥꯝ ꯆꯪꯁꯤꯜꯂꯦ꯫ ꯑꯩꯁꯦ ꯔꯦꯗꯤꯑꯣꯒꯤ ꯈꯣꯡꯊꯥꯡ ꯑꯃꯁꯨ ꯆꯪꯁꯤꯟꯖꯕꯅꯤ꯫ ꯑꯣꯏꯒꯗ꯭ꯔꯥ ꯑꯣꯏꯔꯣꯏꯗ꯭ꯔꯥ ꯈꯪꯗꯦ, ꯍꯥꯏꯕ ꯉꯝꯗꯦ꯫ ꯀꯩꯊꯦꯜ ꯑꯃꯗꯒꯤ ꯄꯣꯠ ꯆꯩ ꯈꯔ ꯂꯧꯔꯨꯔꯒ ꯂꯨꯛꯃꯥꯏ ꯑꯃ ꯍꯥꯡꯉꯒ, ꯂꯨꯛꯃꯥꯏ ꯐꯝꯕ ꯌꯥꯕꯒꯨꯝ ꯔꯦꯗꯤꯑꯣ ꯍꯥꯡꯕ ꯌꯥꯕꯗꯤ ꯅꯠꯇꯦ꯫ ꯔꯦꯗꯤꯑꯣꯒꯤ ꯂꯥꯏꯁꯦꯟꯁ ꯐꯪꯕ ꯀꯥꯡꯕꯨ ꯍꯥꯏꯇꯥꯔꯦ, ꯃꯈꯣꯏꯒꯁꯨ ꯋꯥꯔꯤ ꯁꯥꯟꯅꯕ ꯀꯌꯥꯁꯨ ꯂꯩꯔꯤ꯫ ꯃꯁꯤꯃꯛꯅ ꯃꯔꯛꯁꯤꯗ ꯑꯩ ꯊꯧꯒꯜ ꯃꯌꯥꯝꯒꯤ ꯇꯧꯕꯗ ꯇꯨꯃꯤꯟꯅ ꯂꯩꯈ꯭ꯔꯕꯗꯤ ꯑꯩ ꯀꯝꯗꯧꯒꯅꯤꯅ ꯑꯩꯁꯨ ꯋꯥꯖꯕꯅꯤꯅ ꯏꯁꯥꯒꯤ ꯌꯨꯇ꯭ꯌꯨꯕ ꯆꯦꯅꯦꯜ ꯑꯃꯗꯒꯤ ꯊꯣꯛꯇꯨꯅ ꯊꯧꯔꯝ ꯑꯁꯤ ꯄꯥꯡꯊꯣꯛꯆꯕꯅꯤ꯫ ꯍꯥꯏꯔꯤꯕꯁꯤ ꯁꯦꯇꯦꯂꯥꯏꯠ ꯆꯦꯅꯦꯜ ꯑꯃꯗ ꯑꯗꯨꯝ ꯌꯥꯎꯔꯀꯥꯟꯗ ꯃꯤꯌꯥꯝꯒꯤ ꯊꯧꯒꯜ ꯇꯧꯅꯅꯕ ꯍꯣꯠꯅꯕꯗ ꯉꯔꯥꯡꯁꯨ ꯑꯩꯈꯣꯏ ꯇꯥꯃꯣꯖꯤꯠ ꯅꯤꯉꯣꯝꯕ, ꯑꯩꯈꯣꯏ ꯇꯥꯃꯣ ꯗꯤꯄꯛ, ꯃꯐꯝ ꯑꯁꯤꯗ ꯅꯨꯃꯤꯗꯥꯡ ꯄꯨꯡ 10 ꯐꯥꯎꯕꯒꯤ ꯍꯥꯏꯖꯕ ꯇꯥꯔꯦ, ꯑꯩꯈꯣꯏ ꯃꯤꯇꯤꯡ ꯑꯃ ꯄꯥꯡꯊꯣꯛꯆꯩ꯫ ꯀꯦꯕꯜ ꯅꯦꯠꯋꯥꯔꯛ ꯑꯃꯗ ꯗꯥꯏꯃꯟ ꯇꯤꯚꯤꯁꯤ ꯌꯥꯎꯔꯛꯅꯕꯒꯤ ꯍꯥꯏꯇꯥꯔꯦ꯫ ꯑꯗꯨꯕꯨ 24 ꯑꯋꯥꯔ ꯊꯧꯔꯝꯁꯤ ꯁꯟꯗꯣꯛꯄꯗꯤ ꯍꯧꯖꯤꯛꯇꯤ ꯑꯣꯏꯗ꯭ꯔꯤ, ꯁꯦꯝ ꯁꯥꯕꯅ ꯑꯌꯥꯝꯕ ꯑꯣꯏꯔꯤꯕꯅꯤꯅ꯫ ꯑꯗꯨꯒ ꯍꯧꯖꯤꯛ ꯔꯦꯗꯤꯑꯣꯗ ꯐꯪꯗꯕꯁꯤꯡ ꯑꯗꯨ ꯇꯤꯚꯤ ꯆꯦꯅꯦꯜꯗ ꯐꯪꯅꯅꯕꯒꯤꯁꯨ ꯍꯣꯠꯅꯖꯔꯤ꯫ ꯌꯥꯗꯤ ꯌꯥꯅꯔꯦ ꯍꯥꯏꯇꯥꯔꯦ, ꯑꯗꯨꯕꯨ ꯊꯧꯔꯝꯒꯤ ꯋꯥꯗ ꯃꯉꯥꯏꯔꯦ꯫ ꯑꯩꯈꯣꯏꯅ ꯄꯥꯡꯊꯣꯛꯆꯕ ꯉꯝꯗꯕꯗ ꯉꯥꯏꯔꯦ꯫ ꯑꯌꯥꯕꯗꯤ ꯄꯤꯕꯤꯔꯦ ꯉꯔꯥꯡꯁꯨ, ꯑꯗꯨꯒ ꯑꯈꯪ ꯑꯍꯩꯁꯤꯡ, ꯑꯣꯖꯥ ꯒꯨꯔꯨꯁꯤꯡꯒ ꯇꯧꯖꯕꯗꯨ꯫ ꯑꯗꯣ ꯇꯉꯥꯏ ꯐꯗꯅ, ꯍꯣꯏ, ꯏꯃꯥ ꯏꯕꯦꯜꯁꯤꯡꯅ ꯇꯤꯚꯤ ꯂꯩꯇꯕ ꯅꯠꯇ꯭ꯔꯒ ꯐꯣꯟ ꯂꯩꯇꯕ, ꯃꯗꯨꯒꯤꯁꯨ ꯈꯜꯂꯤ꯫ ꯑꯗꯨꯒ ꯀꯔꯤ ꯂꯥꯛꯀꯗꯒꯦ ꯍꯥꯏꯕꯗꯣ ꯇꯥꯏꯕꯪ ꯃꯄꯨꯅ ꯑꯃꯗꯤ ꯁꯣꯏꯗꯅ ꯁꯤꯟꯕꯤꯔꯝꯃꯅꯦꯕ, ꯑꯗꯨ ꯌꯦꯡꯕ ꯇꯥꯔꯦꯅꯦꯀꯣ꯫ ꯑꯗꯨ ꯊꯥꯒꯠꯆꯔꯤ ꯏꯆꯤꯟ ꯏꯅꯥꯎꯅ ꯍꯥꯏꯕꯤꯔꯛꯄꯗꯨ꯫ ꯂꯥꯏꯔꯤꯛ ꯇꯝꯕꯗ ꯁꯥꯇ꯭ꯔ ꯆꯠꯂꯤꯕꯗꯨ ꯕꯟꯅ ꯃꯔꯝ ꯑꯣꯏꯔꯒ ꯆꯠꯍꯟꯗꯦ ꯍꯥꯏꯕꯗꯨꯗꯤ ꯅꯨꯡꯉꯥꯏꯇꯕ ꯋꯥꯐꯝ ꯑꯃꯅꯤ ꯍꯥꯏꯖꯒꯦ꯫ ꯊꯥꯒꯠꯆꯔꯤ ꯍꯅꯥꯅ ꯍꯦꯃꯣꯂꯦꯇꯥ, thank you so much, ꯊꯥꯒꯠꯆꯔꯤ꯫ ꯌꯥꯕꯨ ꯌꯥꯕꯤꯔꯗꯤ, ꯀꯔꯤ ꯍꯥꯏꯇꯥꯔꯦꯀꯣ, ꯑꯩꯒꯤ ꯃꯤꯆꯥ ꯃꯁꯛ ꯊꯤꯕꯗꯣ, ꯑꯩꯒꯤ ꯏꯆꯥ ꯃꯌꯥꯒ ꯏꯆꯧ ꯆꯧꯔꯒ ꯐꯤꯕꯝꯒ ꯌꯥꯝ ꯆꯥꯗꯅ ꯂꯩꯕꯗꯣ, ꯑꯩꯅ ꯄꯣꯛꯄ ꯏꯆꯥꯅꯤ, ꯏꯆꯥ ꯀꯧꯕꯅꯤꯅ ꯑꯗꯨꯝ ꯅꯨꯡꯁꯤꯌꯦ꯫ ꯃꯤꯅꯗꯤ ꯌꯦꯡꯕꯗ ꯍꯪꯒꯣꯏ, ꯑꯩꯒꯤ ꯏꯆꯥꯗꯨꯅ ꯃꯑꯣꯡ ꯆꯥꯗꯕꯗ, ꯑꯩꯒꯤ ꯏꯆꯥꯗꯨꯅ ꯃꯁꯛ ꯊꯤꯕꯗ ꯃꯤꯅ ꯅꯣꯛꯅꯩ, ꯑꯩꯒꯤ ꯏꯆꯥꯗꯨꯅ ꯃꯨꯁꯨꯛ ꯃꯨꯕ ꯃꯇꯝꯗ ꯃꯤꯅ ꯅꯣꯛꯅꯩ, ꯃꯈꯣꯏꯒꯤ ꯃꯆꯥ ꯅꯠꯇꯕꯅꯤꯅ꯫ ꯑꯗꯨꯕꯨ ꯑꯩꯒꯤ ꯏꯆꯥ ꯍꯥꯏꯕꯁꯤꯗꯤ ꯊꯤꯔꯕꯁꯨ ꯊꯤꯁꯅꯥ, ꯐꯖꯗ꯭ꯔꯕꯁꯨ ꯐꯖꯁꯅꯥ, ꯂꯣꯏ ꯑꯣꯏꯗꯅ ꯃꯃꯥ ꯃꯄꯥꯒꯤꯗꯤ꯫ ꯑꯩꯒꯤ ꯏꯆꯥꯅ ꯀꯞꯄꯒꯤ ꯈꯣꯟꯖꯦꯜ ꯑꯗꯨꯗꯤ ꯕꯥꯁꯤ ꯈꯣꯡꯕ ꯃꯈꯣꯜꯗꯒꯤ ꯍꯦꯟꯅ ꯐꯖꯩ꯫ ꯌꯥꯝꯅ ꯅꯨꯡꯁꯤꯅ ꯅꯥꯀꯣꯡꯗ ꯑꯗꯨꯃꯛ ꯍꯥꯏꯇꯥꯔꯦ꯫ ꯃꯤꯒꯤ ꯃꯆꯥꯅ ꯀꯞꯄꯗꯤ ꯅꯥꯀꯣꯡ ꯁꯤꯡꯖꯥ ꯌꯩ, ꯃꯤꯒꯤ ꯃꯆꯥꯅ ꯀꯞꯄꯗꯤ ꯇꯥꯅꯤꯡꯗꯦꯅ ꯃꯤꯑꯣꯏ ꯑꯃꯁꯨ ꯂꯣꯏ ꯈꯟꯅꯕ ꯉꯥꯛꯇꯅꯤ꯫ ꯑꯗꯨꯅ ꯑꯩꯒꯤ ꯏꯌꯥꯝꯕ ꯖꯦꯝꯁ, ꯑꯩꯒꯤ ꯏꯌꯥꯝꯕ, ꯑꯩꯒꯤ ꯏꯅꯥꯎ, ꯑꯩꯒꯤ ꯏꯕꯨꯡ, ꯑꯩꯒꯤ ꯏꯆꯥ, ꯑꯗꯨꯒ ꯑꯩꯈꯣꯏꯒꯤ ꯏꯃꯥ ꯂꯩꯕꯥꯛꯁꯤꯒꯤ ꯖꯦꯝꯁ ꯍꯥꯏꯅ ꯈꯟꯕꯤꯕ ꯇꯥꯔꯕꯗꯤ ꯅꯨꯡꯁꯤꯕ ꯇꯥꯕꯅꯤ꯫ ꯄꯥꯔꯇꯤ ꯃꯥꯟꯅꯗꯦ, ꯋꯥꯈꯜꯂꯣꯟ ꯃꯥꯟꯅꯗꯦ, ꯑꯩꯈꯣꯏꯒ ꯃꯥꯟꯅꯗꯦ, ꯃꯍꯥꯛ ꯑꯩꯈꯣꯏꯗꯒꯤ ꯇꯣꯉꯥꯜꯂꯤ ꯍꯥꯏꯗꯨꯅ ꯍꯟꯊꯗꯨꯅ ꯌꯦꯡꯊꯕꯤꯔꯒ ꯈꯣꯡꯌꯥꯒꯤ ꯎꯐꯨꯟꯒꯨꯝꯅ ꯈꯜꯂꯒ ꯅꯦꯠꯂꯒ ꯇꯤꯟ ꯁꯤꯠꯆꯤꯜꯂꯒ ꯁꯨꯔꯨ ꯁꯨꯔꯨ ꯅꯩꯔꯒ ꯊꯝꯒꯦ ꯍꯥꯏꯕꯗꯨꯗꯤ ꯇꯥꯏꯕꯪ ꯃꯤꯑꯣꯏꯕꯒꯤ ꯋꯥꯈꯜꯗ ꯐꯥꯎꯕ ꯃꯆꯠ ꯑꯃ ꯅꯠꯇꯦ ꯍꯥꯏꯖꯕ ꯇꯥꯏ꯫ ꯃꯤ ꯑꯃꯒꯤ ꯃꯁꯛ ꯃꯒꯨꯟ, ꯃꯤ ꯑꯃꯒꯤ ꯇꯧꯊꯣꯔꯛꯄ ꯍꯥꯏꯕꯁꯤ ꯊꯕꯛꯅ ꯂꯦꯞꯀꯗꯕꯅꯤ, ꯃꯥꯏꯊꯣꯡꯅ ꯂꯦꯞꯀꯗꯕ ꯅꯠꯇꯦꯕ꯫ ꯑꯗꯨꯅ ꯄꯨꯝꯅꯃꯛꯁꯤꯒꯤ ꯃꯇꯨꯡꯗ ꯀꯣꯜ ꯑꯃ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯕꯤꯁꯅꯨꯄꯨꯔꯗꯒꯤ ꯑꯅꯤꯜ꯫ Thank you so much, sir. ꯊꯧꯔꯝ ꯁꯔꯨꯛ ꯌꯥꯕꯤꯔꯛꯄ ꯉꯁꯤꯗꯤ ꯐꯣꯟ ꯌꯥꯝ ꯍꯧꯏ꯫ ꯍꯥꯏꯕꯤꯌꯨ, ꯀꯔꯤ ꯍꯥꯏꯕꯤꯅꯤꯡꯉꯤ? ꯑꯣ, ꯁꯥꯔꯅ ꯗꯥꯏꯃꯟ ꯇꯤꯚꯤꯗ ꯊꯧꯔꯝ ꯑꯁꯨꯝ ꯃꯈꯜ ꯃꯊꯦꯜ ꯃꯌꯥꯝ ꯄꯥꯡꯊꯣꯛꯄꯤꯕꯁꯦ ꯌꯥꯝ ꯅꯨꯡꯉꯥꯏꯅ ꯁꯨꯝ ꯇꯥꯖꯩꯌꯦꯅ ꯐꯣꯡꯗꯣꯛꯆꯅꯤꯡꯕ꯫ ꯍꯣꯏ, ꯑꯩꯈꯣꯏꯁꯨ ꯍꯣꯏ꯫ ꯗꯥꯏꯃꯟ ꯗꯣꯅꯔꯒꯤ ꯒ꯭ꯔꯨꯞ ꯑꯃ ꯂꯩꯖꯕ꯫ ꯑꯗꯨꯗꯨꯅ ꯄꯨꯟꯁꯤꯒꯤ ꯈꯣꯡꯆꯠꯁꯤꯗ ꯁꯥꯔꯅ ꯍꯟꯗꯛ ꯊꯥꯡꯉꯛꯏꯕ ꯈꯣꯡꯊꯥꯡꯁꯤꯗ ꯍꯥꯏꯗꯤ ꯅꯅꯥꯎ ꯑꯩꯈꯣꯏꯅ ꯐꯣꯡꯗꯣꯛꯆꯅꯤꯡꯕꯗꯤ, ꯍꯥꯏꯗꯤ ꯅꯨꯡꯁꯤꯅꯕ ꯈꯨꯗꯤꯡꯃꯛ ꯊꯨꯡꯅꯒꯅꯤ ꯍꯥꯏꯕꯁꯨ ꯂꯩꯇꯦ, ꯀꯥꯏꯅꯕ ꯈꯨꯗꯤꯡꯃꯛꯅ ꯄꯟꯊꯨꯡꯐꯝꯅꯤ ꯍꯥꯏꯕꯁꯨ ꯍꯣꯏ꯫ ꯌꯥꯕ ꯅꯠꯇꯦ꯫ ꯑꯗꯨꯃꯛ ꯑꯣꯏꯖꯔꯒꯁꯨ ꯁꯥꯔꯅ ꯆꯪꯁꯤꯟꯖꯔꯤꯕ ꯈꯣꯡꯖꯪꯗꯨꯅ ꯍꯥꯏꯗꯤ ꯇꯧꯔꯨ ꯇꯧꯔꯨ ꯈꯨꯗꯤꯡꯃꯛꯇ ꯁꯥꯔꯁꯨ ꯃꯥꯏ ꯄꯥꯛꯄ ꯑꯣꯏꯕꯤꯌꯨ ꯍꯥꯏꯅ꯫ ꯌꯦꯁ, ꯌꯥꯝ ꯐꯖꯕ ꯑꯃꯁꯨ, ꯅꯨꯡꯁꯤꯅꯕ ꯈꯨꯗꯤꯡꯃꯛ ꯊꯨꯡꯅꯒꯗꯕ ꯅꯠꯇꯦ, ꯀꯥꯏꯅꯈꯤꯕ ꯈꯨꯗꯤꯡꯃꯛꯁꯨ ꯅꯨꯡꯁꯤꯅꯗꯕ ꯅꯠꯇꯦ, ꯑꯗꯨꯝꯁꯨ ꯍꯥꯏꯖꯟꯁꯦꯕꯀꯣ꯫ ꯌꯥꯝ ꯅꯨꯡꯉꯥꯏꯖꯩ ꯏꯅꯥꯎꯈꯣꯏ ꯃꯌꯥꯝꯅ ꯄꯨꯛꯅꯤꯡ ꯐꯥꯕꯤꯕ꯫ ꯑꯩꯁꯨ ꯃꯤꯑꯣꯏꯕꯅꯤꯅꯀꯣ, ꯑꯩꯁꯨ ꯀꯞꯄ ꯍꯩ, ꯑꯩꯁꯨ ꯃꯤꯑꯣꯏꯕꯅꯤꯅ ꯁꯥꯎꯕ ꯍꯩ, ꯑꯩꯁꯨ ꯃꯤꯑꯣꯏꯕꯅꯤꯅ ꯐꯖꯕ ꯈꯪꯉꯤ, ꯑꯊꯤꯕ ꯈꯪꯉꯤ, ꯑꯩꯁꯨ ꯃꯤꯑꯣꯏꯕꯅꯤꯅ ꯃꯤꯒꯤ ꯑꯋꯥꯕꯗꯣ ꯃꯁꯛ ꯈꯪꯉꯤ꯫ ꯑꯩꯗꯤ ꯃꯤꯑꯣꯏꯕꯅꯤꯅ ꯃꯤꯒꯤ ꯑꯋꯥꯕ ꯎꯔꯒ ꯀꯥꯜꯂꯒ ꯆꯠꯄ ꯉꯝꯗꯦ꯫ ꯑꯗꯨꯕꯨ ꯑꯩ ꯃꯤꯑꯣꯏꯕ ꯑꯣꯏꯕꯒꯤꯔ, ꯃꯤꯑꯣꯏꯕ ꯑꯣꯏꯗꯕꯒꯤꯔ ꯈꯪꯗꯦ, ꯃꯤꯒꯤ ꯊꯃꯣꯏ ꯅꯥꯍꯟꯕ ꯊꯕꯛꯁꯦ ꯀꯌꯥ ꯇꯧꯖꯅꯤꯡꯗꯦ, ꯀꯌꯥꯁꯨ ꯇꯧꯒꯟꯗꯦ꯫ ꯃꯁꯤ ꯑꯩꯅ ꯐꯠꯇꯕꯒꯤ ꯑꯣꯏꯔꯝꯒꯗ꯭ꯔꯥ ꯍꯥꯏꯗꯨꯗꯤ ꯑꯩꯁꯨ ꯍꯧꯖꯤꯛ ꯐꯥꯎꯕ ꯈꯟꯕ ꯉꯝꯗꯦ ꯍꯥꯏꯇꯥꯔꯦ꯫ ꯑꯗꯨꯅ ꯑꯃ ꯑꯣꯏꯔꯦ, ꯑꯃ ꯑꯣꯏꯔꯦ, ꯑꯩꯅ ꯍꯣꯠꯅꯖꯔꯤꯕ, ꯑꯩꯅ ꯇꯧꯖꯔꯤꯕ ꯈꯔꯗ ꯃꯁꯤꯡ ꯊꯥꯕꯤꯕ ꯏꯅꯥꯎꯈꯣꯏ ꯃꯌꯥꯝꯅ ꯄꯨꯛꯅꯤꯡ ꯐꯥꯊꯅꯕ ꯍꯥꯏꯕꯤꯔꯛꯄꯁꯦ, ꯃꯁꯤꯗꯒꯤ ꯍꯦꯟꯅ ꯅꯨꯡꯉꯥꯏꯕ ꯂꯩꯖꯗ꯭ꯔꯦ꯫ ꯊꯥꯒꯠꯆꯔꯤ ꯏꯅꯥꯎꯕꯨꯁꯨ ꯍꯟꯅ ꯍꯟꯅ꯫ ꯃꯊꯪꯒꯤ ꯀꯣꯂꯔꯗ ꯈꯨꯗꯣꯡꯆꯥꯕ ꯑꯃꯨꯛ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ Hello, sir. Hello. ꯑꯩꯒꯤ ꯃꯤꯡ ꯇꯥꯕꯤ ꯀꯧꯋꯦ, ꯁꯥꯔ, ꯈꯦꯔꯒꯥꯎꯗꯒꯤꯅꯦ꯫ ꯇꯔꯥꯝꯅ ꯑꯣꯛꯆꯔꯤ, ꯈꯦꯔꯒꯥꯎꯗꯒꯤ꯫ ꯅꯨꯡꯁꯤꯔꯕ ꯏꯅꯥꯎ, ꯍꯥꯏꯕꯤꯌꯨ, ꯀꯔꯤ ꯍꯥꯏꯕꯤꯅꯤꯡꯉꯤ? ꯏꯟꯁꯄꯦꯛꯇꯔ ꯇꯌꯥꯏ ꯂꯥꯏꯔꯤꯛꯇꯁꯨ ꯌꯥꯝ ꯇꯣꯏꯅ ꯌꯥꯎꯖꯕꯅꯤ꯫ ꯀꯕꯤꯔꯅ, ꯁꯥꯔꯅꯁꯨ ꯈꯪꯕꯤꯔꯝꯒꯅꯤ꯫ ꯌꯦꯁ, ꯌꯦꯁ, ꯈꯪꯖꯔꯤ ꯀꯕꯤꯔ, ꯍꯥꯏꯕꯤꯌꯨ꯫ ꯁꯥꯔꯒꯤ ꯏꯟꯁꯄꯦꯛꯇꯔ ꯇꯌꯥꯏꯒꯤ ꯇꯌꯥꯏꯒꯤ ꯏꯄꯤꯁꯣꯠ ꯃꯔꯛꯇ ꯏꯁꯩ ꯃꯇꯦꯛ ꯑꯃꯃꯝꯇꯪ ꯍꯥꯞꯄꯗꯤ ꯅꯅꯥꯎꯁꯤꯡꯒꯤ ꯊꯃꯣꯏꯗ ꯑꯄꯦꯟꯕ ꯑꯣꯏꯒꯗ꯭ꯔꯥꯅ ꯈꯟꯖꯕ꯫ ꯀꯔꯝꯕ ꯏꯁꯩ ꯍꯥꯞꯄꯣ ꯍꯥꯏꯅꯣ? ꯁꯥꯔꯒꯤ ꯏꯁꯩ ꯃꯇꯦꯛ ꯃꯇꯦꯛ ꯑꯃ, ꯏꯄꯤꯁꯣꯠ ꯅꯝꯕꯔꯗꯤ ꯈꯪꯍꯧꯗ꯭ꯔꯦ, ꯑꯗꯣ ꯅꯍꯥꯟꯅꯃꯛ ꯇꯥꯖꯕ ꯀꯥꯟꯗ ꯃꯇꯦꯛ ꯃꯇꯦꯛ ꯁꯥꯔ ꯒꯥꯡꯃꯩꯒ ꯃꯇꯦꯛ ꯃꯇꯦꯛ ꯁꯛꯄ ꯌꯥꯎꯈꯤꯕꯅꯦ꯫ ꯌꯥꯝ ꯅꯨꯡꯉꯥꯏꯖꯩ ꯇꯥꯕ꯫ ꯑꯗꯨꯒꯨꯝꯕ ꯃꯇꯦꯛ ꯃꯇꯦꯛꯇꯣ ꯍꯥꯞꯄꯤꯔꯒ ꯃꯔꯛ ꯃꯔꯛꯇ ꯁꯟꯗꯣꯛꯄꯤꯔꯗꯤ ꯁꯥꯔ ꯌꯥꯝ ꯅꯨꯡꯉꯥꯏꯖꯅꯦꯅ ꯈꯜꯂꯦ꯫ ꯍꯣꯏ, ꯍꯣꯏ, ꯀꯕꯤꯔ, ꯑꯗꯨꯝ ꯌꯦꯡꯃꯤꯟꯅꯁꯤ꯫ ꯈꯨꯗꯛ ꯈꯨꯗꯛꯀꯤ ꯑꯗꯨꯝ ꯁꯛꯈꯤꯕ ꯁꯨꯝ ꯌꯥꯎꯕꯖꯥꯠꯅꯤ, ꯑꯗꯣ ꯔꯦꯀꯣꯔꯗꯇꯤ ꯂꯩꯍꯧꯗꯕꯁꯨ ꯌꯥꯎꯏ, ꯃꯔꯛꯇ ꯁꯨꯝ ꯌꯥꯎꯈꯤꯕ ꯍꯥꯏꯇꯥꯔꯦꯀꯣ꯫ ꯑꯗꯣ ꯁꯥꯔꯕꯨꯁꯨ ꯌꯥꯝ ꯊꯥꯒꯠꯆꯔꯤ꯫ ꯁꯥꯔꯁꯤ ꯑꯩꯈꯣꯏ ꯃꯅꯤꯄꯨꯔꯒꯤ ꯑꯣꯏꯅꯗꯤ ꯌꯥꯝꯅ ꯇꯣꯝꯊꯤꯟ ꯉꯥꯜꯂꯕ ꯃꯅꯤꯒꯨꯝꯕꯅꯦꯅ ꯅꯅꯥꯎꯅ ꯌꯥꯝ ꯍꯥꯏꯕꯗ ꯍꯥꯏꯅꯤꯡꯉꯥꯏ ꯊꯣꯛꯇꯕ꯭ꯔꯥ, ꯍꯥꯏꯃꯟꯕ ꯊꯣꯛꯇꯕ꯭ꯔꯥ? ꯀꯗꯥꯏꯗꯒꯤꯅꯣꯗ, ꯃꯌꯥꯝꯅꯅꯦ ꯅꯨꯡꯁꯤꯕꯤꯕ, ꯑꯩꯒꯤ ꯅꯨꯡꯁꯤꯕꯤꯕ ꯈꯔꯅ ꯑꯗꯨꯃꯥꯏꯅ ꯄꯪꯍꯥꯏꯗ ꯍꯥꯏꯕꯗꯨꯗ ꯃꯤꯅ ꯑꯩꯕꯨ ꯌꯥꯝꯅ ꯅꯨꯡꯁꯤꯗꯦ, ꯑꯩ ꯌꯥꯝ ꯄꯥꯈꯠꯂꯦ ꯍꯥꯏꯇꯥꯔꯦꯀꯣ꯫ ꯑꯗꯨꯕꯨ ꯌꯥꯝ ꯅꯨꯡꯉꯥꯏꯖꯩ, ꯑꯩꯕꯨ ꯔꯦꯁꯄꯦꯛ ꯇꯧꯕꯤꯕꯅꯦꯅ ꯂꯧꯖꯒꯦ ꯏꯅꯥꯎ꯫ Thank you so much. ꯑꯇꯩ ꯀꯔꯤ ꯀꯔꯤ ꯍꯥꯏꯕꯤꯅꯤꯡꯕ ꯂꯩꯕꯤꯔꯤ? ꯁꯥꯔ, ꯂꯥꯏꯚ ꯇꯧꯕꯁꯤ ꯃꯇꯝꯁꯤ ꯏꯆꯥ ꯆꯥꯗꯅ ꯊꯦꯡꯅꯒ ꯇꯧꯕ ꯌꯥꯎꯋꯤ꯫ ꯃꯁꯤꯕꯨ ꯐꯤꯛꯁ ꯃꯇꯝ ꯑꯃ ꯄꯤꯕꯤꯕ ꯌꯥꯔꯣꯏꯗ꯭ꯔꯥ? ꯃꯁꯤ ꯁꯣꯏꯗꯅ ꯂꯥꯛꯀꯅꯤ꯫ ꯉꯔꯥꯡꯃꯛꯇꯗ ꯃꯤꯇꯤꯡ ꯇꯧꯏ, ꯄꯨꯡ 11 ꯑꯗꯨꯝ ꯇꯥꯊꯣꯛꯈ꯭ꯔꯦ꯫ ꯑꯗꯨ ꯉꯁꯤꯒꯤꯗꯤ ꯊꯦꯡꯉꯦ, ꯇꯣꯛꯆꯔꯒꯦ ꯍꯥꯏꯔꯗꯤ ꯃꯌꯥꯝꯅ ꯋꯥꯔꯧꯒꯗꯣꯏꯅꯤꯗꯣ꯫ ꯃꯗꯒꯤꯗꯤ ꯑꯩꯅ ꯐꯝꯅ ꯐꯝꯅ ꯑꯝꯇꯪ ꯅꯪꯅꯕ ꯍꯣꯠꯅꯖꯔꯛꯄꯁꯤꯗꯤ, ꯀꯕꯤꯔ, ꯀꯔꯤ ꯍꯪꯉꯨꯅꯤ? ꯋꯥꯒ ꯉꯥꯡꯐꯝ ꯈꯪꯕꯖꯥꯠ ꯅꯠꯇꯦ꯫ ꯌꯥꯝ ꯋꯥꯅ ꯍꯣꯠꯅꯖꯕꯅꯤ, ꯑꯗꯣ ꯑꯩꯅ ꯅꯣꯡ ꯐꯥꯗꯣꯛ ꯁꯣꯏꯔꯛꯄꯗꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯉꯁꯤꯗꯤ ꯊꯦꯡꯗ ꯊꯦꯡꯉꯦ ꯍꯥꯏꯔꯒꯗꯤ ꯃꯌꯥꯝꯅ ꯅꯨꯡꯉꯥꯏꯅ ꯇꯨꯝꯊꯣꯛꯄꯤꯔꯒ ꯃꯊꯪꯒꯤ ꯊꯪꯅꯕ ꯑꯌꯨꯛꯇ ꯑꯗꯨꯝ ꯇꯥꯕꯤꯔꯁꯨ ꯑꯗꯨꯝ ꯌꯥꯏꯑꯕꯀꯣ꯫ ꯑꯗꯨꯕꯨ ꯃꯌꯥꯝꯅ ꯁꯨꯝ ꯇꯥꯈꯤꯕꯒꯤ ꯇꯥꯕꯤꯅꯤꯡꯕꯕꯨꯗꯤ ꯂꯩꯔꯝꯒꯅꯤ꯫ ꯅꯣꯡ ꯐꯥꯗꯣꯛ ꯑꯩꯅ ꯁꯣꯏꯔꯛꯄꯗꯁꯨ ꯃꯌꯥꯝꯅ ꯉꯥꯛꯄꯤꯌꯣꯅ ꯑꯗꯨꯃꯥꯏꯅ ꯍꯥꯏꯖꯒꯦ, ꯀꯕꯤꯔ꯫ Thank you, thank you so much. ꯊꯥꯒꯠꯆꯔꯤ ꯈꯦꯔꯒꯥꯎꯗꯒꯤ ꯅꯨꯡꯁꯤꯔꯕ ꯏꯅꯥꯎ ꯍꯥꯏꯕꯤꯔꯛꯄꯁꯤꯒꯤꯗꯃꯛ꯫ ꯁꯖꯦꯁꯟ ꯇꯧꯕꯤꯔꯛꯄ ꯍꯥꯏꯇꯥꯔꯦꯀꯣ, ꯑꯩꯈꯣꯏꯅ ꯇꯧꯕ ꯉꯝꯗꯕꯁꯤꯡꯁꯨ ꯑꯗꯨꯝ ꯇꯧꯕ ꯉꯝꯅꯕ ꯑꯗꯨꯝ ꯍꯣꯠꯅꯖꯔꯛꯀꯦ꯫ ꯍꯣꯠꯅꯕꯗꯤ ꯑꯗꯨꯝ ꯀꯩꯁꯨ ꯀꯥꯏꯕ ꯂꯩꯇꯦꯗꯅꯀꯣ꯫ ꯍꯜꯂꯣ꯫ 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 ꯃꯤꯡꯒ ꯂꯩꯐꯝꯒ ꯇꯥꯛꯄꯤꯌꯨ꯫ ꯁꯥꯔ, ꯑꯩ ꯀꯛꯆꯤꯡ ꯈꯨꯅꯧꯗꯩꯅꯦ꯫ ꯀꯛꯆꯤꯡ ꯈꯨꯅꯧꯗꯒꯤ꯫ ꯖꯃꯨꯅꯥ꯫ ꯇꯔꯥꯝꯅ ꯑꯣꯛꯆꯔꯤ, ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯁꯥꯔ ꯄꯨꯛꯅꯤꯡ ꯋꯥꯔꯣꯜ ꯇꯥꯖꯔꯤ ꯍꯧꯖꯤꯛ꯫ ꯍꯣꯏ꯫ ꯑꯗꯨ ꯉꯁꯤꯅ ꯑꯍꯥꯟꯕꯅꯦ ꯁꯥꯔ ꯐꯪꯖꯔꯤꯁꯤꯁꯨ꯫ ꯍꯣꯏ꯫ ꯌꯥꯝ ꯅꯨꯡꯉꯥꯏꯖꯩ꯫ ꯀꯔꯤ ꯀꯔꯤ ꯍꯥꯏꯕꯤꯅꯤꯡꯕ? ꯊꯣꯏꯅ ꯃꯇꯨꯡꯗ ꯑꯃꯨꯛ ꯇꯧꯖꯔꯒꯦ, ꯑꯍꯥꯟꯕꯅꯤꯅ꯫ ꯑꯣꯀꯦ, ꯑꯣꯀꯦ꯫ ꯀꯩꯁꯨ ꯀꯥꯏꯗꯦ꯫ ꯑꯗꯣ ꯌꯥꯝ ꯅꯨꯡꯉꯥꯏꯖꯩ, ꯁꯥꯔ꯫ ꯌꯥꯝ ꯅꯨꯡꯉꯥꯏꯖꯩ, ꯀꯛꯆꯤꯡ ꯈꯨꯅꯧꯗꯒꯤ ꯀꯣꯜ ꯇꯧꯕꯤꯕ꯫ Thank you so much. ꯊꯥꯒꯠꯆꯔꯤ꯫ ꯁꯟꯖꯦꯟꯕꯝ ꯇꯣꯝꯕꯤꯁꯅꯥ, ꯅꯣꯡꯃꯇꯁꯨ ꯐꯣꯟ ꯇꯧꯖꯗꯦ, ꯑꯗꯨꯕꯨ ꯁꯥꯔꯒꯤ ꯄ꯭ꯔꯣꯒ꯭ꯔꯥꯝꯗꯤ ꯂꯦꯞꯇꯅ ꯑꯗꯨꯃꯛ ꯇꯥꯖꯩ ꯍꯥꯏꯗꯨꯅ ꯇꯥꯛꯄꯤꯔꯛꯄ꯫ ꯑꯗꯨꯒ ꯕꯤꯁꯦ ꯂꯨꯋꯥꯡꯆꯥ, ꯁꯥꯔ, ꯀꯔꯤꯒꯨꯝꯕ ꯈꯔꯗꯪ ꯍꯥꯏꯖꯒꯦ꯫ 7 ꯗꯦꯖ ꯑꯁꯤꯒꯤ ꯃꯅꯨꯡꯗ ꯅꯣꯡꯃꯇ ꯑꯣꯏꯔꯕꯁꯨ ꯂꯥꯏꯚ ꯆꯥꯠ ꯊꯧꯔꯝ ꯑꯃꯠꯇ ꯍꯥꯞꯄꯤꯕ ꯑꯁꯤ ꯍꯥꯞꯄꯤꯌꯨꯅ ꯇꯥꯛꯄꯤꯔꯦ꯫ ꯁꯣꯏꯗꯅ ꯍꯥꯞꯆꯒꯅꯤ, ꯕꯤꯁꯦ ꯂꯨꯋꯥꯡꯆꯥ꯫ ꯁ꯭ꯇꯨꯗꯤꯑꯣꯁꯦ ꯌꯥꯝ ꯀꯟꯅ ꯁꯦꯝꯃꯤ ꯍꯧꯖꯤꯛꯁꯦ꯫ ꯁ꯭ꯇꯨꯗꯤꯑꯣꯁꯤ ꯑꯩꯅ ꯂꯩꯖꯔꯤꯁꯤ ꯃꯌꯥꯝ ꯍꯥꯟꯅ ꯎꯕ ꯅꯠꯇꯦꯗꯅꯀꯣ, ꯃꯌꯥꯝꯅ ꯎꯕꯤꯔꯦꯗꯅ ꯁꯤ ꯁ꯭ꯇꯨꯗꯤꯑꯣꯁꯤ ꯂꯩꯔꯤꯁꯤ ꯃꯅꯤꯡ, ꯑꯗꯨ ꯁꯥꯏꯠ ꯀꯔꯤ ꯀꯔꯤ ꯑꯁꯣꯝ ꯅꯥꯀꯟꯗ ꯔꯦꯀꯣꯔꯗꯤꯡ ꯁ꯭ꯇꯨꯗꯤꯑꯣ ꯑꯃ, ꯑꯗꯨ ꯃꯔꯛꯁꯤꯗ ꯗꯤꯁꯀꯁꯟꯒꯨꯝꯕ ꯇꯧꯔꯛꯄꯒꯤ ꯁꯤꯗꯩꯗ ꯑꯃꯨꯛ ꯃꯈꯥꯁꯦ ꯐ꯭ꯂꯣꯔ ꯇꯧꯒꯗꯣꯏꯕ, ꯃꯊꯛꯁꯨ ꯑꯃꯨꯛ ꯈꯥꯗꯣꯔꯤꯕ, ꯌꯥꯝꯅ ꯆꯪꯉꯦ ꯍꯥꯏꯇꯥꯔꯦ꯫ ꯑꯗꯨꯁꯨ ꯁꯤꯁꯨ ꯄꯨꯔꯥ ꯐꯤꯛꯁ ꯅꯠꯇꯦ ꯍꯥꯏꯇꯥꯔꯦ꯫ ꯁꯤꯁꯨ ꯃꯇꯝ ꯈꯔꯒꯤꯅꯤ꯫ ꯍꯦꯛ ꯁꯤꯒꯤ ꯅꯥꯀꯟꯁꯤꯗꯅꯤ ꯑꯩꯒꯤ ꯂꯩꯔꯤꯕ ꯂꯝꯁꯤꯅ, ꯑꯩꯒꯤ ꯂꯝꯁꯤꯗ ꯑꯃꯨꯛ ꯁꯥꯒꯠꯂꯛꯇꯣꯏꯅꯦꯕ ꯇꯧꯔꯤꯁꯦ꯫ ꯑꯗꯨꯅ ꯍꯧꯖꯤꯛ ꯍꯧꯖꯤꯛꯀꯤ ꯌꯥꯅ ꯌꯥꯅꯕꯅꯤ ꯍꯣꯠꯅꯖꯔꯤꯁꯤ ꯃꯌꯥꯝ꯫ ꯈꯤꯇꯪ ꯅꯨꯡꯁꯤꯕꯤꯌꯨ, ꯃꯇꯝ ꯆꯥꯅ ꯑꯗꯨꯝ ꯍꯣꯠꯅꯖꯔꯛꯀꯦ ꯍꯥꯏꯖꯔꯒ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯍꯜꯂꯣ, ꯇꯥꯕꯤꯕ꯭ꯔꯣ? Hello. Thank you so much. ꯁꯣꯔ ꯍꯣꯟꯕꯗꯤ ꯇꯥꯏ, ꯈꯣꯟꯖꯦꯜꯗꯤ ꯊꯣꯛꯇ꯭ꯔ ꯃꯥꯜꯂꯦ꯫ ꯑꯗꯨꯕꯨ ꯑꯦꯅꯤꯋꯦ, ꯀꯣꯜ ꯇꯧꯕꯤꯔꯛꯑꯝꯕ ꯑꯗꯨꯒꯤꯗꯃꯛꯇ ꯊꯥꯒꯠꯆꯔꯤ꯫ ꯍꯜꯂꯣ꯫ ꯑꯣꯖꯥ, ꯑꯩ ꯃꯅꯤꯇꯣꯟꯅꯦ, ꯑꯣꯖꯥ꯫ ꯑꯣꯖꯥꯒ ꯋꯥꯔꯤ ꯁꯥꯟꯅꯈꯤꯗꯕꯁꯨ ꯃꯇꯝꯁꯨ ꯀꯨꯏꯔꯕꯗꯨꯗ ꯑꯣꯖꯥꯒ ꯑꯩꯅ ꯍꯥꯏꯐꯦꯠꯇꯪ ꯋꯥꯔꯤ ꯁꯥꯟꯅꯖꯅꯤꯡꯗꯅ ꯇꯧꯖꯔꯛꯄꯅꯦ, ꯑꯣꯖꯥ꯫ ꯃꯅꯤꯇꯣꯝꯕ ꯁꯥꯔꯅ, ꯃꯅꯤꯇꯣꯝꯕ, thank you so much. ꯊꯧꯔꯝ ꯁꯔꯨꯛ ꯌꯥꯕꯤꯔꯛꯄ, ꯀꯣꯜ ꯇꯧꯕꯤꯔꯛꯄ, ꯑꯗꯨꯒ ꯀꯔꯤ ꯍꯥꯏꯕꯤꯅꯤꯡꯕꯅꯣ ꯍꯥꯏꯕꯤꯁꯦ꯫ ꯑꯣꯖꯥ, ꯍꯧꯖꯤꯛꯁꯤ ꯑꯩꯒꯤ, ꯑꯩ ꯂꯩꯖꯔꯤꯁꯤ ꯏꯝꯐꯥꯜ ꯀ꯭ꯋꯥꯀꯩꯊꯦꯜ ꯑꯖꯥꯏ ꯂꯩꯀꯥꯏꯗ ꯑꯩꯒꯤ ꯑꯣꯐꯤꯁ, ꯗꯨꯀꯥꯟ, ꯀꯝꯄꯅꯤ ꯑꯃꯅꯤ ꯇꯧꯔꯦ꯫ ꯑꯗꯨꯗ ꯑꯩ ꯂꯩꯖꯕꯅꯦ꯫ ꯑꯗꯣ ꯑꯣꯖꯥꯒꯤ ꯑꯩ ꯌꯨꯝꯗ ꯂꯩꯇ꯭ꯔꯕꯅꯤꯅ ꯔꯦꯗꯤꯑꯣ ꯇꯥꯔꯒ ꯐꯣꯟ ꯇꯧꯕ ꯃꯇꯝꯁꯦ ꯐꯪꯗꯕ꯫ ꯑꯗꯨꯅ ꯑꯣꯖꯥꯕꯨ ꯑꯩꯅꯁꯨ ꯍꯧꯖꯤꯛ ꯍꯧꯖꯤꯛꯀꯤ ꯇꯧꯔꯤꯁꯤꯗ ꯍꯧꯗꯣꯛꯏꯕ ꯑꯅꯧ ꯑꯅꯧꯕ ꯂꯥꯛꯏꯕꯁꯤꯡꯁꯤꯗ ꯑꯣꯖꯥꯒꯤ ꯃꯦꯁꯦꯖꯁꯤꯡꯁꯤ ꯌꯥꯝ ꯃꯔꯨ ꯑꯣꯏꯔꯛꯄ ꯍꯧꯖꯤꯛꯀꯤ ꯃꯇꯝꯁꯤꯗꯗꯤ ꯑꯣꯖꯥꯀꯣ꯫ ꯑꯗꯨꯅ ꯑꯩꯈꯣꯏꯅ ꯑꯩ ꯑꯣꯖꯥꯒꯤ ꯃꯅꯥꯛꯇ ꯑꯃꯨꯛꯇꯁꯨ ꯂꯥꯛꯑꯒ ꯑꯃꯨꯛꯇꯪ ꯑꯩ ꯑꯣꯖꯥꯗꯨ ꯈꯤꯇꯪ ꯑꯩ ꯃꯤꯌꯥꯝꯒꯤ ꯃꯇꯦꯡ ꯄꯥꯡꯅꯅꯕ ꯍꯥꯏꯅ ꯑꯩ ꯋꯥꯈꯜꯗꯗꯤ ꯈꯜꯂꯒ ꯑꯃꯨꯛꯇꯪ ꯂꯥꯛꯆꯒꯦ ꯇꯧꯕ꯫ ꯊꯥꯒꯠꯆꯔꯤ, ꯊꯥꯒꯠꯆꯔꯤ꯫ ꯑꯩ ꯇꯥꯟ ꯆꯥꯕ ꯂꯩꯔꯒꯗꯤ ꯑꯣꯖꯥ ꯑꯩꯁꯨ ꯁꯣꯏꯗꯅ ꯑꯃꯨꯛꯇꯪ ꯂꯥꯛꯆꯈꯤꯒꯦ꯫ ꯑꯗꯨꯒ ꯑꯩꯒꯤ ꯑꯉꯥꯡ, ꯑꯩꯒꯤ ꯏꯆꯥꯅꯨꯄꯥꯅ ꯃꯣꯏ ꯃꯤꯅꯨꯡꯁꯤ ꯆꯦꯅꯦꯜ ꯍꯥꯏꯅ ꯑꯃꯁꯨ ꯑꯗꯨꯝ ꯗꯣꯅꯔꯁꯤꯡꯒꯤ ꯑꯗꯨꯝ ꯇꯧꯕ ꯑꯗꯨꯁꯨ ꯑꯗꯨꯝ ꯌꯥꯎꯋꯦ꯫ ꯑꯗꯣ ꯑꯣꯖꯥꯒꯤ ꯗꯣꯅꯔꯗꯨꯁꯨ ꯑꯩ ꯒ꯭ꯔꯨꯞꯇꯨ ꯌꯥꯎꯖꯅꯤꯡꯕ꯫ ꯑꯗꯨ ꯑꯣꯖꯥꯒꯤ ꯅꯝꯕꯔ ꯇꯧꯖꯅꯤꯡꯉꯦ꯫ ꯑꯗꯣ ꯌꯥꯝ ꯅꯨꯡꯉꯥꯏꯔꯦ ꯑꯣꯖꯥ, ꯃꯇꯝ ꯆꯨꯞꯄꯗ ꯑꯣꯖꯥꯅ ꯑꯅꯥ ꯑꯌꯦꯛ ꯌꯥꯎꯗꯅ ꯃꯌꯥꯝꯒꯤ ꯁꯦꯕꯥ ꯇꯧꯕꯤꯕ, ꯑꯩꯈꯣꯏ ꯈꯨꯗꯤꯡꯃꯛ ꯍꯔꯥꯎ ꯇꯌꯥꯝꯅ ꯃꯇꯝ ꯆꯨꯞꯄꯗ ꯋꯥꯔꯤ ꯋꯥꯇꯥꯏ ꯁꯥꯗꯨꯅ ꯃꯌꯥꯝꯗ ꯃꯦꯁꯦꯖ ꯄꯤꯕꯁꯦ ꯑꯣꯖꯥ, ꯑꯩꯅ ꯍꯟꯅ ꯍꯟꯅ ꯊꯥꯒꯠꯆꯔꯤ ꯍꯥꯏꯕ ꯋꯥꯐꯝꯁꯤꯗ ꯑꯩ ꯊꯝꯖꯔꯒꯦ꯫ Thank you, thank you, ꯊꯥꯒꯠꯆꯔꯤ ꯍꯟꯅ ꯍꯟꯅ ꯊꯧꯔꯝ ꯑꯁꯤꯗ ꯁꯔꯨꯛ ꯌꯥꯕꯤꯔꯤꯕꯁꯤꯒꯤꯗꯃꯛ ꯊꯥꯒꯠꯆꯔꯤ꯫ ꯀꯩꯁꯨ ꯀꯥꯏꯕ ꯂꯩꯇꯦ, ꯃꯤꯌꯥꯝꯒꯤꯅꯤ ꯑꯩꯈꯣꯏꯅ ꯍꯣꯠꯅꯖꯕ, ꯃꯤꯌꯥꯝꯅ ꯂꯥꯛꯄꯤꯕꯗ ꯀꯩꯁꯨ ꯑꯀꯥꯏꯕ ꯂꯩꯇꯦ꯫ ꯑꯗꯨꯒ ꯃꯊꯪꯒꯤ ꯀꯣꯂꯔ ꯑꯃ ꯂꯧꯈꯠꯆꯒꯦ꯫ ꯍꯦꯜꯂꯣ꯫ ꯇꯥꯃꯣ, ꯑꯩ ꯇꯦꯛꯆꯝꯗꯒꯤ ꯒꯣꯕꯤꯟ꯫ ꯇꯥꯛꯄꯤꯁꯤ, ꯇꯦꯛꯆꯝꯗꯒꯤ ꯒꯣꯕꯤꯟ, ꯀꯔꯤ ꯍꯥꯏꯕꯤꯅꯤꯡꯕꯅꯣ? ꯑꯩꯈꯣꯏꯒꯤ ꯇꯥꯃꯣ, ꯖꯤꯠ ꯅꯨꯡꯉꯣꯝꯕ, ꯇꯥꯃꯣꯅ ꯑꯩꯈꯣꯏꯒꯤ ꯆꯦꯅꯦꯜꯒꯤ ꯃꯇꯥꯡꯗ ꯇꯥꯃꯣꯅ ꯁꯤꯡꯖꯃꯩ ꯆꯉꯥꯡꯈꯥꯗꯒꯤ ꯇꯥꯃꯣ ꯖꯤꯠ ꯅꯨꯡꯉꯣꯝꯕ ꯎꯅꯩ ꯍꯥꯏ ꯇꯥꯛꯄꯤꯕ ꯅꯨꯡꯉꯥꯏꯖꯩꯕꯀꯣ꯫ ꯀꯔꯤ ꯍꯥꯏꯕꯤꯕ? ꯁꯤꯡꯖꯃꯩꯒꯤ ꯑꯩꯈꯣꯏꯒꯤ ꯖꯤꯠ ꯅꯨꯡꯉꯣꯝꯕ, ꯇꯥꯃꯣ ꯖꯤꯠ ꯅꯨꯡꯉꯣꯝꯕ, ꯑꯧ꯫ ꯎꯅꯕꯤ ꯍꯥꯏꯕꯤꯗꯣ ꯑꯩꯈꯣꯏꯒꯤ ꯇꯥꯃꯣꯒꯤ ꯆꯦꯅꯦꯜ ꯍꯥꯏꯇꯥꯔꯦꯀꯣ꯫ ꯍꯣꯏ, ꯍꯣꯏ꯫ ꯇꯥꯃꯣꯒꯤ ꯆꯦꯅꯦꯜꯁꯦ ISTVꯒꯤ ꯁꯨꯃꯥꯏꯅ ꯍꯥꯏ ꯇꯥꯃꯣꯅ ꯍꯧꯖꯤꯛ ꯇꯥꯛꯄꯤꯈꯤꯕꯗꯣ ꯌꯥꯝ ꯅꯨꯡꯉꯥꯏꯖꯩ꯫ ꯇꯥꯃꯣ ꯖꯤꯠ ꯅꯨꯡꯉꯣꯝꯕ ꯎꯅꯕꯤ ꯍꯥꯏꯕꯤꯗꯣ꯫ ꯌꯥꯝ ꯅꯨꯡꯉꯥꯏꯖꯩ ꯍꯥꯏꯇꯥꯔꯦ, ꯅꯅꯥꯎꯅ꯫ ꯍꯣꯏ, ꯍꯣꯏ, ꯌꯥꯝ ꯌꯥꯔꯦ꯫ ꯍꯧꯖꯤꯛꯇꯤ ꯆꯦꯅꯦꯜ ꯑꯅꯤ ꯍꯥꯏꯇꯥꯔꯦ꯫ ꯆꯦꯅꯦꯜ ꯑꯅꯤꯗ ꯑꯩꯈꯣꯏ ꯍꯥꯞꯄꯒꯤ ꯋꯥꯐꯝ ꯑꯃ ꯂꯩꯔꯤ, ꯑꯗꯨꯒ ꯍꯥꯞꯄꯃꯛꯇꯤ ꯍꯥꯞꯇ꯭ꯔꯤ꯫ ꯑꯩꯒꯤꯁꯨ ꯊꯧꯔꯝꯁꯦ ꯌꯥꯝꯅ ꯃꯄꯨꯡ ꯐꯥꯅ ꯏꯁꯩ ꯈꯔ ꯊꯥꯔꯒ ꯁꯨꯝ ꯂꯩꯕꯅꯤꯅ, ꯑꯗ ꯁꯤꯅꯗꯤ ꯌꯥꯔꯣꯏꯗꯧꯕꯅꯤ꯫ ꯊꯧꯔꯝꯁꯤꯗ ꯏꯟꯇꯔꯇꯦꯟꯃꯦꯟꯒꯤ, ꯑꯗꯨꯒ ꯅ꯭ꯌꯨꯁꯀꯤ, ꯅ꯭ꯌꯨꯁꯁꯤꯁꯨ ꯑꯩꯈꯣꯏ ꯈꯕꯔ ꯄꯥꯊꯣꯛꯄꯅꯤ, ꯃꯗꯨꯒꯨꯝꯕꯒꯨꯝꯕ, ꯑꯗꯨꯒ ꯑꯇꯩ ꯑꯇꯩ ꯁꯥꯍꯤꯇ꯭ꯌꯒꯤ ꯄ꯭ꯔꯣꯒ꯭ꯔꯥꯝ, ꯑꯗꯨꯒ ꯑꯍꯜ ꯂꯃꯟꯁꯤꯡꯒꯤ ꯊꯧꯔꯝ ꯑꯇꯩ ꯑꯇꯩ ꯂꯥꯛꯄꯁꯤꯡ ꯍꯥꯏꯖꯕ ꯇꯥꯔꯦꯀꯣ, ꯑꯗꯨꯝ ꯆꯠꯊꯖꯔꯛꯀꯦ꯫ ꯑꯗꯨꯒ ꯍꯣꯏ, ꯍꯧꯖꯤꯛꯃꯛꯀꯤꯗꯤ ꯑꯗꯨꯃꯥꯏꯅ ꯋꯥꯔꯤ ꯋꯥꯇꯥꯏ ꯇꯧꯔꯤ ꯍꯥꯏꯖꯒꯦ꯫ ꯒꯣꯕꯤꯟ, ꯀꯔꯤ ꯀꯔꯤ ꯆꯤꯊꯕ ꯂꯩꯔꯤ, ꯀꯔꯤ ꯍꯥꯏꯕꯤꯅꯤꯡꯉꯤ? ꯑꯗꯒꯤ ꯇꯥꯃꯣ, ꯀꯩꯅꯣꯝꯇ ꯍꯥꯏꯖꯒꯦ꯫ ꯑꯩꯈꯣꯏꯒꯤ ꯀꯩ ꯍꯥꯏꯇꯥꯔꯦ, ꯇꯥꯃꯣꯒꯤ ꯈꯣꯟꯖꯦꯜ ꯇꯥꯗꯕꯁꯦ꯫ ꯍꯣꯏ, ꯐꯣꯟ ꯄꯥꯏꯕ, ꯑꯦꯟꯗ꯭ꯔꯣꯏꯗ ꯄꯥꯏꯕ ꯀꯥꯡꯕꯨ ꯅꯨꯄꯤ ꯅꯨꯄꯥ ꯂꯩꯀꯣ, ꯄꯥꯏꯕ ꯀꯥꯡꯕꯨꯗꯤ ꯇꯥꯃꯣꯒꯤ ꯈꯣꯟꯖꯦꯜ ꯇꯥꯗꯕꯁꯦ ꯌꯥꯝ ꯅꯨꯡꯉꯥꯏꯖꯗꯕ ꯍꯥꯏꯇꯥꯔꯦ꯫ ꯌꯥꯝꯅ ꯆꯨꯝꯃꯦ, ꯌꯥꯝ ꯆꯨꯝꯃꯦ꯫ ꯑꯩꯁꯨ ꯌꯥꯝ ꯅꯨꯡꯉꯥꯏꯇꯦ꯫ ꯍꯥꯏꯗꯤ ꯔꯦꯗꯤꯑꯣꯗ ꯇꯥꯕ, ꯔꯦꯗꯤꯑꯣ ꯍꯥꯟꯅ ꯔꯦꯗꯤꯑꯣ, ꯍꯣꯏ, ꯍꯧꯖꯤꯛ ꯗꯥꯏꯃꯟ ꯁꯥꯟꯗꯤ ꯁꯥꯟꯇꯣꯛꯏ, ꯇꯥꯃꯣꯒꯤ ꯈꯣꯟꯖꯦꯜ ꯇꯥꯗꯕꯗ, ꯍꯥꯏꯗꯤ ꯔꯦꯗꯤꯑꯣ ꯃꯨꯠꯊꯠꯂꯣ ꯍꯥꯏꯕ ꯀꯥꯡꯕꯨꯁꯨ ꯌꯥꯝ ꯂꯩꯌꯦꯕꯀꯣ꯫ ꯍꯥꯏꯗꯤ ꯗꯥꯏꯃꯟꯗꯣ ꯃꯨꯠꯊꯠꯂꯣ ꯍꯥꯏ, ꯇꯥꯅꯤꯡꯗꯦ ꯍꯥꯏꯕꯗꯤ ꯃꯤꯁꯦ ꯑꯗꯨꯛꯀꯤ ꯃꯇꯤꯛ ꯃꯁꯤꯡ ꯍꯦꯟꯒꯠꯂꯛꯑꯦ, ꯇꯥꯃꯣꯒꯤ ꯈꯣꯟꯖꯦꯜ ꯇꯥꯅꯤꯡꯕꯒꯤ ꯃꯇꯨꯡ ꯏꯟꯅ꯫ ꯍꯣꯏ, ꯍꯣꯏ, ꯑꯗꯨꯃꯛꯁꯨ ꯃꯨꯠꯊꯠꯂꯣ ꯈꯣꯠꯂꯣ ꯀꯥꯏꯅ ꯇꯧꯕꯗꯣ, ꯃꯗꯨ ꯃꯌꯥꯝꯅ ꯍꯥꯏꯅꯔꯁꯨ ꯍꯥꯏꯇꯥꯔꯦ꯫ ꯑꯩꯒꯤ ꯆꯦꯅꯦꯜꯁꯤꯗꯗꯤ ꯃꯌꯥꯝꯅ ꯋꯥꯔꯤ ꯋꯥꯇꯥꯏ ꯁꯥꯟꯅꯕꯗ ꯍꯦꯛ ꯌꯥꯎꯕꯗꯣ, ꯅꯨꯡꯁꯤꯕꯤꯕ ꯍꯥꯏꯁꯦ ꯑꯗꯨꯝ ꯂꯩꯗꯅꯀꯣ, ꯑꯩꯈꯣꯏꯕꯨ ꯅꯨꯡꯁꯤꯕ, ꯑꯩꯈꯣꯏꯕꯨ ꯅꯨꯡꯁꯤꯗꯕ ꯍꯥꯏꯁꯨ ꯂꯩꯗꯣꯏꯅꯤ ꯃꯌꯥꯝ ꯑꯃ꯫ ꯑꯗ ꯃꯤꯅ ꯁꯨꯝ ꯇꯥꯕ ꯅꯨꯡꯉꯥꯏꯇꯕꯗꯤ ꯑꯗꯨꯝ ꯑꯩꯈꯣꯏꯅ ꯍꯥꯏꯔꯒꯨꯝꯁꯤꯗ꯫ ꯑꯗꯨꯒ ꯑꯗꯨꯝ ꯇꯥꯕꯤꯁꯅꯨ, ꯃꯌꯥꯝ ꯄꯨꯝꯅꯃꯛ ꯑꯗꯨꯝ ꯁꯞꯄꯣꯔꯠ ꯇꯧꯕꯤꯕ ꯑꯣꯏꯁꯅꯨ꯫ ꯑꯗꯨꯒ ꯑꯐꯕ ꯌꯥꯏꯐꯕ ꯍꯥꯏꯕꯗꯣ ꯄꯨꯝꯅꯃꯛ ꯑꯣꯏꯔꯁꯅꯨ ꯍꯥꯏꯇꯥꯔꯦ꯫ ꯑꯩꯒꯤꯁꯨ ꯑꯩꯒꯤ ꯊꯣꯛꯄ ꯑꯐꯕ, ꯑꯗꯨꯒ ꯗꯥꯏꯃꯟ ꯔꯦꯗꯤꯑꯣꯒꯤꯁꯨ ꯗꯥꯏꯃꯟ ꯔꯦꯗꯤꯑꯣꯒꯤ ꯑꯐꯕ ꯌꯥꯏꯐꯕ ꯑꯗꯨꯝ ꯍꯥꯏꯖꯒꯦ꯫ ꯑꯗ ꯑꯩꯈꯣꯏꯒꯤ ꯆꯤꯟꯗꯒꯤꯗꯤ, ꯑꯩꯒꯤ ꯆꯤꯟꯗꯒꯤꯗꯤ ꯐꯠꯇꯕ ꯑꯃꯠꯇ ꯍꯥꯏꯖꯔꯣꯏ꯫ ꯑꯗꯨꯒ ꯃꯗꯨ ꯑꯩꯅ ꯍꯥꯏꯕꯁꯨ ꯄꯥꯝꯗꯦ꯫ ꯗꯥꯏꯃꯟꯗ ꯃꯤꯅ ꯊꯤꯅ ꯉꯥꯡꯉꯛꯄꯗ ꯑꯩꯅ ꯃꯤꯗꯨꯒ ꯀꯔꯤ ꯃꯔꯝꯒꯤꯅꯣ ꯍꯥꯏꯅ ꯀꯧꯈꯠꯂ ꯈꯠꯅꯕ ꯌꯥꯎꯔꯤꯕꯅꯤ꯫ ꯃꯗꯨ ꯀꯔꯤꯒꯤꯅꯣ ꯍꯥꯏ ꯀꯥꯟꯗ ꯗꯥꯏꯃꯟꯗ ꯆꯩꯔꯛꯄꯩꯅꯦꯕ꯫ ꯗꯥꯏꯃꯟꯒꯤꯗꯃꯛꯇ ꯁꯤꯒꯦ, ꯗꯥꯏꯃꯟꯒꯤꯗꯃꯛꯇ ꯊꯋꯥꯏ ꯊꯥꯒꯦꯅ ꯂꯩꯔꯒ ꯗꯥꯏꯃꯟꯕꯨ ꯆꯩꯕ ꯍꯥꯏꯕꯗꯨꯗꯤ ꯑꯩꯅ ꯇꯥꯕ ꯉꯝꯖꯔꯣꯏ, ꯑꯩꯅꯁꯨ ꯌꯥꯖꯔꯣꯏ꯫ ꯑꯗꯨꯒ ꯍꯣꯏ, ꯗꯥꯏꯃꯟ ꯇꯧꯔꯤꯕꯁꯤꯡ, ꯑꯗꯨꯒ ꯌꯥꯎꯕꯤꯔꯤꯕꯁꯤꯡꯗꯨꯅ ꯑꯩꯕꯨ ꯅꯨꯡꯁꯤꯕꯤꯗꯕ ꯅꯠꯇ꯭ꯔꯒ ꯃꯈꯣꯏꯅ ꯑꯩꯒꯤ ꯉꯥꯡꯕꯤꯕ ꯆꯩꯕꯤꯕ, ꯑꯩ ꯃꯗꯨꯃ ꯈꯪꯖꯗꯦ, ꯉꯥꯡꯒꯦꯔꯥ ꯉꯥꯡꯉꯣꯏꯔꯥ, ꯑꯃ ꯇꯧꯒꯦꯔꯥ ꯇꯧꯔꯣꯏ, ꯑꯩꯒꯤꯗꯤ ꯑꯩꯒꯤ ꯙꯔꯃꯅꯤ ꯍꯥꯏꯕ ꯇꯥꯏ꯫ ꯃꯇꯝ ꯄꯨꯝꯅꯃꯛꯇ ꯑꯩꯅ ꯗꯥꯏꯃꯟꯒꯤ ꯌꯥꯏꯐꯅꯕ ꯈꯟꯈꯤꯕꯅꯤ꯫ ꯑꯩꯅ ꯃꯥꯡꯅꯕꯗꯤ ꯑꯗꯨꯝ ꯈꯜꯂꯣꯏ ꯑꯃꯗꯤ ꯇꯧꯁꯨ ꯇꯧꯔꯣꯏꯅ ꯑꯗꯨꯝ ꯍꯥꯏꯖꯒꯦ ꯑꯩꯒꯤꯗꯤ꯫ ꯑꯗꯨꯅ ꯁꯣ ꯄ꯭ꯂꯤꯖ, ꯃꯌꯥꯝꯅ ꯀꯣꯜ ꯇꯧꯕꯤꯔꯛꯄꯗꯁꯨ, "ꯑꯁ, ꯗꯥꯏꯃꯟ ꯇꯥꯔꯣꯏ ꯍꯥꯏꯅꯔꯦ, ꯑꯗꯨ ꯇꯧꯔꯦ", ꯑꯗꯨ ꯑꯩ ꯃꯁꯦ ꯇꯥꯕꯁꯦ ꯈꯤꯇꯪ ꯑꯩꯉꯣꯟꯗ ꯅꯨꯡꯉꯥꯏꯖꯗꯕꯁꯨ ꯐꯥꯎꯏ ꯍꯥꯏꯇꯥꯔꯦ꯫ ꯑꯩꯅ ꯁꯥꯒꯩ ꯍꯣꯡꯈ꯭ꯔꯀꯥꯟꯗ ꯑꯩꯅ ꯂꯩꯔꯝꯕ ꯃꯐꯝꯗꯨ ꯐꯠꯇꯕꯅꯤ ꯍꯥꯏꯕꯗꯤ ꯍꯥꯏꯔꯣꯏ, ꯃꯔꯝꯗꯤ ꯑꯩ ꯂꯝꯍꯨꯏ ꯅꯠꯇꯦ꯫ ꯑꯪꯒꯨꯔ ꯆꯥꯕ ꯐꯪꯗ꯭ꯔ ꯑꯪꯒꯨꯔ ꯈꯥꯏ ꯍꯥꯏꯒꯗꯕ ꯂꯝꯍꯨꯏꯗꯨꯗꯤ ꯖꯦꯝꯁ ꯍꯩꯒ꯭ꯔꯨꯖꯝꯗꯤ ꯅꯠꯇꯦꯅ ꯑꯩ ꯍꯥꯏꯖꯒꯦ꯫ ꯑꯗꯨꯅ ꯃꯇꯝ ꯄꯨꯝꯅꯃꯛꯇ ꯌꯥꯏꯐꯕ, ꯑꯐꯕ, ꯆꯥꯎꯈꯠꯄ ꯑꯣꯏꯔꯁꯅꯨ ꯗꯥꯏꯃꯟ ꯔꯦꯗꯤꯑꯣꯁꯨ꯫ ꯁꯣ, ꯃꯊꯪꯒꯤ ꯀꯣꯂꯔ ꯑꯃꯃꯨꯛ ꯂꯧꯈꯠꯆꯒꯦ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯑꯩ ꯈꯥꯡꯉꯕꯣꯛꯇꯒꯤꯅꯦ꯫ ꯀꯔꯤ ꯃꯤꯡ ꯀꯧꯕꯤꯕꯒꯦ? ꯗꯅꯦꯁꯣꯔꯤ ꯀꯧꯋꯦ꯫ ꯀꯔꯤ ꯇꯥꯛꯄꯤꯅꯤꯡꯕꯅꯣ? ꯁꯥꯔꯒꯤ ꯃꯃꯥꯡꯒꯤ ꯄ꯭ꯔꯣꯕ꯭ꯂꯦꯝꯗꯣ ꯑꯗꯨꯒꯤ ꯑꯗꯨꯛꯀꯤ ꯃꯇꯤꯛ ꯌꯥꯝ ꯅꯨꯡꯉꯥꯏꯖꯗꯦ, ꯑꯗꯨꯕꯨ ꯑꯐꯕ ꯑꯃ ꯂꯥꯛꯄꯗ ꯑꯩꯈꯣꯏꯒꯤ ꯃꯅꯤꯄꯨꯔꯒꯤ ꯍꯧꯅꯕꯤ ꯆꯤꯡꯊꯅꯉꯥꯏ ꯍꯣꯠꯅꯕꯁꯦ, ꯑꯁꯤꯁꯤꯒꯤ ꯈꯔ ꯁꯥꯔꯗ ꯌꯦꯡꯁꯤꯟꯕ ꯃꯤꯁꯨ ꯑꯗꯨꯛꯀꯤ ꯃꯇꯤꯛ ꯂꯩ ꯍꯥꯏꯕꯁꯨ ꯁꯥꯔꯅ ꯍꯦꯟꯅ ꯈꯪꯉꯝꯒꯅꯤ꯫ ꯇꯨꯡ ꯃꯥꯡ ꯌꯦꯡꯉꯒ ꯆꯠꯄꯤꯌꯨ꯫ ꯅꯣꯡꯃꯒꯤ ꯀꯩꯅꯣ ꯑꯩꯈꯣꯏꯅ ꯂꯥꯏꯚ ꯈꯔ ꯇꯥꯕ ꯐꯪꯖꯕꯁꯤꯅ ꯑꯩꯈꯣꯏ ꯊꯃꯣꯏ ꯄꯦꯟꯖꯩ꯫ ꯑꯗꯨ ꯑꯩ ꯅꯣꯡꯃꯇꯁꯨ ꯀꯃꯦꯟ ꯄꯤꯒꯦ ꯈꯟꯗꯦ, ꯑꯗꯨ ꯑꯗꯨꯛ ꯌꯥꯝꯅ ꯇꯥꯔꯤ ꯃꯌꯥꯝꯁꯦ ꯅꯣꯡꯃꯇꯁꯨ ꯀꯃꯦꯟꯁꯨ ꯄꯤꯔꯨꯗꯦ, ꯁꯥꯔꯗ ꯅꯣꯡꯃꯇꯁꯨ ꯑꯩ ꯀꯣꯜ ꯇꯧꯔꯛꯇꯦ꯫ ꯑꯗꯨ ꯉꯁꯤꯗꯤ ꯑꯗꯨꯝ ꯍꯥꯏꯗꯤ ꯏꯁꯥꯗ ꯁꯥꯔꯗ ꯑꯗꯨꯛꯀꯤ ꯃꯇꯤꯛ ꯅꯨꯡꯉꯥꯏꯇꯕ ꯐꯥꯎꯔꯝꯒꯗꯧꯕꯗꯣ ꯑꯗꯨꯗꯨꯒꯤ ꯈꯜꯂꯒ, ꯅꯆꯟꯅ ꯅꯨꯡꯉꯥꯏꯖꯗꯕ ꯍꯥꯏꯇꯥꯔꯦ꯫ ꯃꯇꯦꯡꯁꯨ ꯑꯗꯨ ꯍꯥꯏꯅꯁꯨ ꯅꯆꯟꯅꯁꯨ ꯃꯇꯦꯡꯁꯨ ꯄꯥꯡꯕꯁꯨ ꯉꯝꯖꯗꯦ꯫ ꯅꯣꯡꯃ ꯃꯇꯥꯡ ꯆꯥꯕ ꯑꯃꯗ ꯂꯥꯛꯑꯒ ꯄꯥꯡꯖꯒꯦ꯫ ꯑꯗꯒꯤ ꯄ꯭ꯔꯤꯊꯤꯕꯤꯒꯤ ꯃꯐꯝ ꯀꯌꯥꯗ ꯈꯪꯗ ꯎꯗꯕ ꯃꯌꯥꯝ ꯑꯃ ꯁꯥꯔꯅ ꯉꯁꯤ ꯐꯣꯡꯗꯣꯛꯄꯤꯗꯅ ꯃꯌꯥꯝꯁꯤꯒꯤ ꯇꯧꯕꯤꯔꯛꯄꯁꯦ, ꯁꯤꯒꯤꯗꯃꯛꯇꯁꯨ ꯄ꯭ꯔꯖꯥꯗ ꯈꯪꯗ ꯎꯗꯕ ꯃꯌꯥꯝ ꯑꯃ ꯁꯥꯔꯅ ꯈꯪꯍꯟꯕꯤꯌꯦ꯫ ꯑꯗꯨꯒꯨꯝꯕ ꯃꯌꯥꯝ ꯑꯁꯤ, ꯀꯔꯤ ꯍꯥꯏꯅꯤ, ꯄ꯭ꯔꯖꯥ ꯃꯌꯥꯝꯗꯁꯨ ꯃꯁꯥꯅ ꯈꯪꯗꯗꯅ ꯂꯩꯔꯝꯕ ꯀꯌꯥꯁꯨ ꯈꯪꯗꯣꯔꯛꯄ, ꯐꯠꯇꯕ ꯀꯌꯥꯁꯨ ꯐꯍꯜꯂꯛꯄ꯫ ꯑꯁꯨꯝꯕ ꯃꯌꯥꯝ ꯑꯁꯤꯒꯤ ꯃꯔꯛꯁꯤꯗ ꯁꯥꯔꯒꯤ ꯀꯩꯅꯣ ꯆꯦꯅꯦꯜꯁꯤꯕꯨ ꯁꯞꯄꯣꯔꯠ ꯇꯧꯕꯒꯤ ꯃꯍꯨꯠꯇ ꯊꯤꯡꯖꯤꯜꯂꯛꯄꯁꯦ ꯑꯁꯤ ꯌꯥꯝꯅ ꯅꯨꯡꯉꯥꯏꯖꯗꯦꯕꯀꯣ꯫ Thank you, thank you. ꯃꯈꯥ ꯇꯥꯕꯁꯦ ꯀꯔꯤ ꯍꯥꯏ, ꯃꯇꯨꯡꯗ ꯑꯃꯨꯛ ꯀꯣꯜ ꯇꯧꯖꯔꯛꯀꯦ꯫ ꯑꯗꯨꯗꯨꯒ ꯁꯥꯔꯒꯤ ꯏꯁꯩꯗꯨ ꯑꯩꯅ ꯈ꯭ꯋꯥꯏꯗꯒꯤ ꯄꯥꯝꯅ ꯇꯥꯖꯈꯤꯕꯗꯤ, ꯀꯩꯅꯣꯒꯤ ꯒꯥꯡꯃꯩꯅ ꯃꯣꯏꯒꯤ ꯂꯣꯟꯗ ꯑꯣꯟꯊꯣꯛꯑꯒ ꯁꯛꯄꯗꯣ, ꯑꯗꯨꯗꯣ ꯆꯤꯡꯒꯤ ꯖꯨꯍꯩꯒꯤ ꯃꯕꯥꯅꯤꯒꯤ ꯁꯛꯄ ꯏꯁꯩꯗꯣ ꯑꯗꯨꯒꯤꯗꯤ ꯌꯥꯝꯅ ꯄꯥꯝꯖꯩꯌꯦ꯫ ꯑꯣꯀꯦ, ꯑꯣꯀꯦ꯫ ꯊꯥꯒꯠꯆꯔꯤ ꯏꯆꯜ, ꯁꯔꯨꯛ ꯌꯥꯕꯤꯕ꯫ ꯇꯨꯡ ꯀꯣꯏꯅ ꯃꯌꯥꯝꯒꯤ ꯁꯦꯕꯥ ꯇꯧꯕ ꯉꯝꯕꯤꯌꯣ꯫ ꯏꯁꯣꯔꯒꯤ ꯃꯐꯝꯗꯁꯨ ꯅꯛꯁꯟꯅ ꯈꯨꯔꯨꯝꯖꯔꯤ꯫ Thank you, thank you. ꯊꯥꯒꯠꯆꯔꯤ, ꯊꯥꯒꯠꯆꯔꯤ ꯄꯨꯝꯅꯃꯛ꯫ ꯀꯔꯝꯕ ꯃꯇꯝꯗ ꯍꯥꯟꯅꯒꯨꯝ ꯍꯜꯂꯛꯀꯗꯒꯦ ꯈꯟꯗꯨꯅ ꯈꯧꯔꯥꯡꯅ ꯉꯥꯏꯖꯔꯤꯕꯅꯤ꯫ ꯃꯍꯧꯁꯥꯒꯨꯝ ꯄꯨꯛꯅꯤꯡ ꯃꯀꯥ ꯂꯥꯝꯅ, ꯀꯔꯤ ꯍꯥꯏꯅꯤ, ꯅꯣꯛꯂꯕꯁꯨ ꯄꯦꯟꯅ ꯅꯣꯛꯆꯕ, ꯆꯥꯔꯕꯁꯨ ꯆꯥꯗ꯭ꯔꯕꯁꯨ ꯇꯧꯖꯔꯤꯕ ꯊꯕꯛꯇꯨꯗ ꯃꯥꯏꯄꯨꯅꯅ ꯌꯥꯝꯅ ꯅꯨꯡꯉꯥꯏꯕ ꯇꯥꯟꯖꯥ ꯃꯤꯀꯨꯞ ꯑꯃꯗꯤ ꯌꯥꯎꯈꯤꯗꯕ ꯅꯠꯇꯦ ꯍꯥꯏꯕ ꯇꯥꯏ꯫ ꯁꯅꯥ ꯂꯨꯄꯥ ꯄꯤꯛ ꯊꯟꯅ ꯑꯩꯒꯤ ꯅꯥꯛꯇ ꯂꯩꯔꯒ, ꯐꯖꯕ ꯒꯥꯔꯤ ꯂꯩꯔꯒ, ꯂꯟ ꯊꯨꯝ ꯄꯤꯛ ꯊꯟꯅ ꯄꯩꯔꯒ, ꯅꯨꯄꯤ ꯃꯁꯛ ꯐꯖꯕ ꯄꯩꯔꯒ ꯊꯝꯃꯒ ꯅꯨꯡꯉꯥꯏꯕ ꯅꯠꯇꯦꯕ꯫ ꯅꯨꯡꯉꯥꯏꯕ ꯍꯥꯏꯕꯗꯨꯗꯤ ꯊꯃꯣꯏꯅ, ꯄꯨꯛꯅꯤꯡꯅ ꯇꯧꯊꯣꯔꯛꯏꯕ ꯊꯕꯛꯇꯨꯅ ꯃꯥꯏ ꯄꯥꯛꯄꯗꯨꯕꯨ ꯅꯨꯡꯉꯥꯏꯕ ꯀꯧꯏ꯫ ꯑꯩꯈꯣꯏꯒꯤ ꯏꯁꯥꯗ ꯅꯨꯡꯉꯥꯏꯕ ꯌꯥꯎꯏ, ꯑꯩꯈꯣꯏꯒꯤ ꯏꯁꯥꯗ ꯐꯠꯇꯕ ꯌꯥꯎꯏ, ꯑꯩꯈꯣꯏꯒꯤ ꯏꯁꯥꯗ ꯃꯤ ꯉꯥꯛꯄꯤꯕ ꯉꯝꯕ ꯌꯥꯎꯏ, ꯑꯩꯈꯣꯏꯒꯤ ꯏꯁꯥꯗ ꯄꯨꯝꯅꯃꯛꯄꯨ ꯂꯣꯏꯅꯃꯛ ꯉꯥꯛꯄꯤꯕ ꯉꯝꯕꯁꯨ ꯌꯥꯎꯏ꯫ ꯄꯨꯝꯅꯃꯛꯁꯤꯡ ꯑꯗꯨꯒꯤ ꯑꯐꯕꯁꯤꯡꯗꯨ ꯈꯜꯂ ꯈꯜꯂꯒ ꯁꯤꯖꯤꯟꯅꯒꯗꯕꯅꯤ꯫ ꯇꯥꯏꯕꯪ ꯃꯤꯑꯣꯏꯕ ꯋꯥꯈꯜ ꯈꯟꯕ ꯉꯝꯕꯅꯤ꯫ ꯑꯏꯪ ꯑꯁꯥꯒꯤꯗꯃꯛ, ꯏꯀꯥꯏꯕ ꯈꯪꯕꯒꯤꯗꯃꯛ ꯐꯤ ꯊꯣꯡꯂꯤꯕꯅꯤ꯫ ꯃꯤꯄꯨꯝ ꯈꯨꯗꯤꯡꯃꯛꯀꯤ ꯁꯃꯥꯖ ꯑꯁꯤꯒꯤ ꯆꯠꯅꯕꯤ, ꯂꯩꯀꯥꯏ ꯂꯝꯗꯝ ꯑꯁꯤꯒꯤ ꯃꯥꯂꯦꯝꯁꯤ ꯆꯠꯅꯔꯤꯕ ꯐꯨꯔꯨꯞ, ꯃꯥꯒꯤ ꯃꯥꯒꯤ ꯂꯩꯔꯤꯕ ꯙꯔꯃꯒꯤ ꯀꯥꯡꯂꯣꯟ ꯉꯥꯛꯅ ꯆꯠꯄꯗꯨꯕꯨ ꯃꯤꯑꯣꯏꯕ ꯍꯥꯏꯅ ꯀꯧꯔꯤꯕꯅꯤ꯫ ꯄꯨꯝꯅꯃꯛꯁꯤꯡ ꯑꯁꯤꯗꯒꯤ ꯁꯣꯏꯔꯛꯄ ꯇꯥꯔꯒꯗꯤ ꯃꯤꯑꯣꯏꯕꯗꯨ ꯑꯉꯥꯎꯕꯅꯤ ꯍꯥꯏꯅ ꯍꯥꯏꯕꯤꯔꯛꯀꯗꯧꯔꯤꯕꯅꯤ꯫ ꯍꯣꯠꯅꯖꯔꯤꯕ ꯇꯧꯖꯔꯤꯕꯁꯤꯡ ꯑꯁꯤꯗ ꯍꯦꯛ ꯁꯣꯏꯈꯤ ꯂꯥꯟꯈꯤꯕꯗ ꯃꯤꯌꯥꯝ ꯄꯨꯝꯅꯃꯛꯅ ꯉꯁꯤ ꯄꯤꯕꯤꯔꯤꯕ ꯃꯐꯝ ꯑꯁꯤꯕꯨ ꯄꯤꯕꯤꯔꯛꯀꯗ꯭ꯔꯥ? ꯄꯤꯔꯣꯏ꯫ ꯑꯩ ꯔꯦꯗꯤꯑꯣ ꯇꯧꯔꯕꯅꯤ, ꯃꯤꯌꯥꯝꯅ ꯌꯥꯔꯕꯅꯤ ꯍꯥꯏꯗꯨꯅ ꯑꯩꯅ ꯃꯐꯝ ꯈꯨꯗꯤꯡꯃꯛꯇ ꯑꯩꯅ ꯐꯠꯇꯕ ꯊꯕꯛ ꯇꯧꯈꯠꯂꯛꯄ ꯇꯥꯔꯕꯗꯤ ꯑꯩꯒꯤꯗꯃꯛ ꯀꯅꯥ ꯂꯦꯞꯄꯤꯔꯛꯀꯅꯤ? ꯑꯩꯒꯤ ꯇꯨꯡꯗ ꯏꯟꯅꯔꯤꯕ ꯏꯃꯤꯁꯤ ꯐꯥꯎꯕ ꯂꯦꯞꯄꯤꯔꯛꯂꯣꯏ꯫ ꯑꯗꯨꯕꯨ ꯆꯪꯁꯤꯟꯃꯤꯟꯅꯁꯤ, ꯑꯗꯨꯝ ꯑꯐꯕ ꯑꯣꯏꯃꯤꯟꯅꯁꯤ, ꯂꯩꯀꯥꯏ ꯂꯝꯗꯝꯒꯤ ꯆꯥꯎꯈꯠꯅꯅꯕ ꯍꯣꯠꯅꯃꯤꯟꯅꯁꯤ꯫ ꯑꯗꯣꯝ ꯑꯗꯣꯝꯒꯤ ꯈꯣꯟꯖꯦꯜ ꯊꯣꯛꯍꯟꯕꯤꯔꯛꯎ, ꯏꯃꯥ ꯏꯕꯦꯜꯁꯤꯡꯒꯤ ꯈꯣꯟꯖꯦꯜ ꯊꯣꯛꯍꯟꯕꯤꯔꯛꯎ꯫ ꯃꯈꯥ ꯇꯥꯅ ꯔꯦꯗꯤꯑꯣꯗꯁꯨ ꯂꯥꯛꯄ ꯉꯝꯕ ꯍꯥꯏꯕꯗꯣ ꯇꯥꯏꯕꯪ ꯃꯄꯨꯅ ꯄꯤꯅꯕꯤꯔꯁꯅꯨ ꯍꯥꯏꯕꯗꯨꯒꯤ, ꯃꯗꯨꯒꯤ ꯃꯪꯂꯥꯟꯗꯨꯅꯤ ꯑꯩꯅ ꯃꯪꯖꯔꯤꯁꯦ꯫ ꯃꯌꯥꯝ ꯀꯔꯤ ꯇꯧꯗꯣꯏꯅꯣ ꯈꯪꯗꯦ, ꯀꯔꯤ ꯌꯦꯈꯥꯏ ꯊꯤꯡꯒꯥꯏ ꯂꯥꯛꯀꯗꯣꯔꯤꯕꯅꯣ, ꯀꯔꯤ ꯇꯧꯗꯣꯔꯤꯅꯣ ꯈꯪꯗꯦ ꯄꯨꯝꯅꯃꯛꯁꯦ꯫ ꯑꯗꯣ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯍꯜꯂꯣ꯫ ꯍꯩꯔꯣꯛ ꯄꯥꯔꯠ 2 ꯗꯦꯕꯤ ꯃꯥꯟꯇꯣꯞ ꯃꯃꯥꯡ ꯂꯩꯀꯥꯏꯗꯒꯤ ꯔꯕꯤꯅꯥ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ, ꯀꯔꯤ ꯊꯝꯕꯤꯅꯤꯡꯉꯤ? ꯊꯣꯏꯗꯣꯛꯄ ꯍꯥꯏꯅꯤꯡꯉꯥꯏꯁꯨ ꯂꯩꯇꯦꯗ, ꯃꯌꯥꯝ ꯑꯗꯨꯝ ꯍꯥꯏꯔꯕꯅꯤꯅ ꯑꯍꯨꯝꯕ ꯋꯥꯔꯤꯗꯨꯗꯤ ꯄꯥꯔꯠ 2 ꯑꯣꯏꯔꯁꯅꯨ꯫ ꯑꯗꯨꯒ ꯍꯣꯏ, ꯍꯣꯏ꯫ ꯇꯌꯥꯏꯒ ꯑꯗꯒꯤ ꯇꯝꯐꯥꯒ ꯋꯥꯔꯤꯗꯣ ꯇꯥꯗꯕ ꯌꯥꯝ ꯀꯨꯏꯔꯦ꯫ ꯄꯨꯛꯅꯤꯡꯁꯦ ꯅꯨꯡꯁꯤꯔꯤꯉꯩ ꯃꯔꯛꯁꯤꯗ ꯑꯝꯇꯪ ꯅꯧꯊꯣꯛꯍꯟꯒꯦ ꯇꯧꯕ꯫ ꯄꯨꯛꯅꯤꯡꯁꯦ ꯅꯧꯊꯣꯛꯍꯟꯕ ꯌꯥꯏ, ꯑꯗꯨꯕꯨ ꯃꯈꯣꯏ ꯑꯅꯤꯅ ꯅꯨꯡꯁꯤꯅꯕꯒꯤ ꯆꯥꯡ ꯋꯥꯠꯂꯛꯏꯗꯣ, ꯁꯣꯝꯗ ꯑꯩꯒꯤ ꯊꯃꯣꯏꯁꯦ ꯁꯣꯝꯗ ꯃꯔꯤ ꯆꯠꯄ ꯍꯥꯏꯇꯥꯔꯦꯅꯦꯀꯣ꯫ ꯑꯗꯨꯅ ꯑꯩ ꯒꯦꯁꯂꯦꯟ ꯇꯩꯔꯒ ꯐꯣꯠꯂꯤꯌꯦ, ꯈꯔ ꯃꯇꯝ ꯈꯤꯇꯪ ꯆꯪꯒꯅꯤ꯫ ꯅꯣꯛꯅꯤꯡꯕ, ꯉꯥꯡꯅꯤꯡꯕ, ꯔꯣꯃꯥꯟꯇꯤꯛ ꯑꯣꯏꯕꯁꯦ ꯑꯩꯉꯣꯟꯗꯁꯨ ꯍꯥꯏꯇꯥꯔꯦꯅꯦꯀꯣ꯫ ꯔꯣꯃꯥꯟꯇꯤꯛꯀ ꯑꯣꯏꯕꯗꯣ ꯑꯩ ꯏꯁꯥꯗꯁꯨ ꯈꯔ ꯔꯣꯃꯥꯟꯇꯤꯛ ꯑꯣꯏꯕ ꯑꯃ ꯗꯔꯀꯥꯔ ꯂꯩꯌꯦꯕ꯫ ꯋꯥꯍꯩꯗ ꯍꯥꯏꯔꯛꯄ ꯑꯣꯏꯔꯁꯨ, ꯀꯔꯤ ꯍꯥꯏꯅꯣ, ꯀꯗꯥꯏ ꯆꯠꯇꯣꯏꯅꯣ ꯀ ꯍꯥꯏꯕꯗꯣ ꯌꯥꯝ ꯔꯣꯃꯥꯟꯇꯤꯛ ꯑꯣꯏꯅ ꯍꯥꯏꯅꯤꯡꯉꯦꯕ꯫ ꯁꯣꯝꯗꯗꯤ ꯊꯋꯥꯏ ꯅꯨꯡꯉꯥꯏꯇꯅ ꯂꯩꯔꯀꯥꯟꯗ, "ꯀꯗꯥꯏ ꯆꯠꯇꯣꯏꯅꯣ? ꯀꯣꯏꯕ ꯆꯠꯂꯨꯁꯦ"꯫ ꯀꯔꯝꯍꯥꯏ ꯍꯥꯏꯗꯣꯏꯅꯣ ꯃꯤ? ꯈꯤꯇꯪꯁꯨ ꯋꯥꯐꯝꯗꯨ ꯌꯥꯗ ꯇꯧꯔꯤꯅꯦ꯫ ꯑꯗꯨꯅꯅꯤ ꯔꯣꯃꯥꯟꯇꯤꯛ ꯑꯣꯏꯕꯗꯣ ꯈꯔ ꯑꯗꯨꯝ ꯏꯁꯥꯁꯦ ꯈꯔ, ꯀꯔꯤ ꯍꯥꯏꯅꯤ, ꯈꯔ ꯅꯨꯡꯉꯥꯏꯔꯀꯥꯟꯗ ꯑꯗꯨꯝ ꯇꯧꯖꯔꯛꯀꯦ ꯔꯣꯃꯥꯟꯇꯤꯛꯇꯣ꯫ ꯍꯧꯖꯤꯛꯁꯦ ꯔꯣꯃꯥꯟꯇꯤꯛꯁꯦ, ꯏꯁꯥꯁꯦ ꯔꯣꯃꯥꯟꯇꯤꯛ ꯌꯥꯎꯗ꯭ꯔꯦ ꯍꯥꯏꯇꯥꯔꯦ, ꯔꯣꯃꯥꯟꯇꯤꯛ ꯂꯣꯏꯊꯣꯛꯈ꯭ꯔꯦ꯫ ꯍꯥꯏꯕꯤꯌꯨ ꯃꯈꯥ ꯀꯔꯤ ꯀꯔꯤ ꯍꯥꯏꯕꯤꯅꯤꯡꯕꯅꯣ? ꯍꯥꯟꯅꯗꯤ ꯔꯦꯗꯤꯑꯣꯗ ꯑꯗꯨꯝ ꯇꯥꯖꯔꯝꯕꯅꯦ, ꯊꯕꯛ ꯏꯪꯈꯥꯡ ꯁꯨꯕ, ꯅꯨꯡ ꯂꯩꯉꯣꯏ ꯁꯨꯕꯗ꯫ ꯑꯗꯣ ꯍꯧꯖꯤꯛꯇꯤ ꯔꯦꯗꯤꯑꯣꯗꯣ ꯀꯌꯥ ꯌꯥꯎꯗ꯭ꯔꯕꯅꯤꯅ ꯌꯨꯇꯨꯕꯇ ꯇꯥꯕꯁꯤꯅ ꯑꯃꯨꯛ ꯊꯕꯛ ꯁꯨꯅ ꯁꯨꯅ ꯇꯥꯕꯗꯣ ꯐꯔꯛ ꯇꯥꯕꯅꯤꯅ ꯑꯗꯨꯝ ꯑꯁꯪꯕ ꯃꯇꯝꯗ ꯑꯗꯨꯝ ꯇꯥꯖꯔꯦꯕꯀꯣ꯫ ꯌꯨꯇ꯭ꯌꯨꯕꯇꯁꯨ ꯃꯈꯣꯟ ꯇꯥꯔꯒ ꯄꯤꯛꯆꯔ ꯌꯦꯡꯗ꯭ꯔꯁꯨ ꯌꯥꯕꯅꯤ꯫ ꯑꯗꯨ ꯈꯨꯠꯁꯦꯝ ꯂꯥꯏꯚ ꯀꯥꯏꯅ ꯂꯩꯕꯅꯤ, ꯔꯦꯗꯤꯑꯣꯗ ꯊꯥꯔꯒ ꯇꯥꯕ ꯑꯗꯨꯃꯥꯏꯅ ꯈꯨꯠꯁꯦꯝ ꯂꯥꯏꯚꯇꯨ ꯋꯨꯐꯔ ꯑꯃꯗꯒ ꯊꯥꯗꯣꯛꯑꯗꯤꯅꯦ, ꯌꯥꯝ ꯅꯨꯡꯉꯥꯏꯕꯅꯤ ꯍꯥꯏꯇꯥꯏ꯫ ꯑꯗꯨꯃꯥꯏꯅ ꯑꯗꯨꯝ ꯇꯥꯖꯔꯦ ꯇꯥꯕꯗꯤ, ꯑꯗꯣ ꯀꯃꯦꯟ ꯄꯤꯕ ꯈꯣꯠꯄ ꯀꯩꯗꯧꯕꯗꯨꯗꯤ ꯊꯕꯛꯇꯨꯅ ꯑꯃꯨꯛ ꯌꯥꯗꯕ, ꯑꯗꯒꯤ ꯅꯨꯃꯤꯗꯥꯡꯒꯤ ꯑꯣꯏꯕ ꯁꯔꯨꯛꯇꯨꯁꯨ ꯑꯃꯨꯛ ꯊꯦꯡꯃꯟꯗꯅ ꯊꯕꯛ ꯁꯨꯔꯨꯕꯅꯤꯅ ꯑꯗꯨꯝ ꯐꯔꯛ ꯑꯃ ꯇꯥꯔꯕ꯫ ꯊꯧꯔꯝꯗꯤ ꯑꯗꯨꯝ ꯇꯥꯖꯕ ꯍꯥꯏꯇꯥꯔꯦ꯫ Thank you, thank you so much. ꯊꯥꯒꯠꯆꯔꯤ꯫ ꯄꯨꯛꯅꯤꯡꯒꯤ ꯋꯥꯔꯣꯜ ꯊꯧꯔꯝ ꯇꯧꯖꯕꯗ ꯍꯥꯏꯇꯥꯔꯦ, ꯉꯥꯏꯗꯅ ꯂꯩꯖꯔꯤꯅꯦ ꯑꯩꯅ ꯃꯌꯥꯝꯅ ꯀꯣꯜ ꯇꯧꯔꯒ ꯑꯩꯒꯤ ꯅꯨꯡꯉꯥꯏꯇꯕ꯫ ꯃꯔꯛꯇꯅꯦ, ꯇꯌꯥꯏꯅ ꯍꯦꯛ ꯑꯣꯟꯕ ꯃꯥꯏꯀꯩ, ꯃꯥꯏ ꯑꯣꯟꯕ ꯃꯥꯏꯀꯩꯗ ꯑꯗꯨꯝ ꯑꯣꯟꯒꯅꯤ, ꯑꯗꯨꯝ ꯀꯔꯤꯝ ꯀꯥꯎꯕꯤꯔꯅꯨ꯫ ꯍꯣꯏ, ꯍꯣꯏ, ꯍꯣꯏ꯫ ꯊꯥꯒꯠꯆꯔꯤ, ꯊꯥꯒꯠꯆꯔꯤ ꯊꯧꯔꯝ꯫ ꯑꯩꯁꯨ ꯃꯌꯥꯝꯅ ꯁꯨꯃꯥꯏꯅ ꯋꯥꯔꯤꯒ ꯁꯥꯟꯅꯔꯒ ꯈꯔ ꯅꯣꯛꯄ ꯈꯣꯠꯄ, ꯑꯗꯒꯤ ꯏꯆꯤꯟ ꯏꯅꯥꯎ ꯃꯌꯥꯝ ꯂꯥꯛꯏ, "ꯀꯩꯅꯣ ꯑꯩꯈꯣꯏ ꯂꯩꯁꯤꯗꯤ?" ꯀꯥꯏꯅ ꯇꯧꯔ ꯃꯌꯥꯝꯅ ꯂꯥꯛꯄꯤꯕ, ꯑꯗ ꯍꯪꯕꯤꯕꯗꯣ ꯅꯨꯡꯉꯥꯏ꯫ ꯑꯗ ꯏꯊꯟꯇꯒ ꯁꯨꯝꯅ ꯂꯩꯔꯗꯤ ꯑꯗꯨꯝ ꯐꯛꯆꯟꯈꯤꯗꯅꯀꯣ, "ꯀꯔꯤꯅꯣ ꯇꯧꯔꯤꯁꯤꯕꯣꯅ?" ꯀꯔꯤ ꯍꯥꯏꯅꯤꯀꯣ, ꯑꯗꯨꯃꯥꯏꯅ ꯈꯟꯕꯁꯨ ꯑꯗꯨꯝ ꯌꯥꯎꯋꯦ ꯍꯥꯏꯇꯥꯔꯦ꯫ ꯑꯗꯨꯒ ꯔꯣꯃꯥꯟꯇꯤꯛ ꯑꯣꯏꯅꯤꯡꯕꯩ ꯋꯥꯔꯤ, ꯀꯣꯂꯔ ꯌꯥꯝ ꯆꯨꯝꯃꯤ, ꯔꯣꯃꯥꯟꯇꯤꯛ ꯑꯣꯏꯍꯟꯁꯤ꯫ ꯌꯦꯁ, ꯔꯣꯃꯥꯟꯇꯤꯛ ꯑꯣꯏꯍꯟꯁꯤ, ꯁꯦꯛꯁꯄꯤꯌꯔ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯈꯨꯝꯕꯤꯔꯛꯇ꯭ꯔꯦ꯫ ꯑꯗꯨꯕꯨ ꯑꯣꯟꯊꯣꯛꯅꯗꯤ ꯃꯇꯝ ꯃꯥꯡꯅ ꯇꯧꯕꯤꯕ ꯑꯣꯏꯔꯝꯒꯅꯤꯗ ꯐꯣꯟꯁꯦ꯫ ꯈꯨꯝꯕꯤꯔꯛꯇ꯭ꯔꯤꯁꯤꯁꯨ ꯅꯨꯡꯉꯥꯏꯖꯗꯦꯅ ꯍꯥꯏꯖꯒꯦꯀꯣ꯫ ꯑꯗꯨꯒ, ꯍꯜꯂꯣ꯫ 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 ꯃꯤꯡꯒ ꯂꯩꯐꯝꯒ ꯍꯥꯏꯕꯤꯌꯨ꯫ ꯍꯜꯂꯣ, ꯁꯥꯔ ꯖꯦꯝꯁ ꯄꯥꯏꯕꯤꯔꯤꯁꯤꯕꯣ? ꯍꯣꯏ, ꯍꯣꯏ꯫ ꯍꯜꯂꯣ, ꯑꯁ, ꯑꯅꯤ ꯊꯣꯛꯅ ꯆꯠꯂꯦꯅꯦ꯫ ꯑꯅꯤ ꯊꯣꯛꯅ ꯆꯠꯂꯦ, ꯑꯗꯣ ꯑꯅꯤꯗꯤ ꯑꯩꯈꯣꯏꯗꯗꯤ ꯆꯠꯇꯦ꯫ ꯈꯣꯟꯖꯦꯜꯁꯦ ꯍꯜꯂꯣ, ꯍꯜꯂꯣ, ꯑꯅꯤ ꯊꯣꯛꯅ ꯆꯠꯂꯤꯁꯤ ꯀꯃꯥꯏꯅ ꯇꯧꯔꯤꯅꯣ ꯑꯩ ꯈꯪꯗ꯭ꯔꯦ, ꯏꯃꯥ꯫ ꯅꯦꯠꯋꯥꯛꯅ ꯑꯣꯏꯔꯝꯒꯅꯤ, ꯏꯃꯥ, ꯏꯃꯥꯒꯤ ꯋꯥꯐꯝꯗꯣ ꯑꯗꯨꯝ ꯊꯝꯕꯤꯁꯤ꯫ ꯄꯨꯛꯅꯤꯡ ꯋꯥꯔꯣꯜ ꯑꯝꯇ ꯁꯨꯝ ꯍꯥꯏꯕꯤꯌꯨ, ꯍꯥꯏꯕꯤꯌꯨ꯫ ꯑꯣ, ꯏꯆꯥꯒꯤ ꯈꯣꯟꯖꯦꯜ ꯇꯥꯕꯗ ꯌꯥꯝꯅ ꯅꯨꯡꯉꯥꯏꯔꯦ꯫ ꯍꯥꯏꯅꯤꯡꯉꯥꯏ ꯂꯩꯇ꯭ꯔꯦ, ꯅꯨꯡꯉꯥꯏꯔꯦ꯫ ꯖꯥꯇꯤ ꯀꯥꯏꯗꯅꯅꯦ, ꯑꯃꯨꯛꯇꯪ ꯆꯤꯡ ꯃꯤꯔꯥꯡ ꯇꯥꯅ ꯆꯨꯝꯅ ꯐꯤꯔꯥ ꯄꯥꯆꯨꯝꯅ ꯀꯥꯔꯛꯄ ꯑꯣꯏꯌꯨ꯫ ꯑꯩꯈꯣꯏꯁꯨ ꯂꯥꯛꯈꯤꯅꯤ꯫ ꯑꯗꯨꯒꯅꯦ, ꯏꯆꯥꯅ ꯁꯥꯟꯅꯕ ꯏꯟꯁꯄꯦꯛꯇꯔ ꯇꯌꯥꯏꯁꯦ ꯁꯨꯃꯥꯏꯅ ꯀꯩꯅꯣꯝꯇ ꯍꯪꯒꯦꯕ꯫ ꯑꯉꯥꯡꯒꯤ ꯐꯣꯟꯗ ꯇꯥꯕꯅꯤ, ꯁꯨꯃꯥꯏꯅ ꯊꯥꯗꯣꯛꯑꯀꯥꯟꯗ ꯑꯩꯈꯣꯏꯅ ꯔꯦꯗꯤꯑꯣꯗ ꯇꯧꯕ ꯌꯥꯒꯗ꯭ꯔꯕ? ꯁꯤꯝꯇ ꯍꯥꯏꯕꯤꯔꯛꯑꯣꯕ꯫ ꯔꯦꯗꯤꯑꯣꯗ ꯀꯔꯤ ꯇꯧꯕ? ꯇꯌꯥꯏ ꯍꯥꯟꯅ ꯔꯦꯗꯤꯑꯣꯗ ꯁꯟꯗꯣꯛꯑꯝꯕ ꯄ꯭ꯔꯣꯒ꯭ꯔꯥꯝꯗꯣ ꯍꯧꯖꯤꯛ ꯍꯧꯖꯤꯛꯇꯤ ꯔꯦꯗꯤꯑꯣꯗ ꯁꯟꯗꯣꯛꯇꯦ, ꯏꯃꯥ, ꯃꯇꯝ ꯉꯥꯏꯃꯤꯟꯅꯁꯤ꯫ ꯀꯔꯤ ꯂꯥꯛꯀꯦꯗꯨ ꯌꯦꯡꯃꯤꯟꯅꯁꯤꯀꯣ, ꯏꯃꯥ꯫ ꯉꯝꯃꯒ ꯉꯝꯃꯦ, ꯉꯝꯗ꯭ꯔꯒ ꯉꯝꯗ꯭ꯔꯦ꯫ ꯑꯗꯨꯕꯨ ꯍꯧꯖꯤꯛꯃꯛꯀꯤꯗꯤ ꯐꯣꯟꯗ ꯁꯣꯏꯗꯅ ꯊꯝꯖꯔꯦ꯫ ꯑꯅꯤꯔꯛ ꯁꯨꯕꯗꯅ ꯇꯤꯚꯤ ꯆꯦꯅꯦꯜꯗ, ꯇꯤꯚꯤꯗ ꯊꯣꯛꯂꯛꯅꯕ ꯍꯣꯠꯅꯖꯔꯤ꯫ ꯑꯍꯨꯝ ꯁꯨꯕꯗ ꯔꯦꯗꯤꯑꯣꯗ ꯊꯣꯛꯅꯕꯁꯨ ꯍꯣꯠꯅꯖꯔꯤ꯫ ꯌꯥꯔꯒꯅ ꯌꯥꯔꯦ, ꯌꯥꯗ꯭ꯔꯒꯅ ꯌꯥꯗ꯭ꯔꯦ, ꯏꯃꯥ꯫ ꯁꯨꯃꯥꯏ ꯍꯥꯏꯇꯥꯔꯦꯅꯦ, ꯏꯃꯥ꯫ ꯀꯔꯤ ꯎꯄꯥꯏ ꯂꯩ, ꯅꯆꯥ? ꯎꯄꯥꯏ ꯑꯝꯇ ꯂꯩꯇ꯭ꯔꯦ꯫ ꯃꯌꯥꯝꯅ ꯍꯥꯠꯀꯦꯁꯨ ꯍꯥꯠꯇꯣꯛꯄꯤꯔꯣ, ꯑꯗꯨ ꯌꯧꯔꯦ꯫ ꯑꯩ ꯀꯔꯤ ꯍꯥꯏꯗꯣꯏꯅꯣ? ꯑꯩꯒꯤꯗꯤ ꯑꯗꯣ ꯇꯤꯚꯤ ꯆꯦꯅꯦꯜꯗꯅꯦ, ꯁꯥꯔ, ꯇꯤꯚꯤ ꯆꯦꯅꯦꯜꯗ ꯀꯥꯏ ꯍꯥꯏꯔꯛꯈꯤꯒꯗꯒꯦ ꯑꯝꯇ ꯇꯥꯛꯄꯤꯔꯣ꯫ ꯇꯤꯚꯤ ꯆꯦꯅꯦꯜꯗꯣ ꯍꯌꯦꯡ ꯌꯥꯎꯔꯛꯑꯀꯥꯟꯗ ꯏꯃꯥ ꯂꯥꯎꯊꯣꯛꯆꯔꯛꯀꯦ꯫ ꯃꯌꯥꯝ ꯄꯨꯝꯅꯃꯛ ꯑꯗꯨꯝ ꯇꯥꯕꯤꯔꯣ, ꯏꯃꯥ ꯀꯣ꯫ ꯊꯥꯒꯠꯆꯔꯤ꯫ ꯏꯃꯥꯁꯤ ꯌꯨꯇ꯭ꯌꯨꯕꯇ ꯑꯃꯨꯛ ꯇꯥ, ꯁꯣꯝꯗ ꯑꯃꯨꯛ ꯇꯥ ꯇꯧ ꯂꯩꯔꯦ, ꯑꯅꯤ ꯇꯥꯕꯗꯨꯅꯅꯤ꯫ ꯑꯗꯨꯅ ꯊꯥꯒꯠꯆꯔꯤ ꯍꯟꯅ ꯍꯟꯅ꯫ ꯌꯨꯇ꯭ꯌꯨꯕꯇ ꯑꯃꯨꯛ ꯇꯥꯕ, ꯁꯣꯝꯗ ꯑꯃꯨꯛ ꯇꯥꯕ, ꯑꯗꯨꯅꯅꯤ꯫ ꯏꯃꯥ ꯇꯃꯨꯕꯤꯅꯤ, ꯍꯣꯕꯒꯥꯏꯗꯒꯤ꯫ ꯈꯪꯍꯧꯗꯦ ꯃꯇꯝꯅ ꯁꯨꯝ ꯍꯧꯈꯤꯕꯅ꯫ ꯑꯗꯨꯒ ꯊꯧꯔꯝꯁꯤꯒꯤ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯀꯥꯟꯗ꯫ ꯍꯜꯂꯣ꯫ Hello, sir. Hello. ꯇꯔꯥꯝꯅ ꯑꯣꯛꯆꯔꯤ, ꯍꯥꯏꯕꯤꯌꯨ, ꯀꯔꯤ ꯍꯥꯏꯕꯤꯅꯤꯡꯉꯤ? ꯁꯥꯔ, ꯔꯦꯗꯤꯑꯣ ꯊꯥꯗꯕꯗꯒꯤ ꯅꯨꯡꯉꯥꯏꯇꯕꯅ ꯂꯣꯏꯔꯦ ꯑꯩꯈꯣꯏꯗꯤ꯫ ꯇꯥꯛꯄꯤꯌꯨ, ꯐꯣꯟꯁꯦ ꯈꯤꯇꯪ, ꯅꯦꯠꯋꯥꯛꯁꯦ ꯈꯤꯇꯪ ꯅꯨꯡꯉꯥꯏꯕ ꯋꯥꯠꯄ ꯃꯥꯜꯂꯦ꯫ ꯍꯥꯏꯕꯤꯌꯨ, ꯍꯥꯏꯕꯤꯌꯨ꯫ ꯁꯥꯔ, ꯑꯩ ꯁꯤꯃꯟꯗꯒꯤ ꯕꯕꯤꯇꯥꯅꯦ, ꯁꯥꯔ꯫ ꯁꯥꯔ, ꯈꯣꯟꯖꯦꯜ ꯔꯦꯗꯤꯑꯣꯗ ꯇꯥꯗꯕꯗꯣ ꯌꯥꯝꯅ ꯅꯨꯡꯉꯥꯏꯖꯗꯦꯕ, ꯑꯗꯨꯗꯣ ꯁꯥꯔ, ꯈꯪꯗꯦꯗ, ꯌꯥꯝ ꯄꯦꯟꯗꯕ ꯃꯌꯥꯝꯁꯦ ꯎꯕꯁꯤꯗ ꯇꯥꯕꯗꯁꯨ ꯌꯥꯝꯅ ꯅꯨꯡꯉꯥꯏꯖꯗꯦ, ꯃꯣꯏꯅ ꯇꯧꯕꯤꯔꯤꯁꯦ꯫ ꯍꯪꯉꯛꯄꯗꯁꯨ ꯌꯥꯝ ꯊꯤ ꯅꯨꯡꯉꯥꯏꯖꯗꯦ, ꯁꯥꯔ, ꯀꯃꯥꯏꯅ ꯇꯧꯕꯅꯣ ꯑꯩꯁꯨ ꯈꯪꯖꯗꯦꯗ, ꯁꯥꯔ꯫ ꯈꯦꯡꯃꯟꯗꯒꯤ ꯕꯕꯤꯇꯥ ꯃꯦꯗꯥꯝ ꯀꯣꯜ ꯇꯧꯕꯤꯔꯛꯏꯁꯤ, ꯅꯦꯠꯋꯥꯛꯁꯤ ꯈꯔ ꯅꯨꯡꯉꯥꯏꯇꯕ ꯃꯥꯜꯂꯦ꯫ ꯀꯣꯜꯁꯨ ꯊꯝꯕꯤꯈ꯭ꯔꯦ꯫ ꯑꯗꯣꯝꯒꯤꯁꯤ ꯃꯌꯦꯛ ꯁꯦꯡꯅ ꯈꯤꯇꯪ ꯇꯥꯖꯕꯗꯤ ꯋꯥꯠꯂꯦ꯫ ꯑꯗꯨꯒ ꯅꯤꯕꯥꯔꯥꯅꯤ ꯂꯩꯃꯄꯣꯛꯄꯝ, ꯀꯥꯔꯠꯀꯤ ꯆꯦꯡ ꯌꯦꯜꯂꯦ, ꯄꯩꯁꯥ ꯂꯧꯏ, ꯂꯨꯄꯥ 3 3, ꯚꯣꯇꯔ ꯆꯟꯗꯕꯗꯤ ꯐꯪꯗꯦ꯫ ꯍꯥꯟꯅꯗꯤ ꯌꯨꯝꯊꯣꯡ ꯈꯨꯗꯤꯡꯒꯤ ꯀꯦꯖꯤ 10 10 ꯐꯪꯂꯝꯃꯤ, ꯃꯁꯤꯕꯨ ꯀꯔꯝꯕ ꯑꯣꯏꯗꯣꯏꯅꯣ? ꯑꯩꯈꯣꯏꯗꯤ ꯄꯨꯡꯉꯥꯎ ꯉꯥꯎꯔꯦꯅ ꯇꯥꯛꯄꯤꯔꯦ꯫ ꯑꯆꯨꯝꯕꯅꯤ ꯇꯥꯛꯄꯤꯔꯤꯕ ꯅꯤꯕꯥꯔꯥꯅꯤ ꯍꯥꯏꯕꯤꯔꯤꯕꯗꯨ, ꯐꯪꯐꯝ ꯊꯣꯛꯄꯒꯤ ꯃꯇꯨꯡ ꯏꯟꯅꯗꯤ ꯄꯨꯟꯅ 10 ꯐꯪꯐꯝ ꯊꯣꯛꯄꯅꯤ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯑꯩꯒꯤ ꯃꯤꯡ ꯁꯣꯅꯤ ꯀꯧꯋꯦ, ꯁꯥꯔ꯫ ꯑꯩ ꯑꯋꯥꯡ ꯁꯦꯛꯃꯥꯏꯗꯒꯤ꯫ ꯑꯋꯥꯡ ꯁꯦꯛꯃꯥꯏꯗꯒꯤ ꯁꯣꯅꯤ, ꯇꯔꯥꯝꯅ ꯑꯣꯛꯆꯔꯤ꯫ ꯍꯥꯏꯕꯤꯌꯨ, ꯀꯔꯤ ꯍꯥꯏꯕꯤꯅꯤꯡꯉꯤ, ꯁꯣꯅꯤ? ꯁꯥꯔ, ꯍꯥꯏꯅꯤꯡꯉꯥꯏꯕꯨꯗꯤ ꯀꯩꯁꯨ ꯂꯩꯇꯦꯕꯀꯣ, ꯑꯗꯨꯝ ꯌꯥꯝ ꯅꯣꯛꯅꯤꯡꯕ ꯍꯥꯏꯇꯥꯔꯦ ꯉꯁꯤꯁꯦ꯫ ꯀꯔꯤꯒꯤꯅꯣ? ꯀꯔꯤ ꯅꯣꯛꯅꯤꯡꯉꯤꯅꯣ? ꯁꯥꯔꯒꯤ ꯏꯟꯁꯄꯦꯛꯇꯔ ꯇꯌꯥꯏꯁꯦ ꯑꯩ ꯅꯨꯡꯇꯤꯒꯤ ꯑꯗꯨꯝ ꯑꯌꯨꯛꯇ ꯇꯥꯖꯩꯌꯦꯕꯀꯣ꯫ ꯍꯣꯏ꯫ ꯑꯗꯣ ꯑꯩꯅ ꯆꯥꯛ ꯆꯥꯕ ꯃꯇꯝꯗ ꯑꯗꯨꯝ ꯇꯥꯕ ꯍꯥꯏꯇꯥꯔꯦ꯫ ꯑꯗꯨꯒ ꯉꯔꯥꯡꯒꯤ ꯋꯥꯔꯤꯁꯦ ꯉꯁꯥꯏ ꯆꯥꯛ ꯆꯥꯕ ꯀꯥꯟꯗ, ꯑꯩꯅ ꯆꯥꯛ ꯆꯥꯕ ꯐꯖꯅ ꯍꯧꯒꯠꯂꯛꯄ ꯀꯥꯟꯗꯀꯣ, ꯙ꯭ꯔꯨꯕꯒ ꯏꯇꯣꯒ ꯃꯕꯥꯅꯤꯒꯤ ꯍꯨꯏꯒꯤ ꯃꯇꯥꯡꯗꯣ ꯑꯗꯨ ꯆꯞ ꯆꯥꯅ ꯇꯥꯕ ꯍꯥꯏꯇꯥꯔꯦ꯫ ꯃꯗꯨ ꯆꯥꯛ ꯆꯥꯔꯤꯉꯩꯗꯗꯤ ꯈꯤꯇꯪ ꯅꯨꯡꯉꯥꯏꯔꯝꯃꯔꯣꯏ, ꯑꯗꯣ ꯍꯥꯏꯗꯕꯗꯤ ꯌꯥꯗꯕ ꯋꯥꯐꯝ ꯑꯃ ꯑꯣꯏꯕ꯫ ꯃꯗꯩꯗ ꯍꯣꯏ꯫ ꯄꯟꯖꯈ꯭ꯔꯦ, ꯑꯗꯨ ꯋꯥꯔꯧꯕꯤꯕ ꯌꯥꯗꯦꯀꯣ ꯃꯗꯨꯒꯤꯗꯃꯛꯇ꯫ ꯑꯗꯣ ꯀꯩꯁꯨ ꯀꯥꯏꯗꯦ ꯁꯥꯔ, ꯑꯗꯣ ꯌꯥꯝ ꯍꯥꯎꯋꯦ ꯍꯥꯏꯒꯗꯧꯕ, ꯍꯨꯏꯒꯤ ꯋꯥꯔꯤ ꯑꯣꯏꯔꯁꯨ ꯆꯥꯛꯇꯨꯒ ꯆꯥꯕꯗꯣ꯫ ꯃꯄꯨꯁꯤꯡꯁꯤꯅ, ꯑꯗꯨꯇꯪ ꯍꯥꯏꯖꯒꯦ ꯇꯧꯕꯅꯦ ꯁꯥꯔ꯫ ꯃꯄꯨꯁꯤꯡꯁꯤꯅ ꯍꯨꯏ ꯐꯖ ꯐꯖꯕ ꯂꯣꯏꯔꯦ, ꯑꯗꯨꯒ ꯍꯨꯏꯗꯨꯒꯤꯗꯤ ꯃꯣꯏ ꯋꯥꯁꯔꯨꯝ ꯁꯥꯗꯦ ꯍꯥꯏꯇꯥꯔꯦꯅꯦꯀꯣ꯫ ꯍꯣꯏ, ꯃꯥꯅꯦ, ꯍꯨꯏꯗꯨ ꯋꯥꯁꯔꯨꯝ ꯁꯥꯗꯤ, "ꯆꯠꯂꯣ, ꯆꯠꯂꯣ, ꯅꯪ ꯍꯨꯏꯗꯨ ꯃꯃꯜ ꯇꯥꯡꯕꯅꯤ, ꯂꯨꯄꯥ ꯂꯥꯈ 1 ꯄꯤꯕ ꯍꯨꯏꯅꯤ, ꯇꯣꯏꯂꯦꯠꯇ ꯆꯪꯉꯨ, ꯋꯥꯁꯔꯨꯝꯗ ꯆꯪꯉꯨꯆꯣꯅ" ꯍꯥꯏꯔꯒ ꯆꯤꯛꯅꯤꯒꯗꯣ ꯃꯆꯤꯟꯅꯒ ꯍꯥꯡꯉꯒ ꯏꯁꯤꯡꯒ ꯁꯤꯖꯤꯟꯅꯗꯅ ꯇꯧꯗꯧꯗꯤ ꯅꯠꯇꯦꯕ꯫ ꯑꯗꯨ ꯑꯦꯅꯤꯋꯦ, ꯑꯃ ꯑꯣꯏꯔꯦ, ꯑꯃ ꯑꯣꯏꯔꯦ, ꯄꯦꯠ ꯂꯚꯔ, ꯗꯣꯒ ꯂꯚꯔ ꯃꯌꯥꯝ ꯂꯩ, ꯀꯩꯁꯨ ꯀꯥꯏꯕ ꯂꯩꯇꯦ꯫ ꯑꯩꯈꯣꯏꯁꯨ ꯍꯨꯏ ꯅꯨꯡꯁꯤꯖꯩ ꯌꯥꯝꯅ꯫ ꯑꯩ ꯉꯔꯥꯡ ꯍꯥꯏꯖꯕꯗꯨ, ꯑꯩ ꯍꯧꯖꯤꯛ ꯍꯧꯖꯤꯛꯁꯦ ꯑꯩ ꯁꯤꯗ ꯂꯩꯀꯥꯟꯗ ꯍꯨꯏ ꯂꯥꯏꯇꯔ ꯀꯧꯏ ꯍꯥꯏꯇꯥꯔꯦ ꯍꯨꯏ ꯃꯃꯤꯡꯁꯦ꯫ ꯂꯥꯏꯇꯔꯅ ꯍꯨꯏꯁꯦ ꯑꯗꯨꯝ ꯃꯥꯅ ꯁꯪꯗꯅ ꯂꯩꯈ꯭ꯔꯕꯅꯤ꯫ ꯑꯗꯣ ꯇꯁꯦꯡꯕꯗꯤ ꯑꯩꯈꯣꯏ ꯇꯥꯗꯒꯤ ꯍꯨꯏꯅꯦꯕ ꯍꯨꯏꯁꯦ꯫ ꯑꯗꯣ ꯑꯩ ꯁꯤꯗ ꯂꯩꯕ ꯀꯥꯟꯗ ꯃꯥꯁꯦ ꯀꯔꯤꯅꯣ ꯑꯩꯉꯣꯟꯗ ꯑꯣꯏꯅ ꯍꯨꯏꯁꯤꯅ ꯉꯥꯎꯈ꯭ꯔꯕ꯭ꯔꯥ ꯀꯩꯅꯣꯝ ꯇꯧꯔꯦꯕ꯫ ꯑꯩꯒꯤ ꯅꯥꯛꯁꯦ ꯎꯔ ꯎꯪꯁꯟꯗꯅ ꯑꯗꯨꯝ ꯂꯩꯔꯕ, ꯑꯗꯨꯒ ꯊꯣꯡꯖꯤꯟꯗꯒ ꯇꯨꯝꯕꯤ, ꯑꯗꯒꯤ ꯍꯦꯛꯇ ꯊꯣꯛꯂꯛꯄꯁꯤꯗꯀꯣ, ꯑꯍꯤꯡꯒ ꯑꯩꯅꯒ ꯊꯣꯛꯂꯛꯄꯁꯦ, ꯊꯣꯡ ꯊꯣꯛꯀꯥꯟꯗ ꯐꯨꯛꯀ ꯍꯧꯒꯠꯂꯛꯄꯤ, ꯌꯥꯝ ꯁꯤꯡꯕꯤ, ꯍꯨꯏꯅ ꯁꯤꯡꯕ ꯍꯥꯏꯁꯦ ꯑꯣꯟꯊꯣꯛꯄꯅꯦ ꯑꯩꯅ ꯈꯜꯂꯤ꯫ ꯑꯩꯕꯨ ꯄꯨꯔꯥ ꯕꯣꯗꯤꯒꯥꯔꯗꯀꯤ ꯇꯥꯏꯞꯇ ꯍꯨꯏꯗꯨꯅ ꯉꯥꯛꯄꯤ ꯍꯥꯏꯇꯥꯔꯦ, ꯌꯥꯝ ꯁꯦꯡꯅ ꯍꯥꯏꯔꯀꯥꯟꯗ꯫ ꯑꯗꯣ ꯅꯨꯡꯁꯤ ꯑꯩꯈꯣꯏꯁꯨ ꯍꯨꯏꯁꯦ, ꯑꯗꯨꯕꯨ ꯍꯨꯏ ꯂꯣꯏꯔꯤꯕꯁꯤꯡꯅ ꯀꯔꯤꯒꯨꯝꯕ ꯃꯇꯝꯗ ꯉꯛꯇ ꯆꯦꯟ ꯄꯨꯜꯂ ꯍꯨꯏꯗꯨ ꯄꯨꯊꯣꯔꯛꯑꯒ ꯑꯃꯥꯡ ꯑꯁꯣꯏꯗꯨ ꯊꯣꯡꯒꯥꯟꯗ ꯂꯝꯕꯤ ꯁꯣꯔꯣꯛꯇ ꯇꯧꯍꯜꯂ ꯍꯨꯏꯗꯨ ꯄꯨꯁꯜꯂ ꯆꯪꯈꯤꯑꯕ꯫ ꯃꯗꯨ ꯑꯐꯕ ꯅꯠꯇꯦ ꯍꯥꯏꯕꯒꯤ ꯄꯥꯎꯇꯥꯛ ꯑꯃ ꯑꯣꯏ, ꯀꯔꯤ ꯑꯣꯏ, ꯃꯦꯁꯦꯖ ꯑꯣꯏ ꯄꯤꯖꯕꯅꯤ ꯍꯥꯏꯕ ꯇꯥꯔꯦ꯫ ꯏꯆꯜ ꯋꯥꯔꯧꯕꯤꯕ ꯌꯥꯗꯦ꯫ ꯑꯗꯨ ꯀꯔꯤ ꯀꯔꯤ ꯍꯥꯏꯕꯤꯅꯤꯡꯕ ꯂꯩꯕꯤꯔꯤ? ꯀꯩꯁꯨ ꯊꯣꯏꯗꯣꯛꯄ ꯂꯩꯖꯗ꯭ꯔꯦ ꯁꯥꯔ, ꯌꯥꯝ ꯅꯨꯡꯉꯥꯏꯖꯩ ꯋꯥꯔꯤꯗꯣ꯫ ꯑꯗꯣ ꯗꯥꯏꯄꯔ ꯄꯥꯝꯕꯤ, ꯗꯥꯏꯄꯔꯒ ꯑꯗꯨ ꯍꯨꯏꯒꯒꯤ ꯃꯇꯥꯡꯗꯣ ꯌꯥꯝ ꯅꯨꯡꯉꯥꯏꯖꯕ ꯍꯥꯏꯇꯥꯔꯦ꯫ ꯌꯦꯁ꯫ ꯑꯗꯨꯇꯪ ꯍꯥꯏꯖꯒꯦ ꯇꯧꯕꯅꯦ ꯁꯥꯔ꯫ ꯗꯥꯏꯄꯔꯁꯤꯡꯁꯤ, ꯃꯧ ꯑꯅꯧꯕꯤꯁꯤꯡꯁꯤ ꯃꯊꯪ ꯆꯍꯤꯗꯗꯤ ꯗꯥꯏꯄꯔ ꯆꯥꯏꯗꯣꯔꯤꯕꯅꯦꯕ꯫ ꯉꯁꯥꯏꯒꯤ ꯀꯩꯅꯣꯁꯦ, ꯍꯒꯤꯁ ꯃꯌꯥꯝꯁꯦ ꯀꯣꯏꯆꯥꯏ ꯆꯥꯏꯕꯗ ꯁꯨꯃꯥꯡꯗ ꯉꯧꯔꯣꯛ ꯉꯧꯔ ꯇꯥꯏ꯫ ꯑꯌꯨꯛ ꯌꯥꯍꯧꯔꯛꯄꯗ ꯎꯟ ꯇꯥꯔꯤꯕꯣꯏ ꯅꯤꯡꯉꯤ, ꯑꯗꯣ ꯁꯣꯝꯗꯗꯤ ꯍꯒꯤꯁ ꯃꯌꯥꯝ ꯁꯦꯒꯥꯏꯕꯗꯣ ꯑꯣꯏ ꯂꯩꯔꯝꯃꯤ ꯍꯥꯏꯇꯥꯔꯦꯅꯦ꯫ So, thank you so much, ꯏꯆꯜ ꯊꯧꯔꯝ꯫ ꯁꯤꯗ ꯁꯔꯨꯛ ꯌꯥꯕꯤꯔꯛꯄ ꯑꯋꯥꯡ ꯁꯦꯛꯃꯥꯏꯗꯒꯤ꯫ ꯑꯗꯨꯒ ꯃꯊꯪꯒꯤ ꯀꯣꯂꯔꯗ ꯈꯨꯗꯣꯡꯆꯥꯕ꯫ ꯊꯥꯒꯠꯆꯔꯤ, ꯔꯥꯅꯤ ꯀꯣꯟꯁꯝ꯫ ꯑꯆꯨꯝꯕꯅꯦ, ꯑꯩ ꯉꯛꯆꯥꯅꯦ, ꯑꯩ ꯅꯣꯡꯃ ꯍꯨꯏꯗꯣ ꯐꯣꯇꯣ ꯀꯥꯞꯄꯒ ꯑꯩ ꯊꯥꯒꯠꯆꯔꯛꯀꯦꯕ꯫ ꯑꯗꯨꯝ ꯎꯔ ꯂꯩꯗꯅ ꯂꯩꯔꯦ꯫ ꯑꯗ ꯑꯩꯈꯣꯏ ꯁꯣꯝ ꯑꯩꯈꯣꯏ ꯇꯥꯗ ꯍꯣꯏꯒꯤ ꯍꯨꯏꯅꯦꯕ꯫ ꯑꯗꯩꯗ ꯀꯔꯤꯅꯣ ꯃꯁꯤ ꯍꯨꯏꯁꯦ ꯑꯩꯈꯣꯏꯗ ꯂꯩꯌꯨ ꯌꯥꯗ꯭ꯔꯦꯅ ꯍꯨꯏꯁꯦ ꯃꯣꯏꯔꯣꯝꯗ ꯀꯧꯋꯦꯕ꯫ ꯍꯧꯖꯤꯛꯁꯦ ꯑꯩ ꯅꯥꯛꯇ ꯑꯗꯨꯝ ꯂꯥꯛꯀꯅꯦꯕ, ꯁꯣꯝ ꯅꯥꯀꯟꯗ ꯑꯗꯨꯝ ꯂꯥꯛꯑ ꯂꯩꯔꯕ ꯍꯥꯏꯇꯥꯔꯦ꯫ ꯎꯔ ꯂꯩꯁꯟꯗꯅ ꯑꯗꯨꯝ ꯃꯥꯅ ꯁꯣꯝꯗ ꯂꯩꯕꯁꯦ ꯑꯩꯉꯣꯟꯗ ꯀꯔꯤꯒꯨꯝꯕ ꯀꯥꯟꯗ ꯕꯦꯔꯥ ꯀꯥꯕ ꯌꯥꯎꯋꯦ꯫ ꯏꯟꯁꯄꯦꯛꯇꯔ ꯇꯌꯥꯏ ꯀꯟꯅ ꯁꯥꯟꯅꯔꯤꯉꯩꯗ ꯃꯥ ꯃꯄꯥꯟ ꯈꯣꯡꯀꯠꯂꯛꯑꯗꯤ ꯁ꯭ꯇꯨꯗꯤꯑꯣ ꯃꯅꯨꯡꯗ ꯃꯥꯅ ꯈꯣꯡꯕꯒꯤ ꯃꯈꯣꯟꯗꯣ ꯐꯥꯎꯖꯤꯜꯂꯛꯀꯦ ꯇꯧꯋꯦꯕ꯫ ꯑꯗꯨꯅ ꯃꯗꯨꯅ ꯑꯩꯅ ꯕꯦꯔꯥ ꯇꯥꯔꯤꯁꯦ ꯑꯃꯨꯛ꯫ ꯍꯜꯂꯣ꯫ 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 Thank you so much. ꯊꯥꯒꯠꯆꯔꯤ ꯀꯣꯜ ꯇꯧꯕꯤꯔꯛꯄꯁꯤꯒꯤꯗꯃꯛ꯫ ꯑꯗꯨꯒ ꯁꯣꯝꯗꯗꯤ ꯇꯥꯕꯤꯗ꯭ꯔꯦ꯫ ꯋꯥꯔꯤ ꯁꯥꯟꯅꯔꯒ ꯂꯩꯕ ꯃꯥꯜꯂꯦ, ꯑꯗꯨꯕꯨ ꯑꯃꯨꯛ ꯍꯟꯅ ꯇꯧꯕꯤꯔꯛꯁꯤ꯫ ꯍꯜꯂꯣ꯫ ꯍꯜꯂꯣ꯫ ꯋꯥꯔꯤ ꯁꯥꯟꯅꯔ ꯂꯩꯔꯖꯥꯠꯂꯣ? ꯍꯜꯂꯣ꯫ ꯍꯜꯂꯣ꯫ ꯑꯣ, ꯇꯥꯖꯔꯦ꯫ ꯀꯔꯤ ꯂꯝꯗꯒꯤ ꯇꯧꯕꯤꯔꯛꯄꯅꯣ? ꯀꯔꯤ ꯃꯤꯡ ꯀꯧꯕꯤꯕꯒꯦ? ꯍꯜꯂꯣ꯫ ꯑꯧ, ꯇꯥꯖꯔꯤ꯫ ꯃꯤꯡ ꯑꯃꯗꯤ ꯂꯩꯐꯝ ꯍꯥꯏꯕꯤꯌꯨ꯫ ꯂꯐꯨꯄꯥꯠ ꯇꯦꯔꯥꯗꯒꯤ ꯇꯥꯃꯣ ꯀꯧꯋꯦ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯁꯤ ꯄꯨꯛꯅꯤꯡꯒꯤ ꯋꯥꯔꯣꯟꯒꯤ ꯁꯥꯔ ꯖꯦꯝꯁꯀꯤ ꯀꯩꯅꯣ, ꯍꯣꯏ, ꯍꯣꯏ, ꯃꯥꯅꯤ, ꯃꯥꯅꯤ, ꯍꯥꯏꯕꯤꯌꯨ, ꯍꯥꯏꯕꯤꯌꯨ, ꯀꯔꯤ ꯋꯥꯐꯝ ꯊꯝꯕꯤꯅꯤꯡꯕ? ꯑꯗ ꯑꯩꯈꯣꯏ ꯉꯔꯥꯡ ꯅꯍꯥꯟ ꯐꯣꯟ ꯗꯥꯏꯃꯟꯗ ꯇꯧꯖꯕ꯫ ꯑꯗꯨꯗ ꯁꯥꯔ ꯂꯩꯔꯝꯗꯦ, ꯃꯅꯤ ꯕꯥꯕꯨꯗꯤ ꯃꯥ ꯀꯩꯅꯣ ꯄꯥꯏꯔꯦ ꯑꯩꯈꯣꯏ꯫ ꯍꯣꯏ, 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 ꯍꯣꯏ꯫ ꯑꯗꯣ ꯃꯤꯒꯤ ꯋꯥꯔꯤ ꯁꯥꯒꯨꯝꯁꯦ꯫ ꯍꯣꯏ, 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 ꯍꯣꯏ꯫ ꯑꯗꯣ ꯂꯩꯖꯔꯁꯅꯨ, ꯑꯗꯨꯝ ꯂꯩꯖꯔꯁꯅꯨ꯫ ꯍꯣꯏ, ꯍꯣꯏ꯫ ꯗꯥꯏꯃꯟꯒꯤ ꯔꯦꯗꯤꯑꯣ ꯇꯥꯗꯕꯗ ꯑꯅꯥꯕ ꯌꯥꯝ ꯌꯥꯎꯔꯦ꯫ ꯑꯩꯈꯣꯏ ꯐꯣꯟ ꯄꯥꯛꯄ ꯄꯥꯏꯖꯗꯕ꯫ ꯍꯣꯏ, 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 ꯍꯣꯏ꯫ ꯁꯥꯔꯒꯤ ꯐꯣꯟꯁꯦ ꯄꯤꯅꯤꯡꯗꯅ ꯇꯧꯔꯛꯄꯅꯤꯗ꯫ ꯌꯥꯝ ꯅꯨꯡꯉꯥꯏꯖꯩꯌꯦ ꯍꯥꯏꯕꯤꯔꯛꯄ, ꯃꯌꯥꯝꯅ ꯅꯨꯡꯁꯤꯕꯤꯕꯗꯣ꯫ ꯑꯗꯣ ꯑꯩ ꯇꯁꯦꯡꯅꯃꯛ ꯍꯥꯏꯕ ꯇꯥꯔꯦ, ꯏꯃꯥ ꯏꯕꯦꯜꯁꯤꯡꯒꯤ ꯃꯐꯝꯗ ꯈꯣꯟꯖꯦꯜ ꯇꯥꯍꯟꯖꯅꯤꯡꯉꯤ꯫ ꯑꯩ ꯇꯥꯍꯟꯅꯕ ꯌꯥꯝꯅ ꯀꯟꯅ ꯍꯣꯠꯅꯖꯔꯤ꯫ ꯃꯇꯧ ꯀꯔꯝꯅ ꯇꯥꯍꯟꯒꯗꯧꯔꯤꯅꯣ? ꯑꯅꯧ ꯑꯅꯧꯕ ꯔꯦꯗꯤꯑꯣ ꯁ꯭ꯇꯦꯁꯟ, ꯊꯧꯕꯥꯜ ꯗꯤꯁꯇ꯭ꯔꯤꯛꯁꯤꯁꯨ ꯔꯦꯗꯤꯑꯣ ꯃꯔꯤ ꯃꯉꯥ ꯍꯦꯟꯅ ꯊꯣꯛꯂꯛꯀꯗꯧꯔꯤ꯫ ꯔꯦꯗꯤꯑꯣꯒꯤ ꯔꯦꯗꯤꯑꯣ ꯉꯥꯛꯇ ꯉꯥꯏꯗꯣꯔꯤꯗ ꯃꯌꯥꯝ ꯀꯣ꯫ ꯑꯗꯨ ꯀꯔꯤꯅꯣ ꯎꯄꯥꯏ ꯂꯩꯇ꯭ꯔꯗꯤ ꯏꯃꯥ ꯏꯕꯦꯟꯁꯤꯡꯗ ꯈꯣꯟꯖꯦꯜ ꯇꯥꯕ ꯌꯥꯅꯅꯕ ꯀꯗꯥꯏ ꯀꯗꯥꯏꯗꯅꯣ ꯀꯔꯤ ꯂꯩꯒꯦꯅ ꯑꯗꯨꯝ ꯌꯦꯡꯉ ꯂꯣꯏꯔꯦꯗ꯫ ꯑꯩ ꯁꯤꯗ꯭ꯔꯤ ꯐꯥꯎꯗꯤ ꯍꯥꯏꯇꯥꯔꯦ, ꯑꯩ ꯁꯤꯈꯤ ꯅꯥꯈꯤꯕꯗꯤ ꯅꯠꯇꯦ ꯍꯥꯏꯖꯔꯤꯕ꯫ ꯑꯗꯨꯅ ꯑꯩ ꯀꯔꯤꯅꯣ ꯀꯔꯤꯅꯣ ꯍꯣꯠꯅꯖꯔꯛꯀꯦ꯫ ꯏꯃꯥ ꯏꯕꯦꯟꯁꯤꯡ ꯃꯌꯥꯝ ꯉꯥꯛꯄꯤꯌꯨ꯫ ꯃꯁꯤ ꯌꯥꯗꯕꯅꯤ, ꯇꯧꯗ ꯌꯥꯗꯗꯅ ꯊꯣꯛꯂꯛꯏꯕꯅꯤ꯫ ꯑꯗꯨꯅ ꯃꯁꯤ ꯂꯣꯏꯅ ꯑꯩꯈꯣꯏ ꯀꯥꯎꯊꯣꯛꯅꯔꯀꯥꯟꯗ ꯍꯥꯏꯇꯥꯔꯦ꯫ ꯁꯣ, ꯀꯔꯤ ꯆꯤꯠꯊꯕ ꯑꯇꯣꯞꯄ ꯂꯩꯕꯤꯔꯤ? ꯑꯗꯣ ꯁꯥꯔꯗꯣ ꯔꯦꯗꯤꯑꯣ ꯊꯥꯗꯣꯛꯅꯕꯗꯣ ꯍꯣꯠꯅꯕꯤꯔꯛꯎꯀꯣ꯫ ꯑꯩ ꯌꯥꯝ ꯀꯟꯅ ꯍꯣꯠꯅꯖꯔꯤꯌꯦ꯫ ꯑꯧ, ꯑꯩꯈꯣꯏꯁꯨ ꯃꯇꯦꯡ ꯄꯥꯡꯖꯔꯛꯀꯦ ꯁꯥꯔꯒꯤꯗꯃꯛꯇ꯫ ꯍꯣꯏ, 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 ꯌꯥꯝ ꯅꯨꯡꯉꯥꯏꯖꯩ, ꯌꯥꯝ ꯅꯨꯡꯉꯥꯏꯖꯩ꯫ Thank you, thank you, ꯊꯥꯒꯠꯆꯔꯤ ꯊꯧꯔꯝ ꯁꯔꯨꯛ ꯌꯥꯕꯤꯔꯛꯄ ꯑꯁꯤꯒꯤꯗꯃꯛ꯫ ꯊꯥꯒꯠꯆꯔꯤ꯫ ꯄꯨꯛꯅꯤꯡꯒꯤ ꯋꯥꯔꯣꯜ ꯉꯁꯤꯒꯤ ꯊꯧꯔꯝꯗ 1506, ꯃꯤ 1506 ꯍꯦꯟꯅ ꯂꯩꯕꯤ꯫ ꯊꯥꯒꯠꯆꯔꯤ ꯏꯀꯥꯏ ꯈꯨꯝꯅꯖꯔꯕ ꯂꯩꯄꯥꯛ ꯃꯤꯌꯥꯝꯒꯤ꯫ ꯄꯨꯝꯅꯃꯛ ꯍꯥꯏꯇꯥꯔꯦ, ꯀꯥꯆꯤꯟ ꯀꯣꯌꯥꯗꯒꯤ ꯀꯅꯥꯅ ꯀꯔꯤ ꯍꯥꯏꯔꯤꯒꯦ ꯍꯥꯏꯕ ꯊꯧꯔꯝꯁꯤꯗ ꯇꯥꯕꯤꯕ, ꯍꯦꯟꯅ ꯁꯔꯨꯛ ꯌꯥꯕꯤꯕꯁꯤꯒꯤꯗꯃꯛ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯏꯅꯥꯎꯆꯥ, ꯑꯗꯣꯝꯒꯤ ꯀꯣꯜ ꯑꯩ ꯄꯥꯏꯈꯠꯆꯕꯅꯤ, ꯑꯗꯨꯕꯨ ꯑꯗꯣꯝꯅ ꯊꯝꯕꯤꯈꯤꯕꯅꯤ, ꯑꯩꯅ ꯊꯝꯖꯕꯗꯤ ꯅꯠꯇꯦ, ꯑꯗꯨꯕꯨ ꯊꯥꯒꯠꯆꯔꯤ ꯍꯟꯅꯅ꯫ ꯑꯗꯨꯒ ꯐꯦꯁꯕꯨꯛ ꯂꯥꯏꯚꯇ ꯂꯩꯕꯤꯔꯤꯕ ꯃꯤꯑꯣꯏ 100 ꯍꯟꯅꯅ ꯊꯥꯒꯠꯆꯔꯤ꯫ ꯅꯨꯡꯁꯤ ꯅꯨꯡꯁꯤꯔꯕ ꯋꯥꯐꯝꯁꯤꯡ ꯃꯌꯥꯝꯅ ꯌꯥꯝꯅ ꯄꯨꯈꯠꯄꯤꯔꯛꯄ ꯊꯥꯒꯠꯆꯔꯤ꯫ ꯀꯃꯦꯟ ꯃꯌꯥꯝ ꯄꯤꯕꯤꯔꯛꯄ ꯑꯩꯅ ꯂꯣꯏꯅ ꯄꯥꯊꯣꯛꯆꯕ ꯉꯝꯖꯗ꯭ꯔꯒꯁꯨ ꯊꯥꯒꯠꯆꯔꯤ꯫ ꯄꯨꯛꯅꯤꯡꯒꯤ ꯋꯥꯔꯣꯜ ꯇꯥꯖꯕꯗ ꯃꯤꯠꯇꯒꯤ ꯄꯤ ꯇꯥꯈꯤꯕ ꯈꯪꯍꯧꯗꯦꯅꯁꯨ ꯇꯥꯛꯄꯤꯔꯛꯄ꯫ ꯑꯗꯨꯒ ꯄ꯭ꯔꯤꯟꯁꯤ ꯊꯥꯒꯠꯆꯔꯤ, ꯁꯥꯔ, ꯊꯧꯔꯝ ꯁꯔꯨꯛ ꯌꯥꯕꯤꯔꯛꯄ꯫ ꯊꯥꯃꯩ ꯊꯥꯒꯠꯆꯔꯤ, ꯁꯥꯔ ꯖꯦꯝꯁ, ꯃꯇꯝ ꯈꯨꯗꯤꯡꯃꯛꯇ ꯑꯅꯥ ꯑꯌꯦꯛ ꯌꯥꯎꯗꯕ ꯑꯣꯏꯕꯤꯌꯨꯅ ꯇꯥꯛꯄꯤꯔꯛꯄ ꯊꯥꯒꯠꯆꯔꯤ꯫ ꯏꯅꯥꯎ ꯅꯅꯥꯎ ꯑꯩꯈꯣꯏ ꯇꯨꯡꯗ ꯂꯩꯖꯔꯤ ꯍꯥꯏꯅ ꯁꯄꯣꯔꯠ ꯇꯧꯕꯤꯕ ꯊꯥꯒꯠꯆꯔꯤ꯫ ꯑꯍꯜꯁꯤꯡꯕꯨ ꯒ꯭ꯌꯥꯟ ꯑꯃꯗꯤ ꯃꯉꯥꯜ ꯌꯥꯝꯅ ꯄꯤꯕꯤꯕꯒꯤ ꯁꯥꯔꯕꯨ ꯍꯟꯅ ꯍꯟꯅ ꯊꯥꯒꯠꯆꯔꯤꯅ ꯀꯩꯁꯥꯝ ꯉꯥꯟꯊꯣꯏꯅ ꯇꯥꯛꯄꯤꯕ ꯐꯖꯔꯕ ꯋꯥꯐꯝ꯫ ꯗꯣꯕꯥ ꯈꯨꯃꯟ ꯈꯨꯔꯥꯏꯖꯝ ꯉꯥꯛꯄꯤꯒꯅꯤ꯫ Thank you so much, ꯊꯥꯒꯠꯆꯔꯤ ꯑꯗꯣꯝꯒꯤ ꯋꯥꯐꯝꯁꯤꯡ ꯑꯁꯤꯒꯤꯗꯃꯛ꯫ ꯍꯜꯂꯣ꯫ ꯍꯜꯂꯣ꯫ ꯄꯥꯅꯦꯁꯣꯔꯤ ꯇꯥꯕꯤꯔꯕ꯭ꯔꯥ? ꯍꯜꯂꯣ꯫ ꯀꯣꯜꯁꯤ ꯄꯥꯏꯈꯠꯆꯕꯅꯦ ꯑꯗꯨꯕꯨ ꯇꯥꯟꯅꯗꯕ ꯃꯥꯜꯂꯦ꯫ ꯕꯤꯀꯥꯁ ꯁꯂꯥꯝ, thank you so much. ꯉꯁꯤꯗꯒꯤ ꯇꯥꯖꯔꯤꯌꯦ ꯁꯥꯔ ꯇꯥꯛꯄꯤꯔꯛꯄ꯫ ꯋꯥꯔꯧꯕꯤꯕ ꯌꯥꯗꯦ, ꯄꯥꯅꯦꯁꯣꯔꯤ ꯂꯧꯔꯦꯝꯕꯝ, ꯑꯗꯣꯝꯒꯤ ꯀꯣꯜꯁꯦ ꯄꯥꯏꯈꯠꯆꯕꯅꯤ ꯑꯗꯨꯕꯨ ꯑꯩꯅ ꯀꯧꯕꯁꯦ ꯑꯗꯣꯝꯅ ꯇꯥꯗ꯭ꯔꯦ꯫ ꯇꯥꯗ꯭ꯔꯕꯅꯤꯅ ꯃꯇꯝꯁꯨ ꯂꯣꯏꯁꯤꯜꯂꯛꯄꯒ꯫ ꯍꯜꯂꯣ꯫ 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 ꯃꯤꯡꯒ ꯂꯩꯐꯝꯒ ꯇꯥꯛꯄꯤꯁꯤ꯫ ꯕꯦꯕꯦꯅꯤ ꯁꯥꯔ꯫ ꯍꯥꯏꯕꯤꯌꯨ꯫ ꯑꯩꯅ ꯁꯨꯝ ꯍꯥꯏꯖꯅꯤꯡꯕ, ꯑꯩ ꯁꯨꯝ ꯇꯥꯕꯗꯀꯣ, ꯉꯁꯥꯏꯒꯤ ꯃꯌꯥꯝ ꯏꯃꯥ ꯏꯕꯦꯟ ꯀꯣꯂꯔ ꯃꯌꯥꯝꯁꯤꯅ ꯉꯁꯥꯏꯒꯤ ꯃꯣꯏꯅ ꯀꯩꯅꯣ, ꯑꯩꯈꯣꯏꯒꯤ ꯔꯦꯗꯤꯑꯣꯒꯨꯝꯕ ꯀꯩꯒꯨꯝꯕꯗ ꯁꯨꯝ ꯀꯩꯅꯣ ꯇꯧꯍꯟꯁꯦ꯫ ꯑꯩꯗꯤ ꯁꯨꯝ, ꯍꯥꯏꯗꯤ ꯁꯥꯔꯅ ꯍꯦꯟꯅ ꯃꯁꯤꯒꯤꯁꯦ ꯌꯥꯝꯅ ꯀꯩꯅꯣ ꯁꯤꯜꯂꯤꯅꯦꯕ ꯄꯣꯠꯁꯦ꯫ ꯌꯥꯅꯕ ꯍꯥꯏꯁꯤꯒꯤ ꯑꯗꯨꯗ ꯑꯩꯅ ꯁꯨꯝ ꯍꯥꯏꯖꯅꯤꯡꯕꯗꯤ, ꯃꯌꯥꯝꯗ ꯍꯥꯏꯖꯅꯤꯡꯕꯗꯤ, ꯁꯥꯔꯗ ꯁꯨꯝ ꯍꯥꯏꯖꯟꯕꯁꯦ ꯃꯊꯥ ꯌꯥꯝ ꯁꯥꯔꯝꯗꯧꯕ ꯃꯥꯟꯕ꯫ ꯑꯗꯨꯅ ꯑꯩꯅ ꯁꯨꯝ ꯇꯥꯕꯁꯤꯗꯩꯁꯦ ꯑꯩ ꯅꯍꯥꯟꯁꯨ ꯑꯩ ꯇꯧꯋꯦ, ꯈꯨꯕꯤꯒꯁꯦ ꯇꯦꯛꯀꯦ ꯇꯧꯋꯦ꯫ ꯑꯗꯣ ꯍꯣꯏ, ꯍꯣꯏ꯫ ꯐꯪꯗꯗꯅ ꯑꯗꯨꯝ ꯇꯣꯛꯑꯦ꯫ ꯑꯗꯣ ꯍꯣꯏ꯫ ꯉꯁꯤꯗꯤ ꯐꯪꯉꯦ꯫ ꯑꯗꯒꯤ ꯌꯥꯝ ꯇꯣꯏꯅ ꯇꯣꯏꯅꯁꯨ ꯀꯩꯅꯣ ꯇꯧꯅꯤꯡꯗꯦ, ꯃꯌꯥꯝ ꯐꯪꯗꯕ ꯃꯌꯥꯝ ꯐꯪꯍꯟꯅꯤꯡꯉꯦ꯫ ꯑꯗꯨꯒ ꯑꯩꯗꯤ ꯁꯨꯝ ꯄꯨꯛꯅꯤꯡꯒꯤ ꯑꯣꯏꯕ ꯋꯥꯁꯦ ꯍꯥꯏꯅꯤꯡꯗꯦ, ꯍꯥꯏꯅꯤꯡꯗꯦ ꯍꯥꯏꯕꯗꯤ ꯌꯥꯝꯗꯤ ꯂꯩ꯫ ꯑꯗꯣ ꯁꯨꯝ ꯍꯥꯏꯅꯤꯡꯗꯕ ꯍꯥꯏꯇꯥꯔꯦꯀꯣ꯫ ꯍꯣꯏ, ꯍꯣꯏ꯫ ꯑꯗꯨ ꯑꯩꯁꯦ ꯈꯔ ꯃꯥꯏꯁꯨ, ꯃꯤꯠꯁꯨ ꯈꯔ ꯊꯛꯄ ꯍꯥꯏꯇꯥꯔꯦ, ꯅꯤꯝꯂꯥꯒꯤ ꯀꯩꯅꯣ ꯑꯃ ꯊꯣꯛꯂꯛꯑꯝꯃꯦꯕꯀꯣ, ꯃꯥꯒꯤ ꯄ꯭ꯔꯣꯒ꯭ꯔꯥꯝ ꯑꯃ ꯍꯥꯏꯇꯥꯔꯦꯀꯣ, ꯌꯨꯇ꯭ꯌꯨꯕꯁꯤꯗ꯫ ꯑꯗ ꯑꯩꯁꯤꯅ ꯌꯦꯡꯉꯣꯏ ꯍꯥꯏꯅ ꯑꯩꯁꯦ ꯌꯦꯡꯗꯦꯕꯀꯣ꯫ ꯑꯗꯨꯗꯤ ꯀꯣꯟꯅꯊꯪꯗ ꯑꯩꯒꯤ ꯃꯥꯒꯤ ꯀꯩꯅꯣ ꯊꯥꯔꯤꯗꯣ ꯌꯦꯡꯉꯨꯀꯥꯟꯗꯗꯤ ꯗꯥꯏꯃꯟ ꯇꯤꯚꯤ ꯑꯣꯏ ꯂꯩꯔꯝꯃꯦꯕ꯫ ꯍꯣꯏ꯫ ꯑꯗ ꯑꯩꯁꯦ, ꯑꯁ, ꯑꯩꯁꯦ ꯃꯤꯠꯇꯤ ꯈꯔ ꯊꯛꯄꯅꯤꯀꯣꯅ ꯑꯩꯁꯦ ꯀꯩꯅꯣ ꯇꯧꯋꯦ꯫ ꯑꯗꯣ ꯌꯥꯝ ꯅꯨꯡꯉꯥꯏ, ꯍꯧꯖꯤꯛ ꯍꯧꯖꯤꯛꯁꯨ ꯑꯗꯨꯝ ꯇꯥꯏꯅꯤ ꯄ꯭ꯔꯣꯒ꯭ꯔꯥꯝ꯫ ꯑꯗꯩ ꯉꯔꯥꯡ ꯑꯩꯁꯦ ꯏꯃꯥꯟꯅꯕꯤ ꯑꯃ ꯎꯔꯤꯁꯥꯗꯒꯤ ꯐꯣꯟ ꯇꯧꯅꯩ꯫ ꯑꯗ ꯃꯥꯁꯨ ꯇꯥꯏ ꯍꯥꯏꯌꯦ꯫ ꯑꯁ, ꯌꯥꯝ ꯅꯨꯡꯉꯥꯏ, ꯇꯥꯏ ꯈꯣꯠꯂꯦꯅ꯫ ꯑꯗ ꯃꯥꯁꯦ ꯐꯣꯟ ꯑꯩꯅ, "ꯅꯪ ꯀꯩꯅꯣ ꯇꯧ ꯀꯩꯅꯣ", ꯃꯥꯁꯨ ꯗꯥꯏꯃꯟ ꯇꯤꯚꯤ ꯑꯣꯟꯊꯣꯛꯑꯦꯁꯦ ꯈꯪꯉꯝꯗꯦꯕ꯫ ꯑꯩꯅ ꯍꯣꯏ꯫ ꯁꯨꯃꯥꯏ ꯁꯨꯃꯥꯏꯅ ꯇꯧꯕꯗꯒꯤ ꯁꯥꯔ ꯍꯣꯏ ꯈꯤꯇꯪ ꯀꯟꯗꯤꯁꯟ ꯀꯩꯅꯣ ꯇꯧꯅꯕꯗꯒꯤ ꯑꯣꯟꯊꯣꯛꯈ꯭ꯔꯕꯅꯤ ꯈꯣꯠꯄꯅꯦꯅ ꯑꯗꯨꯃꯥꯏꯅ ꯑꯩ ꯍꯥꯏꯈꯤꯕꯅꯤ꯫ ꯍꯣꯏ, ꯍꯣꯏ꯫ ꯍꯥꯎ꯫ ꯊꯥꯒꯠꯆꯔꯤ, ꯊꯥꯒꯠꯆꯔꯤ꯫ ꯑꯣ, ꯊꯝꯖꯔꯒꯦ ꯁꯥꯔ, ꯑꯗꯨꯗꯤ꯫ Thank you so much, ꯊꯥꯒꯠꯆꯔꯤ꯫ ꯁꯣꯅꯤꯕꯂꯥ, ꯊꯥꯒꯠꯆꯔꯤ꯫ ꯊꯧꯔꯝ ꯇꯥꯕ ꯉꯝꯅꯕ ꯍꯣꯠꯅꯕꯗ ꯑꯋꯥꯕ ꯑꯣꯏꯔꯦꯅ ꯇꯥꯛꯄꯤꯔꯦ ꯁꯣꯅꯤꯕꯂꯥ꯫ ꯅꯨꯡꯉꯥꯏꯖꯗꯦ ꯃꯌꯥꯝꯅ ꯑꯋꯥꯕ ꯄꯤꯕꯁꯦ ꯍꯥꯏꯇꯥꯔꯦ꯫ ꯑꯗꯨꯕꯨ ꯃꯁꯤ ꯃꯇꯥꯡꯅꯅꯤ ꯍꯥꯏꯇꯥꯔꯦ꯫ ꯑꯩ ꯀꯣꯜ ꯂꯧꯈꯠꯆꯒꯦ, ꯄꯥꯏꯕꯤꯌꯨ, ꯀꯣꯂꯔ ꯄꯥꯏꯕꯤꯌꯨꯀꯣ꯫ ꯑꯗꯨꯒ ꯅꯥꯎꯔꯦꯝ ꯚꯥꯅꯨ, "ꯑꯩꯗꯤ ꯋꯥꯍꯩ ꯋꯥꯇꯥ ꯍꯩꯖꯗꯦ, ꯑꯁꯣꯏꯕ ꯌꯥꯎꯔꯁꯨ ꯉꯥꯛꯄꯤꯌꯨꯅ"꯫ ꯀꯩꯁꯨ ꯀꯥꯏꯕ ꯂꯩꯇꯦ, ꯑꯁꯣꯏꯕ ꯊꯣꯏꯗꯣꯛꯄ ꯌꯥꯎꯕ ꯂꯩꯇꯦ꯫ ꯑꯅꯅ ꯊꯥꯒꯠꯆꯔꯤ꯫ ꯑꯗꯨꯒ ꯊꯥꯒꯠꯆꯔꯤ꯫ ꯀꯔꯤ ꯍꯥꯏꯕꯅꯣ? Okay, thank you so much, ꯊꯥꯒꯠꯆꯔꯤ꯫ ꯁꯣꯁꯤꯂꯥ ꯁꯤꯟꯍꯥ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯋꯥꯡꯖꯤꯡꯗꯒꯤ ꯄ꯭ꯔꯦꯝꯂꯇꯥ, ꯁꯥꯔ꯫ ꯄ꯭ꯔꯦꯝꯂꯇꯥ, ꯋꯥꯡꯖꯤꯡꯗꯒꯤ ꯍꯥꯏꯕꯤꯌꯨ, ꯀꯔꯤ ꯍꯥꯏꯕꯤꯅꯤꯡꯉꯤ? ꯁꯥꯔ, ꯅꯍꯥꯟ ꯑꯩꯈꯣꯏ ꯂꯥꯛꯆꯔꯝꯕꯗꯨꯅꯦ꯫ ꯇꯥꯛꯄꯤꯌꯨ꯫ ꯍꯣꯏ, ꯍꯥꯏꯕꯤꯌꯨ꯫ ꯁꯥꯔ, ꯑꯩꯈꯣꯏ ꯅꯍꯥꯟ ꯂꯥꯛꯆꯔꯝꯕꯗꯣ꯫ ꯍꯣꯏ, ꯍꯣꯏ, ꯍꯥꯏꯕꯤꯌꯨ꯫ ꯑꯗꯨ, ꯁꯥꯔ, ꯍꯧꯖꯤꯛꯁꯨ ꯐꯧ ꯁꯪꯕꯥꯏ ꯑꯃꯅꯤ ꯇꯛꯑꯒ ꯁꯥꯔꯒꯤ ꯏꯅꯥꯛꯇ ꯏꯟꯖꯥꯡ ꯅꯥꯄꯤꯒ ꯂꯩꯔꯒ ꯑꯩꯈꯣꯏ ꯂꯥꯛꯀꯦꯅ ꯈꯜꯂꯤꯌꯦ, ꯁꯥꯔ, ꯍꯌꯦꯡ ꯍꯪꯆꯤꯠꯁꯦ ꯂꯩꯕꯤꯒꯗ꯭ꯔꯣ? ꯑꯣ, ꯍꯣꯏ, ꯍꯣꯏ, ꯀꯩꯁꯨ ꯀꯥꯏꯗꯦ, ꯀꯩꯁꯨ ꯀꯥꯏꯗꯦ꯫ ꯑꯗꯣ ꯁꯥꯔ, ꯀꯩꯝꯇ ꯅꯤꯡꯍꯟꯅꯕ ꯇꯧꯕꯤꯒꯅꯣ, ꯁꯥꯔꯗꯤ ꯔꯥꯕꯣꯟꯅꯦ, ꯔꯥꯕꯣꯟꯒꯤ ꯃꯀꯣꯛ ꯀꯛꯊꯠ ꯀꯛꯊꯠꯂꯒ ꯆꯣꯡꯈꯠꯂꯛꯄꯗꯣ꯫ ꯔꯥꯕꯣꯟ ꯑꯃꯨꯛ ꯑꯣꯏꯍꯟꯈ꯭ꯔꯕ꯭ꯔꯥ ꯑꯩꯁꯦ? ꯍꯣꯏ ꯁꯥꯔ, ꯁꯥꯔꯗꯤ ꯔꯥꯕꯣꯟꯅꯦ, ꯔꯥꯕꯣꯟꯒꯤ ꯃꯀꯣꯛ ꯀꯛꯊꯠ ꯀꯛꯊꯠꯂꯒ ꯁꯨꯝ ꯆꯣꯡꯈꯠꯂꯛꯄꯗꯣ, ꯃꯣꯏꯅ ꯀꯛꯊꯠꯂꯁꯨ ꯁꯥꯔ ꯁꯨꯝ ꯆꯣꯡꯈꯠꯂꯛꯀꯅꯤꯌꯦ꯫ ꯑꯗꯣ ꯃꯃꯩꯊꯪꯗ ꯔꯥꯝꯅ ꯇꯦꯟꯅ ꯊꯥꯔ ꯍꯥꯠꯈ꯭ꯔꯤꯗꯨꯗꯤ, ꯑꯩꯕꯨ ꯔꯥꯝꯅ ꯇꯦꯟꯅ ꯊꯥꯔ ꯍꯥꯠꯂꯗꯤ ꯀꯝꯗꯧꯅꯤ? ꯁꯥꯔꯒꯤ ꯃꯤꯆꯪ ꯃꯌꯥꯝꯇ ꯂꯩꯌꯦ, ꯁꯥꯔꯒꯤ ꯇꯨꯡꯗ ꯂꯦꯞꯅꯕ ꯁꯅꯥꯗꯤ ꯃꯩꯗ ꯆꯪꯉ ꯆꯪꯉꯒ ꯁꯨꯝ ꯃꯆꯨ ꯍꯦꯟꯒꯠꯂꯛꯄꯗꯣ ꯁꯥꯔ꯫ ꯍꯣꯏ, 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 ꯀꯩꯁꯨ ꯀꯥꯏꯕ ꯂꯩꯇꯦ, ꯃꯤꯆꯪꯒꯤ ꯋꯥ ꯅꯠꯇꯦ, ꯑꯃꯩ ꯅꯠꯇꯦꯗ꯫ ꯃꯌꯥꯝꯅ ꯑꯩꯈꯣꯏꯅ ꯇꯧꯖꯕꯗꯨꯗ ꯃꯐꯝ ꯑꯃ ꯄꯤꯕꯤꯕꯅꯦꯅ ꯑꯗꯨꯝ ꯍꯥꯏꯖꯒꯦ꯫ ꯍꯣꯏ, ꯑꯗꯣ ꯄ꯭ꯔꯦꯝꯂꯇꯥ, ꯋꯥꯐꯝꯁꯤꯅ ꯂꯣꯏꯔꯕ꯭ꯔꯣ? ꯑꯇꯩ ꯀꯔꯤ ꯍꯥꯏꯕꯤꯅꯤꯡꯉꯤ? ꯑꯗꯣ ꯁꯥꯔ, ꯏꯃꯥꯅꯁꯨ ꯁꯥꯔꯒꯤ ꯄ꯭ꯔꯣꯒ꯭ꯔꯥꯝꯁꯦ ꯔꯦꯗꯤꯑꯣꯗꯗꯤ ꯑꯩꯈꯣꯏ ꯀꯩꯅꯣ ꯑꯍꯟꯅꯤꯅ ꯔꯦꯗꯤꯑꯣꯗꯣ ꯊꯤꯕ ꯍꯩꯇ꯭ꯔꯦꯅ ꯀꯩꯅꯣ ꯇꯧꯗ꯭ꯔꯦ꯫ ꯑꯗꯣ ꯌꯨꯇꯨꯕꯇ ꯑꯗꯨꯝ ꯁꯥꯔꯒꯤ ꯇꯤꯚꯤ ꯗꯥꯏꯃꯟ ꯆꯦꯅꯦꯜꯁꯤꯗ ꯑꯗꯨꯝ ꯇꯥꯔꯒ ꯂꯩꯔꯦ꯫ Thank you, thank you, Premlata. ꯏꯃꯥꯕꯨꯁꯨ ꯊꯥꯒꯠꯆꯔꯤ꯫ ꯑꯗꯨꯒꯨꯝꯕ ꯐꯧ ꯆꯣꯡꯒꯥꯏ ꯑꯃꯅꯤ ꯇꯛꯊꯣꯛꯑꯒ, ꯑꯗꯒꯤ ꯏꯟꯁꯥꯡ ꯅꯥꯄꯤ ꯃꯌꯥꯝ ꯀꯩꯅꯣ ꯇꯧꯔꯒ, ꯁꯥꯔꯒꯤ ꯑꯋꯥꯕꯗꯣ ꯑꯩꯈꯣꯏꯁꯨ ꯁꯔꯨꯛ ꯂꯣꯏꯅ ꯌꯥꯖꯔꯤ꯫ ꯑꯗꯣ ꯑꯩꯈꯣꯏ ꯂꯥꯛꯆꯒꯦꯅ ꯈꯜꯂꯤꯌꯦ, ꯁꯥꯔ꯫ ꯑꯩ ꯊꯥꯒꯠꯆꯔꯤ꯫ ꯁꯣꯁꯦꯂꯥ ꯁꯤꯟꯍꯥ, ꯑꯩꯍꯥꯛ ꯒꯧꯍꯥꯇꯤꯗꯒꯤꯅꯤ꯫ ꯌꯥꯝ ꯅꯨꯡꯉꯥꯏꯖꯩ, ꯁꯣꯁꯦꯂꯥ꯫ ꯇꯣꯉꯥꯟ ꯇꯣꯉꯥꯟꯕ ꯃꯅꯤꯄꯨꯔꯒꯤ ꯑꯩꯈꯣꯏꯒꯤ ꯐꯨꯔꯨꯞꯆꯥ ꯄꯨꯝꯅꯃꯛ ꯃꯄꯥꯟꯗ ꯂꯩꯕꯤꯔꯤꯕꯁꯤꯡꯅ ꯑꯩꯈꯣꯏ ꯇꯥꯖꯔꯤ ꯀꯥꯏꯅ ꯍꯥꯏꯕꯤꯔꯛꯄꯁꯦ, ꯃꯁꯤꯒꯤ ꯈꯨꯅꯨꯡꯉꯥꯏꯁꯤꯗꯤ ꯑꯁꯦꯡꯕ ꯆꯥꯛ ꯏꯟꯁꯥꯡ ꯃꯌꯥꯝ ꯆꯥꯕꯗꯅꯦ ꯃꯊꯦꯜ ꯑꯅꯧꯕ ꯑꯃ ꯍꯥꯄꯛꯄꯒ ꯆꯞ ꯍꯦꯛ ꯃꯥꯟꯅꯩ꯫ ꯌꯥꯝ ꯅꯨꯡꯉꯥꯏꯖꯩ ꯍꯥꯏꯖꯒꯦꯀꯣ꯫ ꯑꯗꯨꯒ ꯊꯥꯒꯠꯆꯔꯤ ꯄꯤ ꯂꯤꯟꯊꯣꯏ꯫ ꯑꯗꯨꯒ ꯉꯁꯥꯏꯒꯤ ꯋꯥꯐꯝꯗꯣ, ꯔꯥꯕꯣꯟ ꯑꯣꯏꯔꯦ ꯍꯥꯏꯔꯤ, ꯃꯀꯣꯛ ꯀꯛꯑ ꯀꯛꯑ ꯆꯣꯡꯈꯠꯂꯦꯅ꯫ ꯔꯥꯕꯣꯟ ꯍꯥꯏꯔꯦꯅ ꯑꯩꯅ ꯁꯥꯎꯕꯩ ꯋꯥ ꯅꯠꯇꯦꯀꯣ, ꯋꯥꯔꯤ ꯑꯃ ꯅꯤꯡꯁꯤꯡꯉꯛꯄ ꯍꯥꯏꯇꯥꯔꯦ꯫ ꯑꯁ, ꯑꯁꯤ ꯅꯨꯄꯥꯁꯤ ꯅꯍꯥꯟꯋꯥꯏ ꯅꯍꯥ ꯑꯣꯏꯔꯤꯉꯩꯗ ꯃꯁꯛ ꯌꯥꯝ ꯐꯖꯕꯅꯦ ꯍꯥꯏ꯫ ꯑꯦ, ꯀꯔꯤ? ꯃꯁꯛ ꯐꯖꯩꯌꯦꯕ? ꯑꯧ, ꯑꯁ, ꯃꯁꯛ ꯈꯨꯐꯖ ꯑꯃꯅꯤ, ꯂꯩꯇ꯭ꯔꯦ ꯑꯁꯤꯗꯤ ꯅꯍꯥ ꯑꯣꯏꯔꯤꯉꯩꯗ ꯃꯥꯏ ꯃꯁꯛ ꯈꯨꯐꯖꯗꯣ꯫ ꯃꯁꯤ ꯋꯥꯔꯤꯁꯦ ꯌꯥꯝ ꯅꯨꯡꯁꯤꯌꯦ, ꯑꯩꯈꯣꯏ ꯃꯥꯅ ꯂꯤꯔꯝꯕꯅꯦ ꯑꯩꯉꯣꯟꯗ꯫ ꯑꯗꯩꯗ ꯑꯁꯤ ꯅꯨꯄꯥꯁꯤ ꯃꯁꯛ ꯌꯥꯝ ꯐꯖꯕꯅꯦ, ꯅꯍꯥꯟꯋꯥꯏꯒꯤꯅꯦ ꯑꯔꯤꯕ ꯐꯤꯂꯝ ꯁ꯭ꯇꯥꯔ ꯙꯔꯃꯦꯟꯗ꯭ꯔ ꯍꯣꯏꯒꯤ ꯃꯇꯝꯗ ꯀꯨꯝꯕꯗ ꯐꯤꯂꯝ ꯁ꯭ꯇꯥꯔ ꯑꯃ ꯂꯩꯕꯅꯦ, ꯑꯗꯨ ꯃꯥꯟꯕꯅꯦ꯫ ꯑꯁ, ꯌꯥꯝ ꯐꯖꯈ꯭ꯔꯖꯥꯠꯅꯤ, ꯃꯥꯏ ꯃꯁꯛꯁꯦ ꯈꯨꯐꯖ ꯑꯃꯅꯤꯀꯣ ꯍꯥꯏꯕꯗ, "ꯀꯅꯥꯅꯣ ꯃꯤ ꯃꯥꯜꯂꯤꯗꯨ ꯀꯅꯥꯅꯣꯕ?" ꯍꯥꯏ꯫ "ꯑꯁ, ꯌꯥꯝ ꯐꯖꯈ꯭ꯔꯖꯥꯠꯅꯤ, ꯐꯤꯂꯝ ꯁ꯭ꯇꯥꯔ ꯑꯃ ꯃꯥꯜꯂꯦꯕ, ꯄ꯭ꯔꯦꯝ ꯆꯣꯄ꯭ꯔꯥꯗꯨ ꯃꯥꯟꯕꯅꯤ" ꯍꯥꯏ꯫ ꯑꯗꯣ ꯁꯥꯔꯗꯤ ꯔꯥꯕꯣꯟꯅꯦ ꯍꯥꯏꯁꯤꯅꯦ꯫ So, thank you so much, ꯊꯥꯒꯠꯆꯔꯤ꯫ ꯍꯟꯅ ꯍꯟꯅ ꯅꯣꯛꯇꯕ ꯀꯨꯏꯔꯦ, ꯅꯣꯛꯂꯤꯕꯅꯦ ꯍꯥꯏꯇꯥꯔꯦꯅꯦꯀꯣ꯫ ꯅꯣꯛꯁꯦ, ꯅꯣꯛꯄꯒꯤꯁꯨ ꯇꯉꯥꯏꯐꯗꯕ ꯌꯥꯝ ꯂꯩ꯫ ꯑꯗꯨꯅ thank you so much. ꯑꯩꯈꯣꯏ ꯅꯣꯛꯃꯤꯟꯅꯁꯤ, ꯅꯤꯡꯁꯤꯡ ꯅꯤꯡꯁꯤꯡ ꯅꯣꯛꯄꯤꯌꯨ꯫ ꯃꯁꯛ ꯌꯥꯝ ꯐꯖꯕꯅꯦ ꯃꯥꯗꯤ, ꯃꯁꯛ ꯈꯨꯐꯖ ꯑꯃꯅꯦ, ꯄ꯭ꯔꯦꯝ ꯆꯣꯄ꯭ꯔꯥ ꯃꯥꯟꯕꯅꯦꯅ ꯍꯥꯏꯕ꯫ ꯑꯗꯨꯒꯤ ꯋꯥꯔꯤꯅꯤꯗ꯫ ꯐꯤꯂꯝ ꯁ꯭ꯇꯥꯔ ꯃꯥꯟꯕꯅꯦ ꯍꯥꯏꯕ꯫ ꯑꯣ, ꯐꯤꯂꯝ ꯁ꯭ꯇꯥꯔ ꯍꯥꯏꯗꯨꯗꯤ ꯉꯁꯥꯏꯒꯤ ꯐꯤꯂꯝ ꯁ꯭ꯇꯥꯔ ꯍꯥꯏꯁꯤꯗꯤ ꯁ꯭ꯇꯥꯔꯅꯤꯗꯅ꯫ ꯐꯤꯂꯝ ꯁ꯭ꯇꯥꯔ ꯑꯗꯨ ꯄ꯭ꯔꯦꯝ ꯆꯣꯄ꯭ꯔꯥꯕꯨ ꯐꯤꯂꯝ ꯁ꯭ꯇꯥꯔ ꯅꯠꯇꯦ ꯍꯥꯏ ꯌꯥꯕ꯭ꯔꯕ? ꯑꯁ, ꯌꯥꯝ ꯐꯖꯩ, ꯌꯥꯝ ꯃꯥꯟꯕꯅꯦ, ꯑꯁꯤ ꯌꯥꯝ ꯐꯖꯕꯅꯦ ꯑꯁꯤꯁꯦꯅ ꯍꯥꯏꯔꯦ꯫ ꯀꯅꯥꯅꯣ ꯍꯥꯏ, ꯄ꯭ꯔꯦꯝ ꯆꯣꯄ꯭ꯔꯥ ꯃꯥꯜꯂꯦꯅ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯇꯧꯖꯔꯛꯏꯁꯦ ꯊꯣꯡꯖꯨ ꯕꯣꯔꯣꯏ ꯃꯈꯣꯡꯗꯩꯅꯦ, ꯁꯥꯟꯇꯤꯕꯂꯥ ꯀꯧꯋꯦ꯫ ꯌꯥꯝ ꯅꯨꯡꯉꯥꯏꯖꯩ, ꯊꯣꯡꯖꯨ ꯕꯣꯔꯣꯏ ꯃꯈꯣꯡꯗꯒꯤ꯫ ꯇꯥꯛꯄꯤꯌꯨ꯫ ꯏꯅꯥꯎꯅꯨꯄꯤ ꯑꯃ ꯃꯌꯥꯡ ꯏꯝꯐꯥꯜꯗ ꯂꯩꯕꯅꯦ, ꯌꯥꯝ ꯅꯣꯛꯅꯤꯡꯕ ꯋꯥ ꯑꯃꯅꯦ ꯑꯩ ꯁꯥꯔꯗ ꯑꯩꯅ ꯍꯥꯏꯖꯔꯛꯀꯗꯣꯏꯁꯦ꯫ ꯍꯥꯏꯕꯤꯌꯨ, ꯍꯥꯏꯕꯤꯌꯨ꯫ ꯅꯨꯡꯁꯨ ꯅꯨꯡꯉꯥꯏꯇꯕ ꯑꯗ ꯃꯥꯗꯤ ꯐꯣꯟ ꯀꯩꯅꯣ ꯑꯆꯧꯕꯁꯦ ꯄꯥꯏꯗꯕꯅꯤꯅ ꯍꯣꯏ꯫ ꯀꯤꯄꯦꯗꯇꯤ ꯄꯥꯏꯕ꯫ ꯑꯗ ꯃꯥ ꯐꯣꯟ ꯇꯧꯔꯛꯄ, ꯑꯩꯅ ꯁꯥꯔꯒꯤꯁꯦ ꯇꯥꯏꯕ, ꯄꯨꯛꯅꯤꯡ ꯋꯥꯔꯣꯟꯁꯦ ꯇꯥ ꯂꯩꯕ꯫ ꯑꯗꯨꯗ ꯑꯩꯅ ꯀꯤꯄꯦꯗꯇ ꯃꯥꯏ ꯐꯣꯟꯗꯣ ꯃꯨꯠꯊꯠꯂꯒ ꯀꯤꯄꯦꯗꯁꯦ ꯑꯃꯨꯛ ꯇꯧꯕ꯫ "ꯁꯤ ꯅꯪ ꯐꯣꯟ ꯏꯕꯥꯅꯤ ꯋꯥꯔꯤ ꯁꯥꯟꯅꯒꯨꯝꯁꯦ, ꯁꯥꯔꯒꯤ ꯄꯨꯛꯅꯤꯡ ꯋꯥꯔꯣꯟꯗꯨꯗ ꯇꯥꯖꯒꯦꯌꯦ꯫" ꯑꯣ꯫ ꯍꯧꯖꯤꯛ ꯃꯥ ꯑꯃꯨꯛ ꯇꯧꯒꯦꯅ ꯊꯝꯈꯤꯕꯅꯦ, ꯃꯥ ꯐꯪꯗ꯭ꯔꯦꯌꯦ꯫ ꯑꯗ ꯑꯩꯅ ꯑꯃꯨꯛ ꯇꯧꯔꯛꯏꯅꯦ ꯁꯥꯔꯗ, ꯌꯥꯝ ꯅꯨꯡꯉꯥꯏ, ꯃꯥꯅ ꯁꯥꯔꯒꯤ ꯈꯣꯟꯖꯦꯜ ꯇꯥꯕꯗꯅꯦ, ꯍꯣꯏ꯫ ꯇꯥꯕ ꯐꯪꯗ꯭ꯔꯦꯅ ꯃꯆꯥꯅꯨꯄꯤꯗꯣ ꯑꯃꯨꯛ ꯇꯥꯍꯜꯂꯦ, ꯑꯗꯨꯝ ꯃꯆꯥꯅꯨꯄꯤꯗꯣ ꯀꯞꯄꯤꯕ꯫ ꯑꯣ꯫ ꯑꯗ ꯁꯨꯝ ꯁꯥꯔ, ꯅꯦꯛꯁ ꯋꯥꯏ, ꯅꯦꯛꯁ ꯋꯥꯏꯅꯦ ꯇꯥꯍꯜꯂꯤꯁꯦ, ꯍꯌꯦꯡꯁꯨ ꯇꯥꯎꯑꯣꯅ ꯑꯩꯅ ꯍꯥꯏꯈ꯭ꯔꯦ꯫ ꯍꯣꯏ, ꯍꯣꯏ, ꯀꯣꯜ ꯇꯧꯔꯒ ꯇꯥꯟꯅꯔꯦ ꯍꯥꯏꯕꯀꯣ꯫ ꯈꯪꯗ꯭ꯔꯦꯗ ꯁꯥꯔ꯫ ꯁꯥꯔ, ꯁꯥꯔꯗꯤ ꯔꯥꯕꯣ ꯅꯠꯇꯦꯗ꯫ ꯁꯥꯔꯗꯤ ꯀꯩꯅꯣꯅꯤ, ꯁꯥꯔꯒꯤ ꯃꯤꯡꯆꯠꯁꯤꯗꯤ ꯃꯤ ꯃꯌꯥꯝ ꯑꯍꯦꯟ ꯑꯍꯦꯟꯕ ꯈꯨꯠꯂꯥꯏ ꯊꯥꯕ ꯍꯩꯕ ꯃꯤ ꯃꯌꯥꯝꯅ ꯊꯥꯕꯗ ꯁꯤꯕ ꯅꯥꯏꯔꯔꯣꯏꯗꯕ ꯃꯤꯡꯆꯠꯅꯤ ꯍꯟꯗꯛꯀꯤꯁꯤꯗꯤ꯫ ꯊꯥꯒꯠꯆꯔꯤ, ꯑꯗꯨꯃꯥꯏꯅ ꯊꯥꯒꯠꯆꯔꯤ꯫ ꯍꯥꯏꯖꯅꯤꯡꯉꯦ ꯁꯥꯔ꯫ ꯍꯣꯏ, ꯅꯨꯡꯁꯤꯔꯕ ꯑꯩꯒꯤ ꯏꯃꯥꯟꯅꯕ ꯑꯃꯈꯛꯅ ꯑꯩꯉꯣꯟꯗ ꯍꯥꯏꯌꯦ, "ꯅꯪꯗꯤ ꯗꯨꯔꯖꯣꯙꯟꯒꯤ ꯀꯔꯅꯅꯦ" ꯍꯥꯏꯌꯦ ꯃꯥꯅ ꯑꯩꯉꯣꯟꯗ꯫ ꯗꯨꯔꯖꯣꯙꯟꯒꯤ, ꯃꯍꯥꯚꯥꯔꯠꯇ ꯌꯥꯎꯕ ꯗꯨꯔꯖꯣꯙꯟꯗꯣ ꯑꯗꯨꯒꯤ ꯀꯔꯅꯅꯦ ꯍꯥꯏꯌꯦ꯫ ꯑꯩꯅ, "ꯀꯔꯤꯅꯣꯅꯦ ꯗꯨꯔꯖꯣꯙꯟꯒꯤ ꯀꯔꯅꯅꯦ ꯍꯥꯏꯁꯤꯕꯣ?" ꯍꯩꯗꯤ ꯌꯥꯝꯅ ꯍꯩꯕ, ꯌꯥꯝꯅꯗꯤ ꯈꯪꯕ, ꯌꯥꯝꯅꯗꯤ ꯈꯪꯕ, ꯂꯥꯟ ꯌꯥꯎꯐꯝ ꯁꯣꯏꯕ ꯍꯥꯏꯅ ꯃꯥ ꯑꯩꯉꯣꯟꯗ ꯗꯨꯔꯖꯣꯙꯟꯒꯤ ꯀꯔꯅꯅꯦꯅ ꯍꯥꯏꯔꯛꯄꯩ ꯋꯥꯅꯤ꯫ ꯑꯩꯁꯦ ꯀꯔꯤꯅꯣ ꯂꯧꯁꯟꯐꯝ ꯈꯪꯗꯦꯕ ꯑꯩꯅ꯫ ꯀꯔꯅ ꯍꯥꯏꯁꯤ ꯄꯨꯝꯅꯃꯛꯅꯤ, ꯑꯔꯖꯨꯟꯕꯨ ꯃꯥꯏꯊꯤꯕ ꯄꯤꯕ ꯉꯝꯕ, ꯃꯆꯤꯟ ꯃꯅꯥꯎ ꯃꯉꯥꯒꯤ ꯄ꯭ꯔꯥꯟꯗꯣ ꯂꯧꯕ ꯉꯝꯕ ꯇꯦꯟ ꯃꯉꯥꯗꯨ ꯃꯉꯣꯟꯗ ꯂꯩꯔꯤꯕꯅꯤꯗꯅ, ꯃꯗꯨ ꯃꯥꯅ ꯄꯤꯊꯣꯛꯏꯕꯅꯦꯕ꯫ ꯀꯔꯤꯒꯤꯅꯣꯅ ꯍꯥꯏ ꯀꯥꯟꯗ, ꯃꯥꯅ ꯂꯩꯔꯤꯕ ꯃꯐꯝꯗꯨꯅꯅꯦꯕ꯫ ꯑꯗꯨꯅ ꯅꯪꯗꯤ ꯗꯨꯔꯖꯣꯙꯟꯒꯤ ꯀꯔꯅꯅꯦꯅ ꯍꯥꯏꯔꯛꯄ ꯋꯥꯅꯤ꯫ ꯑꯩꯅ ꯀꯔꯤꯅꯣꯅꯦ ꯃꯥ ꯍꯥꯏꯁꯤꯕꯣꯅ ꯈꯜꯂꯦ ꯍꯥꯏꯇꯥꯔꯦ꯫ ꯁꯣ, ꯀꯩꯁꯨ ꯅꯠꯇꯦ, ꯃꯤꯆꯝꯅꯤ, ꯑꯩ ꯀꯔꯤꯐꯥꯎ ꯅꯠꯇꯦ꯫ ꯑꯆꯨꯝꯕꯅꯤ, ꯑꯩ ꯃꯐꯝ ꯃꯐꯝꯗ ꯂꯤꯂꯥ ꯁꯥꯟꯅꯕ ꯆꯠꯄꯗ, ꯅꯍꯥꯟ ꯍꯨꯏꯗ꯭ꯔꯣꯝꯗ ꯂꯤꯂꯥ ꯁꯥꯟꯅꯕ ꯆꯠꯂꯦ꯫ ꯍꯨꯏꯗ꯭ꯔꯣꯝꯗ ꯂꯩꯕꯤꯔꯝꯕ ꯏꯆꯜ ꯏꯆꯦ ꯃꯌꯥꯝꯅ ꯍꯥꯏꯇꯥꯔꯦ, "ꯀꯔꯤꯅꯣ ꯁꯥꯔ ꯇꯧꯔꯤꯁꯤꯕꯨ ꯀꯔꯤꯅꯣ? ꯑꯗꯨ ꯑꯩꯈꯣꯏꯗꯤ ꯌꯨꯇ꯭ꯌꯨꯕꯇꯁꯨ ꯑꯗꯨꯝ ꯇꯥꯖꯕꯅꯦ, ꯑꯩꯈꯣꯏ ꯁ꯭ꯋꯥꯏꯗꯗꯤ ꯔꯦꯗꯤꯑꯣꯗ ꯐꯪꯗꯦ ꯁꯥꯔ, ꯑꯗꯨ ꯑꯗꯥ ꯑꯗꯨꯅ" ꯃꯌꯥꯝꯅꯀꯣ ꯌꯥꯝ ꯇꯧꯋꯤ ꯍꯥꯏꯇꯥꯔꯦ, ꯅꯨꯡꯁꯤꯕꯤꯗꯅ ꯃꯐꯝ ꯃꯐꯝꯗ ꯆꯠꯂꯨꯕꯗ꯫ ꯍꯜꯂꯣ꯫ ꯍꯜꯂꯣ, ꯁꯥꯔ꯫ ꯍꯥꯏꯕꯤꯌꯨ꯫ ꯑꯩ ꯀꯩꯅꯣꯅꯦ, ꯑꯩꯈꯣꯏꯒꯤ ꯅꯥꯔꯤꯟꯊꯣꯡꯗꯒꯤ ꯁꯦꯝ ꯏꯅꯥꯎꯆꯥꯅꯤ, ꯁꯥꯔ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯊꯣꯏꯗꯣꯛꯄꯗꯤ ꯂꯩꯕꯨꯗꯤ ꯂꯩꯇꯦ, ꯑꯗꯣ ꯀꯩꯅꯣꯅꯤꯗ, ꯁꯨꯝ ꯁꯥꯔꯗ ꯁꯨꯝ ꯋꯤꯁ ꯑꯃ ꯍꯥꯏꯇꯥꯔꯦꯀꯣ, ꯁꯥꯔꯅ ꯇꯧꯕ ꯊꯕꯛ ꯈꯨꯗꯤꯡꯃꯛꯇ ꯃꯥꯏ ꯄꯥꯛꯄ ꯑꯣꯏꯕꯤꯌꯣꯅ ꯑꯗꯨꯃꯥꯏꯅ ꯋꯤꯁ ꯑꯝꯇꯪ ꯄꯤꯖꯒꯦ ꯇꯧꯖꯕ꯫ ꯌꯥꯝ ꯅꯨꯡꯉꯥꯏꯖꯩ, ꯏꯆꯤꯟ ꯏꯅꯥꯎ꯫ ꯃꯥꯏ ꯄꯥꯛꯆꯒꯦ ꯏꯔꯝꯗꯝ ꯑꯁꯤꯒꯤꯗꯃꯛ ꯍꯥꯏꯕ ꯇꯥꯔꯦ꯫ ꯑꯗꯨꯒ ꯏꯁꯥꯒꯤ ꯑꯣꯏꯖꯕꯅ ꯃꯥꯡ ꯊꯥꯅ ꯑꯩꯅ ꯈꯟꯈ꯭ꯔꯕ, ꯑꯩ ꯏꯁꯥ ꯈꯛꯇꯒꯤ ꯈꯟꯕ ꯇꯥꯔꯕ, ꯑꯩ ꯏꯁꯥ ꯈꯛꯇꯒꯤ ꯍꯦꯟꯅ ꯑꯣꯏꯖꯕ ꯈꯛꯇꯒꯤ ꯈꯟꯈ꯭ꯔꯕ, ꯃꯤꯒꯤ ꯃꯥꯡꯅꯕꯗ ꯁꯤꯟꯈꯤꯕ ꯃꯤꯀꯨꯞ ꯑꯃ ꯌꯥꯎꯔꯝꯕ ꯇꯥꯔꯒꯗꯤ, ꯑꯩ ꯅꯨꯃꯤꯠ ꯑꯗꯨꯗ ꯃꯥꯏꯊꯤꯕ ꯑꯣꯏꯁꯅꯨ꯫ ꯀꯠꯊꯣꯛꯄ ꯑꯃꯗꯤ ꯃꯤꯌꯥꯝꯒꯤꯗꯃꯛ ꯍꯦꯟꯅ ꯇꯧꯖꯕ ꯉꯝꯕ ꯀꯥꯟꯗ ꯑꯩ ꯍꯦꯟꯅ ꯃꯥꯏ ꯄꯥꯛꯄ ꯑꯣꯏꯖꯒꯦ꯫ ꯑꯩ ꯏꯁꯥꯒꯤ ꯍꯥꯏꯕꯗꯣ ꯃꯗꯨ ꯊꯥꯗꯣꯛꯑꯕ, ꯑꯗꯨ ꯑꯩꯅ ꯏꯁꯥꯒꯤ ꯑꯣꯏꯅ ꯈꯟꯖꯤꯜꯂꯝꯃꯕ, ꯑꯩꯅ ꯑꯔꯥꯟꯕ ꯃꯌꯥꯝ ꯑꯃ ꯇꯧꯔꯝ ꯇꯥꯔꯒꯗꯤ, ꯄꯨꯝꯅꯃꯛꯁꯤꯡ ꯑꯗꯨ ꯃꯥꯏ ꯄꯥꯛꯇꯕ ꯑꯣꯏꯁꯅꯨꯅ ꯏꯁꯣꯔꯗꯁꯨ ꯑꯩ ꯍꯥꯏꯖꯒꯦ꯫ ꯑꯆꯨꯝꯕꯒꯤꯗꯃꯛ ꯏꯁꯣꯔꯅ ꯂꯦꯞꯂꯤ ꯍꯥꯏꯕ ꯇꯥꯔꯦ꯫ So, thank you so much, ꯊꯥꯒꯠꯆꯔꯤ, ꯕ꯭ꯔꯗꯔ꯫ ꯑꯇꯣꯞꯄ ꯀꯔꯤ ꯍꯥꯏꯕꯤꯅꯤꯡꯕ ꯂꯩꯕꯤꯔꯤ? ꯑꯇꯣꯞꯄꯗꯤ ꯊꯣꯏꯗꯣꯛꯄ ꯁꯥꯔ ꯂꯩꯖꯗ꯭ꯔꯦ꯫ ꯃꯊꯪ ꯃꯈꯥ ꯇꯥꯕꯗ ꯑꯃꯨꯛ ꯄꯨꯛꯅꯤꯡꯒꯤ ꯋꯥꯔꯣꯜꯗ ꯑꯩꯁꯨ ꯈꯔ ꯄꯨꯈꯠꯂꯛꯄ ꯌꯥꯕ ꯑꯗꯨꯝ ꯌꯦꯡꯖꯒꯦ, ꯁꯥꯔ꯫ Thank you so much, ꯊꯥꯒꯠꯆꯔꯤ꯫ ꯌꯥꯝ ꯅꯨꯡꯉꯥꯏꯖꯩ꯫ ꯎꯇꯝ ꯀꯨꯃꯥꯔ ꯑꯊꯣꯛꯄꯝꯅ ꯇꯥꯛꯄꯤꯔꯛꯄꯗ, ꯑꯄꯤꯛꯄ ꯇ꯭ꯔꯥꯟꯁꯃꯤꯇꯔ 500 ꯃꯤꯂꯤꯋꯥꯠꯀꯨꯝꯕ ꯁꯤꯖꯤꯟꯅꯔꯒ ꯁꯥꯔꯒꯤ ꯄ꯭ꯔꯣꯒ꯭ꯔꯥꯝꯁꯦ ꯈꯨꯠꯁꯦꯝ ꯂꯥꯏꯞꯇꯒꯤ ꯔꯤꯂꯦꯠ ꯇꯧꯔꯀꯥꯟꯗ ꯑꯩꯈꯣꯏꯒꯤ ꯌꯨꯝꯂꯦꯡ ꯈꯛꯇꯒꯤ ꯑꯣꯏꯅ ꯏꯃꯥ ꯏꯇꯩꯃꯁꯤꯡꯗ ꯇꯥꯍꯟꯒꯦ ꯈꯟꯖꯔꯤꯅ ꯇꯥꯛꯄꯤꯔꯦ꯫ ꯎꯇꯝ ꯀꯨꯃꯥꯔ, ꯀꯩꯁꯨꯕꯨꯗꯤ ꯀꯥꯏꯕ ꯂꯩꯇꯦ, ꯑꯗꯨꯕꯨ ꯃꯣꯏꯒꯤ ꯋꯥꯌꯔꯂꯦꯁꯀꯤ ꯁꯤꯁꯇꯦꯝꯗ ꯑꯩꯈꯣꯏꯒꯤ ꯄ꯭ꯔꯥꯏꯚꯦꯠ FM ꯃꯆꯥ ꯃꯆꯥꯒ ꯇꯧꯕꯁꯤ ꯌꯥꯗꯦ ꯈꯣꯠꯇꯦ ꯀꯥꯏꯅ ꯍꯥꯏꯕꯁꯨ ꯂꯩꯕꯅꯤꯅ, ꯃꯗꯨ SIB ꯃꯌꯥꯝ ꯊꯣꯛꯂꯛꯑꯒ ꯀꯔꯤ ꯀꯔꯤ ꯍꯥꯏꯔꯛꯀꯗꯕꯅꯣ, ꯑꯗꯨꯒꯨꯝꯕꯁꯨ ꯂꯩꯕ ꯃꯥꯜꯂꯤ꯫ ꯑꯦꯅꯤꯋꯦ, ꯍꯜꯂꯣ꯫ ꯍꯜꯂꯣ, ꯁꯥꯔ, ꯐꯣꯟ ꯇꯧꯖꯔꯛꯏꯕ ꯑꯩ ꯀꯩꯁꯥꯝꯊꯣꯡ ꯃꯣꯏꯔꯥꯡ ꯅꯤꯡꯊꯧ ꯂꯩꯇꯛꯇꯒꯤ ꯄꯥꯅꯦꯁꯣꯔꯤ꯫ ꯇꯥꯛꯄꯤꯌꯨ꯫ ꯁꯥꯔ, ꯗꯥꯏꯃꯟ ꯇꯤꯚꯤ ꯑꯣꯟꯈꯤꯕꯗꯒꯤ ꯌꯥꯝ ꯊꯤꯅ ꯅꯨꯡꯉꯥꯏꯔꯦ ꯇꯥꯕꯗ꯫ ꯃꯌꯥꯝꯁꯤꯅ, ꯑꯍꯟ ꯃꯌꯥꯝꯅ ꯔꯦꯗꯤꯑꯣꯗ ꯇꯥꯕ ꯐꯪꯗꯦꯅ ꯂꯥꯎꯕꯁꯤꯡꯗꯣ ꯃꯌꯥꯝ, ꯃꯧ ꯅꯍꯥ ꯃꯌꯥꯝ, ꯐꯣꯟ ꯄꯥꯏꯔꯤꯕ ꯑꯩꯈꯣꯏ ꯃꯌꯥꯝꯅ ꯑꯩꯈꯣꯏꯒꯤ ꯐꯣꯟꯁꯦ ꯑꯍꯟꯁꯤꯡꯁꯤꯗ ꯄꯥꯏꯍꯜꯂꯒ ꯑꯃꯨꯛꯇꯪ ꯌꯦꯡꯍꯟꯁꯦ꯫ ꯍꯧꯖꯤꯛꯇꯤ ꯗꯥꯏꯃꯟ ꯇꯤꯚꯤ ꯆꯦꯅꯦꯜ ꯍꯥꯏꯈꯤꯕꯗꯒꯤ 1Kꯁꯤ ꯌꯥꯝ ꯂꯥꯏ ꯂꯥꯏꯅ ꯌꯥꯝ ꯊꯨꯅ ꯊꯨꯅ ꯌꯧꯕꯁꯤꯕꯨ ꯀꯃꯥꯏꯅ ꯇꯧꯖꯥꯠꯅꯣ? ꯍꯥꯟꯅꯗꯒꯤ ꯍꯦꯟꯖꯤꯜꯂꯛꯏꯁꯤꯕꯨ ꯈꯪꯗꯦꯅꯦ ꯁꯥꯔ꯫ ꯈꯪꯗꯦ꯫ ꯑꯁꯤꯕꯨ ꯍꯥꯏꯃꯟꯕ ꯊꯣꯛꯀꯗ꯭ꯔꯥ ꯈꯪꯗꯦ꯫ ꯁꯨꯃꯥꯏꯅ ꯈꯨꯗꯛ ꯈꯨꯗꯛꯇ 1Kꯒ ꯍꯥꯏꯁꯤꯗꯤ ꯃꯃꯥꯡꯗꯗꯤ 1Kꯒꯤ ꯃꯈꯥꯁꯤꯗ ꯍꯦꯛ ꯇꯧꯕꯅꯦ꯫ ꯍꯟꯗꯛꯁꯤꯅ ꯀꯃꯥꯏꯅ 1Kꯗꯒꯤ 2K ꯖꯔ ꯆꯪꯁꯤꯜꯂꯛꯄꯁꯦ ꯑꯩꯈꯣꯏ ꯈꯪꯗꯦ꯫ ꯃꯌꯥꯝꯅ ꯇꯥꯅꯤꯡꯗ꯭ꯔꯤꯕ꯭ꯔꯥ, ꯇꯥꯅꯤꯡꯉꯤꯕ꯭ꯔꯥ, ꯅꯨꯡꯁꯤꯔꯤꯕ꯭ꯔꯥ, ꯅꯨꯡꯁꯤꯗ꯭ꯔꯤꯕ꯭ꯔꯥ, ꯁꯤꯗ ꯂꯣꯏꯅ ꯃꯌꯥꯝꯅ ꯈꯪꯅꯔꯕ ꯋꯥꯐꯝꯅꯤ ꯁꯥꯔ꯫ ꯑꯩꯈꯣꯏꯗ ꯀꯔꯤ ꯍꯥꯏꯗꯣꯏꯅꯣ, ꯃꯌꯥꯝꯅ ꯅꯨꯡꯁꯤꯕꯤꯕꯅꯤ ꯍꯥꯏꯇꯥꯔꯦꯅꯦꯀꯣ꯫ ꯃꯌꯥꯝꯅ ꯅꯨꯡꯁꯤꯕꯤꯗꯕ ꯑꯣꯏꯔꯝꯕꯁꯨ ꯌꯥꯏ꯫ ꯃꯁꯤꯅ ꯑꯣꯏꯔꯝꯒꯅꯤ, 2K ꯌꯧꯗꯧꯒꯤ ꯉꯥꯏꯍꯥꯛ ꯂꯩꯇꯅ ꯀꯩꯅꯣ ꯇꯧꯈꯠꯂꯛꯏꯁꯦ꯫ ꯁꯤꯅ ꯃꯌꯥꯝ, ꯑꯍꯟ ꯃꯌꯥꯝꯁꯦ ꯅꯍꯥ ꯑꯩꯈꯣꯏꯅ ꯌꯨꯇꯨꯕꯇ ꯈꯔ ꯈꯔ ꯌꯦꯡꯍꯜꯂꯒ ꯃꯣꯏꯕꯨ ꯃꯇꯝ ꯈꯔ ꯀꯩꯅꯣ ꯇꯧꯍꯟꯕꯤꯁꯦ, ꯅꯨꯡꯉꯥꯏꯍꯟꯕꯤꯁꯦ, ꯀꯞ ꯀꯞꯇꯅ ꯂꯩꯕ ꯑꯍꯟꯁꯤꯡꯁꯦ ꯍꯥꯏꯖꯒꯦꯅꯅꯦ꯫ ꯑꯩꯈꯣꯏ ꯀꯣꯂꯔ, ꯗꯥꯏꯃꯟ ꯇꯤꯚꯤ ꯆꯦꯅꯦꯜꯒꯤ ꯀꯣꯂꯔ ꯃꯌꯥꯝꯒꯤ ꯀꯩꯅꯣꯁꯦ, ꯐꯣꯟꯁꯤꯡꯁꯦ ꯑꯍꯟꯁꯤꯡꯗ ꯈꯔ ꯈꯔ ꯌꯦꯡꯍꯜꯂꯁꯤ, ꯀꯣꯂꯔ ꯃꯌꯥꯝ꯫ Thank you, thank you, ꯊꯥꯒꯠꯆꯔꯤ꯫ ꯍꯧꯖꯤꯛ ꯃꯌꯥꯝ ꯄꯨꯝꯅꯃꯛ ꯇꯥꯕꯤꯌꯨ꯫ ꯌꯥꯝ ꯅꯨꯡꯉꯥꯏꯖꯩ꯫ ꯌꯥꯝꯅ ꯅꯨꯡꯉꯥꯏꯕ ꯄꯥꯎꯅꯦ ꯁꯤ꯫ ꯌꯥꯝ ꯅꯨꯡꯉꯥꯏ ꯅꯨꯡꯉꯥꯏꯅ ꯑꯃꯨꯛꯇꯪ ꯃꯌꯥꯝꯒꯤ ꯑꯣꯏꯍꯜꯂꯁꯤ ꯍꯥꯏꯖꯒꯦ ꯇꯧꯕꯅꯤ ꯁꯥꯔ꯫ ꯊꯥꯒꯠꯆꯔꯤ, ꯌꯥꯝ ꯅꯨꯡꯉꯥꯏꯖꯩ ꯉꯁꯤꯒꯤ ꯊꯧꯔꯝ ꯑꯁꯤꯒꯤꯗꯃꯛ꯫ ꯑꯗꯨꯒ ꯑꯔꯣꯏꯕ ꯍꯥꯏꯕꯗꯨ ꯁꯥꯔꯒꯤ ꯃꯐꯝꯗ ꯐꯪꯗꯕ ꯑꯣꯏꯁꯅꯨ ꯍꯥꯏꯕꯁꯤꯅ ꯑꯔꯣꯏꯕ ꯑꯣꯏꯅ ꯍꯥꯏꯖꯒꯦ ꯁꯥꯔ꯫ Thank you, thank you, ꯊꯥꯒꯠꯆꯔꯤ꯫ ꯇꯣꯉꯥꯟ ꯇꯣꯉꯥꯟꯕ ꯃꯐꯝ ꯀꯌꯥꯗꯒꯤ ꯀꯣꯜ ꯇꯧꯕꯤꯔꯛꯄ, ꯊꯧꯔꯝ ꯃꯄꯨꯡ ꯐꯥꯍꯟꯕꯤꯕ ꯑꯁꯤꯅ ꯍꯦꯟꯅ ꯅꯨꯡꯉꯥꯏꯖꯔꯦ꯫ ꯃꯌꯥꯝꯅ ꯃꯅꯤꯄꯨꯔꯒꯤ ꯀꯥꯆꯤꯟ ꯀꯣꯌꯥꯗꯒꯤ ꯍꯥꯏꯇꯥꯔꯦ, ꯑꯃꯁꯨ ꯑꯃꯁꯨ ꯑꯃꯁꯨ, ꯑꯩꯈꯣꯏ ꯂꯥꯟꯅ ꯂꯧꯅꯕ ꯌꯥꯗꯦ꯫ ꯃꯌꯥꯝ ꯄꯨꯝꯅꯃꯛꯅꯀꯣ, ꯑꯇꯣꯞꯄꯗ ꯇꯥꯕꯤꯔꯤꯕꯁꯤꯡ ꯍꯥꯏꯇꯥꯔꯦ, ꯃꯌꯥꯝ ꯄꯨꯝꯅꯃꯛꯅ ꯄꯨꯝꯅꯃꯛ ꯂꯣꯏꯅ ꯁꯄꯣꯔꯠ ꯇꯧꯕꯤꯌꯨ꯫ ꯑꯩꯈꯣꯏꯅ ꯈꯪꯖꯗꯕ, ꯍꯩꯖꯗꯕꯁꯨ ꯃꯌꯥꯝꯅ ꯑꯗꯨꯝ ꯇꯥꯛꯄꯤꯌꯨ꯫ ꯑꯗꯨꯒ ꯃꯇꯦꯡ ꯄꯥꯡꯕꯤꯔꯛꯄ ꯈꯔ ꯑꯩ ꯃꯤꯡ ꯑꯝꯇ ꯂꯥꯎꯊꯣꯛꯆꯒꯦ꯫ ꯃꯌꯥꯝꯅ ꯅꯨꯡꯁꯤꯕꯤꯗꯨꯅ ꯂꯥꯎꯊꯣꯛꯆꯔꯤꯕ ꯈꯔꯁꯦ ꯑꯃꯨꯛꯇꯪ ꯁꯄꯣꯔꯠ ꯇꯧꯕꯤꯌꯨ, ꯇꯥꯕꯤꯌꯨ꯫ ꯑꯗꯨꯒ ꯃꯁꯤꯒꯤ ꯃꯇꯦꯡ ꯄꯥꯡꯕꯤꯔꯛꯄꯁꯤꯡꯒꯤ ꯃꯅꯨꯡꯗ ꯀꯩꯁꯥꯝ ꯔꯟꯖꯟ ꯂꯨꯄꯥ 500, ꯕ꯭ꯔꯦꯟꯁꯟ ꯀꯩꯕꯨꯜ ꯂꯝꯖꯥꯎꯗꯒꯤ ꯂꯨꯄꯥ 100, ꯁꯣꯐꯤꯌꯥ ꯀꯨꯃꯥꯝ ꯂꯨꯄꯥ 2000, ꯑꯟꯖꯦꯂꯤꯅꯥ ꯃꯣꯏꯔꯥꯡꯆꯥ ꯂꯨꯄꯥ 500, ꯏꯕꯦꯝꯆꯥ ꯅꯤꯡꯊꯧꯖꯝ ꯂꯨꯄꯥ 500, ꯖꯣꯅꯤ ꯃꯣꯏꯔꯥꯡꯊꯦꯝ ꯂꯨꯄꯥ 3333, CH ꯁꯟꯆꯟ ꯂꯨꯄꯥ 2000, ꯄꯣꯠꯁꯪꯕꯝ ꯖꯤꯕꯟꯂꯇꯥ ꯂꯨꯄꯥ 500, ꯊꯣꯛꯆꯣꯝ ꯁꯪꯒꯤꯇꯥ ꯂꯨꯄꯥ 300, ꯈꯨꯔꯥꯏꯖꯝ ꯃꯦꯃꯤ ꯂꯨꯄꯥ 600, ꯀꯩꯁꯥꯝ ꯔꯣꯃꯣꯂꯥ ꯂꯨꯄꯥ 500, ꯎꯁꯝ ꯔꯣꯕꯤꯇꯥ ꯂꯨꯄꯥ 500, KSH ꯕꯤꯅꯣꯇꯥ ꯂꯨꯄꯥ 2000, N ꯁꯨꯔꯆꯥꯟ ꯂꯨꯄꯥ 500, ꯈꯣꯏꯁꯅꯥꯝ ꯄ꯭ꯔꯦꯝꯖꯣꯏ ꯂꯨꯄꯥ 500, M Jiten ꯂꯨꯄꯥ 1000, ꯁꯔꯇꯣ ꯁꯥꯟꯇ ꯂꯨꯄꯥ 150, ꯅꯥꯎꯕꯤ ꯂꯨꯄꯥ 500, ꯔꯁꯤꯌꯥ ꯂꯨꯄꯥ 100, ꯃꯥꯏꯕꯝ ꯁꯨꯔꯖꯦꯟ ꯁꯤꯡ ꯂꯨꯄꯥ 1000, MD Amjad ꯈꯥꯟ ꯂꯨꯄꯥ 100, ꯆꯤꯇꯦ ꯀꯣꯟꯊꯧꯖꯝ ꯂꯨꯄꯥ 2000, ꯂꯤꯁꯝ ꯃꯥꯏꯄꯥꯛ ꯗꯦꯕꯤ ꯂꯨꯄꯥ 1000, ꯄ꯭ꯂꯁ ꯂꯨꯄꯥ 500ꯅ ꯁ꯭ꯇꯥꯐꯁꯤꯡꯒꯤꯗꯃꯛ ꯑꯩꯅ ꯍꯥꯏꯕꯤꯔꯛꯄ, ꯑꯗꯨꯒ ꯑꯔꯨꯟ ꯀꯨꯃꯥꯔ ꯇꯥꯎꯔꯦꯝꯅ ꯂꯨꯄꯥ 500, ꯄꯦꯅꯤ ꯅꯤꯡꯊꯧꯖꯝ ꯂꯨꯄꯥ 300, ꯔꯝꯕꯣ ꯍꯩꯉꯥꯡꯗꯒꯤꯅ ꯂꯨꯄꯥ 100, ꯁꯣꯏꯕꯝ ꯂꯤꯖꯥꯅ ꯂꯨꯄꯥ 1000, ꯔꯣꯃꯤ ꯈꯨꯃꯟꯊꯦꯝꯅ ꯂꯨꯄꯥ 500, ꯑꯗꯨꯒ M Kumar ꯂꯨꯄꯥ 200, ꯆꯤꯡꯂꯦꯟ ꯂꯨꯄꯥ 200, ꯍꯨꯏꯔꯦꯝ ꯃꯩꯄꯥꯛ ꯁꯅꯥ ꯂꯨꯄꯥ 500, ꯂꯥꯏꯁ꯭ꯔꯝ ꯂꯩꯄꯥꯛꯂꯩ ꯂꯨꯄꯥ 100, ꯇꯈꯦꯜꯃꯌꯨꯝ ꯊꯣꯏꯕꯤ ꯂꯨꯄꯥ 1000꯫ ꯗꯣꯅꯔꯁ ꯀꯥꯡꯕꯨꯗꯒꯤ ꯃꯇꯦꯡ ꯄꯥꯡꯕꯤꯔꯛꯄꯁꯤꯡꯅꯤ ꯗꯥꯏꯃꯟꯒꯤ ꯁꯦꯝꯒꯠ ꯁꯥꯒꯠꯆꯔꯤꯕ ꯗꯥꯏꯃꯟ TV channel ꯑꯁꯤꯒꯤ ꯁꯦꯝꯒꯠ ꯁꯥꯒꯠꯄꯒꯤꯗꯃꯛ ꯇꯦꯡꯕꯥꯡꯕꯤꯔꯛꯄꯁꯤꯡꯅꯤ꯫ ꯑꯗꯨꯒ ꯔꯣꯃꯤ ꯈꯨꯃꯟꯊꯦꯝ, ꯇꯦꯔꯥ ꯂꯨꯀ꯭ꯔꯥꯝ ꯂꯩꯔꯛꯇꯒꯤꯅ ꯂꯨꯄꯥ 500, ꯁꯪꯒꯤꯇꯥ ꯊꯤꯉꯣꯝ, ꯁꯤꯡꯖꯃꯩ ꯆꯤꯉꯥꯃꯈꯥ ꯂꯨꯄꯥ 1000, ꯁꯪꯒꯤꯇꯥ ꯏꯂꯥꯡ ꯈꯥꯡꯄꯣꯛꯄꯤꯗ ꯁꯦꯝꯒꯠ ꯁꯥꯒꯠꯄ ꯃꯇꯦꯡ ꯄꯥꯡꯕꯤꯔꯛꯄ, ꯂꯣꯏꯅꯅ 15,000 ꯔꯨꯄꯤꯁ ꯑꯃ ꯀꯦꯁ ꯑꯣꯏꯅ ꯃꯇꯦꯡ ꯄꯥꯡꯕꯤꯔꯛꯄ PH ꯖꯥꯀꯤꯔꯥ, ꯑꯗꯨꯒ ꯁ꯭ꯇꯨꯗꯤꯑꯣ ꯁꯦꯝꯒꯠ ꯁꯥꯒꯠꯄꯒꯤ ꯂꯨꯄꯥ 300 ꯄꯤꯕꯤꯔꯛꯄ ꯇꯈꯦꯜꯂꯝꯕꯝ ꯚꯨꯃꯦꯁꯣꯔꯅ ꯂꯨꯄꯥ 500, ꯑꯗꯨꯒ ꯑꯩꯈꯣꯏꯒꯤ ꯏꯃꯥꯕꯣꯛ ꯍꯤꯀꯥꯁꯤꯅꯤ ꯅꯤꯉꯣꯝꯕꯝꯗꯒꯤꯅ ꯂꯨꯄꯥ 500 ꯃꯇꯦꯡ ꯄꯥꯡꯕꯤꯔꯛꯄ, ꯑꯗꯨꯒ ꯍꯥꯏꯔꯤꯕ ꯑꯩꯈꯣꯏꯒꯤ ꯏꯃꯥꯕꯣꯛꯀ ꯂꯥꯛꯃꯤꯟꯅꯔꯝꯕ ꯏꯃꯥ ꯃꯦꯝꯃꯒꯤ ꯇꯤꯝ, ꯃꯤꯡ ꯂꯣꯏꯅ ꯄꯟꯖꯗ꯭ꯔꯁꯨ, ꯃꯈꯣꯏ ꯄꯨꯝꯅꯃꯛꯅ ꯑꯩꯈꯣꯏꯒꯤ ꯍꯩ ꯔꯥ, ꯍꯩꯅꯧ, ꯑꯗꯒꯤ ꯆꯤꯅꯤ, ꯆꯥ ꯃꯅꯥ, ꯑꯗꯣ ꯃꯅꯥ ꯃꯁꯤꯡ, ꯑꯩꯈꯣꯏꯅ ꯁꯤꯖꯤꯟꯅꯒꯗꯕ ꯅꯣꯡꯃꯒꯤ ꯄꯣꯠꯂꯝ ꯀꯌꯥ ꯃꯔꯨꯝ ꯂꯣꯏꯅ ꯄꯤꯕꯤꯔꯝꯃꯦ꯫ ꯑꯩ ꯃꯁꯤꯡ ꯂꯣꯏꯅ ꯄꯥꯊꯣꯛꯆꯗ꯭ꯔꯦ, ꯃꯁꯤꯒꯤꯗꯃꯛꯇꯁꯨ ꯊꯥꯒꯠꯆꯔꯤ ꯏꯃꯥ꯫ ꯑꯩꯈꯣꯏꯒꯤ ꯊꯧꯕꯥꯜ ꯅꯤꯉꯣꯝꯕꯝꯗꯒꯤ ꯏꯃꯥ ꯃꯦꯃꯒꯤ ꯀꯥꯡꯕꯨ, ꯑꯗꯨꯒ ꯏꯃꯥꯕꯣꯛ ꯑꯦꯀꯥꯁꯤꯅꯤꯒꯤ ꯀꯥꯡꯕꯨ, ꯑꯗꯨꯒ ꯎꯁꯝ ꯄ꯭ꯔꯦꯃꯤꯂꯥ ꯈꯨꯔꯈꯨꯜꯗꯒꯤ, ꯑꯩꯈꯣꯏꯒꯤ ꯄꯣꯠꯂꯝ ꯀꯌꯥ ꯃꯔꯨꯝ ꯄꯤꯕꯤꯔꯝꯕꯅꯤ꯫ ꯑꯗꯨꯒ ꯌꯦꯟꯕꯥ ꯑꯍꯨꯝ ꯑꯃꯁꯨ ꯅꯍꯥꯟ ꯄꯤꯕꯤꯔꯝꯕꯗꯨꯅ ꯂꯨꯄꯥ 2000 ꯑꯃꯁꯨ ꯄꯤꯕꯤꯔꯝꯕ ꯊꯥꯒꯠꯆꯔꯤ꯫ ꯄ꯭ꯔꯇꯤꯃꯥ ꯍꯩꯉꯥꯡꯗꯒꯤꯅ ꯂꯨꯄꯥ 1500 ꯁꯦꯝꯒꯠ ꯁꯥꯒꯠꯄꯒꯤꯗꯃꯛ ꯄꯤꯕꯤꯔꯝꯕ꯫ ꯃꯁꯤꯅ ꯃꯇꯦꯛ ꯈꯔꯅꯤ, ꯃꯃꯥꯡꯗꯁꯨ ꯑꯩ ꯃꯌꯥꯝ ꯂꯥꯎꯊꯣꯛꯆꯈ꯭ꯔꯦ꯫ ꯃꯌꯥꯝꯁꯨꯅ ꯄꯤꯕꯤꯔꯛꯄꯁꯤꯡ ꯑꯁꯤꯅ ꯑꯩꯈꯣꯏ ꯁꯦꯝꯒꯠ ꯁꯥꯒꯠꯄꯗ ꯃꯇꯦꯡ ꯌꯥꯝꯅ ꯄꯥꯡꯕꯤꯔꯤ꯫ ꯄꯨꯝꯅꯃꯛꯁꯤꯡ ꯄꯨꯟꯁꯤꯗ ꯂꯃꯟ ꯍꯥꯏꯕꯗꯨ ꯇꯣꯟꯁꯤꯟꯖꯔꯦ꯫ ꯄꯨꯝꯅꯃꯛ ꯀꯅꯥꯒꯤꯗꯃꯛ? ꯂꯩꯄꯥꯛ ꯃꯤꯌꯥꯝꯒꯤꯗꯃꯛ꯫ ꯇꯣꯟꯁꯤꯟꯖꯔꯤꯕꯁꯤꯡ ꯑꯁꯤ ꯄꯨꯝꯅꯃꯛ ꯂꯩꯄꯥꯛ ꯃꯤꯌꯥꯝꯒꯤꯗꯃꯛ ꯑꯐꯕ ꯌꯥꯏꯐꯕ ꯍꯣꯠꯅꯔꯛꯀꯗꯧꯔꯤꯕ, ꯊꯥꯡꯂꯛꯀꯗꯧꯔꯤꯕ ꯈꯣꯡꯊꯥꯡ ꯑꯁꯤꯗ ꯄꯨꯟꯅ ꯆꯠꯃꯤꯟꯅꯁꯤ꯫ ꯑꯩꯈꯣꯏꯒꯤ ꯁꯣꯏꯈꯤꯕ ꯂꯥꯟꯈꯤꯕ ꯄꯨꯝꯅꯃꯛ ꯌꯥꯎꯔꯕꯁꯨ ꯑꯩꯒꯤ ꯅꯝꯕꯔꯗ ꯃꯦꯁꯦꯖ ꯊꯥꯕꯤꯌꯨ, ꯂꯣꯏꯅꯅ ꯑꯗꯣꯝ ꯑꯗꯣꯝꯒꯤ ꯑꯄꯥꯝ ꯄꯥꯝꯗꯁꯨ ꯐꯣꯡꯗꯣꯛꯄꯤꯌꯨ꯫ ꯑꯩꯈꯣꯏ ꯌꯥꯔꯤꯕ ꯃꯈꯩ ꯏꯟꯅꯕ ꯍꯣꯠꯅꯖꯒꯦ ꯑꯉꯝꯕꯗꯗꯤ꯫ ꯑꯗꯨꯒ ꯉꯁꯤꯒꯤꯗꯃꯛꯇꯗꯤ ꯊꯧꯔꯝ ꯁꯟꯗꯣꯛꯆꯈꯤꯕꯗ ꯋꯥꯍꯩ ꯋꯥꯇꯥ ꯁꯣꯏꯈꯤꯕ ꯂꯥꯟꯈꯤꯕ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯌꯨ꯫ ꯂꯣꯏꯅꯅ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯄꯨꯛꯅꯤꯡꯒꯤ ꯋꯥꯔꯣꯜꯒꯤ ꯑꯣꯏꯅꯗꯤ ꯂꯣꯏꯁꯤꯟꯖꯅꯕ ꯑꯌꯥꯕꯗꯨ ꯂꯧꯖꯔꯤ꯫ ꯏꯟꯁꯄꯦꯛꯇꯔ ꯇꯌꯥꯏꯒꯤ ꯉꯁꯤꯒꯤ ꯏꯅꯧ ꯅꯧꯕ ꯇꯥꯡꯀꯛ ꯑꯃꯅ ꯃꯤꯌꯥꯝꯕꯨ ꯈꯧꯔꯥꯡꯅ ꯑꯊꯦꯡꯕ ꯑꯍꯤꯡꯗ ꯉꯥꯏꯖꯔꯝꯈꯤ꯫ ꯃꯇꯝ ꯑꯗꯨ ꯐꯥꯎꯕꯒꯤ ꯇꯥꯕꯤꯔꯤꯕꯁꯤꯡ ꯃꯌꯥꯝ ꯄꯨꯝꯅꯃꯛꯇꯤ ꯉꯥꯏꯍꯥꯛꯇꯪ ꯂꯥꯞꯊꯣꯛꯆꯒꯦ꯫ ꯁꯦꯝ ꯁꯥꯕꯒꯤ ꯁ꯭ꯇꯨꯗꯤꯑꯣꯒꯤ ꯃꯥꯏ ꯀꯟꯅ ꯑꯣꯟꯁꯤꯟꯖꯗꯨꯅ ꯑꯊꯨꯕ ꯃꯇꯝꯗ ꯋꯥꯠꯂꯤꯕ ꯊꯧꯔꯝꯁꯤꯡ ꯇꯧꯅꯅꯕꯒꯤꯗꯃꯛꯇ ꯍꯣꯠꯅꯖꯔꯤ꯫ ꯃꯤꯌꯥꯝ ꯄꯨꯝꯅꯃꯛꯄꯨ ꯈꯨꯔꯨꯝꯖꯔꯤ꯫ ꯃꯤꯌꯥꯝꯒꯤꯗꯃꯛ ꯅꯨꯡꯉꯥꯏꯔꯕ ꯄꯥꯎꯖꯦꯜ꯫ ꯅꯥꯝ ꯀꯟꯁꯜꯇꯦꯟꯠꯁ ꯌꯨꯔꯣꯂꯣꯖꯤ OPD, ꯄꯤꯁꯨꯝꯊꯣꯡ ꯆꯤꯉꯥꯃꯈꯥ ꯅꯝꯕꯨꯜ ꯃꯄꯥꯜ, ꯏꯔꯣꯝ ꯂꯩꯔꯛꯇ ꯅꯨꯃꯤꯠ ꯈꯨꯗꯤꯡꯒꯤ ꯑꯌꯨꯛ ꯄꯨꯡ 6ꯇꯒꯤꯅ ꯄꯨꯡ 9 ꯐꯥꯎꯕꯗ ꯌꯦꯡꯕ ꯍꯧꯖꯔꯤ꯫ ꯃꯇꯝ ꯈꯔ ꯂꯦꯞꯂꯨꯔꯕ ꯃꯇꯨꯡꯗ ꯑꯃꯨꯛ ꯍꯟꯅ ꯍꯥꯡꯗꯣꯛꯆꯔꯤ꯫ ꯌꯨꯔꯣꯂꯣꯖꯤꯗ ꯀꯚꯔ ꯇꯧꯕ ꯂꯥꯏꯅꯥ ꯈꯔꯗꯤ ꯀꯤꯗꯅꯤꯗ ꯅꯨꯡ ꯂꯩꯕ, ꯏꯁꯤꯡ ꯃꯔꯤꯗ ꯅꯨꯡ ꯂꯩꯕ, UTI, prostate ꯒ꯭ꯂꯥꯟ ꯆꯥꯎꯊꯣꯛꯄ, ꯏꯁꯤꯡ ꯃꯔꯤꯒ ꯂꯩꯅꯕ ꯑꯅꯥꯕ ꯈꯨꯗꯤꯡꯃꯛ ꯑꯃꯗꯤ ꯃꯦꯜ ꯁꯦꯛꯁꯨꯑꯦꯜ ꯗꯤꯖꯤꯖꯁꯤꯡꯅꯤ꯫ ꯃꯁꯤꯒꯤꯗꯃꯛꯇ ꯑꯗꯣꯝꯅ ꯍꯥꯟꯅ ꯑꯦꯄꯣꯏꯟꯠꯃꯦꯟꯠ ꯂꯧꯕꯒꯤ ꯃꯊꯧ ꯇꯥꯗ꯭ꯔꯤ꯫ ꯂꯣꯏꯅ ꯂꯣꯏꯅꯅ ꯐ꯭ꯔꯤ ꯁꯔꯚꯤꯁ ꯑꯣꯏꯅ ꯄꯤꯖꯔꯤꯕꯁꯤꯡꯗꯤ ꯆꯍꯤ 80 ꯍꯦꯜꯂꯕ ꯃꯤꯑꯣꯏꯁꯤꯡ, ꯑꯣꯄꯔꯦꯁꯟꯒꯤꯗꯃꯛ ꯀꯟꯁꯜ ꯇꯧꯕ ꯑꯃꯗꯤ ꯗꯤꯐꯔꯦꯟꯠꯂꯤ ꯑꯦꯕꯜ ꯄꯦꯁꯦꯟꯠꯁꯤꯡ ꯈꯨꯗꯣꯡꯆꯥꯕ ꯄꯤꯖꯔꯤ꯫ ꯂꯦꯡꯁꯤꯟꯕꯤꯔꯧ, ꯂꯦꯡꯁꯤꯟꯕꯤꯔꯧ꯫ ꯅꯥꯝ ꯀꯟꯁꯜꯇꯦꯟꯠ ꯌꯨꯔꯣꯂꯣꯖꯤ OPD, ꯄꯤꯁꯨꯝꯊꯣꯡ ꯆꯤꯉꯥꯃꯈꯥ, ꯅꯝꯕꯨꯜ ꯃꯄꯥꯜ, ꯏꯔꯣꯝ ꯂꯩꯔꯛ꯫ ꯂꯣꯏꯅ ꯂꯣꯏꯅꯅ ꯑꯜꯇ꯭ꯔꯥꯁꯥꯎꯟ ꯁ꯭ꯀ꯭ꯔꯤꯅꯤꯡ, ꯌꯨꯔꯣꯐ꯭ꯂꯣꯃꯦꯇꯔꯤ ꯑꯃꯗꯤ ꯗꯤꯖꯤꯇꯦꯜ ꯄ꯭ꯔꯦꯁꯀ꯭ꯔꯤꯞꯁꯟꯒꯤ ꯈꯨꯗꯣꯡꯆꯥꯕꯁꯤꯡ ꯑꯁꯤꯁꯨ ꯐꯪꯕꯤꯒꯅꯤ꯫ ꯑꯦꯗꯃꯤꯁꯟ ꯍꯥꯡꯗꯣꯛꯆꯔꯤ, ꯑꯦꯗꯃꯤꯁꯟ ꯍꯥꯡꯗꯣꯛꯆꯔꯤ꯫ The Iramdam Tutorials, an elite coaching center for Sainik, Navodaya and RIMC entrance exam. Thoubal Okram, Thoubal district, Manipur. ꯑꯈꯟꯅꯔꯕ ꯁꯥꯏꯅꯤꯛ, ꯅꯕꯣꯗꯌꯥ ꯑꯃꯗꯤ RIMC entrance ꯑꯦꯛꯖꯥꯝꯒꯤꯗꯃꯛ ꯑꯈꯟꯅꯕ ꯀꯣꯆꯤꯡ ꯁꯦꯟꯇꯔ ꯑꯃꯅꯤ꯫ ꯀꯣꯆꯤꯡ ꯁꯦꯟꯇꯔ ꯑꯁꯤ ꯇꯥꯛꯄꯤ ꯇꯝꯕꯤꯕꯗ ꯑꯦꯛꯁꯄꯤꯔꯤꯌꯦꯟꯁ ꯂꯩꯔꯕ ꯅꯕꯣꯗꯌꯥꯒꯤ ꯑꯦꯛꯁ ꯁ꯭ꯇꯨꯗꯦꯟꯠꯁꯤꯡꯅ ꯆꯂꯥꯏꯖꯕꯅꯤ꯫ ꯕꯦꯁꯤꯛ ꯐꯥꯎꯟꯗꯦꯁꯟ ꯀꯣꯔꯁꯀꯤ ꯈꯨꯗꯣꯡꯆꯥꯕ ꯂꯩꯔꯕ, small batch size to ensure effective learning, more than 100 weekly and monthly mock tests. ꯑꯁꯣꯟꯕ ꯁꯥꯇ꯭ꯔ ꯁꯥꯇ꯭ꯔꯤꯁꯤꯡꯒꯤꯗꯃꯛ ꯑꯈꯟꯅꯕ ꯀ꯭ꯂꯥꯁ ꯇꯧꯖꯔꯤ꯫ ꯃꯈꯜ ꯈꯨꯗꯤꯡꯃꯛꯀꯤ ꯁ꯭ꯇꯗꯤ ꯃꯦꯇꯔꯤꯌꯦꯜꯁꯀꯤ ꯈꯨꯗꯣꯡꯆꯥꯕ ꯂꯩꯔꯕ ꯃꯐꯝꯅꯤ꯫ Practice questions with detailed solution. ꯂꯣꯏꯅꯅ ꯅꯨꯄꯥ ꯃꯆꯥ ꯑꯃꯗꯤ ꯅꯨꯄꯤ ꯃꯆꯥꯁꯤꯡꯒꯤ ꯇꯣꯉꯥꯟ ꯇꯣꯉꯥꯟꯕ ꯍꯣꯁꯇꯦꯜꯒꯤ ꯈꯨꯗꯣꯡꯆꯥꯕ ꯊꯝꯖꯔꯤ꯫ ꯃꯐꯝ ꯑꯁꯤꯗ ꯇꯥꯛꯄꯤ ꯇꯝꯕꯤꯔꯤꯕ ꯑꯣꯖꯥꯁꯤꯡ ꯊꯣꯉꯥꯝ ꯄ꯭ꯔꯗꯤꯞ ꯀꯨꯃꯥꯔ, ꯋꯤꯜꯁꯟ ꯂꯥꯏꯁ꯭ꯔꯝ꯫ ꯑꯀꯨꯞꯄ ꯃꯔꯣꯜꯒꯤꯗꯃꯛ ꯀꯣꯜ ꯇꯧꯕꯤꯌꯨ 6009496242 ꯑꯃꯗꯤ 9821102018꯫ ꯑꯦꯗꯃꯤꯁꯟ ꯍꯥꯡꯗꯣꯛꯆꯔꯤ, ꯑꯦꯗꯃꯤꯁꯟ ꯍꯥꯡꯗꯣꯛꯆꯔꯤ꯫ The Iramdam Tutorials, an elite coaching center for Sainik, Navodaya and RIMC entrance exam, Thoubal Okram, Thoubal district. ꯂꯩꯖꯔꯦ, ꯂꯩꯖꯔꯦ꯫ ꯑꯗꯣꯝꯒꯤꯗꯃꯛ MK enterprises, ꯂꯩꯔꯦꯡꯀꯥꯕꯤ ꯃꯅꯤꯡ ꯂꯩꯀꯥꯏ, ꯎꯔꯤꯄꯣꯛ ꯀꯥꯡꯆꯨꯞ ꯔꯣꯗ, ꯁꯤꯡꯗꯥ ꯗꯥꯝ ꯂꯥꯏꯟ, ꯏꯝꯐꯥꯜ ꯋꯦꯁ 1꯫ ꯅꯤꯡꯊꯤꯖꯔꯕ ꯂꯩꯇꯦꯡ ꯀꯌꯥꯒꯤ ꯐꯤꯖꯪ ꯑꯃꯗꯤ ꯂꯥꯏꯠ ꯂꯩꯖꯔꯤ꯫ ꯁ꯭ꯀ꯭ꯋꯥꯔ ꯐꯤꯠꯇ ꯂꯨꯄꯥ 10ꯗꯒꯤꯅ ꯁꯨꯞꯅꯇꯒꯤ ꯂꯨꯄꯥ 15꯫ ꯏꯁꯩꯒꯤ ꯁ꯭ꯇꯦꯖꯀꯤꯗꯃꯛ ꯁꯨꯞꯅꯇꯒꯤ ꯂꯨꯄꯥ 6,000꯫ ꯇꯦꯕꯜ ꯆꯦꯌꯔ ꯑꯃꯗꯤ ꯀꯣꯚꯔꯁꯤꯡ ꯂꯣꯏꯅꯔꯕ ꯀꯔꯅꯥꯠ ꯁꯦꯃꯤꯅꯥꯔ ꯄꯨꯈꯝ꯫ ꯂꯣꯏꯅꯅ ꯃꯤꯌꯥꯝꯒꯤꯗꯃꯛ ꯈꯨꯗꯣꯡꯆꯥꯕ ꯄꯤꯖꯔꯤ꯫ ꯃꯥꯟꯗꯣꯞ ꯃꯌꯥꯏꯒꯤ ꯐꯤꯖꯪꯒꯤ ꯃꯃꯜ ꯁꯨꯞꯅꯇꯒꯤ ꯂꯨꯄꯥ 7,000ꯇꯒꯤ ꯍꯧꯖꯒꯅꯤ꯫ ꯗꯤꯁꯑꯦꯕꯜ ꯄꯔꯁꯟꯁꯤꯡꯒꯤ ꯐꯪꯁꯟꯒꯤ ꯁ꯭ꯇꯦꯖ ꯑꯃꯗꯤ ꯗꯦꯀꯣꯔꯦꯁꯟ ꯐ꯭ꯔꯤꯗ ꯇꯧꯖꯒꯅꯤ꯫ ꯍꯣꯝ ꯗꯦꯂꯤꯚꯔꯤꯒꯤ ꯁꯔꯚꯤꯁꯀꯤ ꯈꯨꯗꯣꯡꯆꯥꯕꯁꯨ ꯂꯩꯖꯒꯅꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ 7085181917꯫ ꯑꯃꯨꯛꯀ ꯍꯟꯅ 7085 098181917. ꯂꯦꯡꯁꯤꯟꯕꯤꯔꯣ, ꯂꯦꯡꯁꯤꯟꯕꯤꯔꯣ꯫ MK enterprises, ꯂꯥꯏꯔꯦꯟꯀꯥꯕꯤ ꯃꯅꯤꯡ ꯂꯩꯀꯥꯏ, ꯎꯔꯤꯄꯣꯛ ꯀꯥꯡꯆꯨꯞ ꯔꯣꯗ, ꯁꯤꯡꯗꯥ ꯗꯥꯝ ꯂꯥꯏꯟ, ꯏꯝꯐꯥꯜ ꯋꯦꯁ 1꯫ MK enterprises. ꯁꯅꯥꯇꯣꯝꯕꯤ, ꯅꯪꯗꯤ ꯑꯩꯈꯣꯏꯗ ꯂꯥꯛꯏꯔꯣ? ꯍꯣꯏ ꯇꯥꯃꯣ, ꯇꯥꯃꯣꯗ ꯀꯩꯅꯣꯝꯇ ꯍꯪꯒꯦꯅ ꯂꯥꯛꯄꯅꯦ꯫ ꯀꯔꯤ ꯂꯩꯔꯒꯦ? ꯇꯥꯃꯣ, ꯀꯣꯚꯤꯗꯅꯤ ꯑꯗꯨꯅꯤ ꯑꯗꯥꯅꯤ ꯇꯧꯗꯅ ꯑꯉꯥꯡ ꯑꯍꯟꯁꯦ ꯀꯗꯥꯏꯗ ꯃꯍꯩ ꯇꯝꯒꯗꯕꯅꯣ ꯈꯪꯗ꯭ꯔꯦ꯫ ꯊꯧꯕꯥꯜ ꯑꯣꯀ꯭ꯔꯝ ꯅꯤꯌꯥꯔ ꯋꯥꯏꯈꯣꯝ ꯃꯅꯤ ꯒꯔꯜꯁ ꯀꯣꯂꯦꯖꯀꯤ ꯍꯦꯛ ꯃꯅꯥꯛ ꯑꯗꯨꯗ ꯂꯩꯕ University Course of Higher Education ꯍꯥꯏꯔꯤꯕ ꯃꯐꯝ ꯑꯁꯤꯗꯅꯦ, ꯃꯁꯥ ꯃꯁꯥꯅ ꯄꯥꯝꯕ ꯁꯕꯖꯦꯛꯁꯤꯡ ꯇꯝꯕꯒꯤ ꯈꯨꯗꯣꯡꯆꯥꯕ ꯄꯨꯝꯅꯃꯛ ꯂꯩꯔꯕꯅꯤ꯫ ꯀꯔꯤ ꯀꯔꯤ ꯈꯨꯗꯣꯡꯆꯥꯕꯅꯣ ꯇꯥꯃꯣ? ꯃꯐꯝ ꯑꯁꯤꯗ BA LLB, Bachelor of Hospital Management, Bachelor of Hotel Management, post graduate ꯑꯃꯗꯤ ꯑꯟꯗꯔ ꯒ꯭ꯔꯦꯖꯨꯋꯦꯠ ꯑꯣꯜ ꯁ꯭ꯇ꯭ꯔꯤꯝꯒꯤꯅꯦ ꯈꯨꯗꯣꯡꯆꯥꯕꯁꯨ ꯂꯩꯔꯕꯅꯤ꯫ ꯇꯥꯃꯣ, ꯌꯥꯝꯅ ꯐꯔꯦꯅꯦ ꯑꯗꯨꯗꯤ꯫ ꯍꯥꯟꯅꯗꯤ ꯃꯄꯥꯟ ꯂꯝꯗ ꯆꯠꯂꯒ ꯇꯝꯃꯝꯕꯅꯤ꯫ ꯃꯅꯤꯄꯨꯔꯗ ꯑꯁꯤꯒꯨꯝꯕ ꯇꯝꯐꯝ ꯂꯩꯕꯁꯦ ꯌꯥꯝꯅ ꯐꯔꯦ꯫ ꯃꯈꯣꯏꯒꯤ ꯈꯨꯗꯣꯡꯆꯥꯕꯗꯤ ꯀꯔꯤ ꯀꯔꯤ ꯂꯩ ꯇꯥꯃꯣ? ꯈꯨꯗꯣꯡꯆꯥꯕꯗꯤ ꯌꯥꯝꯅ ꯂꯩꯔꯤ꯫ ꯑꯉꯥꯡ ꯑꯃ ꯑꯦꯗꯃꯤꯁꯟ ꯇꯧꯕ ꯃꯇꯝꯗ ꯐꯤꯁꯨ ꯏꯟꯁꯇꯣꯜꯃꯦꯟꯇ ꯊꯤꯕ ꯌꯥꯏ꯫ ꯀꯔꯤꯒꯨꯝꯕ ꯂꯥꯏꯕꯛ ꯊꯤꯗꯅ ꯑꯦꯛꯁꯤꯗꯦꯟꯠ ꯇꯧꯔꯕ, ꯏꯟꯁꯇꯤꯇ꯭ꯌꯨꯠ ꯑꯁꯤꯅ ꯂꯨꯄꯥ ꯂꯥꯈ 2ꯒꯤ ꯏꯟꯁꯨꯔꯦꯟꯁꯁꯨ ꯄꯤꯔꯤꯅꯦ꯫ ꯇꯥꯃꯣ, ꯑꯗꯨꯗꯤ ꯌꯥꯝꯅ ꯐꯩꯅ꯫ ꯁꯦ, ꯐꯣꯟ ꯇꯧꯔꯒ ꯍꯪꯒꯦꯁꯨ ꯍꯪꯉꯨꯁꯦ꯫ ꯍꯣꯏ ꯇꯥꯃꯣ꯫ ꯑꯩ ꯅꯝꯕꯔ ꯍꯥꯏꯔꯛꯀꯦꯀꯣ꯫ 700 700 55 55 86 86 58 58 9. 9. ꯑꯗꯨꯒ ꯑꯃꯅꯅꯦ, ꯍꯣꯏ ꯇꯥꯃꯣ꯫ 9863 9863 26 26 032 032 0. 0. ꯇꯥꯃꯣ, ꯑꯗꯨꯗꯤ ꯉꯁꯤ ꯉꯁꯤꯃꯛ ꯆꯠꯂꯒ ꯑꯩ ꯑꯃꯨꯛꯇ ꯍꯪꯂꯨꯈꯤꯒꯦ꯫ ꯃꯃꯤꯡꯗꯨ ꯀꯥꯎꯒꯅꯨ, University Course of Higher Education, Thoubal Okram, near Waikhom Mani Girls College. ꯀꯥꯎꯕ ꯌꯥꯗ꯭ꯔꯦꯀꯣ꯫ ꯍꯣꯏ ꯇꯥꯃꯣ꯫